ꯄꯣꯂꯣꯏꯅꯤ ꯅꯪꯒꯤ ꯌꯦꯜꯍꯧ ꯂꯩꯀꯣꯜ꯫ ꯊꯥꯔꯝꯒꯦ ꯁꯛꯇꯝ ꯐꯖꯕ ꯅꯪꯒꯤ, ꯀꯣꯂꯣꯏꯅꯤ ꯅꯪꯒꯤ ꯌꯦꯜꯍꯧ ꯂꯩꯀꯣꯜ꯫ ꯊꯥꯔꯝꯒꯦ ꯁꯛꯇꯝ ꯐꯖꯕ ꯅꯪꯒꯤ꯫ ꯁꯥꯂꯨ ꯀꯣꯟꯅꯈꯣꯏ ꯅꯅꯤꯡꯇꯝꯅ, ꯁꯥꯂꯨ ꯀꯣꯟꯅꯈꯣꯏ ꯅꯅꯤꯡꯇꯝꯅ, ꯏꯔꯩꯒꯤ ꯎꯊꯝꯕꯥꯜ ꯂꯩꯍꯥꯎ, ꯀꯨꯝꯃꯤꯔꯩ ꯎꯊꯝꯕꯥꯜ ꯊꯥꯒꯤ ꯂꯩꯍꯥꯎ, ꯀꯣꯂꯣꯏꯅꯤ ꯅꯪꯒꯤ ꯌꯦꯜꯍꯧ ꯂꯩꯀꯣꯜ꯫ ꯊꯥꯔꯝꯒꯦ ꯁꯛꯇꯝ ꯐꯖꯕ ꯅꯪꯒꯤ꯫ ꯅꯨꯡꯁꯤꯗꯔ ꯁꯛꯇꯝꯁꯦ ꯎꯗꯔ ꯅꯈꯣꯏ ꯐꯪꯂꯣꯏ ꯀꯩꯗ ꯃꯥꯂꯦꯝꯒꯤ ꯃꯐꯝꯗ꯫ ꯂꯩꯈꯜ ꯁꯨꯕ ꯂꯩꯀꯣꯜ ꯑꯃ, ꯂꯩꯈꯜ ꯁꯨꯕ ꯂꯩꯀꯣꯜ ꯑꯃ, ꯀꯣꯂꯣꯏꯅꯤ ꯅꯪꯒꯤ ꯌꯦꯜꯍꯧ ꯂꯩꯀꯣꯜ꯫ ꯊꯥꯔꯝꯒꯦ ꯁꯛꯇꯝ ꯐꯖꯕ ꯅꯪꯒꯤ꯫ ꯄꯨꯝꯅꯃꯛ ꯌꯦꯅꯤꯡꯊꯥꯒꯤ ꯆꯥꯛꯂꯦꯟꯒꯤ ꯃꯃꯥꯡꯗ ꯃꯥꯡꯑꯣꯏꯅꯅ ꯁꯤꯟꯖꯕ ꯐꯣꯔꯃꯦꯜ ꯐꯪꯁꯟꯒꯤ ꯀ꯭ꯂꯣꯖꯤꯡ ꯐꯪꯁꯟ ꯑꯁꯤ ꯁ꯭ꯋꯥꯏꯗ ꯂꯣꯏꯖꯔꯦ꯫ ꯑꯗꯨꯅ ꯃꯈꯥ ꯇꯥꯕꯁꯤꯗꯤ ꯑꯩꯈꯣꯏ ꯆꯥꯛꯂꯦꯟ ꯑꯁꯤ ꯆꯥꯅꯕ ꯊꯧꯔꯥꯡ ꯇꯧꯃꯤꯟꯅꯔꯁꯦ꯫ ꯑꯗꯣ ꯏꯅꯦ ꯂꯩꯃ, ꯉꯁꯤꯒꯤ ꯑꯩꯅ ꯁꯤꯟꯖꯔꯤꯕ ꯌꯦꯅꯤꯡꯊꯥꯒꯤ ꯆꯥꯛꯂꯦꯟ ꯑꯁꯤꯕꯨ ꯀꯃꯥꯏꯅ ꯇꯧꯒꯦ? ꯏꯕꯨꯡꯉꯣ ꯈꯣꯏꯔꯦꯟ, ꯉꯁꯤꯒꯤ ꯆꯥꯛꯂꯦꯟ ꯑꯁꯤ ꯅꯨꯡꯗꯤ ꯌꯥꯝꯅ ꯅꯨꯡꯉꯥꯏ ꯍꯥꯏꯕꯕꯨ ꯑꯩꯒꯤ ꯏꯆꯥꯅꯨꯄꯥ ꯈꯥꯒꯦꯝꯕ ꯌꯥꯎꯗꯕꯁꯦ ꯑꯩꯗꯤ ꯌꯥꯝꯅ ꯅꯨꯡꯉꯥꯏꯇꯤꯌꯦ꯫ ꯀꯔꯤꯔ ꯏꯅꯦ? ꯅꯪꯒꯤ ꯅꯆꯥꯅꯨꯄꯥꯗꯨ ꯅꯨꯄꯤ ꯊꯤꯕ ꯆꯠꯈꯤꯕꯅꯤ ꯍꯥꯏꯕꯗꯥꯏ? ꯅꯨꯄꯤ ꯊꯤꯕ ꯆꯠꯄꯕꯨ ꯋꯥꯕ꯭ꯔꯣ? ꯅꯃꯧ ꯅꯨꯄꯤ ꯄꯨꯔꯒ ꯃꯥꯏꯅ ꯂꯥꯛꯆꯅꯤꯗ꯫ ꯑꯩꯈꯣꯏ ꯃꯌꯥꯝ ꯂꯩꯕꯁꯤꯗꯤ ꯋꯥꯒꯅꯨ꯫ ꯍꯣꯏ, ꯍꯣꯏ, ꯋꯥꯔꯨꯅꯨ, ꯋꯥꯔꯨꯅꯨ꯫ ꯃꯥꯏ ꯂꯥꯛꯆꯅꯤ, ꯃꯥꯏ ꯂꯥꯛꯆꯅꯤꯀꯣ꯫ ꯏꯅꯥꯎ ꯈꯥꯒꯦꯝꯕ ꯁꯣꯏꯗꯅ ꯂꯥꯛꯀꯅꯤ, ꯀꯔꯤꯝ ꯈꯜꯂꯨꯅꯨ꯫ ꯑꯗꯨꯅꯤꯅꯦ, ꯅꯪ ꯆꯪꯅꯕ ꯇꯧꯔꯝꯃꯣ꯫ ꯍꯣꯏ, ꯏꯅꯦꯅ ꯃꯥ ꯈꯔ ꯑꯗꯨꯝ ꯁꯤꯟꯕꯤꯌꯨ꯫ ꯑꯗꯨꯕꯨ ꯏꯆꯦ꯫ ꯅꯪꯒ ꯆꯤꯡꯗꯒꯤ ꯂꯥꯛꯃꯤꯟꯅꯕ ꯑꯄꯥꯒꯤ ꯃꯃꯥꯟꯅꯕ ꯃꯌꯥꯝꯗꯣ ꯆꯠꯍꯟꯈꯤꯕ ꯌꯥꯗꯦꯀꯣ꯫ ꯏꯆꯦꯅ ꯃꯅꯨꯡꯗ ꯆꯥꯅꯕ ꯃꯌꯥꯝ ꯁꯤꯟꯒꯗꯣꯏꯅꯦ꯫ ꯑꯦ, ꯏꯆꯦ, ꯆꯠꯍꯜꯂꯣꯏꯗ꯫ ꯑꯣꯖꯥ ꯃꯧꯔꯨꯕꯤ, ꯆꯤꯡꯗꯒꯤ ꯂꯥꯛꯄ ꯑꯄꯥꯒꯤ ꯃꯃꯥꯟꯅꯕ ꯃꯌꯥꯝꯗꯣ ꯑꯣꯖꯥ ꯃꯧꯔꯨꯕꯤꯕꯨ ꯍꯪꯕ ꯃꯌꯥꯝ ꯌꯥꯎꯕꯅꯤ꯫ ꯋꯥꯔꯤ ꯁꯥꯈꯣꯀꯣ꯫ ꯁꯥꯒꯦ, ꯁꯥꯒꯦ, ꯁꯥꯒꯦ꯫ ꯑꯦ, ꯏꯆꯦ, ꯅꯪ ꯑꯃꯨꯛꯇ ꯉꯥꯏꯈꯣꯅꯦ꯫ ꯀꯔꯤ ꯇꯧꯕ꯭ꯔꯣ? ꯏꯆꯦꯁꯦ ꯃꯩꯇꯩꯗ ꯇꯝꯗ ꯏꯕꯥꯏꯒꯤ ꯃꯅꯥꯛꯇ ꯂꯩꯈꯤꯕꯗꯒꯤ ꯃꯁꯛꯄꯨꯗꯤ ꯌꯥꯝꯅ ꯐꯖꯕꯀꯣ꯫ ꯍꯣꯏ꯫ ꯑꯗꯨꯗ ꯏꯆꯦꯁꯦ ꯑꯍꯜ ꯈꯔ ꯑꯣꯏꯁꯤꯟꯕꯒꯨꯝ ꯇꯧꯕꯁꯦ ꯀꯔꯤꯒꯤꯔꯥ? ꯍꯅꯨꯕꯗ ꯂꯩꯔꯗꯤ ꯍꯅꯨꯕꯤ ꯃꯥꯟꯕ ꯇꯥꯕꯅꯤꯅꯦ꯫ ꯑꯦ, ꯏꯆꯦ, ꯅꯪꯗꯤ ꯃꯟꯇ꯭ꯔꯤ ꯌꯥꯝꯅ ꯄꯥꯝꯕꯗꯥꯏꯅꯦ? ꯑꯦ, ꯑꯣꯖꯥ꯫ ꯑꯣꯖꯥ ꯃꯧꯔꯨꯕꯤ, ꯑꯩꯒꯤ ꯏꯆꯦꯁꯦꯀꯣ, ꯃꯍꯥꯛꯁꯦ ꯄꯤꯁꯛ ꯄꯤꯛꯂꯤꯉꯩꯗꯒꯤ ꯏꯄꯥꯅ ꯌꯥꯝꯅ ꯂꯨꯅ ꯇꯧꯏ ꯍꯥꯏꯗꯨꯅ ꯑꯩꯉꯣꯟꯗ ꯋꯥꯔꯤ ꯂꯤꯕꯀꯣ꯫ ꯑꯩꯅ ꯄꯨꯡꯀꯛ ꯆꯥꯎꯔꯛꯄ ꯄꯥꯈꯪ ꯃꯆꯥ ꯐꯥꯔꯛꯄ ꯃꯇꯝꯗꯀꯣ, ꯑꯩꯒꯤ ꯏꯆꯦꯁꯦ ꯑꯩꯒꯤ ꯑꯄꯥꯗꯀꯣ, ꯃꯥꯗꯤ ꯃꯟꯇ꯭ꯔꯤ ꯌꯥꯝꯅ ꯄꯥꯝꯕꯅꯦ ꯍꯥꯏꯕ꯫ ꯑꯗꯣ ꯑꯩꯈꯣꯏ ꯏꯆꯦꯒꯤꯀꯣ, ꯋꯥꯔꯤ ꯅꯨꯡꯉꯥꯏꯕ ꯑꯃ ꯂꯩꯕꯅꯤꯅꯦ꯫ ꯑꯗꯨ ꯍꯥꯏꯕꯤꯌꯨ, ꯇꯝꯃꯨ ꯇꯥꯁꯤꯅꯦ꯫ ꯃꯥꯒꯤ ꯋꯥꯔꯤꯁꯦ ꯑꯩ ꯇꯝꯒꯦꯀꯣ꯫ ꯇꯝꯃꯁꯤꯔꯅꯦ? ꯇꯝꯃꯣ, ꯇꯝꯃꯣ, ꯇꯥꯁꯤꯅꯦ꯫ ꯑꯣꯖꯥ ꯈꯣꯏꯔꯦꯟ, ꯑꯩꯒꯤ ꯏꯆꯦꯁꯦꯀꯣ, ꯑꯄꯥꯅ ꯑꯩꯒ ꯃꯥꯒꯗ ꯄꯣꯛꯄ꯫ ꯑꯗꯣ ꯆꯍꯤ 15, 10ꯒꯤ ꯃꯃꯥꯡꯗꯀꯣ, ꯑꯩꯒꯤ ꯏꯄꯥꯏ ꯃꯟꯇ꯭ꯔꯤꯁꯦ, ꯃꯍꯥꯛꯅ ꯄ꯭ꯔꯙꯥꯟ ꯀꯥꯗꯕ ꯃꯇꯝꯗꯣ, ꯑꯗꯨꯗ ꯃꯍꯥꯛꯁꯤ ꯃꯤꯒꯤ ꯄꯩꯁꯥ ꯌꯥꯝꯅ ꯇꯣꯟꯕ, ꯚꯣꯠꯇ ꯆꯪꯈꯤꯕꯒꯤꯀꯣ, ꯚꯣꯠꯁꯨ ꯀꯥꯗꯕꯅꯤꯅ꯫ ꯑꯗꯣ ꯑꯩꯈꯣꯏꯒꯤ ꯈꯨꯟꯗ, ꯑꯩꯒꯤ ꯌꯨꯝꯗ ꯂꯥꯛꯄꯅꯤꯅꯦ꯫ ꯑꯗꯨꯗ ꯑꯩꯒꯤ ꯑꯄꯥꯗꯣ ꯂꯩꯔꯤ꯫ ꯑꯄꯥꯅꯀꯣ, "ꯑꯦ, "ꯄ꯭ꯔꯙꯥꯟ, ꯅꯪꯒꯤ ꯅꯃꯤꯡꯗꯤ ꯀꯔꯤ ꯀꯧꯕ꯭ꯔꯥ?" ꯍꯥꯏꯕ꯫ ꯑꯗꯨꯗꯀꯣ, ꯏꯄꯥꯒꯤ ꯃꯟꯇ꯭ꯔꯤꯅꯀꯣ, "ꯑꯩꯗꯤ ꯃꯟꯇ꯭ꯔꯤ ꯀꯧꯋꯦ" ꯍꯥꯏꯕ꯫ ꯑꯗꯨꯗꯀꯣ, ꯑꯩꯒꯤ ꯃꯅꯥꯛꯇ ꯑꯩꯈꯣꯏ ꯏꯆꯦꯁꯦ ꯂꯩꯕ꯫ "ꯑꯦ, ꯑꯗꯨꯗꯤ ꯑꯄꯥ, ꯑꯩꯒꯤ ꯏꯆꯦ ꯃꯟꯇ꯭ꯔꯤꯁꯦ ꯁꯨꯃꯥꯏꯅ ꯇꯧꯗꯅ ꯑꯩꯅ ꯂꯩꯔꯛꯀꯦꯅ" ꯏꯆꯦꯅ ꯍꯥꯏꯕꯅꯤꯅꯦ꯫ ꯑꯣ꯫ ꯑꯗꯨꯒꯤ ꯋꯥꯔꯤꯗꯨ ꯅꯤꯡꯁꯤꯡꯂꯛꯄꯗ ꯑꯩ ꯅꯣꯛꯅꯤꯡꯕ꯫ ꯑꯗ ꯑꯩꯅ ꯃꯟꯇ꯭ꯔꯤ ꯄꯥꯝꯕ ꯇꯥꯏ ꯍꯥꯏꯕꯗ ꯃꯥꯅ "ꯍꯨ!" ꯍꯥꯏꯔꯒ ꯆꯠꯈꯤꯕꯗꯣ, ꯑꯗꯨꯒꯤ ꯋꯥꯅꯤꯗ꯫ ꯌꯥꯝ ꯏꯕꯨꯡꯉꯣ ꯈꯣꯏꯔꯦꯟ꯫ ꯍꯣꯏ꯫ ꯉꯁꯤ ꯏꯕꯨꯡꯉꯣꯅ ꯁꯤꯟꯕꯤꯕ ꯌꯦꯅꯤꯡꯊꯥꯒꯤ ꯆꯥꯛꯂꯦꯟ ꯑꯁꯦ ꯑꯁꯨꯛ ꯐꯖꯕ, ꯑꯁꯨꯛ ꯅꯨꯡꯁꯤꯕ ꯄꯨꯟꯁꯤ ꯑꯁꯤꯗ ꯑꯃꯨꯛ ꯂꯥꯛꯗꯧꯔꯦꯀꯣ꯫ ꯌꯦꯡꯉꯣ, ꯑꯩꯈꯣꯏꯒꯤ ꯌꯦꯜꯍꯧ ꯈꯨꯜ ꯑꯁꯤꯒꯤ ꯃꯌꯥꯏꯗ ꯆꯦꯜꯂꯤꯕ ꯑꯆꯧꯕ ꯇꯨꯔꯦꯜ ꯑꯁꯦ ꯅꯣꯡꯖꯨ ꯊꯥꯒꯤ ꯃꯇꯝꯗ ꯅꯤꯡꯈꯥꯏꯔꯛꯇꯨꯅ ꯍꯤꯡꯕ ꯉꯝꯗ꯭ꯔꯕ ꯃꯇꯨꯡꯗ, ꯃꯇꯝꯗ ꯌꯦꯡꯉꯣ, ꯑꯩꯒꯤ ꯏꯅꯥꯎ ꯅꯨꯡꯁꯤꯕ ꯆꯤꯡꯒꯤ ꯏꯅꯥꯎ ꯑꯕꯨꯡꯅ ꯆꯤꯡꯗꯒꯤ ꯎꯌꯨꯡ ꯃꯈꯣꯡꯗꯣ ꯁꯛꯇꯤꯃꯥꯟ ꯃꯄꯣꯠ 10-20 ꯄꯣꯔꯛꯇꯅ ꯑꯩꯈꯣꯏ ꯃꯌꯥꯝ ꯍꯣꯠꯅꯃꯤꯟꯅꯗꯅ ꯍꯤꯡꯕ ꯉꯝꯈꯤꯗꯅ꯫ ꯍꯣꯏꯅꯦ, ꯍꯣꯏꯅꯦ꯫ ꯌꯦꯡꯉꯣ, ꯃꯁꯤꯗ ꯌꯨꯡꯉꯤꯕ ꯎꯌꯨꯡꯁꯤꯡ ꯑꯁꯦ ꯉꯁꯤꯗꯤ ꯌꯦꯅꯤꯡ ꯂꯣꯏꯅ ꯆꯣꯡꯂꯦꯗꯅ꯫ ꯑꯣꯖꯥ ꯃꯧꯔꯨꯕꯤ, ꯑꯣꯖꯥ ꯃꯧꯔꯨꯕꯤꯒꯤ ꯋꯥꯁꯦ ꯇꯥꯕꯗ ꯑꯩꯗꯤ ꯃꯕꯨꯛ ꯌꯥꯝꯅ ꯅꯨꯡꯁꯤꯕ ꯅꯨꯡꯉꯥꯏꯕꯅꯤꯅꯦ꯫ ꯌꯦꯡꯉꯣꯅꯦ, ꯃꯃꯥꯡꯒꯤ ꯆꯍꯤꯗ ꯑꯩꯈꯣꯏꯒꯤ ꯆꯤꯡꯒꯤ ꯃꯐꯝꯗꯀꯣ, ꯆꯤꯡꯁꯤ ꯌꯥꯝꯅ ꯁꯥꯡꯅ ꯆꯥꯎꯅ ꯄꯥꯛꯅ ꯂꯥꯃꯩ ꯆꯥꯛꯂꯛꯄ ꯃꯇꯝꯗ ꯑꯩꯒꯤ ꯈꯨꯟꯒꯤ ꯄ꯭ꯔꯖꯥꯁꯤꯡꯅꯀꯣ, "ꯌꯨꯝ ꯆꯥꯛꯂꯛꯀꯗ꯭ꯔꯥ? ꯑꯩꯈꯣꯏ ꯃꯤ ꯁꯤꯕ ꯌꯥꯎꯒꯗ꯭ꯔꯥ?" ꯍꯥꯏꯗꯨꯅꯀꯣ ꯄꯥꯈꯠꯅꯕ ꯃꯇꯝꯗ, ꯑꯣꯖꯥ ꯈꯣꯏꯔꯦꯟꯅ ꯂꯨꯆꯤꯡꯂꯒ ꯇꯝꯀꯤ ꯃꯤ ꯃꯌꯥꯝ ꯑꯃ ꯌꯥꯎꯗꯨꯅꯀꯣ, ꯑꯩꯈꯣꯏꯒꯤ ꯆꯤꯡꯗ ꯂꯥꯛꯄ, ꯑꯗꯨꯁꯨꯀꯣ, ꯐꯥꯌꯔ ꯕ꯭ꯔꯤꯒꯦꯗꯀꯤ ꯒꯥꯔꯤ ꯑꯉꯥꯡꯕꯗꯣ, ꯑꯗꯨ ꯃꯌꯥꯝ ꯑꯃ, ꯑꯗꯨꯒ ꯏꯁꯤꯡ ꯃꯌꯥꯝ ꯑꯃ, ꯃꯤ ꯁꯥ ꯁꯥ ꯀꯌꯥ ꯂꯥꯛꯇꯅ ꯑꯩꯈꯣꯏꯒꯤ ꯂꯥꯃꯩ ꯃꯨꯊꯠꯈꯤꯕꯗꯣ꯫ ꯍꯧꯖꯤꯛꯁꯨꯀꯣ, ꯑꯩꯈꯣꯏꯒꯤ ꯈꯨꯟꯖꯥꯅ ꯀꯥꯎꯗꯕꯅꯤꯅꯦ꯫ ꯑꯣꯖꯥ ꯃꯧꯔꯨꯕꯤ, ꯑꯣꯖꯥ ꯈꯣꯏꯔꯦꯟ꯫ ꯍꯣꯏꯅꯦ꯫ ꯑꯩꯈꯣꯏꯗꯤꯀꯣ, ꯉꯁꯤꯒꯤ ꯆꯤꯡ ꯇꯝ ꯑꯅꯤꯒꯤ ꯌꯥꯝꯅ ꯅꯨꯡꯉꯥꯏꯕ ꯐꯪꯁꯟ ꯑꯁꯦ ꯑꯩꯒꯤ ꯆꯤꯡꯒꯤ ꯂꯝꯗ ꯄꯥꯡꯊꯣꯛꯀꯦ ꯈꯟꯕ꯫ ꯀꯩꯗꯧꯔꯦ? ꯑꯗꯨꯕꯨ ꯆꯤꯡ ꯇꯝ ꯑꯅꯤꯒꯤ ꯅꯨꯡꯁꯤꯅꯕꯒꯤ ꯐꯪꯁꯟ ꯑꯁꯦ ꯑꯩꯈꯣꯏꯒꯤ ꯆꯤꯡꯗꯗꯤꯀꯣ ꯄꯥꯡꯊꯣꯛꯁꯦ ꯍꯥꯏꯕꯁꯦ ꯌꯥꯗꯕꯒꯨꯝ ꯇꯧꯕꯅꯤꯅꯦ꯫ ꯑꯩꯈꯣꯏꯒꯤ ꯃꯩꯇꯩ ꯑꯃꯁꯨꯡ ꯆꯤꯡ ꯂꯩꯔꯤꯕ, ꯇꯝ ꯂꯩꯔꯤꯕ ꯃꯌꯥꯝꯁꯤꯡ ꯑꯁꯦ ꯑꯔꯤꯕ ꯃꯇꯝꯒꯤ ꯄꯨꯋꯥꯔꯤꯗꯣ, ꯃꯗꯨꯗꯣ ꯄꯟꯕ ꯃꯇꯝꯗ ꯍꯦꯛꯇ ꯁꯥꯎꯕ꯫ ꯑꯕꯨꯡ꯫ ꯅꯪꯅ ꯑꯔꯤꯕ ꯃꯇꯝꯒꯤꯅꯦ ꯍꯥꯏꯅ ꯄꯥꯔꯤꯕ ꯂꯥꯏꯔꯤꯛ ꯑꯗꯣ ꯉꯁꯤ ꯉꯔꯥꯡꯒꯤ ꯂꯥꯏꯔꯤꯛ ꯅꯠꯇꯦ꯫ ꯀꯔꯤ? ꯌꯦꯂꯣꯡꯉꯩꯒꯤ ꯃꯃꯥꯡꯉꯩꯒꯤ ꯄꯨꯋꯥꯔꯤꯒꯤ ꯋꯥꯔꯤ ꯑꯁꯦꯡꯕꯗ ꯄꯥꯕ ꯇꯥꯔꯒꯗꯤ ꯆꯤꯡ ꯇꯝ ꯑꯅꯤꯁꯤ ꯌꯥꯝ ꯅꯨꯡꯁꯤ ꯆꯥꯟꯅ ꯂꯩꯃꯤꯟꯅꯔꯦ꯫ ꯑꯦ! ꯀꯔꯤꯔꯥ ꯑꯣꯖꯥ ꯈꯣꯏꯔꯦꯟ? ꯑꯔꯤꯕ ꯋꯥꯔꯤꯅꯦ ꯑꯩꯈꯣꯏꯅ ꯄꯥꯕꯗꯣ, ꯑꯅꯧꯕ ꯋꯥꯔꯤꯅꯦ ꯍꯥꯏꯕꯗꯤ ꯀꯔꯤ ꯍꯥꯏꯕ꯭ꯔꯥ? ꯑꯩꯅ ꯍꯥꯏꯔꯤꯁꯦ ꯑꯁꯦꯡꯕꯅꯤ꯫ ꯏꯄꯥꯒꯤ ꯃꯍꯨꯠ ꯁꯤꯟꯗꯨꯅꯀꯣ, ꯆꯤꯡꯗ ꯅꯤꯡꯊꯧ ꯑꯣꯏꯕ ꯃꯇꯝꯗꯀꯣ, ꯑꯩꯈꯣꯏ ꯅꯤꯡꯊꯧꯅ ꯑꯩꯈꯣꯏꯒꯤ ꯄ꯭ꯔꯖꯥ ꯃꯌꯥꯝꯁꯤꯡꯁꯦ ꯉꯥꯛꯇꯨꯅ ꯁꯦꯟꯗꯨꯅ ꯂꯩꯔꯕꯁꯨ, ꯑꯩꯈꯣꯏꯒꯤ ꯏꯊꯛꯇ ꯍꯥꯏ ꯀꯃꯥꯟ ꯂꯩꯕꯅꯤꯅꯦ꯫ ꯆꯤꯡ ꯇꯝ ꯑꯅꯤꯒꯤ ꯄꯨꯋꯥꯔꯤꯒꯤ ꯋꯥꯔꯤꯁꯦ ꯇꯣꯛꯁꯦ꯫ ꯀꯥꯟꯅꯗꯦ ꯃꯁꯤꯒꯤ ꯋꯥꯔꯤꯁꯦ꯫ ꯆꯥꯕ ꯊꯛꯄꯗ ꯃꯥꯏ ꯑꯣꯟꯁꯤꯟꯁꯦ꯫ ꯑꯕꯨꯡ, ꯑꯕꯨꯡ, ꯈꯨꯔꯥ ꯃꯧꯂꯨꯕꯤ, ꯑꯕꯨꯡꯁꯦ ꯑꯩ ꯐꯖꯅ ꯊꯦꯝꯒꯦ ꯌꯥꯅꯤ, ꯀꯩꯝꯇ ꯅꯨꯡꯁꯥ ꯊꯤꯔꯨꯅꯨꯗ꯫ ꯑꯗꯣ ꯈꯨꯔꯥ ꯃꯧꯂꯨꯕꯤ, ꯉꯁꯤꯒꯤ ꯌꯦꯅꯤꯡꯊꯥꯒꯤ ꯆꯥꯛꯂꯦꯟ ꯑꯁꯦ ꯈꯨꯔꯥ ꯃꯧꯂꯨꯒꯤ ꯏꯆꯤꯜ ꯏꯅꯥꯎ, ꯑꯩꯈꯣꯏꯒꯤ ꯏꯆꯤꯜ ꯏꯅꯥꯎꯁꯤꯡꯗꯣ ꯌꯥꯔꯒꯗꯤ ꯄꯔꯦꯡ ꯁꯥꯅ ꯂꯦꯞꯍꯟꯕꯤꯔꯣꯀꯣ, ꯑꯗꯨꯒ ꯆꯥꯅ ꯊꯛꯅꯕ ꯊꯧꯔꯥꯡ ꯇꯧꯔꯁꯦꯕꯀꯣ꯫ ꯏꯕꯨꯡꯉꯣ ꯈꯣꯏꯔꯦꯟ, ꯉꯁꯤꯒꯤ ꯆꯥꯛꯂꯦꯟ ꯑꯁꯤꯗꯤ ꯃꯥꯅ ꯃꯥꯅ ꯐꯝꯅꯤꯡꯕ ꯄꯪꯐꯝꯗ ꯐꯝꯖꯅꯨ ꯀꯩꯗꯧꯔꯒꯦ? ꯑꯩꯈꯣꯏ ꯅꯨꯡꯁꯤꯅꯔꯒ ꯂꯣꯏꯔꯦ ꯀꯩꯗꯧꯔꯒꯦ? ꯑꯗꯨꯅ ꯍꯦꯟꯅ ꯄꯥꯝꯃꯤ ꯀꯩꯗꯧꯔꯒꯦ? ꯑꯗꯨꯗꯤ ꯑꯩ ꯁꯤꯜ ꯂꯥꯡꯉꯒꯦꯀꯣ꯫ ꯁꯤꯟꯕꯤꯌꯨ, ꯃꯀꯣꯛ ꯆꯤꯡꯅ ꯑꯝꯇ ꯁꯤꯟꯕꯤꯌꯨ, ꯑꯝꯇ ꯁꯤꯟꯕꯤꯌꯨ꯫ ꯍꯥꯏ, ꯂꯩꯁꯤꯕꯨ ꯏꯅꯥꯎ ꯈꯥꯒꯦꯝꯕꯗꯨ ꯅꯠꯇ꯭ꯔꯅꯦ? ꯍꯩ! ꯈꯥꯒꯦꯝꯕ! ꯍꯩ! ꯅꯪ ꯍꯧꯖꯤꯛ ꯂꯥꯛꯏꯔꯥ? ꯍꯥ? ꯑꯩ ꯍꯧꯖꯤꯛꯇ ꯊꯨꯡꯉꯕꯅꯦ꯫ ꯑꯗꯨ ꯀꯩꯅꯣ ꯃꯌꯥꯝ ꯏꯂꯥꯡ ꯂꯥꯡꯅ ꯁ꯭ꯋꯥꯏꯗ ꯀꯩꯅꯣ ꯃꯌꯥꯝ ꯑꯣꯝꯁꯤꯟꯅ ꯇꯧꯔꯤꯁꯤꯕꯨ ꯀꯩ? ꯅꯪ ꯈꯪꯗ꯭ꯔꯣ? ꯈꯪꯗꯦ, ꯀꯩꯗꯧꯕ ꯌꯥꯎꯒꯦ? ꯑꯩꯈꯣꯏꯒꯤ ꯌꯦꯅꯤꯡꯊꯥꯒꯤ ꯆꯥꯛꯂꯦꯟ ꯑꯃ ꯄꯥꯡꯊꯣꯛꯀꯅꯤ ꯍꯥꯏꯅ ꯄ꯭ꯔꯙꯥꯟ ꯍꯣꯏ ꯀꯔꯤ ꯍꯣꯏ ꯃꯌꯥꯝ ꯃꯧꯂꯨꯕꯤ ꯃꯌꯥꯝ ꯇꯥꯟꯅꯗꯅ ꯁꯤꯜ ꯂꯥꯡꯕ ꯇꯧꯕꯗꯣ꯫ ꯅꯪ ꯉꯥꯏꯕ ꯉꯝꯗ꯭ꯔꯤꯉꯣ, ꯄꯥꯡꯊꯣꯛꯈ꯭ꯔꯦꯗꯅ ꯉꯁꯤ꯫ ꯑꯗꯨꯒꯤꯅꯦ ꯃꯌꯥꯝ ꯇꯤꯜꯂꯤꯁꯦ꯫ ꯀꯩꯁꯨ ꯀꯥꯏꯗꯦꯗ, ꯅꯅꯥꯎ ꯌꯥꯎꯗ꯭ꯔꯕꯁꯨꯅꯦ, ꯃꯌꯥꯝꯅ ꯄꯥꯡꯊꯣꯛꯄꯤꯔꯝꯃꯤꯁꯦ ꯀꯩꯝꯇ ꯀꯥꯏꯕ ꯂꯩꯇꯦ꯫ ꯍꯣꯏ, ꯀꯩꯅꯣ ꯅꯃꯥꯏꯗꯣ ꯗꯥꯛ ꯀꯔꯤꯗꯣ ꯀꯩꯗꯧꯔꯦ ꯅꯪ? ꯏꯈꯥꯡꯒ ꯈꯥꯝꯃ ꯂꯥꯛꯏꯗꯣ ꯀꯩꯗꯧꯔꯒꯦ? ꯃꯤ ꯈꯠꯅꯔꯛꯄ꯭ꯔꯣ? ꯈꯠꯅꯗꯦꯗ, ꯇꯥ ꯈꯣꯏꯔꯦꯟ꯫ ꯍꯟꯗꯛ ꯁꯤ ꯊꯤꯅꯣ ꯑꯣꯏꯗꯦ, ꯁꯦꯡꯅ ꯍꯥꯏꯌꯨ꯫ ꯑꯩ ꯀꯣꯟꯅ ꯂꯤꯔꯒꯦꯕ꯫ ꯅꯅꯥꯎꯁꯦ ꯁꯤꯜꯆꯔꯗꯒꯤ ꯍꯜꯂꯛꯄ ꯌꯥꯝ ꯋꯥꯔꯦꯕ꯫ ꯑꯗꯣ ꯑꯩꯈꯣꯏ ꯏꯃꯥꯗꯨꯕꯨ ꯁ꯭ꯋꯥꯏꯗꯒ ꯎꯈꯤꯕ꯭ꯔꯣ? ꯍꯣꯏꯅꯦ, ꯏꯅꯦ ꯂꯩꯃꯅ ꯉꯁꯥꯏꯗꯒꯤ ꯏꯆꯥ ꯂꯥꯛꯇ꯭ꯔꯦ, ꯏꯆꯥ ꯂꯥꯛꯇ꯭ꯔꯦꯅ ꯅꯨꯃꯤꯠ ꯈꯨꯗꯤꯡꯒꯤ ꯇꯦꯟꯊꯥꯗꯅ ꯂꯩꯔꯕꯅꯦ꯫ ꯑꯗꯣ ꯆꯧ, ꯑꯝꯇ ꯎꯅꯧ, ꯑꯝꯇ ꯎꯅꯧ, ꯑꯝꯇ ꯎꯅꯧ꯫ ꯑꯗꯣ ꯃꯌꯥꯝ ꯃꯔꯛꯁꯤꯗ ꯂꯩꯔꯝꯃꯗꯤ ꯑꯩ ꯆꯪꯕꯗ ꯏꯀꯥꯏꯔꯦꯕ꯫ ꯇꯥ ꯃꯌꯥꯝꯒꯤ ꯁꯤꯜ ꯂꯥꯡꯕ ꯌꯥꯎꯔꯝꯃꯤ꯫ ꯉꯥꯏꯈꯣ, ꯅꯃꯥꯏ ꯅꯃꯤꯠꯀꯗꯣ ꯀꯩꯗꯧꯔꯦ ꯇꯧꯔꯤꯁꯤꯕꯣ? ꯅꯪ ꯃꯤ ꯈꯠꯅꯕ ꯁꯦꯡꯅ ꯍꯥꯏꯌꯣ ꯃꯤ꯫ ꯈꯠꯅꯗꯦꯃꯤ꯫ ꯑꯁ, ꯑꯩ ꯀꯣꯟꯅ ꯂꯤ꯫ ꯃꯅꯝꯒꯁꯦ ꯅꯝꯊꯤꯕꯅ ꯂꯣꯏꯔꯦ ꯇꯧꯔꯤꯁꯤꯕꯣ꯫ ꯃꯁꯤ ꯅꯨꯃꯤꯠ ꯃꯔꯤ ꯃꯉꯥꯅꯤ ꯏꯔꯨꯖꯔꯛꯇ꯭ꯔ ꯃꯥꯜꯂꯦ꯫ ꯏꯔꯨꯖꯔꯛꯇꯦ ꯀꯥꯏꯗꯩꯅꯣ? ꯖꯤꯔꯤ ꯌꯧꯔꯀꯥꯟꯗ ꯕ꯭ꯂꯣꯀꯦꯠ ꯑꯃꯨꯛ ꯇꯧꯁꯟꯈꯤꯗꯅ ꯏꯔꯨꯖꯕꯒ ꯑꯝꯇ ꯅꯪꯉꯛꯇ꯭ꯔꯕꯅꯦ꯫ ꯍꯦ, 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 ꯃꯌꯥꯝ ꯁꯤꯜ ꯂꯥꯡꯉꯤꯁꯦ ꯈꯔ ꯌꯥꯎꯁꯤꯜꯂꯣ, ꯆꯥꯛ ꯏꯁꯤꯡ ꯆꯥꯅꯕ ꯊꯧꯔꯥꯡ ꯇꯧꯁꯤꯀꯣ꯫ ꯑꯗꯣ, ꯇꯥ ꯈꯣꯏꯔꯦꯟ꯫ ꯑꯩ ꯏꯅꯦ ꯂꯩꯃꯗꯣ, ꯅꯣꯏ ꯃꯥꯗꯣ ꯍꯥꯏꯔꯝꯃꯒꯦꯀꯣ꯫ ꯍꯣꯏ, ꯑꯝꯇ ꯍꯥꯏꯕꯤꯔꯝꯃꯣꯕ꯫ ꯅꯨꯡꯁꯤꯈ꯭ꯔꯦꯗ ꯑꯩꯈꯣꯏꯒꯤ ꯂꯝꯁꯦ꯫ ꯏꯃꯥ! ꯑꯩ ꯁꯤꯗ ꯂꯩꯔꯦ꯫ ꯏꯄꯥꯒꯤ ꯏꯕꯨꯡꯉꯣ! ꯈꯥꯒꯦꯝꯕ! ꯀꯩꯅꯣ ꯇꯧꯔꯤꯕ ꯃꯊꯧꯁꯤꯕꯣ? ꯅꯠꯇꯦ, ꯅꯃꯥꯏꯗ ꯗꯥꯛ ꯇꯥꯔꯤꯕ ꯃꯌꯥꯝꯗꯣ ꯀꯔꯤꯒꯤꯅꯣ ꯍꯥꯏꯕꯅꯦ? ꯀꯔꯤꯒꯤꯅꯣ ꯍꯥꯏꯕ? ꯏꯃꯥ꯫ ꯅꯠꯇꯦ, ꯅꯪꯕꯨ ꯑꯩꯒꯤ ꯏꯃꯧ ꯂꯧꯅꯤ ꯍꯥꯏꯗꯅ ꯆꯠꯈꯤꯕꯗꯨꯕꯨ ꯀꯗꯥꯏ ꯊꯝꯃꯝꯃꯒꯦ? ꯑꯗꯨꯒꯤ ꯋꯥꯔꯤꯅꯦ ꯑꯩꯅ ꯂꯤꯒꯦꯅ ꯇꯧꯔꯤꯁꯤ, ꯏꯃꯥ꯫ ꯑꯗꯨ ꯂꯤꯔꯣ, ꯀꯩꯗꯧꯔꯦ? ꯀꯥꯏ ꯊꯝꯃꯝꯃꯒꯦ ꯍꯥꯏꯕ? ꯑꯗꯨꯕꯨꯔꯣ, ꯏꯃꯥ, ꯋꯥꯁꯛꯄꯁꯦ, ꯅꯨꯡꯁꯤꯅꯕꯗ ꯋꯥꯁꯛꯄꯁꯦ ꯀꯔꯤꯝꯇ ꯀꯥꯟꯅꯔꯝꯗ꯭ꯔꯦ ꯍꯥꯏꯁꯤꯅꯦ꯫ ꯀꯔꯤꯒꯤꯅꯣ ꯍꯥꯏꯁꯤꯕꯣ? ꯑꯩ ꯏ ꯀꯥꯔ ꯂꯥꯛꯏꯖꯥꯠꯅꯦ꯫ ꯀꯔꯤꯒꯤꯅꯣ ꯍꯥꯏꯕꯅꯦ? ꯑꯣ, ꯃꯥꯒ ꯑꯩꯒꯅꯦ MUꯗ ꯃꯥꯁꯇꯔ ꯇꯧꯅꯤꯡꯉꯩ ꯃꯇꯝꯗꯅꯦ, ꯅꯪꯁꯨ ꯅꯨꯄꯤ ꯑꯝꯇꯗ ꯍꯟꯅ ꯌꯦꯡꯕ ꯌꯥꯔꯣꯏꯅ ꯑꯩꯉꯣꯟꯗ ꯍꯥꯏꯕ꯫ ꯑꯩꯅꯁꯨ ꯃꯥꯁꯦ ꯅꯨꯄꯥ ꯑꯝꯇ ꯍꯟꯅ ꯌꯦꯡꯕ ꯌꯥꯔꯣꯏ ꯀꯥꯏꯅ ꯋꯥꯁꯛꯈꯤꯕ ꯃꯌꯥꯝꯗꯣ ꯎꯠꯇꯒꯤ ꯍꯩꯕꯒ ꯆꯞ ꯃꯥꯟꯅꯔꯝꯅꯤ, ꯏꯃꯥ꯫ ꯃꯁꯤ ꯋꯥꯔꯤ ꯃꯌꯥꯝꯗꯨꯗꯤ ꯑꯩꯉꯣꯟꯗ ꯅꯨꯡꯉꯥꯏꯅ ꯇꯥꯍꯜꯂꯦ, ꯑꯗꯨꯒ ꯃꯥꯅ ꯑꯩꯒꯤ ꯏꯃꯧ ꯅꯨꯄꯤ ꯄꯨꯔꯛꯀꯅꯤ ꯍꯥꯏꯔꯒ ꯄꯨꯔꯛꯁꯤꯕ ꯀꯔꯤꯒꯤꯅꯣ ꯅꯪꯕꯣ? ꯑꯣ, ꯏꯃꯥ, ꯃꯥꯅꯗꯤꯅꯦ, ꯃꯥꯁꯦ ꯖꯕ꯭ꯔꯤꯕꯣꯟ ꯂꯥꯏꯁ꯭ꯔꯝ ꯈꯨꯟꯗꯒꯤꯅꯦꯅ ꯍꯥꯏꯔꯦ꯫ ꯑꯩꯅꯅꯦ, ꯂꯥꯏꯁ꯭ꯔꯝ ꯈꯨꯟꯒꯤ ꯌꯨꯝꯊꯣꯡ ꯈꯨꯗꯤꯡꯁꯦ ꯆꯪ ꯆꯪꯗꯨꯅ ꯊꯤꯕꯅꯦꯕ꯫ ꯀꯩꯅꯣ ꯍꯥꯏꯁꯦ? ꯑꯗꯨꯁꯨ ꯀꯃꯥꯏꯅ ꯆꯪꯉꯤ ꯈꯪꯕ꯭ꯔꯥ? ꯀꯃꯥꯏꯅ ꯆꯪꯉꯤꯅꯣ? ꯒ꯭ꯌꯥꯁ ꯀꯨꯀꯔ ꯁꯦꯝꯕ ꯁꯥꯔꯒ ꯆꯪꯉꯤꯃꯦꯃꯤ, ꯏꯃꯥ꯫ ꯀꯔꯤ? ꯑꯗꯨꯒꯗꯤ ꯂꯥꯏꯁ꯭ꯔꯝ ꯈꯨꯟꯒꯤ ꯌꯨꯝ ꯑꯃꯠꯇꯗ ꯃꯥꯒ ꯃꯁꯛ ꯃꯥꯟꯅꯕ ꯅꯨꯄꯤꯁꯨ ꯑꯝꯇ ꯂꯩꯔꯝꯗꯕ꯫ ꯀꯩꯅꯣ ꯍꯥꯏꯁꯤꯕꯣ? ꯃꯃꯤꯡ ꯃꯥꯟꯅꯕꯁꯨ ꯅꯨꯄꯤ ꯑꯝꯇ ꯂꯩꯔꯝꯗꯕ꯫ ꯑꯃꯠꯇ ꯂꯩꯔꯝꯗ꯭ꯔꯦ ꯍꯥꯏꯁꯦ? ꯑꯃꯠꯇ ꯂꯩꯔꯝꯗ꯭ꯔꯤꯃꯦꯃꯤ꯫ ꯏ ꯑꯁ, ꯀꯃꯥꯏꯅ ꯇꯧꯅꯤ ꯇꯧꯔꯤꯁꯦ? ꯑꯗꯨꯒꯗꯤꯅꯦ, ꯏꯃꯥ꯫ ꯀꯩꯗꯧꯔꯒꯦ? ꯋꯥꯅ ꯍꯜꯂꯛꯏꯀꯥꯟꯗꯨꯗꯅꯦ, ꯂꯂꯥꯒꯤ ꯄꯥꯔꯀꯤꯡꯗ ꯊꯦꯡꯅꯕꯩ ꯋꯥꯅꯦꯃꯦ꯫ ꯀꯔꯤ? ꯂꯂꯥ ꯄꯥꯔꯀꯤꯡ ꯊꯦꯡꯅꯔꯦ? ꯊꯦꯡꯅꯔꯤꯃꯦꯃꯦ꯫ ꯑꯗꯨ ꯋꯥꯔꯤ ꯃꯈꯥ ꯇꯥꯔꯣ, ꯃꯈꯥ꯫ ꯑꯗꯨꯒꯗꯤ ꯃꯥꯗꯤ ꯃꯆꯥ ꯄꯝꯃꯒ ꯂꯩꯔꯝꯕꯩ ꯋꯥꯅꯦꯃꯤ, ꯏꯃꯥ꯫ ꯀꯩꯅꯣ ꯍꯥꯏꯁꯤꯕꯣ? ꯑꯩ ꯏꯃꯧ ꯅꯨꯄꯤꯗꯨꯕꯨ ꯃꯆꯥ ꯂꯩꯔꯝꯃꯦ ꯍꯥꯏꯕ? ꯂꯩꯇꯗꯤ ꯀꯩꯅꯣ? ꯑꯗꯣ ꯀꯗꯥꯏ ꯊꯝꯃꯝꯃꯒꯦ ꯑꯩꯒꯤ ꯏꯃꯧ ꯅꯨꯄꯤꯗꯨꯕꯣ? ꯑꯁ, ꯃꯆꯥ ꯂꯩ ꯅꯨꯄꯤꯗꯨ ꯏꯃꯥ ꯀꯃꯥꯏꯅ ꯄꯨꯔꯛ ꯌꯥꯗꯣꯏꯅꯣ? ꯃꯁꯤ ꯉꯥꯡꯁꯤ ꯑꯃꯨꯛ ꯅꯠꯇꯦ, ꯑꯁꯥꯏꯗ ꯊꯝꯃꯝꯃꯣ꯫ ꯏꯃꯥ, ꯄꯣꯔꯛꯇ꯭ꯔꯤꯃꯦ꯫ ꯀꯃꯥꯏꯅ ꯄꯨꯔꯛꯇꯣꯏꯅꯣ? ꯃꯤ ꯃꯄꯨꯔꯣꯏꯕ ꯃꯋꯥ ꯃꯆꯥ ꯂꯩꯕ ꯃꯤꯗꯨꯕꯨ ꯑꯩꯅ ꯀꯃꯥꯏꯅ ꯄꯨ ꯂꯥꯛꯇꯣꯏꯅꯣ? ꯃꯥꯁꯦ ꯃꯌꯨꯝ ꯄꯥꯜ ꯂꯩꯔꯝꯃꯦ ꯍꯥꯏꯕ꯫ ꯀꯔꯤ, ꯑꯩꯒꯤ ꯏꯃꯧ ꯅꯨꯄꯤꯕꯣ? ꯍꯣꯏ꯫ ꯑꯗꯨꯒ ꯃꯥꯅ ꯑꯩꯉꯣꯟꯗ ꯏꯀꯥꯏ ꯏꯈꯪ ꯈꯪꯗꯒꯦ, "ꯇꯥꯃꯣ, ꯑꯉꯥꯡꯒꯤ ꯆꯥꯛꯎꯝꯕꯁꯦ ꯍꯥꯡꯆꯤꯠꯅꯤ, ꯆꯥꯛꯎꯝꯕ ꯌꯥꯎꯔ ꯍꯟꯕꯤꯔꯣ" ꯀꯥꯏꯅ꯫ ꯃꯁꯤ ꯉꯥꯡꯁꯤ ꯑꯃꯨꯛ ꯃꯁꯤ꯫ ꯏ ꯀꯥꯕꯁꯦ ꯑꯩꯅ ꯌꯨꯝꯗ ꯊꯣꯛꯆꯅꯕꯅꯦ ꯂꯨꯄꯥ 1000ꯈꯛ ꯈꯥꯛꯆꯕꯗꯣ ꯑꯗꯨꯝ ꯆꯥꯛꯎꯝꯕꯗ 500 ꯀꯠꯁꯜꯂꯝꯃꯦꯗꯅ꯫ ꯀꯩꯅꯣ ꯍꯥꯏꯁꯦ? ꯂꯩꯇ ꯂꯩꯇ ꯂꯨꯄꯥ 500ꯗꯣ ꯄꯥꯏꯔꯒ ꯑꯩꯁꯦ ꯋꯥꯅ ꯂꯥꯛꯑꯦ꯫ ꯁꯨꯝ ꯂꯥꯛꯄꯁꯤ, ꯁꯨꯝ ꯂꯥꯛꯄꯁꯤ, ꯁꯤꯜꯆꯔ ꯌꯧꯔꯦ꯫ ꯁꯤꯜꯆꯔꯗꯨꯗ ꯋꯥꯃꯟꯈꯤꯗꯨꯅꯅꯦ, ꯑꯩꯅ ꯕꯔꯥꯛ ꯇꯨꯔꯦꯟꯒꯤ ꯇꯣꯔꯕꯥꯟ ꯃꯌꯥꯗꯨꯗ ꯂꯩꯕ ꯍꯣꯇꯦꯜ ꯑꯃꯗ ꯆꯥ ꯊꯛꯀꯦꯅ ꯆꯪꯉꯦ꯫ ꯀꯔꯤ? ꯑꯗꯨꯗ ꯀꯃꯥꯏꯅ ꯇꯧꯏ ꯈꯪꯕ꯭ꯔꯥ, ꯏꯃꯥ? ꯀꯃꯥꯏꯅ ꯇꯧꯔꯤꯅꯣ ꯑꯗꯨꯗꯤ? ꯅꯨꯄꯤꯁꯦ, ꯃꯁꯛꯁꯦ ꯉꯧꯇ꯭ꯔꯣꯛ ꯉꯧꯔꯒꯀꯣ, ꯅꯆꯤꯟ ꯊꯤ ꯍꯥꯏꯅꯤ, ꯏꯃꯥ, ꯈꯨꯐꯖ ꯑꯃꯅꯦ꯫ ꯀꯩꯅꯣ ꯍꯥꯏꯁꯤꯕꯣ? ꯑꯩ ꯉꯥꯎꯕꯅꯦꯃꯤ, ꯏꯃꯥ꯫ ꯑꯁꯦꯡꯕꯔꯣ ꯅꯪ ꯍꯥꯏꯁꯤꯕꯣ? ꯑꯗꯨꯒꯅꯦ, ꯏꯃꯥ, ꯑꯩꯅꯅꯦ, "ꯏꯕꯦꯝꯃ, ꯆꯥ"ꯅ ꯍꯥꯏꯒꯦ ꯇꯧꯔꯤꯉꯩꯗ ꯃꯥꯅꯀꯣ, "ꯇꯥꯃꯣ, ꯆꯥ ꯁꯤꯗ ꯂꯩꯖꯔꯦ" ꯄꯤꯁꯜꯂꯛꯄꯩ ꯋꯥꯅꯤꯃꯤ꯫ ꯀꯔꯤ ꯆꯥꯗꯕ ꯍꯥꯏꯁꯦ? ꯍꯣꯏ꯫ ꯑꯗꯨꯗꯤ ꯑꯁ, ꯃꯥꯅ ꯂꯣꯜꯂꯛꯄ ꯆꯥꯗꯣ, ꯋꯥ, ꯀꯥꯎ ꯉꯝꯗꯦ, ꯏꯃꯥ꯫ ꯈꯨꯍꯥꯎ ꯑꯃꯅꯦ꯫ ꯃꯁꯤ ꯑꯉꯥꯡꯁꯤ, ꯃꯁꯤ, ꯃꯁꯤ꯫ ꯇꯥꯟꯖꯥꯗꯨꯗ ꯀꯃꯥꯏꯅ ꯇꯧꯏ ꯈꯪꯕ꯭ꯔꯥ? ꯀꯃꯥꯏꯅ ꯇꯧꯔꯤꯅꯣ? ꯃꯥꯒ ꯍꯣꯇꯦꯜꯗꯨꯗ ꯐꯝꯃꯤꯟꯅꯕꯅꯦꯅ ꯃꯕꯨꯡꯅꯦꯅ ꯑꯃꯗꯨꯅꯅꯦ, ꯃꯤꯒꯤ ꯍꯣꯇꯦꯜꯗꯨ ꯆꯥ ꯊꯛꯄ ꯂꯥꯛꯄ ꯅꯨꯄꯥ ꯑꯃꯒꯤ ꯐꯤꯈꯥꯎ ꯆꯞꯄꯨ ꯌꯥꯕ꯭ꯔꯥ, ꯁꯦꯜ ꯂꯥꯛꯎ ꯌꯥꯕ꯭ꯔꯥ ꯀꯩꯅꯣ? ꯀꯔꯤ? ꯃꯌꯥꯝ ꯆꯪꯗꯨꯅ, ꯃꯌꯥꯝ ꯆꯪꯗꯨꯅ ꯃꯕꯨꯡꯁꯦ ꯍꯦꯛꯇ ꯑꯇꯥ ꯃꯣꯏꯗꯥ ꯇꯣꯠꯄ ꯑꯃ ꯇꯣꯠꯄꯅꯦꯃꯤ, ꯏꯃꯥ꯫ ꯀꯩꯅꯣ ꯍꯥꯏꯁꯤꯕꯣ? ꯇꯣꯠꯂꯤꯃꯦꯃꯦ꯫ ꯀꯔꯤ? ꯑꯗꯩꯗꯤ ꯃꯥꯒꯤ ꯏꯄꯤꯛ ꯄꯤꯛꯅ ꯃꯥꯒꯤ ꯕꯔꯥꯛ ꯇꯨꯔꯦꯟ ꯇꯣꯔꯕꯥꯟꯗꯨꯗ ꯂꯩꯖꯕ ꯍꯣꯇꯦꯜꯗꯨꯁꯨ ꯃꯌꯥꯝ ꯆꯪꯗꯅ ꯊꯨꯒꯥꯏꯔꯒ ꯕꯔꯥꯛ ꯇꯨꯔꯦꯟꯗꯨꯗ ꯏꯟꯊꯈ꯭ꯔꯦ꯫ ꯀꯔꯤ, ꯕꯔꯥꯛ ꯇꯨꯔꯦꯟ ꯏꯟꯊꯔꯤꯕ? ꯏꯟꯊꯔꯤꯃꯤꯅꯦ꯫ ꯑꯣ꯫ ꯑꯗꯨꯒ ꯃꯈꯥ ꯍꯥꯏꯔꯣ, ꯃꯈꯥ꯫ ꯀꯩꯁꯨ ꯂꯥꯟꯖꯗ꯭ꯔꯕ ꯆꯝꯖꯈ꯭ꯔꯕ ꯃꯥꯏ ꯃꯆꯟꯅꯨꯄꯤꯗꯨꯁꯨ ꯃꯌꯥꯝ ꯆꯪꯗꯅ ꯃꯁꯝ ꯄꯥꯏꯔꯒ ꯕꯔꯥꯛ ꯇꯨꯔꯦꯟꯗ ꯏꯟꯊꯒꯦ ꯇꯧꯕꯅꯦꯕ꯫ ꯀꯔꯤ, ꯃꯥꯏ ꯃꯆꯟꯅꯨꯄꯤꯁꯤꯁꯨ? ꯏꯟꯊꯒꯦ ꯇꯧꯔꯤꯃꯤꯅꯦ꯫ ꯑꯁ, ꯌꯥꯝ ꯅꯨꯡꯉꯥꯏꯇꯦ ꯇꯧꯔꯤꯁꯦ꯫ ꯑꯗꯩꯗꯤ ꯅꯁꯥꯁꯤꯅ ꯃꯩꯇꯩ ꯃꯆꯥꯒꯤ ꯊꯧꯅꯥꯁꯤ ꯎꯠꯂꯒꯦꯗꯅ ꯑꯩ ꯄꯦꯡ ꯂꯥꯎ ꯁꯥꯎꯒꯠꯇꯅ ꯈꯨꯗꯥꯡ ꯇꯥꯈꯠꯂꯒꯀꯣ, ꯃꯌꯥꯝꯁꯦ ꯑꯃꯨꯛꯇꯪ ꯑꯩꯅ ꯁꯦꯠ ꯁꯦꯠ ꯐꯨꯒꯠꯂꯛꯄꯅꯦꯕ, ꯏꯃꯥ꯫ ꯄꯨꯔꯥ ꯇꯥꯃꯤꯜꯒꯤ ꯍꯦꯔꯣꯅꯅꯦ, ꯍꯦꯔꯣꯏꯟ ꯀꯟꯕ ꯀꯠꯆꯥ꯫ ꯆꯩ ꯄꯥꯏꯔ ꯆꯦꯟꯖꯜꯂꯛꯏ, ꯆꯩ ꯇꯥꯞ ꯑꯣꯜꯂꯤ, ꯈꯣꯡ ꯇꯛ ꯇꯧꯔꯤ, ꯄꯥꯛ ꯊꯥꯔ ꯕꯦꯛ ꯊꯨꯗꯦꯛꯏ꯫ ꯇꯧꯒꯗꯕꯅꯦ ꯑꯗꯨꯅꯦ꯫ ꯅꯩꯁꯜꯂꯝꯃꯝꯅꯦ, ꯏꯃꯥ꯫ ꯅꯩꯒꯗꯕꯅꯦ ꯑꯗꯨꯅꯦ꯫ ꯑꯗꯨ ꯏꯃꯥ꯫ ꯀꯩꯗꯧꯔꯒꯦ? ꯃꯣꯏ ꯑꯅꯤꯁꯦ ꯑꯗꯨꯃꯥꯏꯅ ꯇꯧꯔ ꯐꯨꯔꯝꯃꯒꯅꯦ, ꯑꯩꯅ ꯃꯣꯏ ꯑꯅꯤꯁꯦ ꯄꯨꯔꯒ ꯆꯦꯜꯂꯛꯑꯦꯕꯀꯣ꯫ ꯃꯣꯏ ꯑꯅꯤꯁꯦ꯫ ꯆꯦꯜꯂꯛꯄꯁꯦ, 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 ꯅꯣꯡꯉꯥꯜꯂꯝꯗꯥꯏꯗꯅꯦ, ꯖꯤꯔꯤꯗ ꯊꯨꯡꯉꯦ꯫ ꯀꯔꯤ, ꯖꯤꯔꯤꯗ ꯑꯃꯨꯛ ꯊꯨꯡꯉꯦ? ꯊꯨꯡꯉꯦꯃꯦ꯫ ꯍꯩꯃꯥ꯫ ꯑꯗꯒꯤꯗꯤꯅꯦ, ꯃꯈꯥ ꯇꯥꯔꯣ, ꯃꯈꯥ ꯇꯥꯔꯣ꯫ ꯖꯤꯔꯤꯗꯅꯦ, ꯖꯤꯔꯤꯗ ꯃꯣꯏꯒꯤ ꯃꯔꯤ ꯃꯇꯥꯁꯦ ꯑꯩꯅ ꯊꯤꯔꯦ, ꯊꯤꯕ ꯌꯥꯕ ꯊꯤꯔꯦ꯫ ꯃꯣꯏꯒꯤꯗꯤ ꯃꯔꯤ ꯃꯇꯥ ꯈꯪꯅ ꯆꯥꯟꯅꯕ ꯑꯃꯠꯇ ꯂꯩꯔꯝꯗ꯭ꯔꯦ꯫ ꯑꯣ꯫ ꯃꯌꯥꯝꯕꯗꯨꯁꯨ ꯑꯩꯅ ꯖꯤꯔꯤꯒꯤ ꯍꯣꯁꯄꯤꯇꯥꯜ ꯄꯨꯁꯜꯂꯒ ꯂꯥꯌꯦꯡꯕꯤꯔꯦ꯫ ꯄꯩꯁꯥꯁꯨ ꯑꯃꯠꯇ ꯌꯥꯎꯗ꯭ꯔꯦ꯫ ꯑꯗꯒꯤꯗꯤ ꯖꯤꯔꯤꯗꯨꯗ ꯍꯣꯇꯦꯜ ꯐꯝꯃꯝꯕ ꯏꯇꯩꯃ ꯑꯃꯒ ꯇꯥꯃꯣ ꯑꯃꯒꯗꯅꯦ ꯑꯩꯅ ꯋꯥꯔꯤꯁꯦ ꯐꯖꯅ ꯂꯤꯔꯦꯕꯀꯣ꯫ ꯀꯔꯤ ꯋꯥꯔꯤꯅꯣ ꯍꯥꯏꯁꯦ? ꯑꯩꯅ ꯉꯁꯥꯏꯒꯤ ꯇꯧꯔꯛꯄ ꯃꯆꯟꯅꯨꯄꯤ ꯀꯜꯂꯛꯄ ꯃꯌꯥꯝꯁꯦ꯫ ꯑꯗꯩꯗꯤ ꯇꯥꯃꯣꯒ ꯏꯇꯩꯃꯒꯗꯨꯅ ꯅꯨꯡꯁꯤꯃꯟꯈꯤꯗꯅꯅꯦ, ꯅꯨꯃꯤꯠ 3ꯅꯤꯁꯦ ꯕ꯭ꯂꯣꯀꯦꯠ ꯇꯧꯁꯟꯈꯤꯗꯅ ꯆꯨꯝꯃꯦ꯫ ꯃꯣꯏꯗꯨꯗ ꯄꯨꯂꯞ ꯂꯩꯔꯦ, ꯄꯨꯔꯥ ꯐ꯭ꯔꯤꯗ ꯊꯥ ꯊꯥꯔꯛꯑꯕꯅꯦ, ꯏꯃꯥ꯫ ꯑꯣ, ꯑꯣ, ꯑꯣ꯫ ꯑꯗꯨ ꯏꯃꯥ, ꯀꯩꯗꯧꯔꯒꯦ? ꯂꯨꯄꯥ 5000 ꯍꯥꯟ ꯄꯤꯔꯣ꯫ ꯖꯤꯔꯤꯒꯤ ꯏꯇꯩꯃꯒ ꯇꯥꯃꯣꯒꯗꯣ ꯄꯩꯁꯥ ꯍꯥꯟ ꯊꯥꯈꯤꯒꯦꯕ꯫ ꯍꯩꯃꯥ꯫ ꯃꯤꯅꯅꯦ ꯊꯥꯖꯟꯗꯕ ꯌꯥꯕ ꯅꯠꯇꯦꯕ꯫ ꯄꯤꯗ꯭ꯔꯗꯤꯀꯣ, ꯏꯆꯥꯒꯤꯗꯃꯛꯇꯕꯨ ꯏꯃꯥ ꯂꯩꯔꯤꯕꯁꯤꯗꯤ ꯄꯤꯅꯤ, ꯀꯩꯗꯧꯔꯒꯦ? ꯑꯗꯨꯅꯦꯕ꯫ ꯀꯩꯗꯧꯔꯒꯦ? ꯑꯗꯨ ꯏꯃꯥ꯫ ꯀꯩꯗꯧꯔꯒꯦ? ꯖꯤꯔꯤꯗꯨꯗꯁꯨꯅꯦ, ꯃꯆꯤꯟ ꯃꯅꯥꯎ ꯑꯅꯤꯗꯣ ꯀꯅꯥꯝꯇ ꯂꯩꯐꯝ ꯂꯩꯇꯕꯗꯨꯗꯅꯦ, ꯑꯩꯅꯅꯦ, ꯑꯩꯈꯣꯏꯒꯤ ꯍꯤꯡꯒꯣꯜꯁꯨ ꯆꯥꯎꯏ, ꯌꯨꯝꯁꯤꯗꯁꯨ ꯏꯃꯥ ꯏꯆꯥ ꯏꯊꯟꯇꯅꯤꯅꯅꯦ, ꯃꯆꯤꯟ ꯃꯅꯥꯎ ꯑꯅꯤꯗꯣ ꯑꯩꯅ ꯑꯩꯈꯣꯏꯗ ꯂꯩꯔꯨꯁꯦꯅ ꯄꯨꯔ ꯂꯥꯛꯑꯦꯕ, ꯏꯃꯥ꯫ ꯑꯗꯨꯗꯤ ꯑꯗꯣ ꯃꯣꯏ ꯑꯅꯤꯗꯣ ꯀꯧꯁꯜꯂꯛꯎꯔꯣ, ꯏꯃꯥ? ꯀꯧꯁꯜꯂꯛꯎꯅꯦ ꯃꯣꯏ ꯑꯅꯤꯗꯣ꯫ ꯀꯧꯁꯜꯂꯣ꯫ ꯏꯃꯥ, ꯑꯩ ꯀꯧꯁꯜꯂꯛꯀꯦꯀꯣ꯫ ꯑꯣ, ꯀꯧꯁꯜꯂꯣ, ꯀꯧꯁꯜꯂꯣ꯫ ꯃꯝꯇꯥꯖ! ꯃꯝꯇꯥꯖ! ꯁꯤꯗ ꯂꯥꯛꯑꯣ! ꯀꯩꯗꯧꯔꯒꯦ, ꯂꯥꯛꯑꯕꯣ? ꯀꯗꯥꯏꯅꯣꯅꯦ? ꯏꯁ, ꯁꯤꯗꯤ ꯃꯁꯛ ꯌꯥꯝ ꯐꯖꯩꯅ ꯁꯤꯗꯤ꯫ ꯏꯁ, ꯌꯦꯡꯉꯣ ꯃꯁꯤ ꯑꯉꯥꯡꯁꯤ, ꯌꯦꯡꯉꯣ ꯃꯁꯤ꯫ ꯑꯩꯒꯤ ꯏꯃꯧ ꯅꯨꯄꯤ ꯄꯨꯔꯛꯇꯦ ꯍꯥꯏꯕ ꯄꯣꯠꯅꯤ ꯁꯤꯕꯣ꯫ ꯃꯁꯦ ꯑꯩꯉꯣꯟꯗꯅꯦ ꯑꯣꯏꯗ ꯄꯥꯗ ꯋꯥ ꯌꯥꯝ ꯉꯥꯡꯉꯤꯀꯣ ꯅꯪ꯫ ꯅꯪ ꯋꯥ ꯌꯥꯝ ꯉꯥꯡꯉꯤ ꯍꯥꯏꯔꯤꯕꯁꯤꯅꯦ ꯅꯪ꯫ ꯏꯕꯦꯝꯃ, ꯐꯖꯈ꯭ꯔꯦꯗ ꯑꯩꯒꯤ ꯏꯃꯧ ꯅꯨꯄꯤꯁꯦ꯫ ꯐꯖꯩꯗꯀꯣ, ꯐꯖꯩꯗꯀꯣ꯫ ꯑꯁ, ꯂꯥꯛꯑꯣ, ꯂꯥꯛꯑꯣ, ꯂꯥꯛꯑꯣ꯫ ꯀꯩꯝꯇ ꯀꯨꯏꯔꯨꯅꯨ, ꯏꯃꯥ ꯂꯩꯔꯤꯕꯁꯤꯗꯤ꯫ ꯅꯠꯇꯦ꯫ ꯆꯪꯉꯣ, ꯆꯪꯉꯣ, ꯆꯪꯉꯣ꯫ ꯀꯩꯝꯇ ꯀꯨꯏꯔꯨꯅꯨꯀꯣ꯫ ꯍꯣ, ꯑꯗꯨꯅꯦ, ꯑꯗꯨꯅꯦ꯫ ꯏꯃꯥ! ꯀꯩꯗꯧꯔꯒꯦ? ꯀꯩꯅꯣ ꯏꯃꯥ ꯈꯜꯂꯤ ꯋꯥꯈꯜꯗꯨꯕꯣ? ꯀꯩꯗꯧꯔꯒꯦ ꯃꯤ? ꯃꯤ ꯃꯕꯨꯡꯁꯨ ꯌꯥꯎꯔꯤ ꯍꯥꯏ, ꯀꯩꯅꯣ? ꯀꯩꯅꯣ ꯍꯥꯏꯁꯤꯕꯣ? ꯍꯩꯃꯥ꯫ ꯏꯕꯦꯝꯃ, ꯍꯥꯏꯔꯤꯕꯁꯤꯕꯨ ꯆꯨꯝꯂꯕ꯭ꯔꯣ? ꯑꯆꯨꯝꯕꯅꯦ, ꯏꯃꯥ꯫ ꯑꯣ꯫ ꯀꯩꯅꯣ ꯑꯩꯈꯣꯏ ꯑꯗꯨꯗꯤ ꯃꯥꯁꯤꯅꯕꯣ? ꯃꯕꯨꯡꯗꯣ ꯑꯝꯇ ꯀꯧꯁꯜꯂꯨꯗꯅ ꯑꯗꯨꯗꯤ꯫ ꯃꯃꯧꯒꯤ ꯋꯥꯈꯜꯗ ꯂꯩꯅꯤ꯫ ꯑꯁ, ꯃꯁꯤ ꯍꯣꯏ, ꯏꯃꯥ, ꯑꯩ ꯉꯥꯡꯁꯤ꯫ ꯃꯔꯨꯞ ꯖꯀꯤꯔ! ꯖꯀꯤꯔ! ꯁꯣꯝꯗ ꯃꯌꯥꯝ ꯃꯔꯛꯇꯨꯗ ꯆꯪꯕ ꯍꯩꯅꯗ꯭ꯔꯦ, ꯁꯣꯝꯗ ꯍꯦꯛꯇ ꯀꯣꯏꯔ ꯂꯥꯛꯑꯣ꯫ ꯀꯩꯝꯇ ꯍꯪꯒꯣꯏꯒꯅꯨ꯫ ꯃꯔꯨꯞ, ꯀꯩꯝꯇ ꯀꯣꯏꯒꯅꯨ꯫ ꯃꯁꯤꯅꯤ ꯑꯩꯈꯣꯏꯒꯤ ꯌꯦꯜꯍꯧ ꯈꯨꯜ꯫ ꯃꯐꯝ ꯑꯁꯤꯗꯅꯦ ꯆꯤꯡꯃꯤ, ꯇꯝꯃꯤ, ꯃꯨꯁꯂꯤꯝ ꯏꯆꯤꯟ ꯏꯅꯥꯎ ꯄꯨꯝꯅꯃꯛ ꯈꯨꯟꯗꯥꯃꯤꯟꯅꯔꯤꯕꯅꯤ꯫ ꯌꯥꯝ ꯅꯨꯡꯁꯤ ꯆꯥꯟꯅꯅ ꯂꯩꯕ ꯑꯩꯈꯣꯏꯒꯤ ꯈꯨꯜꯅꯤ꯫ ꯁꯤꯅ ꯑꯩꯈꯣꯏꯒꯤ ꯃꯥꯅꯦ꯫ ꯀꯩꯝꯇ ꯍꯪꯒꯣꯏꯒꯅꯨ꯫ ꯌꯥꯔꯦ, ꯌꯥꯔꯦ, ꯌꯥꯔꯦ꯫ ꯏꯕꯨꯡꯉꯣ ꯍꯣꯏꯅ ꯀꯩ ꯂꯝꯗꯒꯤ? ꯏꯃꯥ ꯕꯕꯥꯗꯤ ꯂꯩꯔꯤꯕꯔꯥ? ꯏꯃꯥ ꯕꯕꯥ ꯑꯅꯤꯃꯛ ꯂꯩꯈꯤꯗ꯭ꯔꯦ꯫ ꯏꯃꯥ, ꯑꯩꯈꯣꯏꯒꯤ ꯍꯧꯔꯛꯄꯒꯤ ꯋꯥꯔꯤ ꯄꯨꯝꯅꯃꯛ ꯏꯃꯥꯗ ꯃꯌꯦꯛ ꯁꯦꯡꯅ ꯂꯤꯖꯒꯦ꯫ ꯂꯤꯌꯨ, ꯂꯤꯌꯨ꯫ ꯏꯆꯤꯜ ꯏꯄ꯭ꯋꯥꯅ ꯑꯉꯥꯡ ꯑꯣꯏꯔꯤꯉꯩ ꯕꯪꯒ꯭ꯂꯥꯗꯦꯁꯇꯒꯤ ꯂꯥꯛꯄꯅꯤ꯫ ꯏꯃꯥ ꯕꯕꯥꯅ ꯁꯤꯜꯆꯔꯗ ꯗꯨꯀꯥꯟ ꯃꯆꯥ ꯑꯃ ꯐꯝꯗꯨꯅ ꯍꯤꯡꯖꯕꯅꯤ꯫ ꯏꯃꯥ ꯕꯕꯥ ꯍꯤꯡꯂꯤꯉꯩ ꯏꯆꯤꯜ ꯏꯄ꯭ꯋꯥ ꯂꯥꯏꯔꯤꯛ ꯅꯤꯡꯊꯤꯅ ꯇꯝꯖꯔꯛꯏ꯫ ꯈꯪꯍꯧꯗꯅ ꯗꯨꯀꯥꯟ ꯃꯩ ꯆꯥꯛꯄꯗ ꯏꯃꯥ ꯕꯕꯥꯁꯨ ꯂꯩꯈꯤꯗ꯭ꯔꯦ꯫ ꯏꯃꯥ ꯕꯕꯥ ꯂꯩꯈꯤꯗ꯭ꯔꯕ ꯃꯇꯨꯡꯗ ꯏꯆꯤꯜ ꯏꯄ꯭ꯋꯥꯅ ꯍꯤꯡꯅꯅꯕ ꯎꯄꯥꯏ ꯊꯤꯕꯗ ꯅꯣꯡꯃꯅ ꯇ꯭ꯔꯦꯟ ꯁ꯭ꯇꯦꯁꯟꯗ, ꯅꯣꯡꯃꯅ ꯕꯁ ꯄꯥꯔꯀꯤꯡꯗ, ꯅꯣꯡꯃꯅ ꯏꯁꯇꯤꯟꯗ꯫ ꯏꯃꯥ, ꯑꯩꯒꯤ ꯏꯆꯜ ꯃꯝꯇꯥꯖꯅ ꯏꯁꯩ ꯁꯛꯇꯨꯅ, ꯖꯒꯣꯏ ꯁꯥꯗꯨꯅ, ꯃꯕꯨꯡ ꯑꯩꯅ ꯀꯧꯇꯥ ꯊꯤꯟꯗꯨꯅ, ꯃꯤꯉꯣꯟꯗꯒꯤ ꯁꯦꯟ ꯅꯤꯗꯨꯅ ꯍꯤꯡꯖꯕꯅꯦ, ꯏꯃꯥ꯫ ꯅꯣꯡꯃꯒꯤ ꯄꯩꯁꯥ ꯈꯖꯤꯛ ꯈꯖꯤꯛ ꯇꯨꯡꯁꯤꯟꯖꯔꯛꯄꯗꯨꯅ ꯕꯔꯥꯛ ꯇꯨꯔꯦꯜꯒꯤ ꯇꯣꯔꯕꯥꯟꯗ ꯍꯣꯇꯦꯜ ꯃꯆꯥ ꯑꯃ ꯐꯝꯗꯨꯅ ꯍꯤꯡꯖꯕꯅꯤ, ꯏꯃꯥ꯫ ꯃꯕꯨꯡ ꯑꯩꯅ ꯁꯦꯜ ꯄꯥꯏꯅꯤꯡꯕꯗꯒꯤ, ꯏꯅꯥꯛ ꯈꯨꯟꯕ ꯄꯥꯝꯕꯗꯒꯤ, ꯍꯣꯇꯦꯜꯗ ꯆꯥ ꯊꯛꯄ ꯂꯥꯛꯄ ꯕꯥꯕꯨ ꯑꯃꯗꯒꯤ ꯑꯩꯅ ꯄꯣꯀꯦꯠ ꯃꯥꯔ ꯇꯧꯔꯨꯔꯦ, ꯏꯃꯥ꯫ ꯃꯌꯥꯝ ꯆꯪꯗꯨꯅ ꯑꯩꯕꯨ ꯐꯨꯕꯤꯈꯤ꯫ ꯂꯥꯟꯖꯗꯕ ꯑꯩꯒꯤ ꯏꯆꯜ ꯃꯝꯇꯥꯖ ꯃꯌꯥꯝ ꯆꯪꯗꯨꯅ ꯕꯔꯥꯛ ꯇꯨꯔꯦꯜꯒꯤ ꯇꯣꯔꯕꯥꯟꯗ ꯊꯥꯗꯒꯅꯤ ꯍꯥꯏꯗꯨꯅ ꯇꯧꯔꯛꯄ ꯃꯇꯝꯗ ꯑꯩ ꯀꯟꯕ ꯉꯝꯈꯤꯗꯦ ꯏꯆꯟꯕꯨ꯫ ꯀꯟꯕꯤꯅꯕ ꯀꯅꯥꯁꯨ ꯂꯩꯇ꯭ꯔꯕ ꯃꯇꯝ ꯑꯗꯨꯗ ꯃꯔꯨꯞ ꯈꯥꯒꯦꯝꯕꯅ ꯏꯆꯜ ꯏꯄ꯭ꯋꯥꯕꯨ ꯀꯟꯕꯤꯔꯛꯈꯤꯕꯅꯤ, ꯏꯃꯥ꯫ ꯅꯨꯃꯤꯠꯇꯨꯗꯒꯤ ꯑꯩ ꯃꯩꯇꯩ ꯃꯆꯥꯒꯤ ꯊꯧꯅꯥ ꯂꯤꯡꯖꯦꯜ ꯄꯨꯝꯅꯃꯛ ꯈꯪꯖꯔꯦ꯫ ꯃꯤꯑꯣꯛ ꯃꯤꯆꯥꯟ ꯐꯕ, ꯉꯥꯛꯄꯤ ꯍꯩꯕ, ꯆꯪꯖꯔꯛꯄ ꯃꯤꯕꯨ ꯉꯥꯛꯄꯤꯕꯗꯣ, ꯏꯃꯥ, ꯑꯩ ꯅꯨꯃꯤꯠ ꯑꯗꯨꯗꯒꯤ ꯃꯩꯇꯩꯒꯤ ꯊꯧꯅꯥ ꯄꯨꯝꯅꯃꯛ ꯃꯌꯦꯛ ꯁꯦꯡꯅ ꯈꯪꯖꯔꯦ꯫ ꯏꯃꯥ, ꯏꯆꯜ ꯏꯄ꯭ꯋꯥꯒꯤ ꯆꯪꯖꯐꯝ ꯂꯩꯖꯗꯦ꯫ ꯆꯥꯟꯕꯤꯗꯨꯅ ꯃꯇꯝ ꯈꯔꯗꯪꯗꯤ ꯏꯆꯜ ꯏꯄ꯭ꯋꯥꯕꯨ ꯆꯪꯖꯐꯝ ꯄꯤꯅꯕꯤꯌꯨ, ꯏꯃꯥ꯫ ꯏꯕꯨꯡꯉꯣ, ꯏꯃꯥ ꯂꯩꯔꯤꯕꯁꯤꯗꯤ ꯏꯃꯥꯒꯤ ꯏꯐꯝꯗꯗꯤꯅꯦ, ꯖꯥꯠ ꯕꯤꯖꯥꯠ, ꯙꯔꯃ ꯀꯨꯆꯨꯒꯤ ꯈꯦꯠꯅꯕ ꯀꯔꯤꯁꯨ ꯂꯩꯇꯤꯌꯦ, ꯏꯕꯨꯡꯉꯣ꯫ ꯍꯧꯖꯤꯛꯇꯤꯅꯦ, ꯅꯆꯤꯟ ꯅꯄ꯭ꯋꯥꯒꯤꯗꯃꯛ ꯏꯃꯥ ꯂꯩꯔꯤꯌꯦ, ꯅꯈꯣꯏ ꯀꯔꯤꯝꯇ ꯈꯜꯂꯨꯅꯨꯀꯣ꯫ ꯏꯕꯨꯡꯉꯣ, ꯌꯦꯡꯉꯣꯏ, ꯅꯪꯒꯤ ꯅꯇꯥꯎꯁꯦ ꯄꯨꯔꯒꯅꯦ ꯌꯨꯝꯗ ꯍꯜꯂꯝꯃꯣ꯫ ꯑꯗꯨꯒꯅꯦ, ꯑꯩ ꯄ꯭ꯔꯙꯥꯟꯗꯣ ꯑꯃꯨꯛꯇ ꯋꯥꯔꯤ ꯁꯥꯟꯅꯔꯛꯈꯤꯒꯦ꯫ ꯍꯣꯏ, ꯏꯃꯥ꯫ ꯆꯣ, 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 ꯆꯣ꯫ ꯑꯩ ꯑꯗꯨꯗꯤ ꯑꯩ ꯃꯔꯨꯞꯁꯦ ꯄꯨꯔ ꯆꯪꯉꯝꯃꯒꯦꯀꯣ꯫ ꯃꯔꯨꯞ, ꯀꯩꯝꯇ ꯀꯨꯏꯒꯅꯨ꯫ ꯏꯃꯥ, ꯍꯥꯎ꯫ ꯃꯝꯇꯥꯖꯀ ꯂꯥꯛꯃꯤꯟꯅꯔꯣꯀꯣ꯫ ꯍꯣꯏ, ꯍꯣꯏ, ꯍꯣꯏ꯫ ꯆꯠꯁꯤ ꯂꯥꯎ, ꯌꯨꯝꯗ ꯆꯠꯁꯤ꯫ ꯆꯠꯂꯣ꯫ ꯏꯕꯨꯡꯉꯣ, ꯌꯨꯝꯗ ꯆꯠꯂꯨꯀꯣ꯫ ꯑꯩ ꯄ꯭ꯔꯙꯥꯟ ꯑꯃꯨꯛꯇ ꯎꯅꯔꯛꯈꯤꯒꯦꯀꯣ꯫ ꯏꯕꯦꯝꯃ, ꯑꯩꯈꯣꯏꯁꯨ ꯆꯠꯂꯝꯃ꯫ ꯍꯩꯃꯥ, ꯏꯁ, ꯁꯤꯗꯤ ꯃꯁꯛ ꯐꯖꯩꯅꯦ ꯁꯤꯗꯤ꯫ ꯑꯩ ꯀꯃꯥꯏꯅ ꯇꯧꯅꯤ ꯇꯧꯔꯤꯁꯤꯗꯤ? ꯏꯕꯦꯝꯃ, ꯏꯆꯥꯒꯤ ꯃꯤꯡꯕꯨ ꯀꯔꯤ ꯀꯧ? ꯀꯧꯒꯦ? ꯃꯝꯇꯥꯖ ꯀꯧꯋꯦ, ꯏꯃꯥ꯫ ꯑꯣ, ꯅꯠꯇꯦ, ꯅꯪꯕꯨ ꯑꯩꯒꯤ ꯏꯆꯥꯁꯤꯕꯨ ꯅꯨꯡꯁꯤꯕ꯭ꯔꯣ? ꯌꯥꯝ ꯅꯨꯡꯁꯤꯌꯦ, ꯏꯃꯥ꯫ ꯏꯁ, ꯑꯗꯨꯅꯤꯗꯅ, ꯏꯃꯧꯁꯤꯗꯤ ꯑꯩꯒꯤ ꯏꯃꯧ ꯑꯣꯏꯗꯅ ꯀꯅꯥꯒꯤ ꯃꯃꯧ ꯑꯣꯏꯔꯨꯗꯣꯏꯅꯣ? ꯂꯥꯎ, ꯂꯥꯎ, ꯆꯪꯉꯁꯤ, ꯂꯥꯎ, ꯂꯥꯎ, ꯂꯥꯎ꯫ ꯋꯥꯈꯜꯁꯤ ꯅꯨꯡꯉꯥꯏ ꯅꯨꯡꯉꯥꯏꯅ ꯂꯥꯛꯄꯁꯤ ꯌꯨꯝꯁꯤ ꯌꯧꯈꯤꯕ ꯈꯪꯍꯧꯗꯕꯩ ꯋꯥꯅꯤ꯫ ꯅꯨꯄꯤ ꯃꯁꯛ ꯐꯖꯕꯁꯦ ꯌꯨꯝ ꯄꯥꯟꯕ ꯅꯨꯡꯉꯥꯏꯈ꯭ꯔꯦ꯫ ꯅꯨꯄꯤꯁꯤ ꯃꯁꯛ ꯊꯤꯔꯕ ꯌꯨꯝ ꯁꯥꯕ ꯑꯣꯏꯅ ꯂꯣꯏꯁꯤꯟꯅꯤꯡꯗꯕꯩ ꯋꯥꯅꯤ꯫ ꯑꯩ ꯍꯟꯗꯛꯀꯤ ꯅꯨꯄꯤꯁꯤ ꯃꯁꯛ ꯐꯖꯕꯅꯤꯅꯕꯀꯣ, ꯄꯨꯕꯅꯤ ꯈꯪꯗꯦ, ꯂꯛꯄꯅꯤ ꯈꯪꯗꯦ, ꯀꯥꯔꯒꯁꯦ ꯄꯨꯂꯩꯗ ꯂꯩꯅꯤꯡꯉꯦꯃꯤ꯫ ꯃꯑꯣꯡ ꯑꯃꯅꯤ ꯍꯧꯖꯤꯛ ꯇꯧꯔꯤꯁꯦ꯫ ꯄꯨꯟꯁꯤꯁꯦ ꯄꯨꯔꯥ ꯑꯩꯁꯦ ꯁꯨꯝ ꯆꯥꯗ ꯇꯣꯛꯑꯗ꯭ꯔꯥ ꯈꯜꯂꯨꯔꯕꯅꯦꯕ꯫ ꯑꯩꯁꯦ ꯂꯥꯟꯖꯦꯟꯕꯝ ꯆꯨꯝꯕꯗꯒꯤ ꯑꯩꯁꯦ ꯅꯥꯇꯩ ꯆꯥꯔꯛꯄꯩ ꯋꯥꯅꯤꯗ ꯑꯩꯁꯦ꯫ ꯏꯁ, ꯄ꯭ꯔꯙꯥꯟ ꯂꯦꯞꯄꯗꯨꯕꯨ ꯀꯩꯅꯣ ꯑꯍꯨꯝꯂꯛ ꯇꯨꯕꯅꯦꯕꯅꯦ ꯑꯩꯁꯦ꯫ ꯑꯗꯩ ꯏꯃꯤꯡꯅꯒ ꯕꯥꯖꯤꯅ ꯃꯟꯇ꯭ꯔꯤꯅ ꯀꯧꯁꯟꯕꯤꯔꯝꯃꯦ, ꯄ꯭ꯔꯙꯥꯟꯗꯐꯥꯎ ꯐꯦꯜ ꯑꯣꯏꯔꯦ꯫ ꯑꯗꯨꯗꯤ ꯑꯩꯁꯨ ꯆꯥꯛꯄꯅ ꯃꯤꯌꯥꯝꯅ ꯂꯛꯅꯔꯦꯕ ꯑꯩꯁꯦ ꯄ꯭ꯔꯙꯥꯟ ꯃꯟꯇ꯭ꯔꯤ, ꯄ꯭ꯔꯙꯥꯟ ꯃꯟꯇ꯭ꯔꯤꯅ꯫ ꯑꯩ ꯈꯥꯡꯕ ꯉꯝꯃꯛꯇ꯭ꯔꯦ꯫ ꯑꯗ ꯄ꯭ꯔꯙꯥꯟ ꯑꯍꯨꯝꯂꯛ ꯐꯦꯜ ꯑꯣꯏꯔꯛꯄꯗꯨꯗꯤ ꯎꯄꯥꯏꯁꯤ ꯂꯩꯇꯗꯅ ꯑꯃꯗ ꯊꯣꯛꯏ ꯄꯩꯁꯥ ꯊꯧꯔꯛ, ꯑꯃꯗ ꯊꯣꯛꯏ ꯄꯩꯁꯥ ꯊꯧꯔꯛ꯫ ꯈꯥꯡꯕ ꯉꯝꯗ꯭ꯔꯦ꯫ ꯑꯩ ꯆꯤꯡꯗ ꯂꯣꯠꯄꯅꯤꯗ ꯑꯩꯅ꯫ ꯆꯤꯡꯗ ꯂꯣꯠꯄꯗꯨꯗꯗꯤ ꯈꯨꯂꯥꯛꯄ ꯃꯁꯛ ꯐꯖꯕ, ꯃꯕꯨꯛ ꯐꯕ ꯑꯩꯈꯣꯏ ꯏꯀꯨꯕꯣꯛꯇꯨ ꯊꯦꯡꯅꯔꯦ꯫ ꯑꯩ ꯊꯛ ꯎꯅꯕꯗ ꯅꯨꯄꯥ ꯃꯆꯥ ꯅꯪꯕꯨ ꯅꯨꯡꯁꯤꯈ꯭ꯔꯦꯗꯀꯣ, ꯁꯣꯁꯦꯜ ꯋꯥꯔꯛ ꯇꯧꯕ ꯃꯤꯁꯨ ꯃꯥꯜꯂꯦ꯫ ꯊꯕꯛ ꯇꯧꯖꯈꯤꯕꯁꯤ ꯂꯦꯝꯅ ꯃꯥꯡꯄꯣꯠꯇꯦꯀꯣ꯫ ꯑꯩꯅ ꯃꯌꯥꯝꯒꯤ ꯄ꯭ꯔꯙꯥꯟꯒꯤ ꯇꯧꯈꯤꯕꯁꯦ ꯔꯥꯁꯤꯗꯗꯤ ꯌꯥꯎꯔꯝꯖꯥꯠꯅꯦꯕ꯫ ꯑꯗꯩꯗꯤ ꯃꯥꯅ ꯀꯔꯤ ꯅꯃꯤꯡ ꯀꯧꯒꯦꯅ ꯍꯥꯏꯕꯗ ꯃꯟꯇ꯭ꯔꯤ ꯀꯧꯏ ꯍꯥꯏꯔꯨꯔꯦ꯫ ꯑꯩꯅ ꯃꯟꯇ꯭ꯔꯤ ꯀꯧꯁꯤ ꯕꯥꯖꯤꯗ ꯅꯍꯥꯟꯈꯩ ꯁꯥꯎꯅꯤꯡꯉꯝꯃꯤꯀꯣ꯫ ꯆꯤꯡ ꯌꯧꯔꯀꯥꯟꯗꯗꯤ ꯃꯟꯇ꯭ꯔꯤ ꯀꯧꯋꯦ ꯍꯥꯏꯗꯤ, ꯏꯁ, ꯃꯟꯇ꯭ꯔꯤ ꯀꯧꯁꯦ ꯂꯦꯝꯅ ꯃꯥꯡ ꯌꯥꯄꯣꯠꯇꯦ꯫ ꯏꯁ, ꯏꯆꯥꯁꯦ ꯆꯥꯅꯤꯡꯕ ꯆꯥꯎ, ꯊꯛꯅꯤꯡꯕ ꯊꯛꯍꯜꯂꯔꯦ꯫ ꯃꯆꯥꯅꯨꯄꯤꯗꯨꯅ ꯃꯔꯣꯟ ꯑꯃ ꯃꯟꯇ꯭ꯔꯤꯗ ꯂꯩꯅꯦ ꯋꯥꯁꯛꯄ ꯑꯣꯏꯔꯝꯕꯩ ꯋꯥꯅꯤ꯫ ꯑꯔꯩꯗꯗꯤ ꯑꯩꯉꯣꯟꯗ ꯍꯦꯛꯇ ꯍꯧꯖꯤꯜꯂꯛꯄꯅꯦꯕ꯫ ꯑꯩꯅ ꯃꯁꯛ ꯐꯖꯕꯅ ꯍꯧꯖꯤꯜꯂꯛꯑꯗꯤ ꯂꯦꯝ ꯃꯥꯡꯍꯟ ꯌꯥꯗꯦꯅ ꯑꯗꯨꯝ ꯑꯩꯅ ꯂꯨꯍꯣꯡꯊꯣꯛꯄꯅꯤꯗꯅ꯫ ꯑꯗꯩ ꯃꯥ ꯍꯦꯛ ꯊꯣꯛꯂꯛꯄꯗꯩꯗꯤ ꯃꯥꯅ ꯆꯟꯗꯣꯟ ꯃꯆꯦꯠ ꯑꯃ ꯊꯦꯟꯖꯜꯂ ꯚꯣꯠ ꯈꯣꯝꯗꯩꯗꯤ ꯑꯩ ꯑꯗꯨꯝ ꯀꯥꯔꯦ꯫ ꯃꯔꯣꯟꯗꯨ ꯈꯣꯏꯊꯛ ꯈꯣꯏꯊꯛ, "ꯚꯣꯠ ꯊꯥꯊꯕꯤꯌꯣ, ꯚꯣꯠ ꯊꯥꯊꯕꯤꯌꯣ" ꯍꯥꯏꯕꯗ꯫ ꯅꯨꯡꯁꯤꯗ꯭ꯔꯦ ꯌꯦꯡꯉꯨꯁꯦ꯫ ꯆꯤꯡꯗꯒꯤ ꯂꯥꯛꯑꯒ ꯃꯥꯅ ꯃꯩꯇꯩꯒꯤ ꯐꯤꯖꯣꯜ ꯁꯦꯠꯂꯒ ꯚꯣꯠ ꯂꯦꯞꯄ ꯈꯣꯝꯃꯤꯁꯤꯕꯨ ꯊꯥꯗꯗꯗꯤ ꯀꯩꯅꯣ, ꯄꯪꯊꯥ ꯊꯥꯗꯔꯛꯄꯅꯤꯅ꯫ ꯍꯥꯟꯅ ꯑꯩꯉꯣꯟꯗꯒꯤ 600 ꯍꯦꯜꯂ ꯀꯥꯔꯝꯕꯗꯣ ꯑꯩꯅ ꯀꯨꯝꯁꯤ 3000 ꯍꯦꯜꯂ ꯀꯥꯕꯅꯤꯅ꯫ ꯑꯩ ꯃꯑꯣꯡ ꯑꯃꯅꯦꯕ, ꯑꯩ ꯗꯥꯎꯁꯤ ꯃꯑꯣꯡ ꯀꯥꯈꯠꯂꯛꯏꯅꯦꯕ꯫ ꯑꯗꯨꯒꯗꯤ ꯊꯦꯡꯅ ꯌꯨꯝ ꯄꯥꯜꯂꯔꯃꯤꯅ ꯏꯆꯥ ꯌꯥꯎꯔꯣꯏꯗ꯭ꯔꯥ ꯅꯣꯡ ꯄꯥꯈꯠꯂꯨꯔꯦ꯫ ꯚꯣꯠ ꯀꯥꯔ ꯃꯇꯨꯡꯗꯗꯤ ꯂꯩꯕꯥꯛꯀꯤ ꯁꯦꯕꯥ ꯃꯌꯥꯝꯁꯦ ꯊꯣꯛ ꯊꯣꯛ ꯊꯣꯛꯀ ꯗꯥꯛꯇꯔ ꯆꯠ ꯂꯩꯃꯤꯅ꯫ ꯗꯥꯛꯇꯔ ꯐꯔ ꯐꯔ ꯎꯅꯕꯗꯩꯗꯤ ꯍꯧꯖꯤꯛ ꯏꯆꯥ ꯌꯥꯎꯗꯣꯔꯦ꯫ ꯏꯆꯥ ꯌꯥꯎꯗꯣꯔꯀꯥꯟꯗ ꯋꯥꯈꯜꯁꯦ ꯄꯪꯅꯨꯡꯗ ꯅꯨꯡꯉꯥꯏꯈꯠꯂꯛꯄꯅꯦꯕ꯫ ꯑꯁ, ꯏꯆꯥꯁꯤꯁꯨ ꯅꯨꯄꯥ ꯑꯣꯏꯗꯧ ꯃꯥꯜꯂꯤꯅꯤꯅꯦ꯫ ꯗꯥꯛꯇꯔꯗ ꯌꯦꯡꯕꯤꯌꯨ ꯍꯥꯏꯁꯨ ꯌꯥꯔꯛꯇ꯭ꯔꯦ, ꯏꯁꯥꯅ ꯌꯦꯡꯖꯔꯦ꯫ ꯑꯜꯇ꯭ꯔꯥꯁꯥꯎꯟꯗ ꯅꯨꯄꯥ ꯅꯨꯄꯤ ꯈꯣꯡꯗꯣꯛꯄ ꯌꯥꯗꯦ ꯍꯥꯏꯔꯒ, "ꯑꯦ, ꯑꯗꯨꯗꯤ ꯃꯩꯇꯩ ꯏꯄꯥ ꯏꯄꯨꯒꯤ ꯌꯦꯡꯉꯒꯦꯅ" ꯌꯦꯡꯕ ꯃꯇꯝꯗ ꯍꯧꯖꯤꯛ ꯑꯩꯒꯤ ꯅꯨꯄꯤꯁꯦ ꯃꯈꯣꯡꯁꯦ ꯌꯦꯠꯁꯦ ꯆꯤꯡꯉꯦꯕ꯫ ꯑꯗꯨꯅ ꯏꯆꯥ ꯅꯨꯄꯥꯅꯦꯕ ꯈꯪꯉꯦꯕ꯫ ꯑꯗꯣ ꯃꯤ ꯈ꯭ꯋꯥꯏꯒ ꯑꯩꯒ ꯃꯥꯟꯅꯗꯦ ꯍꯧꯖꯤꯛꯁꯦ꯫ ꯑꯩꯗꯤꯅꯦ ꯍꯧꯖꯤꯛꯁꯦ, ꯃꯥ ꯍꯧꯖꯤꯛ ꯃꯃꯥꯒꯤ ꯄꯨꯛꯅꯨꯡꯗ ꯂꯩꯔꯤꯉꯩꯗ ꯑꯩꯗꯤ ABC ꯇꯝꯕꯤꯕ ꯂꯣꯏꯔꯦ꯫ ꯔꯥꯏꯝꯗ ꯊꯤꯕ ꯐꯖꯅ ꯍꯩꯔꯖꯥꯠꯅꯤ꯫ ꯂꯣꯏ ꯍꯩꯔꯦ꯫ ꯀꯥꯏ ꯆꯠꯈ꯭ꯔꯖꯥꯠꯅꯣ ꯑꯩ ꯅꯨꯄꯤꯗꯨꯕꯣ? ꯃꯥ ꯎꯗꯗꯤ ꯂꯩ ꯉꯝꯗꯦꯅꯦ ꯑꯩꯕꯣ꯫ ꯀꯩꯅꯣ ꯌꯨꯝꯗ ꯂꯩꯔꯝꯗꯦ ꯁꯤꯗ ꯀꯔꯤꯒꯤꯅꯣ ꯁꯤꯗꯤ? ꯀꯔꯤꯒꯤꯅꯣ? ꯀꯔꯤꯒꯤꯅꯣ ꯁꯤꯗꯤ? ꯑꯩ! ꯀꯩꯅꯣ ꯁꯤꯗꯤ? ꯄ꯭ꯔꯙꯥꯟ ꯃꯟꯇ꯭ꯔꯤ, ꯅꯪ ꯂꯥꯛꯄ ꯀꯌꯥꯝ ꯀꯨꯏꯕ꯭ꯔꯣ? ꯅꯪꯕꯨꯅꯤꯅꯦ ꯑꯩꯅ ꯍꯪꯕꯁꯦ, ꯅꯪ ꯂꯥꯛꯄ ꯀꯌꯥꯝ ꯀꯨꯏꯕ꯭ꯔꯣ? ꯑꯩꯕꯨꯔꯣ? ꯌꯨꯝ ꯁꯪꯒꯥꯕ ꯑꯃꯒꯤ ꯆꯥꯛ ꯆꯥꯅꯕ ꯆꯠꯂꯨꯕꯅꯦ꯫ ꯁꯪꯒꯥꯕ ꯆꯠꯂꯨꯏꯕ? ꯍꯣꯏ꯫ ꯅꯕꯨꯛ ꯑꯗꯨꯝ ꯊꯜ ꯂꯩꯔꯀꯥꯟ ꯅꯪ ꯀꯔꯤ ꯆꯥꯅꯤꯡꯉꯤ? ꯑꯩꯅ ꯆꯥꯅꯤꯡꯗꯨꯅ ꯆꯠꯄ ꯅꯠꯇꯤꯌꯦ, ꯅꯪꯒꯤ ꯚꯣꯠꯀꯤ ꯈꯜꯂꯒ ꯆꯠꯂꯨꯕꯅꯦ꯫ ꯑꯣ, ꯅꯪꯅ ꯆꯥꯅꯤꯡꯕꯒꯤ ꯅꯠꯇꯕ, ꯑꯩꯒꯤ ꯚꯣꯠ ꯈꯜꯂ ꯆꯠꯄ? ꯃꯥꯅꯦ꯫ ꯄ꯭ꯔꯤꯊꯤꯕꯤꯗ ꯑꯩ ꯈꯟꯕꯁꯤ ꯁꯤꯗ ꯑꯣꯟꯂꯤ ꯍꯤꯝ ꯍꯥꯏꯔꯦ꯫ ꯂꯣꯏꯔꯦ, ꯅꯨꯡꯉꯥꯏꯔꯦ, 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 ꯅꯨꯡꯉꯥꯏꯔꯦ꯫ ꯍꯦ, ꯅꯪꯅꯦ, ꯅꯪꯅꯦ, ꯍꯧꯖꯤꯛꯇꯤ ꯄꯪꯆꯠ ꯆꯠꯊꯣꯛꯄ ꯌꯥꯗ꯭ꯔꯦ꯫ ꯍꯣꯏ꯫ ꯅꯪꯅ ꯑꯃꯨꯛꯇꯪ ꯇꯨꯕꯗ ꯑꯩ ꯑꯁꯥ ꯃꯌꯥꯝꯁꯦ ꯂꯣꯏ ꯀꯥꯏꯔꯦ꯫ ꯅꯪ ꯇꯨꯕ ꯌꯥꯗꯦꯀꯣ꯫ ꯍꯣꯏ꯫ ꯑꯗꯨꯅꯅꯦ, ꯅꯪ ꯑꯩꯅ ꯍꯥꯏꯕ ꯊꯕꯛꯁꯤꯡꯗꯣ ꯂꯣꯏ ꯂꯣꯏꯔꯕ꯭ꯔꯥ? ꯀꯔꯤꯔꯥ? ABC ꯄꯥꯊꯣꯛꯄ꯭ꯔꯥ? A four apple ꯑꯗꯨ ꯄꯥꯔꯕ꯭ꯔꯥ? ꯄꯥꯔꯦ꯫ ꯄꯥꯔꯦ? ꯄꯥꯒꯗꯕꯅꯤꯀꯣ꯫ ꯍꯣꯏ꯫ ꯅꯪꯅ ꯄꯥꯕ ꯍꯦꯛ ꯂꯦꯞꯄꯗ ꯑꯉꯥꯡ ꯃꯅꯨꯡꯗ ꯐꯥꯔꯣꯏꯗꯣꯔꯤꯕꯅꯦꯕꯀꯣ꯫ ꯀꯔꯤꯅꯣ ꯍꯥꯏꯔꯤꯁꯤꯕꯣ? ꯀꯩꯅꯣ ꯍꯥꯏꯁꯦ? ꯑꯉꯥꯡꯅ ꯀꯔꯝꯅ ꯐꯥꯒꯦꯔꯣ? ꯑꯩ ꯃꯃꯥꯅ ꯆꯥꯔꯤꯁꯦ ꯃꯆꯥꯅ ꯌꯧꯔꯤꯕꯅꯤꯅꯦ꯫ ꯑꯣ꯫ ꯃꯃꯥꯅ ꯋꯥꯔꯗꯤ ꯃꯆꯥ ꯋꯥꯔꯦ꯫ ꯑꯣ꯫ ꯃꯃꯥꯅ ꯍꯩꯔꯗꯤ ꯃꯆꯥꯁꯨ ꯍꯩꯔꯦ꯫ ꯃꯃꯥ ꯃꯆꯥ ꯃꯔꯤ ꯂꯩꯅꯈ꯭ꯔ ꯄꯣꯠꯅꯤꯅꯦꯍꯦ꯫ ꯑꯣ꯫ ꯅꯪ ꯈꯪꯗꯕ ꯇꯧꯅꯨꯅꯦꯍꯦ꯫ ꯃꯩꯇꯩ ꯑꯩꯈꯣꯏ ꯐꯤꯂꯣꯁꯣꯐꯤꯁꯤ ꯋꯥꯡꯈ꯭ꯔꯖꯥꯠꯅꯤꯅꯦ ꯑꯩꯈꯣꯏꯗꯤꯅꯦ꯫ ꯃꯍꯥꯚꯥꯔꯠꯀꯤ ꯋꯥꯔꯤꯗ ꯅꯪ ꯇꯥꯔꯝ ꯅꯠꯇ꯭ꯔꯣ? ꯋꯥꯔꯤꯗꯤ ꯇꯥꯔꯦ꯫ ꯃꯍꯥꯚꯥꯔꯠꯇ ꯍꯥꯏꯗꯣ꯫ ꯃꯍꯥꯚꯥꯔꯠꯇ ꯑꯚꯤꯃꯟꯌꯨꯅ ꯑꯉꯥꯡ ꯑꯃ ꯌꯥꯎꯕ꯭ꯔꯥ? ꯌꯥꯎꯏ꯫ ꯑꯚꯤꯃꯟꯌꯨꯗꯣ ꯑꯥꯔꯖꯨꯟꯅ ꯑꯚꯤꯃꯟꯌꯨꯕꯨ ꯑꯣꯏꯕ ꯃꯃꯥꯗꯨꯗ ꯅꯨꯡꯗꯥꯡꯁꯤꯗ ꯍꯥꯏꯕꯅꯦꯕ꯫ ꯆꯀ꯭ꯔꯕ꯭ꯌꯨꯍ ꯇꯝꯃꯨꯔꯦ, ꯆꯀ꯭ꯔꯕ꯭ꯌꯨꯍ ꯆꯪꯕꯩ ꯇꯝꯃꯨꯔꯦ ꯍꯥꯏꯕꯅꯦꯕ꯫ ꯅꯠꯇ꯭ꯔꯥ? ꯃꯥꯅ ꯆꯀ꯭ꯔꯕ꯭ꯌꯨꯍ ꯆꯪꯕꯒꯤ ꯋꯥꯔꯤꯁꯤ ꯑꯥꯔꯖꯨꯟꯅ ꯃꯥꯏ ꯅꯨꯄꯤꯗ ꯇꯝꯕꯤꯕ ꯅꯠꯇ꯭ꯔꯥ? ꯃꯥꯅꯦ꯫ ꯑꯩ ꯃꯥꯏ ꯃꯆꯥ ꯑꯚꯤꯃꯟꯌꯨꯗꯨ ꯄꯣꯛꯂꯛꯑꯀꯥꯟꯗ ꯃꯥ ꯃꯍꯥꯚꯥꯔꯠꯇ ꯕ꯭ꯌꯨꯍ ꯆꯪꯈꯥꯏꯔꯤꯗꯨ ꯃꯥ ꯅꯠꯇ꯭ꯔꯥ? ꯑꯗꯣ ꯃꯃꯥ ꯅꯣꯏꯅ ꯅꯦꯒ꯭ꯂꯦꯛ ꯑꯣꯏꯕꯁꯤ ꯑꯣꯏꯒꯅꯣꯕ꯫ ꯃꯃꯥꯗꯨꯅ ꯉꯥꯛꯇꯪ ꯇꯨꯝꯃꯝꯗ꯭ꯔꯒꯗꯤ ꯃꯥ ꯌꯥꯡꯈꯥꯏꯔ ꯊꯣꯛꯂꯛꯄꯁꯨ ꯉꯝꯒꯗꯕꯅꯦꯕ꯫ ꯑꯗꯨꯅ ꯉꯁꯥꯏ ꯑꯩꯅ ꯋꯥꯔꯤ ꯂꯤꯔꯛꯄ ꯃꯇꯝꯗ ꯅꯪ ꯎꯏꯒꯅꯣꯕ, ꯑꯉꯥꯡ ꯃꯥꯡꯒꯅꯦꯕ꯫ ꯍꯣꯏ, ꯍꯣꯏ, ꯍꯣꯏ꯫ ꯑꯩ ꯍꯥꯏꯁꯦ ꯈꯪꯕ꯭ꯔꯥ? ꯈꯪꯉꯦ, ꯈꯪꯉꯦ꯫ ꯑꯦ, ꯑꯗꯨꯗꯤ ꯉꯥꯏꯈꯣ, ꯑꯩꯅ ꯍꯥꯏꯔꯤꯁꯤ ꯄꯥꯝꯃꯤꯁꯦ꯫ ꯏꯆꯥꯁꯦ ꯑꯩꯈꯣꯏꯗꯤ ꯆꯍꯤ ꯑꯩ ꯌꯥꯝꯃꯕꯅꯤꯅꯀꯣ꯫ ꯆꯍꯤ ꯌꯥꯝꯃꯕꯅꯤꯅ ꯏꯆꯥꯁꯦ ꯈꯔ ꯊꯨꯅ ꯍꯩꯕ ꯁꯤꯡꯕ ꯄꯥꯝꯃꯤ꯫ ꯑꯗꯨꯅ ꯑꯉꯥꯡꯁꯦ ꯍꯌꯦꯡ ꯄꯣꯛꯂꯛꯄ ꯃꯇꯝꯗ ꯑꯉꯥꯡ, ꯑꯉꯥꯡ ꯍꯥꯏꯅ ꯀꯞꯄ ꯃꯇꯝ ꯂꯩꯇꯦ꯫ ꯑꯩꯗꯤ ꯊꯣꯛꯂꯛꯄꯗ ꯕꯥ, ꯕꯥ, ꯕ꯭ꯂꯦꯛ CM ꯊꯣꯛꯍꯜꯂꯛꯀꯗꯕꯅꯤ꯫ ꯈꯪꯉꯦꯀꯣ? ꯑꯩ ꯑꯝꯇ ꯆꯪꯖꯔꯛꯀꯦ꯫ ꯑꯦ, ꯈꯣꯏꯔꯦ, ꯆꯪꯉꯣ ꯂꯥꯛꯑꯣ꯫ ꯆꯪꯉꯣ, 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 ꯆꯪꯉꯣ꯫ ꯌꯥꯔꯦ, ꯑꯩ ꯁ꯭ꯋꯥꯏꯗ ꯁꯨꯝ ꯂꯦꯞꯆꯔꯒꯦ꯫ ꯆꯪꯉꯣ, ꯆꯪꯉꯣ, ꯆꯪꯉꯣ꯫ ꯍꯥꯏ, ꯃꯥ ꯐꯝꯗ꯭ꯔꯁꯨ ꯅꯪꯗꯤ ꯐꯝꯃꯨ꯫ ꯒ꯭ꯌꯥꯟ ꯇꯥꯅ꯫ ꯋꯥꯔꯤ ꯁꯥ, ꯋꯥꯔꯤ ꯁꯥ, ꯋꯥꯔꯤ ꯁꯥ꯫ ꯏꯇꯩꯃꯁꯨ ꯂꯩꯕꯤꯔꯝꯕ ꯌꯥꯝ ꯅꯨꯡꯉꯥꯏꯔꯦ꯫ ꯂꯩ, ꯂꯩ, ꯂꯩ꯫ ꯀꯩ ꯇꯧꯗꯧ ꯂꯩꯔꯦ ꯍꯥꯏꯔꯣ꯫ ꯔꯥꯙꯥ꯫ ꯀꯩꯗꯧꯔꯦ? ꯏꯂꯦꯛꯇꯣꯔꯦꯜ ꯔꯣꯜꯁꯤꯗꯩꯗ ꯌꯨꯝꯅꯥꯛ ꯁꯥꯒꯩ ꯃꯁꯛ ꯈꯪꯗꯕ, ꯃꯤ ꯃꯁꯛ ꯈꯪꯗꯕ ꯃꯌꯥꯝ ꯑꯃ ꯍꯥꯞꯆꯤꯜꯂꯝꯃꯤꯁꯤ ꯀꯃꯥꯏꯅ ꯇꯧꯔꯤ? ꯅꯠꯇꯦ, ꯃꯤ ꯒꯣꯔꯃꯦꯟꯅ ꯌꯥꯗ꯭ꯔꯥ ꯑꯗꯨꯝ ꯄꯤꯔꯛꯑ ꯑꯗꯨꯕꯨ ꯅꯣꯏ ꯊꯤꯒꯠꯂꯤꯁꯤꯕꯨ ꯇꯣꯂꯣꯞ ꯆꯥꯕ? ꯅꯠꯇꯦ, ꯃꯁꯤꯗꯤ ꯑꯩꯈꯣꯏꯒꯤ ꯌꯦꯜꯍꯧ ꯈꯨꯜ ꯑꯁꯤ ꯃꯁꯛ ꯊꯤꯍꯟꯅꯕꯒꯤ ꯃꯁꯛꯅꯤ꯫ ꯀꯩꯗꯧꯕꯩ ꯊꯤꯔꯨꯗꯒꯦ? ꯍꯥ? ꯑꯩꯈꯣꯏꯗꯤ ꯚꯣꯠ ꯀꯥꯅꯕ ꯇꯧꯔꯤꯕꯅꯤꯗꯣ꯫ ꯚꯣꯠ ꯀꯥꯅꯕꯒꯤ ꯋꯥꯈꯜ ꯈꯜꯂꯤꯉꯩꯗ ꯇꯨꯡꯒꯤ ꯋꯥꯈꯜꯁꯨ ꯈꯔ ꯈꯟꯕꯤ ꯐꯩꯗ꯫ ꯇꯨꯡꯒꯤ ꯋꯥꯈꯜ ꯈꯟꯕ ꯗꯔꯀꯥꯔ ꯂꯩꯇꯦ꯫ ꯍꯧꯖꯤꯛ ꯍꯧꯖꯤꯛ ꯍꯤꯡꯉ ꯂꯣꯏꯔꯦ꯫ ꯍꯧꯖꯤꯛ ꯍꯤꯡꯗ꯭ꯔꯗꯤ ꯍꯌꯦꯡꯋꯥꯏ ꯍꯤꯡ ꯌꯥꯕ꯭ꯔꯣ? ꯅꯠꯇꯦ, ꯁꯤꯗꯩꯗ ꯀꯔꯤ ꯍꯥꯏꯕ? ꯏꯅꯦ ꯂꯩꯃꯒꯤ ꯌꯨꯝꯗ ꯂꯩꯕ ꯈꯣꯏꯔꯦꯟ, ꯃꯆꯟꯅꯨꯄꯤ ꯃꯝꯇꯥꯖ, ꯁꯤꯗ ꯍꯥꯞꯆꯤꯜꯂꯝꯃꯤꯁꯤ ꯀꯃꯥꯏꯅ ꯇꯧꯔꯤꯅꯣ? ꯃꯝꯇꯥꯖ ꯑꯩꯅ ꯍꯥꯞꯄꯤꯅꯤ ꯀꯩꯅꯣ꯫ ꯑꯩꯉꯣꯟꯗ ꯚꯣꯠ ꯊꯥꯗꯗꯣꯏ ꯅꯨꯄꯤꯅꯤꯅꯦ꯫ ꯚꯣꯠꯀꯤꯗ ꯁꯨꯝ ꯈꯜꯂꯤꯁꯤ ꯀꯃꯥꯏꯅ ꯇꯧꯔꯤꯅꯣ? ꯚꯣꯠꯀꯤ ꯈꯟꯗ꯭ꯔꯗꯤ ꯑꯩꯈꯣꯏ ꯀꯥꯔꯅꯨ ꯍꯥꯏꯔꯣ? ꯑꯗꯨ ꯃꯣꯏꯁꯨ ꯌꯨꯝꯅꯥꯛ ꯁꯥꯒꯩ ꯂꯩꯕ꯭ꯔꯥꯕ ꯁꯤꯗ? ꯌꯨꯝꯅꯥꯛ ꯁꯥꯒꯩ ꯂꯩꯇ꯭ꯔꯁꯨ ꯃꯣꯏ ꯏꯃꯨꯡꯗꯨꯅ ꯂꯩꯔꯦ, ꯃꯣꯏꯅ ꯄꯤꯔꯦꯅ ꯍꯥꯏꯔꯦ, ꯂꯣꯏꯔꯦ꯫ ꯏꯅꯦ ꯂꯩꯃꯒꯤ ꯌꯨꯝꯅꯥꯛꯀ ꯍꯥꯞꯆꯤꯟꯗꯅ? ꯏꯅꯦ ꯂꯩꯃ ꯌꯨꯝꯅꯥꯛ ꯍꯥꯏꯔꯦ, ꯅꯨꯄꯤ ꯃꯆꯥꯁꯦ ꯑꯩ ꯃꯥꯗꯤ ꯃꯆꯥꯅꯨꯄꯤꯅ ꯍꯥꯞꯄꯤꯌꯣ, ꯑꯩꯅ ꯌꯥꯔꯣꯏ꯫ ꯅꯆꯥꯅꯨꯄꯤ ꯄꯣꯛꯏ ꯄꯣꯛꯇꯦ ꯁꯤ ꯃꯌꯥꯝꯅ ꯈꯪꯅꯈ꯭ꯔ ꯄꯣꯠꯅꯤ꯫ ꯑꯗꯨꯅ ꯅꯆꯥꯅꯨꯄꯥ ꯑꯃꯁꯨ ꯂꯩ, ꯃꯥꯏ ꯅꯨꯄꯤ ꯑꯣꯏꯍꯜꯂꯣ, ꯃꯣꯏ ꯅꯃꯧꯅꯦꯅ ꯍꯥꯞꯄꯣꯅ ꯍꯥꯞꯍꯜꯂꯤꯕꯅꯦ꯫ ꯍꯦꯔꯥ, ꯃꯗꯨ ꯌꯥꯝ ꯐꯠꯇꯕ ꯊꯕꯛꯅꯤꯗ꯫ ꯂꯨꯍꯣꯡꯒꯦ, ꯂꯨꯍꯣꯡꯒꯦ, ꯂꯨꯍꯣꯡꯉꯣꯏ ꯇꯣꯛꯑꯣ, ꯂꯨꯍꯣꯡꯗꯦꯁꯦ ꯒꯣꯔꯃꯦꯟꯅ ꯈꯪꯄꯣꯠꯇꯦ, ꯑꯗꯨꯝ ꯂꯩꯔꯣ꯫ ꯖꯥꯀꯤꯔ ꯃꯤꯁꯛꯁꯦ, ꯑꯩ ꯃꯥꯁꯤ ꯌꯥꯝ ꯆꯤꯡꯅꯕ ꯃꯤꯁꯛ ꯑꯃꯅꯤ꯫ ꯖꯥꯀꯤꯔꯗꯤ ꯃꯤ ꯑꯣꯏꯗꯣꯏ ꯅꯨꯄꯥꯅꯤ ꯀꯩꯅꯣꯅꯦ, ꯑꯁꯣꯝꯗ ꯂꯧ ꯂꯩꯈ꯭ꯔꯦ ꯄꯥꯎ ꯇꯥꯔꯦ ꯑꯩꯈꯣꯏꯗꯤ꯫ ꯍꯣꯏꯅꯦ, ꯉꯔꯥꯡ ꯅꯍꯥꯟꯗ ꯀꯨꯏꯗ꯭ꯔꯤ ꯂꯥꯛꯄ, ꯑꯗ ꯑꯁꯣꯝ ꯅꯥꯀꯟꯗ ꯇꯨꯔꯦꯟ ꯋꯥꯡꯃꯗ ꯆꯠꯂꯒ ꯃꯧꯔꯨꯕꯤꯒ ꯇꯥꯟꯅꯔꯒ ꯑꯁꯣꯝꯗ ꯂꯝ ꯂꯩꯈ꯭ꯔꯦ꯫ ꯀꯩ ꯀꯩꯅꯣ ꯇꯥꯍꯩꯗꯕ ꯄꯜꯍꯩꯗꯕ ꯀꯔꯕꯥꯔ ꯃꯌꯥꯝ ꯑꯃ ꯇꯧꯔꯒ ꯃꯣꯇꯣꯔ ꯁꯥꯏꯀꯜꯒ ꯇꯣꯡꯈꯠꯈ꯭ꯔꯦ꯫ ꯅꯣꯏꯅ ꯄꯥꯏꯍꯩꯗꯕ ꯄꯜꯍꯩꯗꯕ ꯍꯥꯏ, ꯋꯥ ꯄꯥꯏꯍꯩꯗꯕ ꯍꯥꯏꯔꯣ, ꯅꯝꯕꯔ 4 ꯌꯣꯜꯂꯦ, 4ꯁꯦ ꯌꯥꯝ ꯀꯥꯟꯅꯔꯦ ꯍꯧꯖꯤꯛ꯫ ꯃꯟꯇ꯭ꯔꯤꯕꯨ ꯌꯣꯜꯂꯀꯥꯟꯗ ꯃꯥ ꯌꯨꯁꯤꯁꯨ ꯀꯩꯅꯣ꯫ ꯃꯁꯤ ꯑꯗꯣ ꯂꯩꯕꯥꯛꯀꯤ ꯑꯐꯕꯔꯕ ꯇꯧꯔꯤꯁꯤꯕꯣ? ꯑꯐꯕ ꯉꯥꯛꯇꯅꯦ ꯑꯩ ꯇꯧꯔꯤꯁꯦ꯫ ꯅꯠꯇꯦꯅꯦ, ꯅꯣꯏꯕꯨ ꯀꯩꯅꯣ? ꯃꯃꯥꯡꯗ ꯑꯩꯒ ꯚꯣꯠ ꯊꯦꯡꯅꯈꯤꯕ ꯑꯁꯦ ꯀꯔꯤ, ꯅꯪ ꯑꯖꯥꯎꯗꯤꯟꯗꯣ, ꯍꯥ? ꯃꯥꯅ ꯃꯥ ꯌꯨꯝ ꯁꯥꯕꯒꯤ ꯃꯌꯥꯡ ꯃꯌꯥꯝ ꯑꯃ ꯍꯦꯛꯇ ꯚꯣꯇꯔ ꯍꯥꯞꯆꯤꯟꯕ ꯌꯥꯔꯒ ꯑꯩ ꯑꯅꯤꯈꯛ ꯍꯥꯞꯇꯅ ꯌꯦꯜꯂꯤ ꯀꯩꯅꯣ꯫ ꯑꯗꯨꯒꯤꯁꯨ ꯃꯊꯛꯇ, ꯄ꯭ꯔꯙꯥꯟ, ꯑꯩꯅ ꯅꯍꯥꯟꯋꯥꯏꯁꯨ ꯍꯥꯏꯖꯈꯤꯕꯗꯨꯅꯤ꯫ ꯃꯁꯤ ꯏꯇꯩꯃꯁꯨ ꯂꯩꯕꯤꯔꯤ꯫ ꯀꯩꯅꯣ ꯍꯥꯏꯁꯦ? ꯑꯩꯈꯣꯏꯒꯤ ꯌꯦꯜꯍꯧ ꯈꯨꯜꯒꯤ ꯂꯨꯆꯤꯡꯕ ꯑꯃ ꯑꯣꯏꯕꯤ ꯇꯥꯔꯒꯗꯤ ꯑꯩꯈꯣꯏ ꯐꯨꯔꯨꯞ ꯃꯁꯦꯟ ꯃꯥꯟꯅꯕ, ꯀꯥꯡꯂꯨꯞ ꯃꯁꯦꯟ ꯃꯥꯟꯅꯕ ꯅꯨꯄꯤ ꯂꯧꯕꯤꯌꯨ ꯍꯥꯏꯅ ꯍꯥꯏꯖꯈꯤꯕꯅꯤ꯫ ꯃꯗꯨꯁꯨ ꯄ꯭ꯔꯙꯥꯟꯅ ꯍꯦꯛꯇ ꯌꯥꯕꯤꯈꯤꯗꯦ꯫ ꯃꯁꯤ ꯌꯥꯝ ꯅꯨꯡꯉꯥꯏꯖꯗꯦ꯫ ꯅꯣꯏꯅ ꯂꯧꯔ ꯄꯨꯊꯣꯔꯛꯏꯗꯤ ꯃꯌꯥ ꯇꯤꯕꯤꯒꯨꯝꯕ꯫ ꯅꯥꯇꯩ ꯆꯥꯕ ꯅꯨꯄꯤꯗ ꯄꯨꯊꯣꯔꯛꯇꯦꯅꯦ꯫ ꯁꯤ ꯑꯩꯅ ꯊꯤꯖꯔ ꯄꯨꯔꯛꯏꯅꯤꯁꯦ꯫ ꯃꯥꯏ ꯃꯄꯥꯟꯗ ꯂꯩꯇ꯭ꯔꯤꯉꯩꯗ ꯚꯣꯠ ꯀꯥꯏꯁꯦ꯫ ꯍꯥ? ꯃꯥꯅ ꯆꯟꯗꯣꯟꯒ ꯊꯤꯖꯤꯜꯂꯒ ꯑꯍꯜ ꯂꯃꯟ ꯃꯌꯥꯝꯗ ꯈꯨꯔꯨꯝꯖꯔꯤ ꯀꯥꯏꯅ ꯈꯨꯔꯨꯝꯕꯗ ꯉꯥꯎꯅꯔꯤꯕ ꯅꯠꯇ꯭ꯔꯣ? ꯃꯗꯨ ꯅꯣꯏ ꯆꯥꯛꯏ ꯅꯠꯇ꯭ꯔꯣ? ꯐꯔꯦꯅꯦ꯫ ꯇꯧꯁꯜꯂꯛꯀꯅꯣ꯫ ꯑꯗꯨ ꯉꯔꯥꯡ ꯅꯍꯥꯟ ꯃꯤꯇꯤꯡ ꯇꯧꯅꯔꯒ ꯃꯥꯏꯞꯀ ꯄꯥꯡꯒꯠꯇ ꯃꯤꯇꯤꯡ ꯇꯧꯅꯔꯒ ꯇꯣꯛꯈꯤꯕꯗꯨ ꯀꯔꯤꯒꯤꯅꯣ ꯈꯪꯕꯤꯔꯕ꯭ꯔꯣ? ꯑꯗꯨ ꯀꯔꯤꯒꯤꯅꯣ? ꯑꯗꯨ ꯏꯇꯩꯃꯒꯤ ꯃꯃꯥꯏ ꯌꯦꯡꯉ ꯇꯣꯛꯈꯤꯕꯅꯤ꯫ ꯀꯔꯤ? ꯅꯣꯏ ꯅꯇꯩ ꯃꯃꯥꯏ ꯌꯦꯡꯉ ꯅꯣꯏ ꯃꯤꯇꯤꯡ ꯇꯧꯏꯗꯤ ꯀꯩꯒꯤ? ꯀꯩꯒꯤ? ꯃꯗꯨ ꯂꯩꯕꯥꯛ ꯁꯕꯥꯛ ꯐꯥꯛꯄ ꯇꯥꯔꯦꯗꯅ꯫ ꯀꯩꯅꯣ ꯍꯥꯏꯔꯣ? ꯌꯦꯡꯉꯣ, ꯏꯇꯩꯃꯒꯤ ꯃꯧꯄ꯭ꯋꯥ ꯅꯨꯄꯥ ꯑꯕꯨꯡꯅ ꯑꯩꯈꯣꯏ ꯌꯦꯜꯍꯧ ꯈꯨꯜ ꯑꯁꯤꯒꯤ ꯊꯣꯟ ꯂꯝꯄꯥꯛ ꯑꯆꯧꯕ ꯑꯃ ꯂꯩꯗꯅ, ꯃꯁꯤ ꯊꯣꯟꯅꯕꯒꯤ ꯂꯩꯕꯥꯛ ꯂꯩꯉꯣꯏ ꯈꯔ ꯂꯧꯅꯕ ꯍꯥꯏꯅ ꯀ꯭ꯋꯥꯔꯤ ꯆꯪꯉꯨꯕꯨ, ꯃꯥꯅ ꯃꯤ ꯊꯥꯗꯣꯛꯑꯒ ꯗ꯭ꯔꯥꯏꯚꯔꯗꯨ ꯃꯀꯣꯛ ꯊꯨꯒꯥꯏꯔꯦ, ꯍꯦꯟꯗꯜꯃꯦꯟ ꯍꯥꯠꯇꯣꯛꯑꯦꯕ꯭ꯔꯥ ꯀꯔꯤ ꯃꯐꯝ ꯃꯔꯥꯡ ꯈꯪꯗ ꯂꯩꯔꯦ꯫ ꯁꯤ ꯍꯧꯅꯕꯤ ꯊꯕꯛꯂꯣ? ꯑꯩ ꯏꯁꯩ ꯅꯨꯄꯥ ꯑꯕꯨꯡꯅ? ꯑꯕꯨꯡꯅꯅꯤ꯫ ꯀꯩꯅꯣꯅꯦ ꯑꯕꯨꯡꯁꯤꯕꯨ ꯃꯍꯧꯁꯥꯒ ꯁꯨꯃꯥꯟ ꯃꯥꯟꯅꯔꯛꯇꯦ, ꯃꯩ ꯇꯦꯛꯁ ꯌꯥꯝ ꯂꯧꯈꯠꯂꯛꯏꯁꯦ ꯀꯩꯅꯣ ꯃꯥ ꯇꯧꯔꯤꯁꯦ? ꯃꯁꯤ ꯍꯧꯅꯕꯤ ꯊꯕꯛꯂꯕ? ꯕꯟ ꯇꯧꯕꯅ ꯃꯔꯣꯝ ꯊꯋꯥꯏ ꯌꯥꯎꯔꯤꯕ, ꯀꯩꯅꯣ ꯃꯥ ꯇꯧꯔꯤꯁꯤꯕꯣ? ꯅꯠꯇꯦ꯫ ꯑꯗꯨꯒꯤꯁꯨ ꯅꯠꯇꯦ, ꯃꯥꯅ ꯇꯧꯔꯤꯁꯤ ꯆꯨꯝꯃꯤꯕ꯭ꯔꯥꯕ? ꯃꯥꯅ ꯀꯩꯀꯩ ꯇꯧꯔꯒꯦ ꯍꯥꯏꯕꯅꯦ? ꯌꯦꯡꯉꯣ, ꯁꯤ ꯑꯩꯈꯣꯏꯒꯤ ꯂꯝꯅꯤ, ꯑꯗꯨꯅꯤ ꯑꯗꯥꯅꯤ ꯀꯥꯏꯅ ꯄꯪꯇꯧꯗ ꯇꯧꯏ꯫ ꯂꯩꯄꯨ ꯃꯆꯥ ꯑꯝꯇ ꯂꯩꯇꯦ, ꯎꯄꯥꯝꯕꯤ ꯃꯆꯥ ꯑꯃ ꯍꯧꯗꯦ, ꯑꯩꯈꯣꯏꯒꯤ ꯂꯝꯗꯤ ꯊꯥꯏ꯫ ꯌꯦꯜꯂꯣ ꯀꯣꯂꯦꯖꯁꯤꯕꯨ ꯑꯩꯈꯣꯏꯒꯤꯔꯣ? ꯅꯠꯇꯦ, ꯌꯦꯜꯂꯣ ꯀꯣꯂꯦꯖꯁꯤꯕꯨ ꯑꯩꯈꯣꯏꯒꯤꯔꯣ? ꯌꯦꯜꯂꯣ ꯀꯣꯂꯦꯖꯁꯦ ꯆꯤꯡ ꯇꯝ ꯄꯨꯝꯅꯃꯛ ꯃꯩꯇꯩ ꯃꯨꯁꯂꯤꯝ ꯆꯤꯡ ꯇꯝ ꯌꯥꯝ ꯅꯨꯡꯁꯤꯅ ꯂꯩꯔꯝꯕꯅꯤ꯫ ꯆꯨꯝꯃꯦ, ꯅꯪ ꯍꯥꯏꯗꯨ ꯆꯨꯝꯃꯦꯍꯦ, ꯅꯪꯉꯣꯟꯗ ꯃꯥꯏꯊꯤꯔꯦ ꯏꯕꯣ꯫ ꯃꯇꯥꯡꯁꯤꯗ ꯑꯩꯅ ꯆꯤꯡꯃꯤ ꯅꯨꯄꯤ ꯂꯧꯕꯩ ꯀꯥꯟꯅꯔꯛꯀꯗꯧꯔꯦ ꯌꯦꯡꯉꯨ꯫ ꯑꯣ, ꯑꯗꯨꯅꯗꯤ ꯅꯣꯏ ꯍꯧꯖꯤꯛ ꯈꯠꯅ ꯆꯩꯅꯔꯤ ꯃꯌꯥꯝꯗꯣ, ꯃꯁꯤ ꯄꯨꯔ ꯆꯠꯀꯦ ꯀꯩꯗꯧꯒꯦ ꯌꯦꯡꯉꯨ꯫ ꯑꯣ, ꯑꯗꯨ ꯑꯝꯇ ꯁꯟꯗꯥꯟꯅꯕꯤꯌꯨ꯫ ꯃꯗꯨꯗꯤ ꯅꯥꯇꯩ ꯆꯥꯔꯣꯏꯀꯣ꯫ ꯑꯦ, ꯈꯨꯟꯒꯤ ꯂꯝꯄꯥꯛ ꯊꯣꯟꯗ ꯌꯥꯗꯦ, ꯑꯩ ꯆꯠꯀꯅꯤ ꯀꯩꯅꯣ, ꯑꯩ ꯄ꯭ꯔꯙꯥꯟꯅꯦ꯫ ꯀ꯭ꯋꯥꯔꯤ ꯆꯪꯍꯟꯗꯕꯗꯣ ꯑꯩ ꯆꯪꯍꯟꯒꯅꯤ, ꯑꯩ ꯇꯧꯅꯤ꯫ ꯏꯆꯦ ꯅꯨꯄꯥꯅꯤ ꯀꯩꯅꯣ, ꯑꯩ ꯉꯥꯡꯅꯅꯤ ꯀꯩꯅꯣ꯫ ꯍꯌꯦꯡ ꯍꯦꯛꯇ ꯆꯠꯀꯦ ꯀꯩꯅꯣ, ꯑꯩ ꯌꯥꯍꯟꯒꯦ꯫ ꯌꯥꯔꯦ, ꯂꯥꯎꯊꯣꯛꯈ꯭ꯔꯣ, ꯌꯥꯔꯦ꯫ ꯆꯠꯄꯤꯌꯨ, ꯆꯠꯄꯤꯌꯨ꯫ ꯀꯔꯤꯒꯨꯝꯕ ꯃꯁꯤ ꯑꯀꯥꯏ ꯑꯈꯣꯏ ꯊꯣꯛꯂꯗꯤꯀꯣ, ꯈꯣꯏꯔꯦꯟ ꯀꯅꯥꯅꯣ ꯁꯛ ꯇꯥꯊꯣꯔꯛꯀꯅꯤꯀꯣ꯫ ꯀꯔꯤꯅꯣꯅꯦ ꯀꯩꯅꯣ? ꯄ꯭ꯔꯙꯥꯟ, ꯃꯁꯤꯅ ꯀꯩꯅꯣ ꯃꯥꯅ ꯑꯩꯈꯣꯏꯗ ꯊꯕꯛ ꯑꯁꯨꯛ ꯌꯥꯝ ꯌꯦꯠꯂꯤꯁꯤꯕꯣ? ꯑꯩꯈꯣꯏꯅ ꯊꯕꯛ ꯑꯝꯇꯪ ꯇꯧꯔ ꯅꯨꯄꯤ ꯊꯤꯔꯦ, ꯃꯉꯣꯟꯗ ꯇꯥꯟꯅꯔꯝꯗꯦꯅ ꯁꯥꯎꯏ꯫ ꯄ꯭ꯔꯙꯥꯟ ꯂꯦꯞꯄꯦ, ꯃꯉꯣꯟꯗ ꯇꯥꯟꯅꯔꯝꯗꯦꯅ ꯁꯥꯎꯏ꯫ ꯏꯆꯥ ꯑꯃ ꯄꯣꯛꯆꯗꯣꯏꯁꯨ ꯃꯉꯣꯟꯗ ꯇꯥꯟꯅꯔꯝꯗꯦꯅ ꯁꯥꯎꯗꯣꯏ ꯖꯥꯠꯂꯣ? ꯌꯥꯔꯦ, ꯇꯣꯛꯑꯣꯕ꯫ ꯀꯩꯅꯣ? ꯑꯕꯨꯡꯗꯣ ꯅꯪꯅ ꯆꯠꯂꯒ ꯈꯔ ꯑꯝꯇ ꯍꯥꯏꯌꯣ꯫ ꯑꯗꯨ ꯅꯠꯇ꯭ꯔꯗꯤ ꯁꯣꯏꯗꯅ ꯆꯥꯎꯊꯣꯔꯛꯄ ꯇꯥꯔꯦ꯫ ꯅꯪ ꯇꯨꯃꯤꯟ ꯂꯩꯊꯣꯛꯀꯅꯨꯀꯣ꯫ ꯂꯩꯔꯣꯏꯌꯦ꯫ ꯅꯪꯅꯦ, ꯅꯪ ꯂꯧꯕꯒꯤꯅꯦ ꯑꯩꯉꯣꯟꯗ ꯁꯤ ꯇꯧꯔꯤꯕ ꯃꯤꯆꯩ ꯃꯌꯥꯝꯁꯦ ꯈꯪꯕ꯭ꯔꯥ? ꯅꯪꯅ ꯁꯦꯟꯅꯧ꯫ ꯅꯪ ꯅꯅꯥꯎꯅꯨꯄꯥ ꯑꯕꯨꯡꯁꯦ ꯑꯩ ꯌꯥꯝ ꯇꯥꯔꯕꯅꯦ꯫ ꯃꯥꯅ ꯀꯔꯤꯒꯤꯅꯣ? ꯃꯍꯧꯁꯥꯗꯤ ꯃꯣꯏꯒꯤ ꯆꯤꯡꯈꯣꯡꯗ ꯂꯝꯄꯥꯛ ꯂꯩꯔꯤꯕꯗꯣ ꯑꯩꯈꯣꯏꯒꯤ ꯁꯟ ꯃꯌꯥꯝ ꯈꯣꯏꯁꯤꯜꯂꯒ ꯁꯟ ꯆꯥꯐꯝ ꯑꯣꯏꯔꯝꯃꯤꯕꯅꯤ꯫ ꯁꯟ ꯆꯥꯕ ꯌꯥꯗꯦꯅ ꯊꯤꯡꯉꯦ꯫ ꯑꯗꯨꯒ ꯅꯍꯥꯟ ꯅꯣꯡꯃꯗꯤ ꯃꯥꯅ ꯁꯟ ꯑꯃ ꯃꯃꯩ ꯀꯛꯍꯧꯋꯦꯅꯦ꯫ ꯀꯔꯤꯒꯤꯅꯣ? ꯇꯦꯛꯁꯅꯦꯅ꯫ ꯑꯁ! ꯑꯗꯨ ꯅꯪꯅ ꯆꯠꯂ ꯈꯔ ꯍꯥꯏꯌꯣ ꯍꯥꯏꯕ꯫ ꯋꯥ ꯈꯨꯗꯤꯡꯒꯤ ꯇꯦꯛꯁ, ꯋꯥ ꯈꯨꯗꯤꯡꯒꯤ ꯇꯦꯛꯁ, ꯀꯔꯤ ꯇꯦꯛꯁꯅꯣ ꯃꯥ ꯇꯧꯔꯤꯁꯤꯕꯣ? ꯑꯦ, ꯑꯩ ꯆꯤꯡꯗ ꯆꯠꯀꯦ꯫ ꯍꯣꯏ, ꯅꯪꯅ ꯆꯤꯡꯗ ꯈꯔ ꯆꯠꯀꯦ꯫ ꯐꯅꯕ ꯑꯝꯇ ꯁꯤꯜꯂꯣ꯫ ꯅꯪ ꯅꯨꯄꯥꯁꯦ ꯑꯩ ꯉꯥꯡꯅꯗ꯭ꯔꯗꯤ ꯌꯥꯔꯣꯏꯗꯧꯔꯤ꯫ ꯃꯥꯅ ꯀꯔꯤꯅꯣ? ꯃꯥꯅ ꯇꯦꯛꯁ ꯂꯧꯔꯒ ꯑꯩꯒꯤ ꯏꯃꯧꯁꯦ ꯅꯨꯡꯁꯤꯈ꯭ꯔꯦꯗꯀꯣ, ꯅꯨꯡꯁꯤꯈ꯭ꯔꯦꯗꯀꯣ꯫ ꯂꯩꯀꯥꯏꯁꯤꯅꯅꯦ, ꯑꯩ ꯏꯃꯧ ꯅꯨꯄꯤꯁꯦ ꯃꯁꯛ ꯐꯖꯩ, ꯃꯑꯣꯡ ꯃꯄꯥꯎ ꯐꯩ ꯀꯥꯏꯅ ꯍꯥꯏꯅꯔꯤꯕ꯫ ꯍꯦ ꯏꯁꯣꯔ ꯏꯕꯨꯡꯉꯣ, ꯑꯩꯒꯤ ꯏꯃꯧ ꯅꯨꯄꯤꯁꯦ ꯑꯩꯒꯤ ꯑꯁꯦꯡꯕ ꯏꯃꯧ ꯅꯨꯄꯤ ꯑꯣꯏꯍꯟꯕꯤꯌꯨꯀꯣ, ꯍꯦ ꯇꯥꯏꯕꯪ ꯃꯄꯨ꯫ ꯅꯨꯡꯁꯤꯈ꯭ꯔꯦꯗꯀꯣ ꯑꯩꯒꯤ ꯏꯃꯧ ꯅꯨꯄꯤꯁꯤꯀꯣ꯫ ꯑꯩꯒꯤ ꯏꯃꯧ ꯅꯨꯄꯤꯁꯦ ꯅꯨꯡꯁꯤꯕ ꯑꯅꯤ ꯁꯨꯅ ꯂꯩꯔꯝꯈꯤꯗꯅ ꯇꯧꯔꯤꯁꯤꯕꯣ ꯃꯥꯂꯦꯝꯁꯤꯗꯕꯣ꯫ ꯏꯃꯥ꯫ ꯍꯩꯃꯥ, ꯏꯕꯦꯝꯃ, ꯅꯠꯇꯦ, ꯏꯆꯥꯕꯨ ꯏꯁꯤꯡ ꯁꯣꯛꯄ ꯆꯠꯀꯦ ꯍꯥꯏꯔꯤꯔꯣ? ꯑꯧ, ꯁꯟꯗꯥ ꯋꯥꯏꯔꯝ ꯑꯣꯏꯔꯛꯄꯁꯤꯗ ꯂꯥꯏ ꯙꯨꯛ ꯊꯥꯅꯕ ꯏꯁꯤꯡ ꯁꯣꯛꯎꯒꯦꯅ ꯍꯦ, ꯍꯦ, ꯇꯧꯕ꯫ ꯆꯠꯂꯨꯅꯨ, ꯆꯠꯂꯨꯅꯨ꯫ ꯇꯨꯔꯦꯜ ꯂꯩꯌꯥꯏꯗꯣ ꯌꯥꯝ ꯉꯝꯕꯅꯤ, ꯅꯪ ꯏꯆꯥꯅ ꯉꯝꯃꯣꯏꯀꯣ꯫ ꯆꯠꯂꯨꯅꯨ, ꯆꯠꯂꯨꯅꯨ꯫ ꯍꯩꯃꯥ, ꯑꯩ ꯏꯃꯧꯁꯤꯗꯤꯅꯦ, ꯃꯩꯇꯩ ꯐꯤꯖꯣꯜꯒ ꯁꯦꯠꯄꯁꯤ ꯑꯣꯟꯊꯣꯛꯅ ꯄꯛꯆꯈ꯭ꯔꯦꯗꯀꯣ꯫ ꯃꯁꯤꯅꯅꯤꯗꯅ ꯂꯩꯀꯥꯏ ꯃꯌꯥꯝꯁꯤꯅ ꯃꯕꯨꯛ ꯐꯩ, ꯃꯕꯨꯛ ꯄꯥꯎ ꯐꯩ, ꯃꯁꯛ ꯐꯖꯩ ꯍꯥꯏꯅꯔꯤꯕꯁꯦ꯫ ꯏꯃꯥ꯫ ꯀꯩꯗꯧꯔꯒꯦ? ꯏꯃꯥꯅꯗꯤ ꯑꯩꯕꯨ ꯏꯃꯧꯅꯤ, ꯏꯃꯧꯅꯤꯅ ꯍꯥꯏꯕ, ꯑꯗꯨꯒ ꯅꯆꯥꯅꯨꯄꯥꯅꯗꯤ ꯑꯩꯕꯨ ꯃꯆꯟꯅꯤ, ꯃꯆꯟꯅꯤꯅ꯫ ꯏꯃꯥ꯫ ꯏꯃꯥ, ꯑꯩꯁꯦ ꯏꯆꯟꯒ ꯏꯃꯧꯒꯗ ꯀꯣꯛ ꯉꯥꯎꯔꯦ ꯍꯥꯏꯕ꯫ ꯍꯦ! ꯇꯨꯃꯤꯟ ꯂꯩꯌꯨ꯫ ꯏꯃꯧꯅ ꯏꯃꯧꯅꯤ, ꯏꯆꯟꯅ ꯏꯆꯟꯅꯤ꯫ ꯅꯠꯇꯦ, ꯅꯪꯕꯨ ꯑꯩꯒꯤ ꯏꯆꯥ ꯅꯤꯉꯣꯜ ꯑꯣꯏꯔꯣ, ꯑꯇꯣꯞꯄ ꯅꯨꯄꯥ ꯑꯃꯗ ꯅꯌꯨꯝ ꯄꯥꯟꯈꯤꯅꯤ꯫ ꯅꯠꯇꯦ ꯏꯕꯦꯝꯃ, ꯅꯪꯕꯨ ꯏꯃꯥꯒꯤ ꯁꯦꯕꯥ ꯇꯧꯕꯁꯤꯕꯨ ꯅꯪꯕꯨ ꯅꯨꯡꯉꯥꯏꯇ꯭ꯔꯕꯣ ꯍꯥꯏꯕꯅꯦ ꯅꯪꯕꯣ? ꯌꯥꯝ ꯅꯨꯡꯉꯥꯏꯌꯦꯕ꯫ ꯑꯗꯣ ꯏꯃꯥ꯫ ꯀꯩꯗꯧꯔꯒꯦ? ꯑꯩꯁꯦ ꯏꯃꯥꯕꯨ ꯄꯨꯟꯁꯤꯒꯤ ꯁꯦꯕꯥ ꯇꯧꯕ ꯌꯥꯅꯕꯅꯦ, ꯗꯗꯥ ꯈꯥꯒꯦꯝꯕꯗ ꯑꯝꯇ ꯍꯥꯏꯕꯤꯌꯣꯕ꯫ ꯍꯦ, ꯑꯗꯨꯒꯤꯗꯃꯛꯇꯗꯤꯅꯦ, ꯀꯔꯤꯝꯇ ꯈꯜꯂꯨꯅꯨ, ꯏꯃꯥ ꯂꯩꯔꯤꯕꯁꯤꯗꯤ꯫ ꯌꯦꯡꯉꯣꯏ, ꯅꯪꯒꯤ ꯗꯗꯥ ꯈꯥꯒꯦꯝꯕꯗꯅꯦ, ꯅꯃꯥ ꯑꯩꯅꯅꯦ ꯌꯥꯅꯕ ꯉꯥꯡꯅꯗꯣꯔꯤꯕꯅꯦ, ꯌꯥꯅꯕ ꯁꯤꯟꯗꯣꯔꯤꯕꯅꯦ, ꯈꯪꯉꯦꯗꯅ? ꯑꯗꯨ ꯏꯕꯦꯝꯃ, ꯏꯆꯥ ꯉꯁꯤꯗꯤ ꯏꯃꯥꯗ ꯋꯥꯐꯝ ꯈꯔ ꯍꯧꯗꯣꯛꯀꯦ꯫ ꯀꯩꯅꯣ ꯍꯥꯏꯕꯤꯌꯨ, ꯏꯃꯥ꯫ ꯅꯪꯒꯤ ꯗꯗꯥ ꯖꯒꯦꯁꯦ ꯀꯔꯤ ꯀꯔꯤꯅꯣ ꯑꯇꯣꯞꯄ ꯅꯨꯡꯉꯥꯏꯇꯕ ꯄꯥꯎ ꯌꯥꯝꯅ ꯇꯥꯏ, ꯏꯕꯦꯝꯃ꯫ ꯑꯗꯨ ꯏꯕꯦꯝꯃ, ꯅꯪꯒꯤ ꯗꯗꯥ ꯖꯒꯦꯁꯦ ꯑꯩꯅꯅꯦ ꯂꯧꯈꯥꯏ ꯑꯃ ꯌꯣꯟꯊꯣꯛꯄꯒꯤ ꯄꯩꯁꯥꯗꯣ ꯃꯉꯣꯟꯗ ꯄꯤꯁꯤꯟꯈꯤꯕꯅꯤ꯫ ꯃꯥꯅ ꯀꯔꯤꯅꯣ ꯇꯨꯔꯦꯜ ꯋꯥꯡꯃꯗ ꯃꯥꯒꯤ ꯗꯨꯀꯥꯟ ꯑꯃ ꯂꯩꯕꯗꯨꯗ ꯒꯨꯂꯤ ꯌꯣꯜꯂꯦ ꯍꯥꯏꯕ꯭ꯔꯥ ꯀꯔꯤꯅꯣ? ꯄꯥꯎ ꯖꯥꯠ ꯖꯥꯠ ꯌꯥꯝꯅ ꯇꯥꯏꯀꯣ꯫ ꯐꯔꯕꯗꯤ ꯐꯩꯗꯣ, ꯐꯠꯇ꯭ꯔꯕꯗꯤꯅꯦ, ꯅꯈꯣꯏ ꯑꯩꯈꯣꯏꯁꯦ ꯄꯨꯝꯅꯃꯛ ꯆꯦꯟꯊꯗꯧꯔꯤꯕꯅꯤ, ꯈꯪꯉꯦꯗꯅ? ꯑꯗꯨꯅꯅꯦ ꯏꯕꯦꯝꯃ, ꯅꯪꯒꯤ ꯅꯕꯨꯡ ꯂꯥꯛꯂꯒꯅꯦ, ꯅꯃꯥꯅ ꯁꯥꯎꯏ ꯍꯥꯏꯗꯨꯅꯅꯦ, ꯅꯪ ꯈꯔ ꯇꯝꯒꯗꯕꯅꯤꯀꯣ꯫ ꯐꯔꯦ, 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 ꯏꯃꯥ ꯀꯩꯊꯦꯜ ꯆꯠꯂꯒꯦ꯫ ꯍꯦ, ꯊꯨꯝꯃꯣꯛꯁꯦ ꯏꯃꯥꯗ ꯑꯝꯇ ꯄꯤꯔꯛꯑꯣ꯫ ꯄꯤꯔꯛꯑꯣ, ꯄꯤꯔꯛꯑꯣ, ꯄꯤꯔꯛꯑꯣ꯫ ꯇꯞꯄꯁꯤꯅꯅꯦ, ꯑꯩꯒꯤ ꯃꯧ ꯅꯨꯄꯤꯁꯤꯅ ꯇꯞꯄꯁꯤꯅ, ꯇꯞꯄꯁꯤꯅ꯫ ꯑꯗꯣ ꯏꯃꯥ꯫ ꯀꯩꯗꯧꯔꯒꯦ? ꯏꯃꯥꯅ ꯀꯩꯊꯦꯜ ꯆꯠꯄꯗꯣ ꯈꯤꯇꯪ ꯉꯟꯅꯗꯤ ꯍꯜꯂꯛꯑꯣ꯫ ꯍꯣꯏ, ꯍꯣꯏ꯫ ꯌꯨꯝꯗ ꯏꯊꯟꯗ ꯂꯩꯍꯧꯕꯁꯦ ꯀꯤꯖꯩꯌꯦꯕ꯫ ꯍꯩꯃꯥ, ꯏꯃꯥꯗꯤ ꯀꯩꯊꯦꯜ ꯆꯠꯇꯧꯔꯤ꯫ ꯑꯗꯣ ꯏꯃꯧꯗꯤ ꯀꯅꯥꯒ ꯂꯩꯍꯧꯗꯣꯔꯤꯕ? ꯍꯥ? ꯑꯗꯨꯗꯤꯅꯦ, ꯅꯪꯒꯤ ꯗꯗꯥ ꯆꯀꯤꯗꯣ ꯏꯃꯥ ꯀꯧꯕꯤꯔꯛꯀꯦ꯫ ꯑꯁ, ꯑꯩꯈꯣꯏ ꯗꯗꯥ ꯆꯀꯤꯔꯣ? ꯀꯧꯕꯤꯔꯨꯔꯅꯨ ꯏꯃꯥ꯫ ꯍꯣ, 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 ꯍꯣ꯫ ꯏꯃꯥ ꯚꯥꯞ ꯇꯥꯔꯦ, ꯏꯃꯥ ꯚꯥꯞ ꯇꯥꯔꯦ꯫ ꯅꯪꯒꯤ ꯗꯗꯥ ꯈꯥꯒꯦꯝꯕꯗꯣ ꯀ꯭ꯂꯕꯇꯅꯦ ꯃꯤꯇꯤꯡ ꯑꯃ ꯌꯥꯎꯔꯝꯒꯅꯤ꯫ ꯃꯗꯣ ꯑꯩ ꯍꯥꯏꯔꯝꯃꯒꯦ꯫ ꯑꯗꯨꯒꯅꯦ ꯌꯦꯡꯉꯣꯏ, ꯏꯕꯦꯝꯃ, ꯅꯕꯨꯡꯁꯤꯡꯗꯣ ꯍꯜꯂꯛꯀꯅꯤꯀꯣ꯫ ꯑꯗꯨꯒꯅꯦ, ꯅꯪ ꯆꯥꯛ ꯏꯁꯤꯡ ꯊꯧꯔꯥꯡ ꯇꯧꯀꯣ꯫ ꯈꯔ ꯉꯟꯅ ꯇꯧꯒꯗꯕꯅꯤ꯫ ꯆꯠꯂꯦ, ꯆꯠꯂꯦ꯫ ꯏꯃꯥꯗꯤ ꯀꯥꯎ ꯀꯥꯎꯏꯅꯦ꯫ ꯀꯩꯗꯧꯔꯒꯦ ꯏꯃꯥ? ꯏꯆꯥꯒꯤ ꯑꯆꯥꯄꯣꯠꯇꯣ ꯀꯔꯤ ꯍꯥꯏꯕ? ꯏꯃꯥꯅ ꯍꯣꯔꯦꯟꯅꯦ ꯀꯩꯊꯦꯜꯗꯒꯤ ꯍꯜꯂꯛꯄꯗꯅꯦ, ꯄꯣꯂꯛꯇ ꯌꯥꯎꯕ ꯀꯧꯈꯥ ꯕꯣꯔꯥꯗꯣ ꯁꯥꯏꯃꯨꯛꯇꯪ ꯂꯩꯔꯛꯑꯣ ꯌꯥꯏ꯫ ꯍꯥꯏꯕ, ꯁꯥꯏꯃꯨꯛꯇꯅꯤ ꯍꯥꯏꯔꯒ ꯁꯥꯏꯃꯨꯛ ꯌꯥꯝ ꯇꯝꯃꯤꯕ꯫ ꯂꯩꯔꯛꯀꯅꯤ, ꯂꯩꯔꯛꯀꯅꯤ, ꯏꯆꯥꯒꯤꯗꯕꯨ ꯀꯔꯤ ꯂꯩꯔꯛꯑꯣꯏꯗꯣꯏꯅꯣ? ꯍꯦ, ꯌꯨꯝ ꯁꯪꯉꯝꯃꯨꯀꯣ, ꯌꯨꯝ ꯁꯪꯉꯝꯃꯨ, ꯁꯪꯉꯝꯃꯨ꯫ ꯍꯣꯏ, ꯏꯃꯥ꯫ ꯑꯩꯈꯣꯏ ꯃꯥꯁꯦ ꯌꯥꯝ ꯅꯨꯡꯁꯤꯕ꯫ ꯑꯣꯟꯊꯣꯛꯅꯁꯨ ꯅꯨꯡꯁꯤꯈ꯭ꯔꯦꯗ꯫ ꯑꯁꯨꯛ ꯌꯥꯝ ꯐꯖꯈ꯭ꯔꯕ, ꯑꯁꯨꯛ ꯌꯥꯝꯅ ꯅꯨꯡꯁꯤꯈ꯭ꯔꯕ ꯌꯨꯝ ꯑꯃ ꯑꯩꯒꯤ ꯑꯣꯏꯅ ꯐꯪꯖꯕꯁꯦ ꯀꯌꯥꯗ ꯂꯥꯏꯕꯛ ꯐꯈ꯭ꯔꯕꯅꯣ꯫ ꯑꯩꯅ ꯉꯁꯥꯏꯗꯒꯤ ꯏꯃꯥ ꯀꯩꯊꯦꯜ ꯆꯠꯈꯤꯗꯣꯔꯦ, ꯌꯨꯝꯗ ꯏꯊꯟꯗ ꯂꯩꯍꯧꯕꯁꯦ ꯀꯤꯖꯩ, ꯏꯁꯥꯁꯨ ꯅꯨꯡꯉꯥꯏꯇꯦꯅ ꯃꯉꯣꯟꯗ ꯃꯦꯁꯦꯖ ꯊꯥꯈꯤꯕꯅꯦꯕ꯫ ꯃꯥꯕꯨ ꯄꯥꯗ꯭ꯔꯖꯥꯠꯂꯣ? ꯑꯁ, ꯊꯕꯛꯇꯣ ꯍꯌꯦꯡ ꯂꯣꯏꯁꯤꯟꯃꯤꯟꯅꯔꯁꯦ꯫ ꯑꯩ ꯃꯌꯥꯝꯒꯤꯅꯦ ꯂꯥꯎꯊꯣꯛ ꯂꯥꯎꯁꯤꯟ ꯇꯧꯕꯗꯣ ꯋꯥꯕꯗ ꯌꯥꯗ꯭ꯔꯦꯕ꯫ ꯀꯣ? ꯏꯕꯦꯝꯃꯗꯨꯅ ꯀꯗꯣꯝ ꯆꯠꯈ꯭ꯔꯖꯥꯠꯅꯣ? ꯏꯃꯥꯅ ꯃꯁꯥ ꯉꯝꯗꯦꯅ ꯍꯥꯏꯗꯨꯕꯣ꯫ ꯍꯦ, ꯏꯕꯦꯝꯃ, ꯀꯩꯗꯧꯔꯦ? ꯏꯃꯥꯅ ꯅꯪ ꯅꯁꯥ ꯉꯝꯗꯦꯅ ꯍꯥꯏꯕꯗ ꯑꯩ ꯄ꯭ꯔꯞ ꯄ꯭ꯔꯞ ꯍꯦꯛꯇ ꯆꯠꯂꯕꯅꯦ꯫ ꯅꯠꯇꯦ, ꯅꯪꯕꯨ ꯅꯁꯥ ꯁꯥꯒꯠꯂꯤꯔꯣ, ꯂꯣꯛ ꯊꯨꯡꯉꯤꯔꯣ? ꯁꯦ, ꯑꯩ ꯌꯦꯡꯒꯦ ꯂꯥꯎ꯫ ꯀꯩꯗꯧꯔꯦ ꯍꯥꯏꯕꯅꯣ? ꯁꯣꯛꯄꯤꯔꯛꯀꯅꯨ, ꯏꯃꯥ꯫ ꯑꯩꯉꯣꯟꯗꯒ ꯑꯝꯇ ꯊꯦꯡꯕꯤꯔꯛꯀꯅꯨ꯫ ꯀꯩꯅꯣ ꯃꯁꯤ ꯑꯉꯥꯡꯁꯤꯕꯣ? ꯑꯩꯁꯦ ꯑꯉꯥꯡ ꯅꯠꯇ꯭ꯔꯕꯅꯦ꯫ ꯑꯉꯥꯡ꯫ ꯌꯦꯡꯉꯨꯅꯦ, ꯏꯃꯥꯅꯁꯨ ꯑꯩꯕꯨ ꯏꯃꯧꯅꯤ, ꯏꯃꯧꯅꯤꯅ ꯍꯥꯏꯕ, ꯑꯗꯨꯒ ꯅꯪꯅꯁꯨ ꯑꯩꯕꯨ ꯏꯆꯟꯅꯤ, ꯏꯆꯟꯅꯤꯅ꯫ ꯑꯩꯁꯤꯕꯨ ꯅꯪꯒ ꯄꯣꯛꯃꯤꯟꯅꯕ ꯅꯠꯆꯜꯂꯣ? ꯍꯦ, ꯍꯦ꯫ ꯀꯩꯅꯣ ꯅꯪ ꯉꯥꯡꯉꯤꯗꯨꯕꯣ? ꯌꯨꯝꯊꯪꯅꯕꯁꯤꯡꯁꯤꯅ ꯇꯥꯔꯒ ꯀꯩꯅꯦ ꯍꯥꯏꯈꯤꯗꯣꯏꯅꯣ? ꯑꯗꯨꯃꯥꯏꯅ ꯍꯥꯏꯅꯨꯀꯣ꯫ ꯉꯥꯏꯈꯣꯅꯦ, ꯂꯝꯗꯝ ꯑꯁꯤꯒꯤ ꯃꯤꯄꯨꯝ ꯈꯨꯗꯤꯡꯃꯛꯅ ꯑꯩꯁꯦ ꯌꯨꯝ ꯑꯁꯤꯒꯤ ꯃꯧꯅꯤ ꯍꯥꯏꯅ ꯂꯣꯏꯅ ꯈꯪꯅꯔꯕꯅꯦ꯫ ꯀꯩꯅꯣ ꯍꯥꯏꯁꯦ? ꯑꯗꯨꯗꯩꯁꯨ ꯍꯦꯟꯗꯣꯔꯛꯇꯅ ꯚꯣꯇꯔ ꯀꯥꯔꯗꯇ ꯐꯥꯎꯕ ꯑꯩꯁꯦ ꯅꯪꯒꯤ ꯅꯨꯄꯤꯅꯦꯅ ꯌꯥꯎꯗꯅ ꯉꯁꯥꯏ ꯑꯩꯅ ꯏꯁꯤꯡ ꯁꯣꯛꯄ ꯆꯠꯂꯝꯗꯥꯏꯗꯅꯦ, ꯄ꯭ꯔꯙꯥꯟ ꯃꯟꯇ꯭ꯔꯤꯗꯣ ꯉꯁꯥꯏ ꯌꯦꯡꯉꯣ, ꯑꯩꯈꯣꯏꯒꯤ ꯊꯣꯡꯒꯥꯟꯗꯨꯗ ꯊꯦꯡꯅꯔꯝꯃꯦ꯫ ꯃꯥꯅ ꯄꯤꯔꯛꯇꯅ ꯌꯨꯝꯗꯁꯨ ꯊꯝꯃꯝꯃꯕꯅꯦ꯫ ꯑꯩ ꯀꯩꯅꯣ ꯍꯥꯏꯁꯤꯕꯣ? ꯅꯠꯇꯦ, ꯅꯪꯕꯨ ꯚꯣꯇꯔꯒ ꯆꯜꯂꯕ꯭ꯔꯣ? ꯆꯜꯂꯦ꯫ ꯁꯤ ꯑꯉꯥꯡꯁꯤ ꯌꯦꯡꯉꯨꯅꯦ꯫ ꯑꯩꯁꯤꯅ ꯅꯪꯒꯤ ꯅꯄꯨꯔꯣꯏꯕ ꯑꯣꯏꯅ ꯊꯝꯃꯤꯕ꯫ ꯁꯦꯔꯥꯟ ꯇꯨꯔꯥꯟ ꯇꯧꯅꯨꯀꯣ꯫ ꯃꯕꯨꯡ ꯑꯅ ꯀꯣꯛ ꯏꯔꯁꯨ ꯌꯥꯄꯣꯠꯇ ꯃꯕꯨꯡ ꯀꯥꯏꯅ꯫ ꯑꯩꯁꯤꯕꯨ ꯅꯪꯒ ꯄꯣꯛꯃꯤꯟꯅꯕ ꯅꯆꯟꯅꯨꯄꯤꯔꯣ? ꯃꯥꯅ ꯏꯕꯨꯡꯉꯣ, ꯏꯕꯨꯡꯉꯣꯅ꯫ ꯍꯣꯏ, ꯍꯣꯏ, ꯁꯦꯔꯥꯟ ꯇꯨꯔꯥꯟ ꯇꯧꯅꯨꯀꯣ꯫ ꯑꯩ ꯅꯪꯁꯦ ꯌꯥꯝ ꯅꯨꯡꯁꯤꯖꯥꯅꯤꯍꯦ꯫ ꯌꯥꯔꯦ, ꯈꯪꯖꯔꯦ꯫ ꯑꯩ ꯅꯪꯒꯤ ꯅꯆꯟ ꯅꯠꯇꯦ꯫ ꯀꯧꯕꯤꯔꯛꯀꯅꯨ꯫ ꯍꯩꯃꯥ, ꯃꯁꯤ ꯑꯉꯥꯡꯁꯤ꯫ ꯍꯩ, ꯕꯦꯝꯃ꯫ ꯑꯁ꯫ ꯕꯦꯝꯃ! ꯍꯣꯏ! ꯂꯣꯠꯇꯨꯅ ꯊꯝꯂꯤꯕ ꯅꯨꯡꯁꯤꯕ ꯀꯅꯥ ꯈꯪꯍꯟꯗꯅ ꯊꯝꯂꯤꯕ ꯅꯨꯡꯁꯤꯕ ꯐꯣꯡꯗꯣꯛꯄꯗꯤ ꯉꯝꯗꯦ ꯏꯆꯤꯜꯁꯤꯅ꯫ ꯈꯪꯅ ꯈꯪꯅ ꯅꯪꯅ ꯈꯪꯁꯤꯟꯅꯗꯕꯁꯤꯗ, ꯎꯅ ꯎꯅ ꯅꯪꯅ ꯎꯗꯕꯁꯤꯗ꯫ ꯂꯩ ꯅꯪꯒꯤ ꯅꯨꯡꯁꯤꯕ ꯂꯩꯅꯝꯗꯤ ꯂꯩꯅꯝ ꯑꯣꯏꯅ ꯂꯩꯖꯁꯅꯨ꯫ ꯃꯤꯠꯌꯦꯡꯗꯨꯅ ꯂꯥꯜꯂꯕꯗꯤ, ꯃꯤꯠꯌꯦꯡꯗꯨꯅ ꯂꯥꯜꯂꯕꯗꯤ ꯑꯩꯕꯨ ꯆꯩꯔꯥꯛ ꯄꯤꯕꯤꯌꯨ, ꯑꯩꯕꯨ ꯆꯩꯔꯥꯛ ꯄꯤꯕꯤꯌꯨꯀꯣ꯫ ꯂꯣꯠꯇꯨꯅ ꯊꯝꯂꯤꯕ ꯅꯪꯒꯤ ꯅꯨꯡꯁꯤꯕ ꯂꯩꯅꯝꯅꯤ, ꯂꯩꯅꯝ ꯑꯣꯏꯅ ꯂꯩꯖꯁꯅꯨ꯫ ꯈꯪꯉꯤ ꯑꯩꯁꯨ ꯈꯪꯉꯤ ꯊꯃꯣꯏꯒꯤ ꯃꯔꯣꯟꯗꯣ, ꯄꯥꯎꯈꯨꯝ ꯄꯤꯕꯗꯤ ꯌꯥꯗꯦ ꯄꯨꯛꯅꯤꯡꯅ ꯊꯤꯖꯤꯜꯂꯤ꯫ ꯂꯩꯔꯥꯡ ꯅꯪꯒꯤ ꯂꯩꯅꯝꯗꯤ ꯃꯥꯡꯕ ꯅꯥꯏꯔꯣꯏ, ꯂꯤꯔꯤ ꯁꯤꯠꯄ ꯃꯥꯂꯪꯗ ꯇꯤꯟꯈ꯭ꯔꯁꯅꯨ, ꯐꯨꯀꯥꯏꯅ ꯁꯥꯠꯂꯨꯀꯣ ꯅꯅꯤꯡꯇꯝꯅ, ꯐꯨꯀꯥꯏꯅ ꯁꯥꯠꯂꯨꯀꯣ ꯅꯅꯤꯡꯇꯝꯅ꯫ ꯂꯣꯠꯇꯨꯅ ꯊꯝꯂꯤꯕ ꯅꯨꯡꯁꯤꯕ ꯀꯅꯥ ꯈꯪꯍꯟꯗꯅ ꯊꯝꯂꯤꯕ ꯅꯨꯡꯁꯤꯕ, ꯊꯝꯂꯤꯕ ꯅꯨꯡꯁꯤꯕ꯫ ꯃꯁꯤꯔꯥ? ꯃꯆꯤꯜ ꯃꯧꯄ꯭ꯋꯥꯒꯤ ꯅꯨꯡꯁꯤꯕ꯫ ꯃꯆꯤꯜ ꯃꯧꯄ꯭ꯋꯥꯅꯤ, ꯃꯆꯤꯜ ꯃꯧꯄ꯭ꯋꯥꯅꯤ ꯍꯥꯏꯔꯒ ꯅꯨꯡꯁꯤ ꯆꯤꯂꯣꯟꯅꯕ! ꯖꯀꯤꯔ! ꯍꯦ! ꯀꯧꯔꯛꯀꯅꯨ! ꯅꯪꯅ ꯑꯩꯕꯨ ꯑꯋꯥꯕꯗꯒꯤ ꯀꯟꯕꯤꯔꯦ ꯍꯥꯏꯗꯨꯅ ꯑꯩꯒꯤ ꯏꯆꯜ ꯃꯝꯇꯥꯖ ꯅꯨꯡꯁꯤ ꯆꯤꯂꯣꯟ ꯇꯧꯔꯤꯕ ꯅꯠꯇ꯭ꯔꯥ? ꯖꯀꯤꯔ! ꯍꯦ! ꯅꯪꯒꯤ ꯋꯥꯈꯜ ꯑꯔꯥꯟꯕ ꯑꯣꯏꯒꯅꯤ꯫ ꯑꯩꯅ ꯅꯪꯒꯤ ꯅꯐꯝꯗ ꯍꯥꯏꯔꯤ, ꯃꯝꯇꯥꯖ ꯑꯩꯒꯤ ꯄꯣꯛꯃꯤꯟꯅꯕ ꯏꯆꯜꯅꯤ꯫ ꯀꯔꯤ? ꯑꯩꯅ ꯃꯥꯕꯨ ꯏꯆꯜ ꯑꯃꯒꯤ ꯃꯤꯠꯌꯦꯡꯗꯒꯤ ꯍꯦꯟꯅ ꯑꯇꯣꯞꯄ ꯃꯤꯠꯌꯦꯡ ꯑꯃꯠꯇ ꯌꯦꯡꯗ꯭ꯔꯦ꯫ ꯍꯦ! ꯃꯩꯇꯩꯒꯤ ꯏꯄꯥ ꯏꯄꯨꯁꯤꯡꯅ ꯇꯥꯛꯄꯤꯔꯝꯕ ꯆꯪꯖꯔꯛꯄ ꯃꯤꯑꯣꯏꯁꯤꯡꯕꯨ ꯂꯨꯅ ꯆꯥꯟꯅ ꯇꯧꯕꯤꯕ ꯑꯃꯗꯤ ꯅꯨꯡꯁꯤ ꯆꯥꯟꯅ ꯇꯧꯕꯤꯕ ꯑꯁꯦ ꯑꯩꯅ ꯉꯁꯤ ꯏꯟꯗꯨꯅ ꯂꯥꯛꯂꯦ꯫ ꯅꯪꯒꯤ ꯋꯥꯈꯜꯗꯣ ꯀꯥ ꯍꯦꯟꯅ ꯈꯟꯖꯟꯕꯤꯒꯅꯨ꯫ ꯀꯔꯤ? ꯍꯦ! ꯃꯗꯣ ꯆꯤꯝꯕꯥꯟꯗ ꯈꯣꯏꯍꯤ ꯇꯩꯕ, ꯊꯃꯣꯏꯗ ꯅꯨꯡ ꯐꯨꯝꯕ ꯍꯥꯏꯕꯗꯨꯅꯤ꯫ ꯍꯦ! ꯃꯍꯥꯛ ꯑꯁꯤ ꯀꯔꯝꯕ ꯖꯥꯇꯤꯒꯤ ꯅꯤꯉꯣꯜꯅꯣ ꯅꯪ ꯈꯪꯕ꯭ꯔꯥ? ꯍꯥ? ꯃꯍꯥꯛ ꯑꯁꯦ ꯃꯨꯁꯂꯤꯝ ꯅꯤꯉꯣꯜ꯫ ꯅꯪꯅ ꯃꯩꯇꯩ ꯃꯆꯥ꯫ ꯅꯪꯅ ꯈꯪꯒꯗꯕꯗꯤ ꯑꯩꯒꯤ ꯏꯆꯜ ꯃꯝꯇꯥꯖꯒꯤ ꯋꯥꯈꯜ ꯄꯨꯝꯅꯃꯛ ꯊꯥꯗꯣꯛꯀꯗꯕꯅꯤ꯫ ꯑꯩꯒꯤ ꯏꯆꯜ ꯃꯝꯇꯥꯖ ꯃꯨꯁꯂꯤꯝꯅ ꯅꯤꯀꯥ ꯁꯣꯟꯗꯨꯅ ꯃꯕꯨꯡ ꯑꯩꯒꯤ ꯁꯣꯠꯊꯔꯕ ꯃꯄꯣꯛ ꯑꯁꯦ ꯑꯋꯥꯡꯕ ꯊꯥꯛꯇ ꯆꯤꯡꯈꯠꯅꯕꯒꯤ ꯑꯃꯠꯇ ꯉꯥꯏꯔꯕ ꯄꯥꯝꯕꯩ ꯑꯗꯣ ꯑꯩꯒꯤ ꯏꯆꯜ ꯃꯝꯇꯥꯖꯅ ꯑꯣꯏꯔꯒꯦ ꯍꯥꯏꯗꯨꯅ ꯃꯕꯨꯡ ꯑꯩꯅ ꯂꯦꯞꯈ꯭ꯔꯦ꯫ ꯑꯩ ꯏꯆꯜ ꯋꯥꯈꯜ ꯊꯥꯗꯣꯛꯑꯣ꯫ ꯖꯀꯤꯔ, ꯅꯪ ꯋꯥꯈꯜ ꯇꯥꯎ꯫ ꯍꯩ! ꯅꯪꯅ ꯑꯩꯒꯤ ꯏꯆꯜ ꯑꯁꯤꯕꯨ ꯑꯔꯥꯟꯕ ꯂꯝꯕꯤꯗ ꯄꯨꯁꯤꯟꯈꯤꯗ꯭ꯔꯦ ꯈꯪꯕ? ꯅꯠꯇꯦ, ꯖꯀꯤꯔ! ꯑꯩꯅ ꯎꯔꯤꯕ ꯐꯥꯎꯕꯗ ꯅꯪꯒꯤ ꯋꯥꯍꯩꯗꯣ ꯍꯩ! ꯑꯩ ꯀꯔꯤꯒꯤ ꯑꯩꯈꯣꯏꯅ ꯅꯈꯣꯏꯒꯤ ꯌꯨꯝꯗ ꯂꯩꯔꯨꯅꯤ? ꯉꯁꯤꯗꯒꯤ ꯅꯈꯣꯏꯒꯤ ꯌꯨꯝꯗ ꯂꯩꯔꯣꯏ! ꯇꯥꯖ, ꯑꯩꯒꯤ ꯃꯥꯡ ꯊꯥꯗꯨꯅ ꯆꯠꯂꯣ꯫ ꯑꯩ ꯉꯝꯃꯣꯏ, ꯗꯗꯥ꯫ ꯆꯠꯂꯣ! ꯑꯩ ꯉꯝꯃꯣꯏ꯫ ꯌꯦꯡꯉꯨ, ꯃꯥꯡꯗ ꯎꯔꯤꯕ ꯇꯨꯔꯦꯜꯁꯤꯒꯤ ꯋꯥꯡꯃꯗ ꯂꯩꯔꯤꯕ ꯃꯨꯁꯂꯤꯝ ꯈꯨꯜ ꯑꯁꯦ, ꯃꯁꯤꯗ ꯅꯕꯨꯡ ꯑꯩꯅ ꯌꯨꯝ ꯌꯥꯎꯕ ꯏꯪꯈꯣꯜ ꯑꯃ ꯁꯤꯜ ꯂꯥꯡꯗꯨꯅ ꯊꯝꯂꯕꯅꯤ꯫ ꯀꯩꯝ ꯈꯜꯂꯨꯅꯨ꯫ ꯂꯥꯎ꯫ ꯑꯦ, ꯂꯥꯎ꯫ ꯑꯩ ꯉꯝꯃꯣꯏ, ꯗꯗꯥ꯫ ꯍꯩ! ꯗꯗꯥ, ꯗꯗꯥ꯫ ꯍꯩ! ꯂꯥꯎ! ꯉꯁꯤꯗꯒꯤ ꯅꯈꯣꯏꯒꯤ ꯌꯨꯝꯗ ꯂꯩꯔꯣꯏ! ꯉꯁꯤꯗꯒꯤ ꯅꯈꯣꯏꯒꯤ ꯌꯨꯝꯗ ꯂꯩꯔꯣꯏ! ꯌꯥꯔꯣꯏ! ꯇꯝꯀ ꯆꯤꯡꯒ ꯄꯨꯟꯁꯤꯟꯅꯕ ꯌꯥꯔꯣꯏ! ꯀꯔꯤ? ꯅꯈꯣꯏꯅ ꯑꯩꯈꯣꯏꯕꯨ ꯎꯁꯤꯠꯇꯕ! ꯆꯤꯡꯗ ꯊꯣꯛꯄ ꯄꯣꯠ ꯈꯨꯗꯤꯡꯃꯛ ꯃꯈꯣꯏꯅ ꯌꯥꯝꯅ ꯅꯨꯡꯉꯥꯏ ꯅꯨꯡꯉꯥꯏꯅ ꯁꯤꯖꯤꯟꯅꯕ! ꯆꯤꯡꯗꯒꯤ ꯏꯁꯤꯡ ꯆꯦꯟꯊꯔꯛꯄ, ꯃꯈꯣꯏꯅ ꯅꯨꯡꯉꯥꯏ ꯅꯨꯡꯉꯥꯏꯅ ꯏꯁꯤꯡ ꯊꯛꯄ, ꯑꯗꯨꯒ ꯆꯤꯡꯗꯒꯤ ꯂꯩꯉꯣꯏ ꯅꯨꯡ ꯆꯦꯟꯊꯔꯛꯄ, ꯎ ꯂꯧꯗꯨꯅ ꯃꯈꯣꯏꯅ ꯅꯨꯡꯉꯥꯏ ꯅꯨꯡꯉꯥꯏꯅ ꯌꯨꯝ ꯁꯥꯕ, ꯊꯣꯡ ꯁꯥꯕ, ꯊꯕꯛ ꯃꯌꯥꯝ ꯑꯃ ꯄꯥꯡꯊꯣꯛꯄ꯫ ꯑꯗꯨꯒ ꯃꯈꯣꯏꯅ ꯑꯩꯈꯣꯏꯒꯤ ꯋꯥꯁꯨ ꯇꯥꯗꯕ, ꯑꯗꯨꯒ ꯀ꯭ꯔꯦꯗꯤꯠ ꯄꯨꯝꯅꯃꯛ ꯃꯈꯣꯏꯅ ꯂꯣꯏꯅ ꯂꯧꯕ꯫ ꯌꯥꯔꯣꯏ! ꯑꯩꯈꯣꯏ ꯍꯧꯖꯤꯛ ꯀꯔꯤ ꯇꯧꯒꯗ꯭ꯔꯥ? ꯃꯈꯣꯏꯅ ꯑꯩꯈꯣꯏꯒꯤ ꯆꯤꯡꯒꯤ ꯀ꯭ꯋꯥꯔꯤꯗꯒꯤ ꯂꯩꯕꯥꯛ ꯃꯅꯤꯡ ꯃꯈꯥ ꯇꯝꯅ ꯂꯧꯕ ꯂꯥꯛꯄ ꯑꯩꯈꯣꯏ ꯍꯥꯏ ꯀꯃꯥꯟꯒꯤ ꯑꯩꯈꯣꯏꯒꯤ ꯑꯣꯔꯗꯔꯁꯨ ꯌꯥꯎꯗꯅ꯫ ꯑꯗꯨꯒꯤꯗꯃꯛꯇꯀꯣ ꯑꯩꯅ ꯍꯥꯏ ꯀꯃꯥꯟꯒꯤ ꯑꯣꯔꯗꯔ ꯃꯇꯨꯡ ꯏꯟꯅ ꯑꯩꯒꯤ ꯃꯤ ꯊꯥꯗꯣꯛꯑꯒ ꯗ꯭ꯔꯥꯏꯚꯔ ꯑꯃꯁꯨ ꯐꯥꯍꯟꯕ, ꯍꯦꯟꯗꯃꯦꯟꯕꯨꯅ ꯍꯥꯠꯇꯣꯛꯄ, ꯑꯗꯨꯒ ꯃꯍꯥꯁꯣꯟꯕꯨꯅ ꯀꯥ ꯑꯃꯝꯕ ꯑꯃꯗ ꯊꯝꯖꯤꯟꯕ꯫ ꯅꯈꯣꯏ ꯇꯥꯕ꯭ꯔꯥ? ꯅꯈꯣꯏ ꯇꯥꯕ꯭ꯔꯥ? ꯍꯣꯏ, ꯃꯍꯥꯁꯣꯟꯗꯣ ꯃꯗꯨ ꯑꯃꯝꯕ ꯀꯥꯗ ꯑꯗꯨꯝ ꯊꯝꯒꯗꯕꯅꯤꯀꯣ꯫ ꯍꯣꯏ, ꯀꯅꯥꯃꯠꯇ ꯆꯪꯍꯟꯕ ꯌꯥꯗꯦ꯫ ꯑꯗꯨꯒ ꯑꯁꯤꯕꯗꯣ ꯑꯔꯥꯞꯄꯗ ꯂꯪꯊꯣꯛꯈꯣ, ꯃꯤꯅ ꯎꯔꯣꯏꯗꯕꯗ꯫ ꯇꯝꯒꯤ ꯃꯤꯗꯤꯀꯣ ꯑꯁꯤꯕ ꯊꯤꯕ ꯌꯥꯝ ꯍꯩꯕꯅꯦ꯫ ꯑꯩ ꯍꯧꯖꯤꯛ ꯀꯔꯤ ꯇꯧꯒꯗ꯭ꯔꯥ? ꯑꯩꯗꯤ, ꯑꯩꯅ ꯍꯧꯖꯤꯛ ꯁꯤꯡꯕꯁꯦ, ꯑꯩꯅ ꯍꯧꯖꯤꯛ ꯈꯪꯕꯁꯦ, ꯑꯩꯗꯤ ꯃꯄꯥꯟꯗ ꯂꯥꯏꯔꯤꯛ ꯌꯥꯝꯅ ꯐꯖꯅ ꯇꯝꯕꯒꯤ ꯁꯤꯡꯕꯅꯦ, ꯍꯩꯕꯅꯦ꯫ ꯑꯩꯒꯤ ꯊꯃꯣꯏꯁꯦ ꯅꯨꯡꯉꯥꯏꯕꯅꯦ꯫ ꯍꯧꯖꯤꯛꯇꯤ ꯍꯥꯏ ꯀꯃꯥꯟꯅ ꯑꯩꯕꯨꯁꯨ ꯌꯥꯝꯅ ꯂꯨꯅ꯫ ꯀꯅꯥ ꯑꯣꯏꯕ꯭ꯔꯥ? ꯃꯩꯇꯩ, ꯁꯦ! ꯁꯦ! ꯍꯦ! ꯅꯪꯒꯤ ꯄꯥꯎ ꯇꯥꯕꯗ ꯏꯆꯦ ꯌꯥꯝ ꯅꯨꯡꯉꯥꯏꯕꯅꯦ ꯑꯩꯒꯤ ꯃꯕꯨꯛꯁꯦ꯫ ꯏꯆꯦ, ꯅꯪꯕꯨ ꯑꯩꯅꯀꯣ ꯆꯥꯛ ꯆꯔꯥ ꯑꯃꯇꯪꯗꯤ ꯍꯥꯎꯅ ꯑꯣꯛꯁꯥ ꯇꯧꯗꯅ ꯀꯧꯒꯦ ꯈꯟꯕ꯫ ꯑꯗꯨꯕꯨ ꯏꯆꯦꯅ ꯂꯥꯛꯄꯁꯦ ꯌꯥꯝ ꯅꯨꯡꯉꯥꯏ꯫ ꯏꯆꯦ, ꯅꯪ ꯅꯇꯣꯝꯇ ꯂꯥꯛꯄ꯭ꯔꯥ? ꯏꯄꯥ ꯌꯥꯎꯗꯕ꯭ꯔꯥ? ꯅꯄꯥ ꯌꯥꯎꯗꯦ꯫ ꯏꯄꯥ ꯌꯥꯎꯗꯦ? ꯑꯗꯨꯗꯤ ꯀꯔꯤꯔꯅꯦ ꯏꯆꯦ? ꯅꯪꯒꯤ ꯃꯄꯨꯛ ꯅꯨꯡꯉꯥꯏꯇꯕꯒꯤ ꯃꯑꯣꯡ ꯇꯧꯅ ꯃꯥꯏꯊꯣꯡꯗ ꯑꯋꯥꯕ ꯇꯥꯕꯗꯣ ꯀꯔꯤ ꯑꯣꯏꯕ꯭ꯔꯣ? ꯀꯔꯤꯁꯨ ꯇꯧꯗꯕꯅꯦ꯫ ꯀꯔꯤꯁꯨ ꯇꯧꯗꯦ? ꯑꯕꯨꯡ, ꯑꯩ ꯉꯁꯤꯗꯤ ꯅꯪꯉꯣꯟꯗ ꯋꯥ ꯈꯔ ꯍꯪꯒꯦ꯫ ꯅꯪ ꯁꯦꯡꯅꯗꯤ ꯄꯥꯎꯈꯨꯝ ꯄꯤꯒꯗꯕꯅꯤꯀꯣ꯫ ꯍꯥꯏꯌꯨꯅꯦ ꯏꯆꯦ, ꯍꯥꯏꯌꯨꯅꯦ꯫ ꯑꯩ ꯂꯩꯕꯅꯤꯅꯦ꯫ ꯑꯕꯨꯡ, ꯅꯈꯣꯏ ꯃꯤ ꯐꯥꯕ꯭ꯔꯥ? ꯐꯥꯏꯅꯦ꯫ ꯑꯩꯈꯣꯏ ꯃꯤ ꯐꯥꯕꯅꯦ꯫ ꯑꯗꯨꯕꯨ ꯀꯣ, ꯏꯆꯦ, ꯅꯪꯅ ꯇꯝꯄꯥꯛꯇ ꯂꯩꯕꯒꯤ ꯈꯔꯗꯤ ꯌꯦꯡꯕ, ꯑꯃꯗꯤ ꯁꯤꯈ꯭ꯔꯦ, ꯑꯇꯩꯗꯤ ꯑꯗꯨꯝ ꯐꯥꯗꯨꯅ ꯊꯝꯕꯅꯦ ꯑꯩꯅ꯫ ꯅꯪꯒꯤ ꯅꯚꯥꯏ ꯄ꯭ꯔꯙꯥꯟꯗꯣ ꯈꯨꯜꯒꯤ ꯗꯦꯕꯂꯞꯃꯦꯟꯠꯀꯤꯅꯤ ꯍꯥꯏꯗꯨꯅ ꯀ꯭ꯋꯥꯔꯤ ꯃꯐꯝꯗ ꯅꯨꯡ ꯂꯩꯉꯣꯏ ꯂꯧꯕ ꯆꯠꯈꯤꯕ ꯅꯪꯅ ꯊꯥꯗꯣꯛꯄ ꯃꯤꯁꯤꯡꯗꯨꯅ ꯃꯈꯣꯏꯕꯨ ꯐꯥꯈꯤꯕꯅꯦ꯫ ꯍꯥꯏꯌꯨ, ꯃꯈꯣꯏ ꯀꯗꯥꯏꯗ ꯂꯩꯕ꯭ꯔꯥ? ꯍꯥꯏꯌꯨ꯫ ꯀꯔꯤꯅꯣꯅꯦ ꯏꯆꯦ, ꯅꯪꯅ ꯉꯥꯡꯉꯛꯄꯁꯦ? ꯀꯔꯤ? ꯏꯄꯥ ꯌꯥꯎꯋꯦ ꯍꯥꯏꯕ? ꯑꯩꯒꯤ ꯃꯤꯅ ꯐꯥꯕꯗꯒꯤ ꯑꯩ ꯃꯤꯁꯤꯡ ꯑꯗꯨꯗꯤ ꯑꯩ ꯃꯁꯛ ꯌꯦꯡꯗꯕꯅꯦ꯫ ꯑꯗꯨ ꯏꯄꯥ ꯌꯥꯎꯈꯤ ꯆꯠꯈꯤ ꯍꯥꯏꯕ꯭ꯔꯣ? ꯍꯩ ꯑꯕꯨꯡ, ꯅꯈꯣꯏꯅ ꯐꯥꯕ ꯃꯤꯗꯨ ꯑꯃꯅ ꯍꯥꯠꯇꯣꯛꯑꯦ ꯍꯥꯏꯕ, ꯑꯃꯅ ꯊꯤꯅ ꯐꯨꯔꯒ ꯍꯨꯟꯗꯣꯛꯑꯝꯃꯦ ꯍꯥꯏꯕ, ꯑꯃꯅ ꯐꯥꯈꯤ ꯍꯥꯏꯕ꯫ ꯑꯩꯗꯤ ꯑꯁꯤꯕꯗꯀꯣ ꯅꯃꯥꯏ ꯑꯣꯏꯕ꯭ꯔꯥ ꯍꯥꯏꯗꯨꯅ ꯌꯥꯝꯅ ꯆꯤꯡꯅꯕꯅꯦ꯫ ꯏꯆꯦ꯫ ꯍꯥꯏꯌꯣ, ꯀꯗꯥꯏꯗ ꯂꯩꯕ꯭ꯔꯥ ꯍꯥꯏꯌꯣ꯫ ꯍꯦ, ꯏꯆꯦ, ꯅꯪꯅ ꯉꯥꯡꯉꯛꯄꯁꯦ ꯑꯆꯨꯝꯕ ꯑꯣꯏꯕ꯭ꯔꯥꯅꯦ? ꯍꯥ? ꯍꯥꯏꯌꯣ꯫ ꯍꯥ? ꯍꯦ, ꯅꯈꯣꯏ ꯇꯥꯕ꯭ꯔꯥ? ꯍꯦ, ꯑꯗꯨꯗꯤꯅꯦ, ꯀꯥ ꯃꯅꯨꯡꯗ ꯑꯃꯝꯕꯗ ꯂꯩꯕ ꯃꯤꯗꯣ, ꯍꯦ, ꯑꯗꯨ ꯄꯨꯊꯣꯔꯛꯑꯣ, ꯃꯁꯛ ꯌꯦꯡꯒꯦ꯫ ꯑꯩꯅ ꯉꯔꯥꯡ ꯑꯃꯝꯕꯗ ꯐꯨꯕ꯫ ꯍꯦ, ꯏꯕꯥꯏ, ꯏꯕꯥꯏ! ꯏꯕꯥꯏ, ꯅꯪ ꯀꯩꯗꯧꯕ꯭ꯔꯣ? ꯏꯕꯥꯏ! ꯑꯕꯨꯡ! ꯅꯪ ꯁꯣꯛꯀꯅꯨ꯫ ꯅꯪꯒꯤ ꯄꯥꯞ ꯆꯦꯜꯂꯕ ꯅꯈꯨꯠꯇꯨꯅ ꯅꯃꯥꯏꯗ ꯁꯣꯛꯀꯅꯨ꯫ ꯏꯆꯦ꯫ ꯄ꯭ꯔꯙꯥꯟ꯫ ꯏꯆꯦ꯫ ꯏꯆꯦ, ꯏꯕꯥꯏ, ꯏꯕꯥꯏ, ꯑꯩ ꯁꯣꯛꯄ ꯌꯥꯗꯕ꯭ꯔꯥ, ꯏꯆꯦ? ꯅꯠꯇꯦ, ꯃꯈꯨꯠ ꯂꯧꯊꯣꯛꯀꯦꯅꯦ꯫ ꯃꯈꯨꯠ ꯄꯨꯜꯂꯤꯕꯗꯣ ꯂꯧꯊꯣꯛꯀꯦ꯫ ꯀꯔꯤꯔꯥ? ꯏꯕꯥꯏ, ꯏꯕꯥꯏ, ꯀꯔꯤꯅꯣ ꯅꯪꯅ ꯑꯁꯨꯝꯅ ꯇꯧꯕꯁꯤꯕꯣ? ꯏꯕꯥꯏ, ꯀꯔꯤꯅꯣ ꯅꯪꯅ, ꯏꯕꯥꯏ? ꯅꯪꯅ ꯄ꯭ꯔꯙꯥꯟ ꯑꯣꯏ ꯍꯥꯏꯔꯒ ꯅꯪꯅ ꯑꯁꯤꯗ ꯐꯥꯕꯁꯤ ꯀꯔꯤꯒꯤꯔꯥ? ꯑꯦ, ꯏꯕꯥꯏ, ꯅꯪ ꯀꯔꯝꯅ ꯂꯥꯛꯄ꯭ꯔꯥ? ꯍꯥ? ꯅꯪ ꯀꯔꯝꯅ ꯂꯥꯛꯄ꯭ꯔꯥ? ꯑꯩ ꯀꯂꯦꯖꯥ ꯇꯧꯖꯔꯔꯣꯏ꯫ ꯀꯔꯤꯅꯣ? ꯅꯪ ꯌꯥꯝ ꯋꯥꯕ꯭ꯔꯥ? ꯏꯆꯦ ꯅꯨꯄꯥ ꯂꯩꯌꯦꯅ ꯀꯂꯦꯖꯥ ꯇꯧꯔꯨꯕꯗꯤ ꯑꯩ ꯂꯣꯏꯔꯝꯗꯣꯔꯦ꯫ ꯑꯕꯨꯡ, ꯚꯥꯏ꯫ ꯅꯪꯒꯤ ꯅꯚꯥꯏꯅ ꯍꯥꯏꯔꯨꯕꯗꯩꯅꯦ ꯑꯩꯅ ꯇꯧꯔꯤꯁꯦ꯫ ꯀꯔꯤꯅꯣꯅꯦ, ꯑꯩꯒꯤ ꯃꯤꯡ ꯄꯟꯗꯕ꯭ꯔꯥꯅꯦ ꯃꯈꯣꯏꯗ? ꯅꯪꯒꯤ ꯃꯤꯡꯗꯤ ꯑꯍꯨꯝ ꯃꯔꯤ ꯁꯨꯏꯌꯦ, ꯀꯔꯝꯕ ꯄꯟꯗꯣꯏꯅꯣ ꯈꯪꯗꯦ꯫ ꯑꯩꯒꯤ ꯃꯃꯤꯡ ꯌꯥꯝꯕꯗꯣ ꯑꯗꯨꯒꯤ ꯃꯅꯨꯡꯗ ꯑꯃꯅꯤ ꯃꯣꯏ ꯄꯟꯕ ꯌꯥꯕꯗ꯭ꯔꯣ? ꯅꯪꯒꯤ ꯅꯃꯤꯡ ꯐꯅꯌꯥꯝ ꯄꯜꯂꯦ, ꯑꯩ ꯎꯄꯥꯏ ꯂꯩꯇꯦ ꯏꯕꯨꯡꯉꯣ꯫ ꯀꯔꯤꯅꯣꯅꯦ? ꯑꯩꯅ ꯅꯨꯡ ꯈꯤꯇ ꯂꯧ ꯂꯥꯛꯆꯕꯅꯤ, ꯑꯩ ꯄꯕ꯭ꯂꯤꯛ ꯋꯥꯛ ꯇꯧꯕꯅꯦꯅ ꯍꯥꯏꯖꯔꯨꯔꯦ꯫ ꯄꯕ꯭ꯂꯤꯛꯀꯤ ꯋꯥ ꯇꯧꯔꯗꯤ ꯐꯖꯅ ꯄꯨꯒꯦ ꯍꯥꯏꯅ ꯄꯨꯔꯛꯏꯅꯤ ꯃꯣꯏ꯫ ꯑꯗꯣ, ꯚꯥꯏ, ꯅꯪ ꯀꯃꯥꯏꯅ ꯂꯥꯛꯄ꯭ꯔꯣ? ꯑꯁꯦ, ꯈꯨꯠꯁꯦ ꯑꯁꯨꯃꯥꯏꯅ ꯄꯨꯖꯕꯤꯔꯦ꯫ ꯀꯅꯥꯅ? ꯃꯈꯣꯏꯅ? ꯃꯣꯏꯅ꯫ ꯈꯣꯡꯁꯤꯁꯨ ꯑꯁꯨꯃꯥꯏꯅ ꯄꯨꯖꯕꯤꯔꯦ꯫ ꯑꯗꯨꯒ ꯃꯔꯛꯁꯦ ꯃꯣꯏꯅ ꯆꯩ ꯑꯃ ꯂꯦꯡꯈꯠꯂꯛꯄꯅꯦ꯫ ꯑꯗꯨꯒ ꯂꯝꯑꯣꯛ ꯄꯨꯗꯧ ꯄꯨꯔꯦ꯫ ꯏꯆꯦ ꯅꯨꯄꯥ ꯂꯩꯖꯕꯗꯒꯤ ꯗꯣꯂꯥꯏ ꯇꯣꯡꯉꯦ, ꯅꯨꯡꯉꯥꯏꯔꯦ꯫ ꯑꯩ ꯏꯕꯥꯏꯒꯤ ꯋꯥ ꯇꯥꯕꯁꯦ ꯑꯩ ꯊꯃꯣꯏꯁꯦ ꯌꯥꯝꯅ ꯅꯨꯡꯉꯥꯏꯇꯦꯅꯦ꯫ ꯏꯕꯥꯏ, ꯑꯩꯅ ꯉꯔꯥꯡ ꯑꯍꯤꯡ ꯑꯃꯝꯕ ꯃꯇꯝꯗ ꯑꯩꯅ ꯈꯣꯡꯄꯥꯛꯅ ꯀꯥꯎꯕꯗꯣ ꯏꯕꯥꯏꯗꯔꯣ? ꯏꯕꯥꯏꯗ ꯅꯠꯇꯦ, ꯂꯋꯥꯏꯗꯅꯤ꯫ ꯑꯁ, ꯏꯕꯥꯏ, ꯑꯩ ꯌꯥꯝꯅ ꯂꯥꯜꯂꯦꯅꯦ, ꯏꯕꯥꯏ꯫ ꯑꯩ ꯈꯪꯗꯕꯅꯦ꯫ ꯀꯩꯁꯨ ꯇꯧꯗꯦ, ꯏꯕꯥꯏꯗꯤ꯫ ꯑꯩꯗꯤ ꯅꯪꯅ ꯂꯋꯥꯏꯗ ꯀꯥꯎꯕꯗꯣ ꯑꯇꯩ ꯇꯧꯅꯤꯡꯉꯥꯏ ꯂꯩꯇꯅ ꯕ꯭ꯔꯦꯟ ꯑꯣꯏꯅ ꯍꯣꯔꯦ ꯑꯩꯗꯤ꯫ ꯑꯦ, ꯏꯕꯥꯏ, ꯑꯗꯣ ꯑꯩꯗꯤ ꯍꯥꯏ ꯀꯃꯥꯟꯒꯤ ꯑꯣꯔꯗꯔ ꯃꯇꯨꯡ ꯏꯟꯅ ꯇꯧꯕꯅꯦ꯫ ꯑꯩꯅꯁꯨ ꯐꯥꯕ ꯅꯠꯇꯦ, ꯑꯩꯅꯁꯨ ꯍꯥꯠꯄ ꯅꯠꯇꯦ, ꯑꯩꯅ ꯑꯃꯨꯛ ꯃꯈꯣꯏꯗ ꯑꯣꯔꯗꯔ ꯇꯧꯕꯅꯦ꯫ ꯏꯕꯥꯏ, ꯅꯁꯦꯟꯅ ꯂꯥꯟꯈꯤꯕꯁꯦ ꯉꯥꯛꯄꯤꯌꯣꯅꯦ, ꯏꯕꯥꯏ꯫ ꯉꯥꯛꯄꯨꯗꯤ ꯉꯥꯛꯄꯤꯔꯒꯦꯕꯨ, ꯅꯤꯡꯊꯧ ꯑꯣꯏꯗ꯭ꯔꯦꯍꯦ, ꯅꯪꯒꯤ ꯃꯤꯅꯥꯏ ꯑꯣꯏꯔꯦ꯫ ꯅꯪꯅ ꯅꯤꯡꯊꯧ ꯑꯣꯏꯔꯤꯁꯦ ꯅꯪ ꯅꯊꯛꯇ ꯑꯃ ꯂꯩꯔ ꯑꯣꯏꯔꯦ, ꯀꯩ ꯀꯥꯟꯗꯣꯏꯅꯣ ꯅꯪꯕꯨ? ꯑꯦ, ꯏꯕꯥꯏ, ꯑꯗꯣ ꯑꯩꯅ ꯂꯥꯜꯂꯦ ꯍꯥꯏꯔꯕꯗꯤ ꯉꯥꯛꯄꯤꯕꯗꯤ ꯃꯤꯑꯣꯏꯕꯒꯤ ꯙꯔꯃ ꯅꯠꯇꯕ꯭ꯔꯅꯦ? ꯏꯕꯥꯏꯕꯨꯗꯤ ꯉꯥꯛꯄꯤꯔꯒꯦꯕ, ꯅꯪꯗꯤ ꯃꯤꯅꯥꯏ ꯑꯗꯨꯝ ꯑꯣꯏꯍꯧꯔꯅꯦꯕ꯫ ꯑꯁ, ꯑꯗꯨ ꯏꯕꯥꯏ, ꯁꯦ, ꯁꯥꯎꯒꯅꯨ, ꯏꯆꯦ, ꯅꯪꯁꯨ ꯋꯥꯔꯧꯒꯅꯨ꯫ ꯏꯕꯥꯏꯒ ꯏꯆꯦꯒ ꯁꯥꯎꯕ ꯋꯥꯔꯧꯕ ꯃꯇꯝꯗ ꯑꯩ ꯃꯄꯨꯛ ꯌꯥꯝ ꯅꯨꯡꯉꯥꯏꯇꯕꯅꯦ꯫ ꯏꯕꯥꯏ, ꯅꯪ ꯑꯩꯒꯤ ꯏꯃꯨꯡꯗ ꯆꯪꯁꯦ, ꯑꯩ ꯐꯖꯅ ꯅꯪꯕꯨ ꯁꯦꯕꯥ ꯇꯧꯒꯦꯅꯦ꯫ ꯏꯕꯨꯡꯉꯣ, ꯉꯔꯥꯡꯗꯤ ꯇꯧꯔꯛꯏ ꯁꯦꯕꯥꯁꯤ ꯄꯦꯟꯗ꯭ꯔꯦꯕ꯫ ꯏꯕꯥꯏ ꯁꯦꯕꯥ ꯇꯧꯗꯣꯏ ꯁꯔꯨꯛꯄꯨꯗꯤ ꯏꯕꯥꯏ ꯀꯣꯠꯇꯣ ꯐꯨꯔꯤꯠꯇꯣ ꯈꯔ ꯊꯨꯅ ꯑꯝꯇ ꯄꯨꯔꯛꯑꯣ꯫ ꯃꯣꯏ ꯀꯣꯠ ꯐꯖꯕꯅꯦ, ꯐꯖꯩꯌꯦ, ꯐꯖꯩꯌꯦꯅ ꯄꯨꯈ꯭ꯔꯕꯅꯤ ꯃꯣꯏꯅ꯫ ꯀꯔꯤꯅꯣꯅꯦ ꯏꯕꯥꯏ? ꯅꯠꯇꯦ, ꯐꯨꯕꯗ ꯅꯠꯇꯅ ꯏꯕꯥꯏꯒꯤ ꯀꯣꯠꯁꯨ ꯃꯈꯣꯏꯅ ꯂꯧꯕ꯭ꯔꯣ? ꯈꯣꯡꯒ꯭ꯔꯥꯎꯁꯨ ꯂꯧꯒꯦ ꯇꯧꯔꯝꯕꯅꯤ, ꯃꯁꯤꯗꯤ ꯅꯥꯇꯩ ꯑꯃ ꯆꯥꯔꯣꯏ, ꯊꯝꯕꯤꯔꯝꯃꯨ꯫ ꯁꯤꯕꯗꯤ ꯌꯥꯝ ꯏꯀꯥꯏꯅ ꯁꯤꯕ ꯇꯥꯔꯦ ꯑꯩꯕꯨ ꯑꯅ ꯂꯧ꯫ ꯑꯩꯈꯣꯏ ꯆꯤꯡꯃꯤꯁꯤꯗꯤ ꯐꯤꯗ ꯌꯥꯝꯅ ꯆꯣꯞꯄꯅꯦ꯫ ꯑꯩ ꯏꯀꯥꯏ꯫ ꯀꯩꯗꯧꯔꯤꯒꯦ ꯅꯪꯕꯣ? ꯅꯪꯒꯤ ꯆꯤꯡꯂꯩꯄꯥꯛꯀꯤ ꯁꯨꯝ ꯂꯩꯅꯤꯡꯉꯤꯕ꯭ꯔꯣ? ꯏꯕꯥꯏ꯫ ꯑꯩ ꯄꯨꯔꯣꯅꯦ, ꯑꯩ ꯆꯠꯂꯒꯦ꯫ ꯁꯦ꯫ ꯑꯩ ꯂꯦꯞꯄ ꯉꯝꯗ꯭ꯔꯦ꯫ ꯁꯦ꯫ ꯑꯩ ꯂꯦꯞꯄ ꯌꯥꯕꯣꯏ ꯅꯤꯡꯉꯤ, ꯌꯥꯗꯦꯅꯦ꯫ ꯏꯆꯦ, ꯏꯆꯦ꯫ ꯌꯥꯗꯦꯍꯦ ꯁꯤꯗꯤ꯫ ꯑꯩ ꯉꯁꯥꯏ ꯂꯥꯛꯏꯁꯦ ꯀꯃꯥꯏꯅ? ꯑꯩ ꯁꯤꯗꯤ ꯌꯥꯗꯦꯍꯦ꯫ ꯏꯆꯦ, ꯑꯩ ꯏꯕꯥꯏ ꯑꯃꯨꯛꯇꯪꯗꯤ ꯄꯥꯏꯒꯦ ꯀꯩꯅꯣ꯫ ꯄꯥꯏꯕꯁꯨ ꯌꯥꯗꯦ ꯍꯥꯏꯕ꯫ ꯏꯆꯦ, ꯅꯪꯅ ꯌꯥꯗꯕ ꯊꯕꯛ ꯑꯩ ꯑꯃꯨꯛꯇ ꯇꯧꯔꯛꯇꯕꯅꯤꯀꯣ꯫ ꯑꯦ, ꯅꯪ ꯄꯥꯏꯕꯤꯔꯅꯨ, ꯑꯩ ꯃꯨꯛꯇꯅ ꯆꯠꯈ꯭ꯔꯒꯦ꯫ ꯏꯆꯦ, ꯏꯆꯦ, ꯅꯈꯣꯏ ꯑꯅꯤ ꯈꯛꯇ ꯆꯠꯄ ꯃꯇꯝꯗ ꯑꯩꯈꯣꯏꯒꯤ ꯍꯥꯏ ꯀꯃꯥꯟꯒꯤ ꯑꯣꯔꯗꯔ ꯃꯇꯨꯡ ꯏꯟꯅ ꯂꯝꯕꯤꯗꯀꯣ, ꯂꯝꯈꯥꯡꯗꯀꯣ, ꯅꯈꯣꯏꯕꯨ ꯐꯥꯒꯅꯤ, ꯐꯨꯒꯅꯤꯅꯦ, ꯑꯩ ꯊꯤꯟꯕꯤꯒꯦꯅꯦ꯫ ꯑꯩ ꯅꯨꯡꯉꯥꯏꯔꯦꯍꯦ꯫ ꯅꯪ ꯅꯆꯦꯁꯤꯅ ꯁꯨꯃꯥꯏꯅ ꯃꯁꯥꯁꯤ ꯂꯨꯝꯃꯤꯉꯩ ꯃꯇꯝꯁꯤꯗ ꯅꯣꯏꯅ ꯐꯥꯕꯁꯦ, ꯑꯩ ꯏꯆꯥꯁꯤꯅ ꯔꯦꯀꯣꯔꯠ ꯁꯣꯏ ꯇꯧꯔꯝꯃꯗꯕꯅꯤ꯫ ꯆꯦꯛꯁꯤꯜꯂꯣ꯫ ꯌꯧꯔꯒꯦ꯫ ꯑꯕꯨꯡ, ꯑꯩ ꯅꯪꯒꯤ ꯅꯁꯛ ꯀꯨꯏꯅ ꯌꯦꯡꯅꯤꯡꯗꯕꯅꯤꯀꯣ꯫ ꯅꯪ ꯅꯤꯡꯊꯧꯅꯤ ꯍꯥꯏꯕꯁꯦ ꯀꯥꯎꯒꯅꯨ꯫ ꯆꯦ꯫ ꯅꯤꯡꯊꯧ ꯑꯣꯏꯔꯒ ꯀꯔꯤꯒꯤ ꯃꯤꯒꯤ ꯑꯣꯔꯗꯔ ꯆꯠꯄ꯭ꯔꯥ? ꯑꯄꯥꯅ ꯅꯤꯡꯊꯧ ꯑꯣꯏꯔꯤꯉꯩ ꯍꯥꯏ ꯀꯃꯥꯟ ꯂꯩꯇꯕꯅꯦ꯫ ꯂꯩꯇꯦ, ꯂꯩꯇꯦ꯫ ꯑꯄꯥꯅ ꯊꯥꯡ ꯇꯦꯟ ꯄꯥꯏꯗꯨꯅ ꯈꯨꯜ ꯑꯁꯤ ꯉꯥꯛꯂꯤꯉꯩ ꯃꯇꯝꯗ ꯆꯨꯝꯃꯤ꯫ ꯀꯅꯥꯗꯁꯨ ꯗꯤꯃꯥꯟ ꯇꯧꯗꯕꯅꯦꯀꯣ꯫ ꯆꯦ꯫ ꯅꯈꯣꯏꯅ ꯅꯣꯡꯃꯩ ꯄꯥꯏꯗꯨꯅ ꯈꯨꯜ ꯑꯁꯤ ꯉꯥꯛꯄꯗꯒꯤ ꯉꯁꯤꯗꯤ ꯃꯤꯄꯨꯝ ꯈꯨꯗꯤꯡ ꯗꯤꯃꯥꯟ ꯇꯧꯕꯅꯦ꯫ ꯃꯤ ꯁꯤꯕꯒꯤ ꯆꯥꯡꯁꯨ ꯅꯣꯡꯃ ꯅꯣꯡꯃꯒꯤ ꯍꯦꯟꯒꯠꯄꯅꯦꯀꯣ꯫ ꯑꯕꯨꯡ, ꯅꯪ ꯑꯄꯥꯅ ꯆꯠꯂꯝꯕ ꯂꯤꯛꯂꯝꯗꯣ ꯀꯥꯏꯗꯅ ꯆꯠꯅꯕ ꯍꯣꯠꯅꯧꯀꯣ꯫ ꯏꯆꯦ꯫ ꯅꯄꯥ ꯅꯃꯥꯒꯤ ꯃꯥꯌꯣꯛꯇ ꯂꯩꯌꯨꯀꯣ꯫ ꯏꯆꯦ꯫ ꯑꯩꯈꯣꯏꯗꯤ ꯃꯄꯨꯝ ꯑꯣꯏꯅ ꯌꯦꯡꯕꯗ ꯑꯩꯈꯣꯏꯗꯤ ꯌꯦꯜꯍꯧꯒꯤ ꯂꯝꯗꯝꯅꯦꯅ ꯌꯦꯡꯖꯕꯅꯤ꯫ ꯅꯣꯏ ꯁ꯭ꯋꯥꯏꯁꯤꯗꯤ ꯍꯥꯏ ꯀꯃꯥꯟ ꯑꯃ ꯂꯩꯔꯝꯃꯦ꯫ ꯍꯥꯏ ꯀꯃꯥꯟ ꯃꯔꯛꯇ ꯀꯨꯏꯅ ꯂꯩꯕ ꯌꯥꯗ꯭ꯔꯦ, ꯃꯣꯏꯅ ꯅꯟꯕꯗ ꯂꯣꯏ ꯄꯣꯝꯃꯦ ꯏꯁꯥꯁꯦ꯫ ꯏꯆꯦ, ꯏꯕꯥꯏ, ꯉꯥꯏꯈꯣꯅꯦ ꯏꯆꯦ, ꯏꯕꯥꯏ꯫ ꯀꯔꯤ? ꯏꯆꯦꯅ ꯍꯥꯏꯕ ꯋꯥ, ꯑꯕꯨꯡ, ꯅꯪꯒꯤ ꯅꯃꯥꯏ ꯅꯁꯛꯁꯦ ꯌꯦꯡꯅꯤꯡꯗꯦ, ꯅꯨꯡꯁꯤꯗꯦ ꯍꯥꯏꯕ꯫ ꯑꯩꯅ ꯑꯁꯨꯝꯅ ꯇꯧꯕꯁꯤꯕꯨ ꯂꯩꯔꯩꯄꯥꯛꯇ ꯂꯩꯕ ꯑꯩꯒꯤ ꯑꯄꯥ ꯑꯃꯥꯅ ꯄꯦꯜꯂꯝꯒꯗ꯭ꯔꯅꯦ? ꯑꯩꯒꯤ ꯃꯄꯨꯛꯁꯤꯡ ꯑꯁꯤꯗꯤ ꯌꯥꯝꯅ ꯅꯨꯡꯁꯤꯕꯀꯣ꯫ ꯑꯩꯁꯤ ꯀꯔꯤ ꯇꯧꯒꯗ꯭ꯔꯥ? ꯑꯩꯒꯤ ꯏꯄꯥꯅ ꯃꯤ ꯁꯤꯕꯒꯤ ꯆꯥꯡꯁꯨ ꯅꯣꯡꯃ ꯅꯣꯡꯃꯒꯤ ꯍꯦꯟꯒꯠꯄꯅꯦꯀꯣ꯫ ꯑꯕꯨꯡ, ꯅꯪ ꯑꯄꯥꯅ ꯆꯠꯂꯝꯕ ꯂꯤꯛꯂꯝꯗꯣ ꯀꯥꯏꯗꯅ ꯆꯠꯅꯕ ꯍꯣꯠꯅꯧꯀꯣ꯫ ꯏꯆꯦ꯫ ꯅꯄꯥ ꯅꯃꯥꯒꯤ ꯃꯥꯌꯣꯛꯇ ꯂꯩꯌꯨꯀꯣ꯫ ꯏꯆꯦ꯫ ꯑꯩꯈꯣꯏꯗꯤ ꯃꯄꯨꯝ ꯑꯣꯏꯅ ꯌꯦꯡꯕꯗ ꯑꯩꯈꯣꯏꯗꯤ ꯌꯦꯜꯍꯧꯒꯤ ꯂꯝꯗꯝꯅꯦꯅ ꯌꯦꯡꯖꯕꯅꯤ꯫ ꯅꯣꯏ ꯁ꯭ꯋꯥꯏꯁꯤꯗꯤ ꯍꯥꯏ ꯀꯃꯥꯟ ꯑꯃ ꯂꯩꯔꯝꯃꯦ꯫ ꯍꯥꯏ ꯀꯃꯥꯟ ꯃꯔꯛꯇ ꯀꯨꯏꯅ ꯂꯩꯕ ꯌꯥꯗ꯭ꯔꯦ, ꯃꯣꯏꯅ ꯅꯟꯕꯗ ꯂꯣꯏ ꯄꯣꯝꯃꯦ ꯏꯁꯥꯁꯦ꯫ ꯏꯆꯦ, ꯏꯕꯥꯏ, ꯉꯥꯏꯈꯣꯅꯦ, ꯏꯆꯦ, ꯏꯕꯥꯏ꯫ ꯀꯔꯤ? ꯏꯆꯦꯅ ꯍꯥꯏꯕ ꯋꯥ꯫ ꯑꯕꯨꯡ, ꯅꯪꯒꯤ ꯅꯃꯥꯏ ꯅꯁꯛꯁꯦ ꯌꯦꯡꯅꯤꯡꯗꯦ, ꯅꯨꯡꯁꯤꯗꯦ ꯍꯥꯏꯕ꯫ ꯑꯩꯅ ꯑꯁꯨꯝꯅ ꯇꯧꯕꯁꯤꯕꯨ ꯂꯩꯔꯩꯄꯥꯛꯇ ꯂꯩꯕ ꯑꯩꯒꯤ ꯑꯄꯥ ꯑꯃꯥꯅ ꯄꯦꯜꯂꯝꯒꯗ꯭ꯔꯅꯦ? ꯑꯩꯒꯤ ꯃꯄꯨꯛꯁꯤꯡ ꯑꯁꯤꯗꯤ ꯌꯥꯝꯅ ꯅꯨꯡꯁꯤꯕꯀꯣ꯫ ꯑꯩꯁꯤ ꯀꯔꯤ ꯇꯧꯒꯗ꯭ꯔꯥ? ꯑꯩꯒꯤ ꯏꯄꯥꯅ ꯍꯥꯏꯖꯔ ꯐꯥꯎꯕꯗ ꯍꯥꯏ ꯀꯃꯥꯟꯒꯤ ꯃꯤꯁꯤꯡꯅ ꯑꯩꯕꯨ ꯃꯤꯅꯥꯏꯒꯨꯝꯅ ꯈꯟꯕ꯫ ꯑꯩ ꯍꯥꯏ ꯀꯃꯥꯟꯒ ꯋꯥꯔꯤ ꯁꯥꯟꯅꯒꯅꯤ꯫ ꯑꯩ ꯍꯥꯏ ꯀꯃꯥꯟꯒ ꯎꯅꯒꯅꯤ꯫ ꯑꯩ ꯅꯪꯒꯤ ꯅꯨꯡꯁꯤ ꯂꯩꯀꯣꯜꯗ ꯂꯝꯂꯥꯟꯕꯤꯅꯤ ꯑꯩꯗꯤ, ꯇꯥꯡꯖꯕꯤ ꯑꯣꯏꯔꯨꯕꯅ ꯑꯩꯕꯨ ꯅꯪꯅ ꯃꯤꯔꯥꯏꯕꯤꯔꯤ꯫ ꯃꯤꯠꯌꯦꯡꯗꯨꯅ ꯂꯥꯜꯂꯕꯗꯤ ꯑꯩꯕꯨ ꯆꯩꯔꯥꯛ ꯄꯤꯕꯤꯌꯨ, ꯑꯩꯕꯨ ꯆꯩꯔꯥꯛ ꯄꯤꯕꯤꯌꯨ꯫ ꯃꯝꯇꯥꯖ꯫ ꯗꯗꯥ, ꯑꯩꯅ ꯉꯁꯤ ꯂꯥꯛꯂꯤꯕꯁꯦ ꯆꯠꯅꯕꯤꯒꯤ ꯄꯜꯕꯨ ꯅꯝꯈꯥꯏꯗꯨꯅ ꯅꯪꯒꯤ ꯊꯣꯡꯖꯤꯟꯗ ꯂꯦꯞ ꯂꯩꯔꯦ꯫ ꯑꯩꯕꯨ ꯑꯃꯨꯛꯇ ꯂꯧꯁꯤꯟꯕꯤꯌꯨ, ꯗꯗꯥ꯫ ꯅꯪꯅ ꯑꯍꯤꯡ ꯅꯣꯡꯌꯥꯏꯁꯤꯗ ꯃꯐꯝ ꯑꯁꯤꯗ ꯂꯥꯛꯂꯤꯁꯤꯕꯣ? ꯂꯥꯛꯑꯣ, ꯑꯩ ꯅꯪꯕꯨ ꯌꯨꯝꯕꯨꯛ ꯊꯤꯟꯒꯦ, ꯂꯥꯛꯑꯣ꯫ ꯑꯩ ꯉꯝꯃꯣꯏ꯫ ꯑꯩ ꯃꯐꯝ ꯑꯁꯤ ꯊꯥꯗꯣꯛꯇꯨꯅ ꯆꯠꯄ ꯉꯝꯃꯣꯏꯌꯦ, ꯗꯗꯥ꯫ ꯑꯩꯒꯤ ꯗꯗꯥ ꯖꯀꯤꯔꯅ ꯑꯩ ꯅꯨꯄꯤ ꯑꯉꯥꯡ ꯂꯩꯔꯕ ꯅꯨꯄꯥ ꯑꯃꯗ ꯅꯤꯀꯥ ꯁꯣꯟꯗꯨꯅ ꯃꯄꯥꯟ ꯂꯩꯕꯥꯛꯇ ꯂꯩꯅꯕꯒꯤ ꯁꯦꯝ ꯁꯥꯕ ꯊꯧꯔꯥꯡ ꯂꯣꯏꯈ꯭ꯔꯦ, ꯗꯗꯥ꯫ ꯅꯪꯒꯤ ꯗꯗꯥ ꯖꯀꯤꯔꯅ ꯁꯤꯜꯂꯤꯕꯗꯣ ꯅꯪꯒꯤ ꯌꯥꯏꯐꯅꯕꯅꯦ꯫ ꯅꯪꯒꯤ ꯌꯥꯏꯐꯅꯕ ꯑꯩꯁꯨ ꯅꯕꯨꯡ ꯑꯃ ꯑꯣꯏꯅ ꯃꯥꯡꯒꯣꯜ ꯑꯁꯤꯕ ꯄꯤꯒꯦ꯫ ꯅꯨꯡꯉꯥꯏ ꯌꯥꯏꯐꯅ ꯄꯥꯟꯕ ꯑꯣꯏꯌꯨꯀꯣ꯫ ꯆꯠꯂꯣ, ꯑꯩꯒꯤ ꯃꯥꯡ ꯊꯥꯗꯨꯅ ꯆꯠꯂꯣ꯫ ꯑꯩ ꯉꯝꯃꯣꯏꯌꯦ꯫ ꯃꯐꯝ ꯑꯁꯤ ꯊꯥꯗꯣꯛꯇꯨꯅ ꯑꯩ ꯆꯠꯄ ꯉꯝꯃꯣꯏꯌꯦ꯫ ꯑꯩꯒꯤ ꯅꯨꯡꯁꯤꯕꯒꯤ ꯍꯧꯔꯛꯐꯝꯁꯨ ꯃꯐꯝ ꯑꯁꯤꯗꯅꯤ꯫ ꯑꯩꯒꯤ ꯅꯨꯡꯁꯤꯕꯒꯤ ꯇꯨꯡꯅꯐꯝꯁꯨ ꯃꯐꯝ ꯑꯁꯤꯗꯅꯦ꯫ ꯑꯩꯒꯤ ꯄꯨꯟꯁꯤꯒꯤ ꯑꯔꯣꯏꯕ ꯃꯤꯀꯨꯞꯁꯨ ꯃꯐꯝ ꯑꯁꯤꯗ ꯑꯣꯏꯒꯅꯤꯌꯦ, ꯗꯗꯥ꯫ ꯑꯩꯈꯣꯏꯅꯤ ꯀꯗꯥꯏꯗꯅꯣꯃ ꯆꯠꯂꯁꯤ꯫ ꯂꯥꯛꯑꯣ, ꯗꯗꯥ꯫ ꯃꯝꯇꯥꯖ, ꯆꯠꯂꯁꯤ꯫ ꯅꯪ ꯑꯗꯨꯃꯥꯏꯅ ꯇꯧꯒꯅꯨ꯫ ꯃꯝꯇꯥꯖ, ꯅꯪ ꯑꯩꯒꯤ ꯃꯔꯛꯇ ꯂꯩꯔꯤꯕ ꯁꯃꯥꯖꯀꯤ ꯋꯥꯡꯂꯕ ꯄꯜ, ꯅꯪ ꯑꯩꯒꯤ ꯃꯔꯛꯇ ꯂꯩꯔꯤꯕ ꯙꯔꯃ ꯖꯥꯇꯤꯒꯤ ꯈꯦꯠꯅꯕ ꯑꯁꯤ ꯅꯝꯈꯥꯏꯗꯨꯅ ꯆꯠꯄ, ꯅꯪ ꯑꯩꯒꯤ ꯐꯕ ꯑꯣꯏꯔꯣꯏꯌꯦ꯫ ꯑꯗꯨꯒꯤꯁꯨ ꯃꯊꯛꯇ ꯅꯪꯒꯤ ꯗꯗꯥ ꯖꯥꯀꯤꯔꯒꯤ ꯃꯐꯝꯗ ꯅꯪꯁꯦ ꯑꯩꯒꯤ ꯍꯦꯛ ꯄꯣꯛꯃꯤꯟꯅꯕ ꯏꯆꯜꯃꯛꯅꯤ ꯍꯥꯏꯅ ꯋꯥꯁꯛꯈ꯭ꯔꯕꯅꯦ꯫ ꯋꯥꯁꯛ ꯑꯗꯣ ꯀꯥꯏꯔꯣ ꯍꯥꯏꯔꯤꯕꯅꯤ, ꯃꯝꯇꯥꯖ꯫ ꯃꯗꯨ ꯑꯣꯏꯗꯕꯅꯦ, ꯃꯤꯅꯝꯕꯅꯦ, ꯅꯝꯊꯥꯛꯅꯦ꯫ ꯅꯨꯡꯁꯤꯕꯒꯤ ꯃꯐꯝꯗ ꯙꯔꯃ, ꯖꯥꯇꯤ, ꯀꯨꯆꯨꯒꯤ ꯈꯦꯠꯅꯕ ꯂꯩꯇꯦ꯫ ꯑꯩꯕꯨ ꯁꯩꯗꯥꯡꯕꯤꯅꯤ ꯍꯥꯏꯗꯨꯅ ꯑꯩꯒꯤ ꯅꯨꯡꯁꯤꯕꯕꯨ ꯏꯀꯥꯏ ꯈꯨꯝꯅꯕꯤꯗ꯭ꯔꯤꯕ ꯅꯠꯇ꯭ꯔꯣ, ꯗꯗꯥ? ꯃꯝꯇꯥꯖ꯫ ꯄꯨꯟꯁꯤꯒꯤ ꯑꯍꯥꯟꯕ ꯊꯦꯡꯅꯕ ꯃꯤꯀꯨꯞꯇꯒꯤ ꯅꯨꯡꯁꯤꯕꯅ ꯊꯜꯂꯕ ꯃꯤꯠꯌꯦꯡ ꯉꯥꯛꯇ, ꯂꯣꯟꯅ ꯌꯦꯡꯕ ꯃꯤꯠꯌꯦꯡ ꯀꯌꯥꯅ ꯍꯥꯏꯔꯤ, ꯂꯣꯟꯅ ꯅꯪꯒꯤ ꯊꯃꯣꯏꯗ ꯅꯪꯒꯤ ꯃꯝꯇꯥꯖꯄꯨ ꯅꯨꯡꯁꯤ ꯍꯥꯏꯅ꯫ ꯑꯗꯨꯒ ꯉꯁꯤꯗꯤ ꯍꯥꯏꯌꯣ, ꯅꯪꯒꯤ ꯅꯐꯝꯗ ꯅꯪꯒꯤ ꯃꯝꯇꯥꯖꯄꯨ ꯅꯨꯡꯁꯤꯕꯒꯤ ꯃꯃꯤ ꯃꯆꯦꯠ ꯑꯃ ꯐꯥꯎꯕ ꯇꯥꯗꯦ ꯍꯥꯏꯅ꯫ ꯑꯩꯕꯨ ꯋꯥꯁꯛꯇꯨꯅ ꯍꯥꯏꯌꯣꯗꯅ, ꯑꯩꯕꯨ ꯅꯨꯡꯁꯤꯗꯦ꯫ ꯃꯤꯠꯌꯦꯡꯗꯨꯅ ꯂꯥꯜꯂꯕꯗꯤ꯫ ꯍꯥꯏꯌꯣꯗꯅ, ꯑꯩꯕꯨ ꯅꯨꯡꯁꯤꯗꯦ ꯍꯥꯏꯗꯨꯅ ꯍꯥꯏꯌꯣ, ꯑꯩꯕꯨ ꯅꯨꯡꯁꯤꯗꯦ ꯍꯥꯏꯗꯨꯅ ꯑꯃꯨꯛꯇꯗꯤ ꯍꯥꯏꯌꯣ꯫ ꯅꯨꯡꯁꯤꯌꯦ꯫ ꯑꯩ ꯅꯪꯕꯨ ꯊꯃꯣꯏ ꯁꯦꯡꯅ ꯅꯨꯡꯁꯤꯌꯦ, ꯃꯝꯇꯥꯖ꯫ ꯑꯩ ꯅꯪꯕꯨ ꯅꯨꯡꯁꯤꯌꯦ, ꯃꯝꯇꯥꯖ꯫ ꯐꯥꯎꯕ ꯊꯤꯟꯒꯦ ꯂꯥꯛꯑꯣ꯫ ꯑꯩ ꯉꯝꯃꯣꯏ ꯗꯗꯥ꯫ ꯃꯝꯇꯥꯖ꯫ ꯑꯩ ꯌꯨꯝ ꯑꯁꯤ ꯊꯥꯗꯣꯛꯇꯨꯅ ꯆꯠꯄ ꯉꯝꯃꯣꯏ꯫ ꯑꯍꯤꯡ ꯅꯣꯡꯌꯥꯏꯁꯤꯗ ꯅꯪꯕꯨ ꯑꯀꯤ ꯇꯨꯖꯨꯡꯕ ꯑꯃꯠꯇ ꯐꯥꯎꯗ꯭ꯔꯕ꯭ꯔꯣ? ꯅꯨꯡꯁꯤꯕꯒꯤ ꯃꯅꯥꯛꯇ ꯂꯥꯛꯄꯗ ꯑꯩ ꯀꯅꯥꯕꯨꯁꯨ ꯀꯤꯗꯤꯌꯦ ꯗꯗꯥ꯫ ꯑꯗꯨ ꯐꯠꯇꯦ, ꯂꯥꯛꯑꯣ꯫ ꯑꯩ ꯅꯪꯕꯨ ꯌꯨꯝ ꯑꯩ ꯉꯝꯃꯣꯏꯌꯦ ꯗꯗꯥ꯫ ꯏꯃꯥ, ꯏꯕꯦꯝꯃ꯫ ꯀꯔꯤ ꯃꯇꯧꯅꯣ ꯇꯧꯔꯤꯕꯁꯤꯕꯣ? ꯍꯥꯏꯌꯣ꯫ ꯑꯍꯤꯡ ꯅꯣꯡꯌꯥꯏ ꯑꯁꯤꯗ ꯏꯆꯥ ꯏꯊꯟꯇ ꯂꯥꯛꯂꯤꯕꯁꯤꯕꯨ ꯀꯔꯤꯒꯤꯅꯣ? ꯏꯃꯥ꯫ ꯏꯆꯥꯕꯨ ꯀꯅꯥ ꯀꯩꯗꯧꯕ ꯌꯥꯎꯔꯕꯒꯦ? ꯍꯥꯏꯌꯣ ꯏꯃꯥꯗ꯫ ꯍꯥꯏꯌꯣ꯫ ꯏꯃꯥ, ꯅꯆꯥꯅ ꯉꯁꯤ ꯂꯥꯛꯆꯔꯤꯕꯁꯦ ꯏꯃꯥꯕꯨ ꯄꯨꯟꯁꯤꯒꯤ ꯁꯦꯕꯥ ꯇꯧꯔꯒꯦ ꯍꯥꯏꯗꯨꯅ ꯂꯥꯛꯆꯔꯤꯕꯅꯦ꯫ ꯑꯩꯕꯨ ꯅꯃꯧ ꯑꯣꯏꯅ ꯂꯧꯁꯤꯟꯕꯤꯌꯨ꯫ ꯏꯃꯥꯒꯤ ꯏꯕꯦꯝꯃ, ꯏꯃꯥꯅ ꯅꯪꯕꯨ ꯏꯃꯧ ꯑꯣꯏꯅ ꯂꯧꯁꯤꯜꯂꯕꯁꯨ, ꯃꯤꯑꯣꯏꯕꯅ ꯁꯦꯝꯕ ꯆꯠꯅꯕꯤ ꯄꯜ ꯑꯃꯅ ꯏꯃꯥ ꯏꯆꯥꯒꯤ ꯃꯥꯡꯗ ꯊꯜꯂꯔꯦ꯫ ꯏꯃꯥ, ꯅꯣꯡꯉꯥꯟꯒꯗꯧꯔꯦ, ꯆꯠꯁꯤ ꯂꯥꯛꯑꯣ, ꯑꯩ ꯏꯃꯥ ꯊꯤꯟꯕꯤꯔꯒꯦ꯫ ꯑꯩ ꯉꯝꯃꯣꯏ, ꯏꯃꯥ꯫ ꯑꯩꯒꯤ ꯌꯨꯝ ꯑꯁꯤꯕꯨ ꯊꯥꯗꯣꯛꯇꯨꯅ ꯑꯩꯕꯨ ꯀꯗꯥꯏꯗ ꯑꯃꯨꯛ ꯆꯠꯂꯣ ꯍꯥꯏꯔꯤꯕꯅꯣ, ꯏꯃꯥ? ꯏꯃꯥꯒꯤ ꯏꯕꯦꯝꯃ, ꯅꯪꯅ ꯌꯨꯝ ꯑꯁꯤ ꯅꯌꯨꯝꯃꯛꯅꯤ ꯍꯥꯏꯅ ꯈꯜꯂꯕꯁꯨ, ꯅꯪꯒꯤ ꯗꯗꯥ ꯖꯀꯤꯔꯅꯗꯤ ꯑꯩꯈꯣꯏꯁꯤ ꯌꯦꯛꯅꯕꯅꯤ ꯍꯥꯏꯅ ꯈꯜꯂꯤꯕꯅꯦ꯫ ꯅꯪꯒꯤ ꯗꯗꯥ ꯖꯀꯤꯔ ꯂꯥꯛꯂꯒ ꯇꯝꯗꯧꯔꯤꯕꯤ ꯏꯆꯥꯗ ꯐꯨ ꯆꯩꯕꯗꯣ ꯏꯃꯥ ꯌꯦꯡꯕ ꯉꯝꯃꯣꯏꯌꯦ꯫ ꯆꯠꯁꯤ ꯂꯥꯛꯑꯣ, ꯏꯃꯥ ꯊꯤꯜꯂꯒꯦ꯫ ꯐꯔꯦ, ꯀꯩꯗꯧꯔꯨꯅꯤ? ꯏꯃꯥꯅꯁꯨ, ꯗꯗꯥꯅꯁꯨ ꯃꯐꯝ ꯑꯁꯤꯗ ꯑꯩꯒꯤ ꯆꯪꯖꯐꯝ ꯄꯤꯕꯤꯗ꯭ꯔꯕꯅꯤꯅ, ꯃꯥꯡꯗ ꯎꯔꯤꯕ ꯖꯥꯠ ꯕꯤꯖꯥꯠ ꯈꯥꯏꯗꯅ ꯆꯦꯜꯂꯤꯕ ꯇꯨꯔꯦꯜ ꯑꯁꯤꯒꯤ ꯏꯔꯣꯜꯅꯨꯡꯗ ꯆꯣꯡꯊꯗꯨꯅ ꯑꯩꯒꯤ ꯊꯋꯥꯏ ꯑꯁꯤ ꯊꯥꯈ꯭ꯔꯒꯦ꯫ ꯏꯃꯥꯒꯤ ꯏꯕꯦꯝꯃ! ꯏꯆꯥꯒꯤ ꯋꯥꯈꯜ ꯑꯗꯨ ꯌꯧꯈ꯭ꯔꯕꯗꯤ ꯏꯃꯥꯅ ꯅꯪꯕꯨ ꯌꯨꯝ ꯑꯁꯤꯒꯤ ꯃꯧ ꯑꯣꯏꯅ ꯂꯧꯁꯤꯜꯂꯕꯅꯦ꯫ ꯃꯝꯇꯥꯖ! ꯅꯪ ꯃꯐꯝ ꯑꯁꯤꯗ ꯀꯩꯗꯧꯔꯤ? ꯈꯥꯒꯦꯝꯕ! ꯅꯪꯅ ꯑꯩꯒꯤ ꯏꯆꯜꯕꯨ ꯃꯐꯝ ꯑꯁꯤꯗ ꯂꯧꯂꯝ ꯇꯧꯗꯨꯅ ꯍꯟꯖꯤꯟ ꯍꯟꯖꯤꯟ ꯀꯧꯏ ꯍꯥꯏꯕꯁꯦ ꯑꯩ ꯃꯨꯟꯅ ꯈꯪꯗꯨꯅ ꯂꯥꯛꯆꯒꯦ꯫ ꯅꯪꯒ ꯑꯩꯒ ꯑꯍꯥꯟꯕ ꯊꯦꯡꯅꯕ ꯃꯤꯀꯨꯞꯇ ꯈꯥꯒꯦꯝꯕ ꯀꯅꯥꯅꯣ ꯍꯥꯏꯕꯁꯦ ꯅꯪ ꯃꯁꯛ ꯃꯨꯟꯅ ꯈꯪꯂꯕ ꯅꯠꯇ꯭ꯔꯥ? ꯈꯪꯉꯦ꯫ ꯑꯩꯅ ꯅꯪꯒꯤ ꯅꯆꯜ ꯃꯝꯇꯥꯖꯄꯨ ꯑꯩꯒ ꯍꯦꯛ ꯄꯣꯛꯃꯤꯟꯅꯕ ꯏꯆꯜ ꯑꯃꯅꯤꯃꯛꯅꯤ ꯍꯥꯏꯅ ꯅꯪꯒꯤ ꯅꯐꯝꯗ ꯍꯟꯖꯤꯟ ꯍꯟꯖꯤꯟ ꯍꯥꯏꯈ꯭ꯔꯕ ꯅꯠꯇ꯭ꯔꯥ? ꯉꯁꯤꯁꯨ ꯍꯥꯏꯔꯤ, ꯃꯝꯇꯥꯖ ꯑꯩꯒꯤ ꯍꯦꯛ ꯄꯣꯛꯃꯤꯟꯅꯕ ꯏꯆꯜ ꯑꯃꯅꯤ꯫ ꯍꯦ! ꯃꯗꯨꯒꯤ ꯈꯨꯗꯣꯡꯆꯥꯕ ꯂꯧꯗꯨꯅ ꯅꯪ ꯑꯩꯒꯤ ꯏꯆꯜꯕꯨ ꯅꯨꯡꯁꯤ ꯂꯧꯅꯕ ꯇꯧꯔꯤꯕ ꯅꯠꯇ꯭ꯔꯣ? ꯍꯦ! ꯅꯈꯣꯏꯅ ꯈꯪꯒꯗꯕꯅꯤ꯫ ꯍꯦ! ꯅꯃꯥ ꯅꯆꯥ ꯑꯅꯤꯅ ꯈꯪꯒꯗꯕꯅꯤ꯫ ꯑꯩꯒꯤ ꯏꯆꯜ ꯃꯝꯇꯥꯖ ꯑꯔꯕꯇ ꯂꯩꯔꯤꯕ ꯑꯖꯥꯗꯇ ꯅꯤꯀꯥ ꯁꯣꯟꯅꯕꯒꯤꯗꯃꯛ ꯁꯦꯝ ꯁꯥꯕ ꯄꯨꯝꯅꯃꯛ ꯂꯣꯏꯈ꯭ꯔꯕꯅꯤ꯫ ꯄꯨꯝꯅꯃꯛ ꯑꯣꯏꯁꯅꯨ꯫ ꯍꯦ! ꯇꯨꯃꯤꯟ ꯂꯩꯌꯨ! ꯑꯩꯒꯤ ꯏꯆꯜ ꯑꯃꯗꯤ ꯅꯪꯒꯤ ꯃꯔꯛꯇ ꯀꯅꯥꯅ ꯊꯤꯡꯉꯤ? ꯍꯥ? ꯄꯨꯝꯅꯃꯛꯅ ꯊꯤꯡꯉꯤ! ꯑꯩꯅꯁꯨ ꯊꯤꯡꯉꯤ! ꯃꯝꯇꯥꯖ ꯌꯨꯝ ꯑꯁꯦ ꯃꯍꯥꯛ ꯃꯁꯥꯃꯛꯀꯤ ꯌꯨꯝꯅꯤ ꯍꯥꯏꯅ ꯈꯟꯈ꯭ꯔꯕꯅꯤ꯫ ꯃꯁꯥꯒꯤ ꯑꯣꯏꯔꯤꯕ ꯌꯨꯝ ꯑꯁꯤꯗ ꯃꯝꯇꯥꯖꯅ ꯆꯪꯉꯛꯄ ꯃꯇꯝꯗ ꯑꯊꯤꯡꯕ ꯀꯅꯥꯁꯨ ꯂꯩꯇꯦ꯫ ꯑꯩꯅꯁꯨ ꯊꯤꯡꯉꯤ! ꯑꯩꯅꯁꯨ ꯊꯤꯡꯉꯤ! ꯃꯝꯇꯥꯖ, ꯀꯔꯤꯒꯤꯅꯣ ꯅꯪꯅ ꯃꯨꯁꯂꯤꯝ ꯁꯃꯥꯖꯒꯤ ꯃꯃꯥꯏꯗ ꯎꯠ ꯇꯩꯅꯕ ꯍꯣꯠꯅꯔꯤꯕꯅꯤ? ꯃꯝꯇꯥꯖ, ꯅꯕꯨꯡ ꯑꯩꯅ ꯇꯦꯜꯂꯕ ꯃꯇꯝ ꯈꯔ ꯑꯁꯤꯗ ꯁꯦꯝꯒꯠꯂꯤꯕ ꯁꯥꯒꯠꯂꯤꯕ ꯄꯨꯝꯅꯃꯛ ꯅꯪ ꯀꯔꯤꯒꯤ ꯈꯪꯗꯦ? ꯌꯦꯡꯉꯨ, ꯗꯣꯂꯥꯟ ꯃꯊꯣꯟ ꯃꯊꯣꯟ ꯃꯥꯔꯕꯜꯒꯤ ꯃꯍꯜ꯫ ꯏꯆꯜꯅ ꯅꯪꯒꯤꯗꯃꯛ, ꯏꯆꯜꯒꯤꯗꯃꯛ ꯅꯕꯨꯡ ꯑꯩꯅ ꯁꯦꯝꯒꯠꯄ ꯅꯪ ꯀꯔꯤꯒꯤ ꯈꯪꯗꯦ? ꯋꯥꯗꯨꯅꯇ ꯇꯣꯟꯗꯨꯅꯇ ꯂꯥꯛꯂꯕ ꯃꯄꯣꯛ ꯑꯁꯦ ꯑꯋꯥꯡꯕ ꯊꯥꯛꯇ ꯆꯤꯡꯈꯠꯂꯒꯦ ꯍꯥꯏꯗꯨꯅ ꯃꯕꯨꯡ ꯑꯩꯅ ꯍꯣꯠꯅꯕ ꯅꯪ ꯀꯔꯤꯒꯤ ꯈꯪꯗꯦ? ꯖꯀꯤꯔ! ꯃꯝꯇꯥꯖ, ꯑꯩꯒꯤ ꯃꯥꯡ ꯊꯥꯗꯨꯅ ꯆꯠꯂꯣ꯫ ꯖꯀꯤꯔ! ꯑꯩ ꯉꯝꯃꯣꯏ, ꯗꯗꯥ꯫ ꯈꯥꯒꯦꯝꯕ, ꯖꯀꯤꯔ, ꯑꯩꯅ ꯍꯥꯏꯔꯤꯁꯤ ꯃꯨꯟꯅ ꯇꯥꯎ꯫ ꯃꯝꯇꯥꯖ ꯑꯁꯦ ꯑꯩꯒ ꯍꯦꯛ ꯄꯣꯛꯃꯤꯟꯅꯕ ꯏꯆꯟꯃꯛꯅꯤ꯫ ꯑꯗꯨꯕꯨ ꯃꯝꯇꯥꯖꯀꯤ ꯅꯨꯡꯁꯤꯕꯕꯨꯗꯤ ꯑꯩꯅ ꯏꯀꯥꯏ ꯈꯨꯝꯂꯦ꯫ ꯅꯨꯡꯁꯤꯕꯒꯤ ꯃꯥꯌꯣꯛꯇ ꯂꯩꯕ ꯃꯤ ꯈꯨꯗꯤꯡꯃꯛ ꯑꯩꯅ ꯉꯁꯤꯗꯤ ꯊꯦꯡꯅꯕ ꯉꯝꯒꯅꯤ꯫ ꯃꯔꯝ ꯑꯗꯨꯅ ꯃꯝꯇꯥꯖꯀꯤ ꯃꯥꯌꯣꯛꯇ ꯂꯩꯔꯛꯄ ꯃꯤ ꯈꯨꯗꯤꯡꯃꯛꯁꯨ ꯑꯩꯅ ꯉꯁꯤꯗꯒꯤ ꯊꯦꯡꯅꯅꯕ ꯁꯦꯝ ꯁꯥꯕ ꯄꯨꯝꯅꯃꯛ ꯑꯣꯏꯔꯦ꯫ ꯃꯝꯇꯥꯖ, ꯅꯕꯨꯡꯒꯤ ꯃꯥꯡ ꯊꯥꯗꯨꯅ ꯆꯠꯂꯣ꯫ ꯗꯗꯥ꯫ ꯃꯝꯇꯥꯖ, ꯀꯔꯤꯒꯤꯅꯣ ꯅꯕꯨꯡ ꯑꯩꯕꯨ ꯀꯥꯎꯊꯣꯛꯇꯨꯅ ꯂꯝꯂꯥꯟꯕꯁꯤꯡꯒꯤꯗꯃꯛ ꯂꯦꯞꯂꯤꯕꯗꯤ? ꯃꯝꯇꯥꯖ, ꯑꯩꯒꯤ ꯃꯥꯡ ꯊꯥꯗꯨꯅ ꯆꯠꯂꯣ꯫ ꯗꯗꯥ, ꯗꯗꯥꯅ ꯉꯁꯤ ꯑꯣꯏꯔꯤꯕ ꯐꯤꯕꯝ ꯑꯁꯤ ꯏꯃꯨꯡ ꯑꯁꯤꯅ ꯁꯩꯗꯥꯡꯐꯝ ꯄꯤꯕꯤꯈꯤꯕꯗꯒꯤ ꯅꯠꯇ꯭ꯔꯣ? ꯃꯝꯇꯥꯖ! ꯗꯗꯥ, ꯑꯩ ꯌꯨꯝ ꯑꯁꯤ ꯊꯥꯗꯣꯛꯇꯨꯅ ꯆꯠꯄ ꯉꯝꯃꯣꯏ꯫ ꯍꯦ! ꯍꯦ, ꯃꯗꯨ ꯑꯣꯏꯕ ꯌꯥꯔꯣꯏ! ꯀꯔꯤ? ꯃꯇꯝ ꯈꯔꯈꯛ ꯆꯪꯖꯐꯝ ꯄꯤꯕꯒꯤꯗꯃꯛ ꯑꯁꯨꯛ ꯁꯥꯡꯂꯕ ꯄꯨꯟꯁꯤ ꯑꯁꯤꯕꯨ ꯀꯔꯤꯒꯤ ꯗꯨꯖꯛꯀꯤ ꯂꯝꯕꯤꯗ ꯆꯠꯀꯅꯤ? ꯃꯝꯇꯥꯖ, ꯃꯗꯨ ꯑꯣꯏꯕ ꯌꯥꯔꯣꯏ꯫ ꯑꯩ ꯉꯝꯃꯣꯏ꯫ ꯃꯗꯨ ꯑꯣꯏꯕ ꯌꯥꯔꯣꯏ꯫ ꯑꯩ ꯉꯝꯃꯣꯏ, ꯗꯗꯥ꯫ ꯃꯝꯇꯥꯖ, ꯃꯥꯡ ꯊꯥꯅ ꯆꯠꯂꯣ꯫ ꯑꯩ ꯉꯝꯃꯣꯏ꯫ ꯃꯥꯡ ꯊꯥꯅ ꯆꯠꯂꯣ꯫ ꯀꯔꯤꯅꯣ ꯑꯩꯅ ꯍꯧꯖꯤꯛ ꯇꯧꯒꯗꯕꯁꯤꯕꯣ? ꯑꯁꯨꯛ ꯅꯨꯡꯁꯤꯅꯅ ꯍꯤꯡꯃꯤꯟꯅꯔꯤꯕ ꯌꯦꯜꯍꯧ ꯂꯝꯗꯝ ꯑꯁꯤꯗ ꯃꯩꯇꯩ ꯑꯃꯒꯤ ꯌꯨꯝ ꯃꯩ ꯊꯥꯔꯝꯃꯦ ꯍꯥꯏꯗꯨꯅ ꯃꯩꯇꯩ ꯃꯌꯥꯝꯅ ꯑꯩꯉꯣꯟꯗ ꯋꯥꯀꯠꯂꯤ꯫ ꯀꯩꯅꯣ ꯑꯩꯅ ꯇꯧꯒꯗꯕꯁꯨ ꯀꯔꯤꯅꯣ? ꯕꯨꯡꯉꯣ, ꯂꯦꯡꯁꯜꯂꯨ꯫ ꯑꯝꯇ ꯂꯦꯡꯁꯜꯂꯨ꯫ ꯑꯝꯇ ꯂꯦꯡꯁꯜꯂꯨ꯫ ꯂꯥꯛꯑꯣ, ꯂꯥꯛꯑꯣ꯫ ꯏꯄꯥ ꯏꯆꯥ ꯀꯔꯤ ꯇꯥꯟꯅꯁꯦ ꯍꯥꯏꯕ? ꯑꯝꯇ ꯂꯦꯡꯁꯜꯂꯨ꯫ ꯀꯩꯗꯧꯔꯦ? ꯏꯄꯥ ꯏꯆꯥ ꯀꯩꯗꯧꯁꯤꯒꯦ? ꯑꯝꯇ ꯂꯦꯡꯁꯜꯂꯨ꯫ ꯈꯨꯔꯥ, ꯍꯟꯗꯛ ꯃꯩꯇꯩ ꯈꯨꯜꯗ ꯌꯨꯝꯊꯣꯡꯕ ꯑꯣꯏꯅ ꯂꯩꯖꯔꯤꯕ ꯏꯅꯦ ꯂꯩꯃꯒꯤ ꯌꯨꯝ ꯃꯩ ꯊꯥꯗꯣꯛꯄ ꯑꯃꯗꯤ ꯏꯅꯦ ꯂꯩꯃꯅ ꯉꯥꯎꯆꯠꯅꯔꯤꯕ ꯈꯥꯒꯦꯝꯕꯕꯨꯅ ꯑꯁꯣꯛ ꯑꯄꯟ ꯅꯪꯍꯟꯕ, ꯃꯁꯤ ꯄꯨꯝꯅꯃꯛ ꯑꯁꯤ ꯃꯨꯁꯂꯤꯝ ꯏꯆꯤꯜ ꯏꯅꯥꯎꯁꯤꯡꯒꯤ ꯃꯥꯏꯀꯩꯗꯒꯤꯅꯤ ꯍꯥꯏꯕꯁꯤ ꯑꯩ ꯇꯁꯦꯡꯅ ꯆꯤꯡꯅꯩ꯫ ꯃꯤꯄꯨꯝ ꯈꯨꯗꯤꯡꯃꯛꯁꯨ ꯉꯥꯡꯅꯔꯛꯏ꯫ ꯃꯁꯤ ꯈꯨꯔꯥꯅ ꯑꯃꯨꯛꯇꯪ ꯊꯤꯖꯤꯟꯕꯤꯕ ꯆꯪꯉꯤꯅ ꯑꯩ ꯂꯥꯛꯆꯕꯅꯤ꯫ ꯕꯨꯡꯉꯣ, ꯇꯞꯊꯧꯀꯣ, ꯏꯪꯊꯧꯀꯣ, ꯏꯪꯅ ꯇꯞꯅ ꯆꯤꯛꯅ ꯈꯟꯅꯁꯤꯀꯣ꯫ ꯈꯨꯔꯥꯒꯤ ꯊꯃꯣꯏꯕꯨꯁꯨ ꯏꯕꯨꯡꯉꯣꯅ ꯃꯁꯛ ꯈꯪꯂꯤꯕꯗꯨꯗꯤ꯫ ꯈꯪꯖꯩ, ꯈꯪꯖꯩ, ꯈꯪꯖꯩ꯫ ꯏꯕꯨꯡꯉꯣꯒꯤ ꯊꯃꯣꯏꯕꯨꯁꯨ ꯈꯨꯔꯥꯅ ꯃꯁꯛ ꯈꯪꯂꯤꯕꯅꯤ ꯀꯣ꯫ ꯌꯦꯡꯉꯣ, ꯑꯩꯁꯨ ꯃꯧꯔꯨꯕꯤ ꯑꯃ ꯑꯣꯏꯅ, ꯂꯨꯆꯤꯡꯕ ꯑꯃ ꯑꯣꯏꯅ, ꯃꯨꯁꯂꯤꯝꯒꯤꯅꯦ, ꯂꯨꯆꯤꯡꯕ ꯑꯃ ꯑꯣꯏꯅ ꯍꯟꯗꯛ ꯃꯩꯇꯩꯒꯤ ꯌꯨꯝ ꯑꯃ ꯃꯩ ꯊꯥꯔꯝꯕꯁꯦ ꯃꯨꯁꯂꯤꯝ ꯈꯨꯟꯗ ꯆꯤꯡꯅꯩ ꯍꯥꯏꯗꯨꯅ ꯑꯩ ꯀꯨꯞꯅ ꯀꯨꯞꯅ ꯊꯤꯗꯨꯅ ꯌꯥꯝ ꯀꯨꯞꯅ ꯃꯤꯇꯤꯡ ꯇꯧꯔꯤꯀꯣ꯫ ꯀꯔꯤꯒꯨꯝꯕ ꯌꯨꯝ ꯃꯩ ꯊꯥꯔꯤꯕ ꯃꯤꯁꯛ ꯑꯁꯦ ꯃꯨꯁꯂꯤꯝ ꯑꯩꯈꯣꯏꯒꯤ ꯈꯨꯟꯗꯒꯤ ꯑꯣꯏꯔꯝꯕ ꯇꯥꯔꯕꯗꯤ, ꯑꯩꯅ ꯃꯤꯁꯛ ꯑꯗꯣ ꯁꯣꯏꯗꯅ ꯄꯨꯊꯣꯛꯀꯅꯤ꯫ ꯀꯔꯤꯝꯇ ꯅꯨꯡꯁꯥ ꯊꯤꯕꯤꯒꯅꯨ꯫ ꯏꯕꯨꯡꯉꯣꯅ ꯆꯤꯡꯅꯕꯗꯤ ꯀꯅꯥ ꯀꯅꯥ ꯌꯥꯎꯔꯤ? ꯑꯩꯅ ꯁꯨꯝ ꯆꯤꯡꯅꯕꯗ ꯖꯥꯀꯤꯔ, ꯄꯨꯝꯅꯃꯛꯁꯦ ꯃꯥꯒꯤ ꯈꯨꯖꯤꯟ ꯊꯧꯔꯥꯡ ꯉꯥꯛꯇꯅꯤ꯫ ꯄꯨꯝꯅꯃꯛꯁꯦ ꯃꯥꯒꯤ ꯃꯥꯁꯇꯔ ꯃꯥꯏꯟꯅꯤ ꯍꯥꯏꯕꯁꯦ ꯑꯩꯅ ꯆꯞ ꯆꯥꯅ ꯂꯦꯞꯄꯤ꯫ ꯈꯨꯔꯥꯗ ꯑꯩꯅ ꯍꯥꯟꯅ ꯄꯥꯎ ꯊꯥꯖꯈꯤꯕꯗꯨ ꯖꯥꯀꯤꯔ ꯌꯧꯕꯤꯔꯕ꯭ꯔꯥ? ꯃꯁꯤ ꯍꯟꯗꯛꯀꯤ ꯃꯇꯥꯡꯁꯤ ꯑꯐꯕ ꯑꯣꯏꯔꯣꯏꯀꯣ ꯈꯨꯔꯥ꯫ ꯑꯃꯨꯛꯇ ꯋꯥꯔꯤ ꯁꯥꯟꯅꯒꯦ꯫ ꯂꯥꯛꯑꯒꯗꯤ ꯑꯗꯨꯝ ꯀꯧꯊꯣꯛꯈ꯭ꯔꯣ꯫ ꯖꯥꯀꯤꯔ ꯂꯥꯛꯑꯕ꯭ꯔꯥ? ꯏꯃꯥꯕꯨꯡ ꯆꯪꯍꯜꯂꯣ꯫ ꯃꯧꯔꯨꯕꯤ ꯁꯥꯍꯦꯕ, ꯑꯩꯕꯨ ꯀꯧꯕꯤꯕ ꯀꯔꯤ ꯇꯥꯛꯄꯤꯒꯗꯕꯅꯣ? ꯖꯥꯀꯤꯔ, ꯍꯟꯗꯛꯀꯤ ꯌꯨꯝꯗꯣꯡ ꯀꯣꯛ ꯑꯣꯏꯅ ꯂꯩꯖꯔꯤꯕ ꯃꯩꯇꯩ ꯂꯩꯃꯒꯤ ꯌꯨꯝ ꯃꯩ ꯊꯥꯕꯤꯔꯝꯕꯁꯦ ꯃꯨꯁꯂꯤꯝ ꯑꯩꯈꯣꯏꯒꯤ ꯈꯨꯜꯗꯒꯤ ꯆꯤꯡꯅꯔꯦ꯫ ꯃꯔꯝ ꯑꯁꯤꯅ ꯈꯥꯒꯦꯕꯅ ꯍꯧꯖꯤꯛ ꯍꯧꯖꯤꯛꯃꯛ ꯍꯣꯁꯄꯤꯇꯥꯜꯗ ꯂꯩꯔꯤꯕ ꯂꯩꯃꯅ ꯂꯩꯐꯝ ꯆꯥꯐꯝ ꯈꯪꯗꯅ ꯑꯋꯥꯕ ꯇꯥꯔꯤꯕ ꯄꯨꯝꯅꯃꯛꯁꯤꯡ ꯑꯁꯦ ꯃꯁꯤꯒꯤ ꯃꯔꯨꯁꯦ ꯖꯥꯀꯤꯔ, ꯅꯪ ꯑꯁꯦ ꯃꯥꯁꯇꯔ ꯃꯥꯏꯟ ꯍꯥꯏꯗꯨꯅ ꯆꯤꯡꯅꯔꯦ꯫ ꯃꯔꯝ ꯑꯁꯤꯒꯤꯗꯃꯛꯇ ꯑꯩ ꯅꯪꯕꯨ ꯁꯤꯗ ꯀꯧꯔꯤꯕꯁꯤꯅꯤ꯫ ꯀꯅꯥꯅ ꯍꯥꯏꯔꯤꯕ? ꯃꯥꯡꯗ ꯂꯦꯡꯁꯤꯟꯕꯤꯔꯤꯕ ꯏꯕꯨꯡꯉꯣ ꯈꯣꯏꯔꯦꯟꯅ ꯑꯩꯉꯣꯟꯗ ꯍꯥꯏꯔꯤꯕꯁꯤꯅꯤ꯫ ꯀꯔꯤꯅꯣꯅꯦ ꯃꯧꯔꯨꯕꯤ ꯁꯥꯍꯦꯕꯅ ꯇꯥꯛꯄꯤꯔꯤꯕꯁꯤꯕꯣ? ꯑꯩꯒꯤ ꯏꯆꯜ ꯃꯥꯡꯈꯤꯕꯒꯤ ꯃꯔꯝꯗꯗꯤ ꯀꯔꯤꯃꯠꯇ ꯅꯩꯅꯕꯤꯗ꯭ꯔꯒ, ꯃꯩꯇꯩꯒꯤ ꯈꯨꯜꯗ ꯌꯨꯝ ꯃꯆꯥ ꯑꯃꯈꯛ ꯃꯩ ꯆꯥꯛꯄꯒꯤ ꯃꯔꯝꯗꯗꯤ ꯑꯩꯕꯨ ꯀꯧꯕꯤꯕ, ꯑꯗꯨꯒ ꯃꯥꯁꯇꯔ ꯃꯥꯏꯟ ꯍꯥꯏꯕꯤꯔꯤꯕ꯫ ꯑꯗꯨ ꯑꯣꯏꯕ ꯇꯥꯔꯒꯗꯤ ꯑꯩꯒꯤ ꯏꯆꯜ ꯃꯝꯇꯥꯖꯅ ꯃꯐꯝ ꯈꯪꯗꯅ ꯃꯥꯡꯈ꯭ꯔꯤꯕꯁꯤ ꯃꯥꯁꯇꯔ ꯃꯥꯏꯟ ꯃꯩꯇꯩ ꯈꯣꯏꯔꯦꯟ ꯑꯣꯏꯕꯤꯔꯤꯕ꯭ꯔꯣ? ꯖꯥꯀꯤꯔ! ꯍꯩ! ꯃꯩꯇꯩꯅ ꯃꯩꯇꯩꯒꯤ ꯌꯨꯝ ꯃꯩ ꯊꯥꯒꯗꯕ ꯅꯠꯇꯦ, ꯈꯪꯕ꯭ꯔꯥ? ꯍꯟꯗꯛꯀꯤ ꯃꯩ ꯊꯥꯔꯤꯕꯁꯤꯒꯤ ꯂꯪꯂꯥ ꯂꯪꯖꯤꯟ ꯑꯁꯦ ꯅꯪ ꯍꯥꯏꯕꯁꯦ ꯑꯩꯈꯣꯏꯅ ꯆꯤꯡꯅꯔꯤ꯫ ꯍꯩ! ꯅꯪꯅ ꯅꯆꯟꯒꯤ ꯃꯔꯝꯗꯒꯤ ꯃꯩ ꯊꯥꯕꯅꯤ ꯍꯥꯏꯕꯁꯦ ꯑꯩꯈꯣꯏ ꯈꯪꯂꯦ꯫ ꯃꯁꯤꯗ ꯅꯪꯒꯤ ꯅꯁꯥ ꯀꯟꯊꯣꯛꯆꯅꯕ ꯀꯔꯤ ꯎꯄꯥꯏ ꯂꯩ? ꯃꯧꯔꯨꯕꯤ꯫ ꯍꯩ! ꯉꯔꯥꯡꯗ ꯅꯪꯅ ꯈꯨꯜ ꯑꯁꯤ ꯂꯥꯜꯂꯒ ꯅꯪꯒꯤ ꯃꯔꯨꯞꯅꯤ ꯃꯄꯥꯡꯅꯤ ꯍꯥꯏꯗꯨꯅ ꯃꯄꯥꯟꯗꯒꯤ ꯄꯨꯁꯤꯜꯂꯛꯄ ꯃꯤꯇꯣꯞ ꯃꯤꯔꯥꯟꯆ ꯀꯌꯥ ꯑꯃ ꯃꯨꯁꯂꯤꯝ ꯑꯩꯈꯣꯏꯒꯤ ꯈꯨꯜ ꯑꯁꯤꯗ ꯁꯥꯒꯩ ꯃꯁꯛ ꯈꯪꯅ ꯂꯩꯔꯤꯕꯁꯦ ꯅꯪꯅ ꯄꯨꯁꯤꯜꯂꯛꯄ ꯅꯠꯇ꯭ꯔꯥ? ꯃꯧꯔꯨꯕꯤ ꯁꯥꯍꯦꯕ, ꯑꯩꯅ ꯃꯨꯁꯂꯤꯝ ꯏꯆꯤꯜ ꯏꯅꯥꯎꯁꯤꯡꯕꯨ ꯑꯩꯒꯤꯗ ꯆꯪꯖꯐꯝ ꯄꯤꯕꯁꯤꯕꯨ ꯀꯔꯤ ꯑꯀꯥꯏꯕ ꯂꯩꯕꯒꯦ? ꯀꯔꯤ? ꯃꯗꯨ ꯑꯣꯏꯗꯨꯅꯁꯨ ꯑꯩꯈꯣꯏꯒꯤ ꯑꯌꯥꯕ ꯂꯧꯐꯝ ꯊꯣꯛꯇ꯭ꯔꯣ? ꯅꯪꯅ ꯃꯄꯥꯟꯗꯒꯤ ꯄꯨꯁꯤꯜꯂꯛꯄ ꯃꯤꯑꯣꯏ ꯀꯌꯥ ꯑꯃꯗꯤ, ꯍꯩ, ꯅꯃꯥꯖꯕꯨ ꯏꯀꯥꯏ ꯈꯨꯝꯅꯗꯕ ꯃꯤꯁꯛꯁꯤꯡ ꯑꯁꯤ ꯂꯩꯕ ꯌꯥꯔꯣꯏ꯫ ꯅꯪ ꯃꯄꯥꯟꯗꯒꯤ ꯄꯨꯁꯤꯜꯂꯛꯄ ꯃꯤꯇꯣꯞ ꯃꯤꯔꯥꯟꯆꯥꯁꯤꯡ ꯑꯁꯤꯒ ꯂꯣꯏꯅꯅ ꯒꯦꯡ ꯈꯨꯄꯨ ꯁꯦꯝꯗꯨꯅ ꯑꯩꯈꯣꯏꯒꯤ ꯂꯝꯗꯝ ꯑꯁꯤꯗ ꯐꯠꯇꯕ ꯊꯧꯗꯣꯛ ꯋꯥꯊꯣꯛ ꯀꯌꯥ ꯊꯣꯛꯍꯜꯂꯦ ꯍꯥꯏꯕꯁꯦ ꯑꯩ ꯈꯪꯂꯕꯅꯤ꯫ ꯃꯁꯤꯗ ꯅꯪꯒꯤ ꯅꯁꯥ ꯀꯟꯖꯅꯕ ꯀꯔꯤ ꯄꯥꯎꯈꯨꯝ ꯂꯩꯔꯤ? ꯍꯥ? ꯃꯧꯂꯕꯤ ꯁꯥꯍꯦꯕ, ꯃꯩꯇꯩꯒꯤ ꯈꯨꯜꯗ ꯅꯨꯡꯉꯥꯏꯇꯕ ꯊꯧꯗꯣꯛ ꯊꯣꯛꯄ ꯈꯨꯗꯤꯡꯒꯤ ꯃꯨꯁꯂꯤꯝ ꯑꯩꯈꯣꯏꯅ ꯊꯣꯛꯍꯟꯕꯅꯤ ꯍꯥꯏꯕ ꯇꯥꯔꯒꯗꯤ, ꯑꯩꯒꯤ ꯏꯆꯜꯅ ꯃꯐꯝ ꯈꯪꯗꯅ ꯃꯥꯡꯈ꯭ꯔꯤꯕꯁꯤ ꯃꯩꯇꯩ ꯃꯆꯥꯁꯤꯡꯅ ꯍꯨꯗ ꯄꯨꯈꯤꯕꯅꯤ ꯍꯥꯏꯕ ꯌꯥꯔꯣꯏꯗꯕꯒꯤ ꯃꯔꯝ ꯀꯔꯤ ꯂꯩ? ꯖꯥꯀꯤꯔ! ꯋꯥꯉꯥꯡ ꯂꯝꯖꯦꯜ ꯍꯣꯡꯈ꯭ꯔꯣ! ꯑꯩ ꯅꯪ ꯀꯅꯥꯅꯣ ꯍꯥꯏꯕꯁꯤ ꯃꯁꯛ ꯃꯨꯟꯅ ꯈꯪꯉꯕꯅꯤ꯫ ꯅꯪꯅ ꯌꯦꯜꯍꯧ ꯈꯨꯜ ꯑꯁꯤꯕꯨ ꯃꯁꯛ ꯊꯦꯡꯅꯕ ꯍꯣꯠꯅꯔꯤꯕ ꯀꯔꯤꯒꯤꯅꯣ? ꯀꯔꯤꯒꯨꯝꯕ ꯑꯣꯏꯔꯦꯅ ꯈꯨꯠ ꯊꯥꯔꯛꯂꯕꯗꯤ ꯅꯈꯣꯏ ꯑꯐꯕ ꯈꯛ ꯑꯣꯏꯔꯦ꯫ ꯏꯕꯨꯡꯉꯣ, ꯇꯞꯊꯧꯀꯣ, ꯇꯞꯊꯧꯀꯣ꯫ ꯁꯦ, ꯌꯦꯡꯉꯣ, ꯂꯩꯃꯤꯟꯅꯔꯤꯕ ꯌꯦꯜꯍꯧ ꯂꯝꯗꯝ ꯑꯁꯤꯗꯅꯦ ꯃꯩꯇꯩ, ꯃꯨꯁꯂꯤꯝ, ꯆꯤꯡꯃꯤꯁꯤꯡ ꯑꯁꯦ ꯑꯃꯠꯇ ꯀꯥꯏꯅꯕ ꯌꯥꯕ ꯅꯠꯇꯦꯀꯣ ꯏꯕꯨꯡꯉꯣ, ꯇꯞꯊꯧꯀꯣ, ꯀꯨꯞꯅ ꯊꯤꯖꯤꯟꯁꯤꯀꯣ, ꯁꯥꯎꯒꯅꯨꯀꯣ꯫ ꯈꯨꯔꯥ, ꯈꯨꯔꯥꯕꯨ ꯑꯩꯅ ꯃꯁꯛ ꯌꯥꯝꯅ ꯄꯨꯖꯩ꯫ ꯈꯨꯔꯥꯅ ꯃꯇꯝ ꯂꯩꯕ ꯈꯤꯕꯤꯛꯇ ꯑꯩꯈꯣꯏꯒꯤ ꯌꯦꯜꯍꯧ ꯈꯨꯜ ꯑꯁꯤꯕꯨ ꯅꯨꯡꯁꯤꯗꯨꯅ ꯂꯩꯕꯅꯤ꯫ ꯃꯐꯝ ꯑꯁꯤꯒꯤ ꯃꯨꯁꯂꯤꯝ ꯏꯆꯤꯜ ꯏꯅꯥꯎꯁꯤꯡꯁꯦ ꯑꯩꯕꯨ ꯌꯥꯝ ꯅꯨꯡꯁꯤꯖꯩ꯫ ꯑꯗꯨꯒ ꯆꯤꯡꯃꯤ ꯇꯝꯃꯤ ꯑꯩꯈꯣꯏ ꯄꯨꯟꯅ ꯅꯨꯡꯁꯤ ꯆꯥꯟꯅ ꯂꯩꯃꯤꯟꯅꯕꯅꯤ꯫ ꯃꯐꯝ ꯑꯁꯤꯗ ꯑꯩꯅ ꯑꯀꯤ ꯇꯨꯖꯨꯡꯕ ꯌꯥꯎꯗꯅ ꯂꯥꯛꯆꯔꯤꯕꯁꯦ ꯃꯨꯁꯂꯤꯝ ꯏꯆꯤꯜ ꯏꯅꯥꯎꯁꯤꯡꯕꯨ ꯇꯁꯦꯡꯅ ꯊꯃꯣꯏ ꯁꯦꯡꯅ ꯅꯨꯡꯁꯤꯔꯨꯕꯒꯤꯗꯃꯛꯇꯅꯤ꯫ ꯑꯗꯨꯕꯨ ꯑꯩꯅ ꯑꯔꯣꯏꯕ ꯑꯣꯏꯅ ꯍꯥꯏꯔꯤ, ꯀꯔꯤꯒꯨꯝꯕ ꯈꯣꯏꯔꯦꯟꯅ ꯁꯛ ꯇꯥꯛꯊꯣꯔꯛꯇꯨꯅ ꯅꯈꯣꯏꯒꯤ ꯅꯥꯊꯩꯗ ꯈꯨꯠ ꯊꯥꯔꯕꯗꯤ ꯑꯐꯕ ꯈꯛ ꯑꯣꯏꯔꯣꯏ꯫ ꯏꯕꯨꯡꯉꯣ! ꯏꯆꯤꯟ ꯏꯅꯥꯎ ꯑꯃꯠꯇ ꯀꯥꯏꯅꯕ ꯌꯥꯕ ꯅꯠꯇꯦꯀꯣ, ꯇꯞꯊꯁꯤꯀꯣ, ꯁꯥꯎꯒꯨꯝꯁꯤꯀꯣ꯫ ꯖꯥꯀꯤꯔ! ꯍꯩ! ꯄꯨꯝꯅꯃꯛꯁꯤꯡ ꯑꯁꯦ ꯅꯪꯅ ꯊꯣꯟꯕ ꯉꯥꯛꯇꯅꯤꯀꯣ꯫ ꯑꯩꯅ ꯈꯣꯏꯔꯦꯟꯒꯤ ꯃꯃꯥꯡꯗ ꯉꯥꯡꯕ ꯌꯥꯗꯗꯅ ꯉꯥꯡꯗꯕꯅꯤ꯫ ꯃꯁꯤꯒꯤ ꯂꯪꯂꯥ ꯂꯪꯖꯤꯟ ꯑꯁꯦ ꯅꯪꯅꯤ ꯍꯥꯏꯕꯁꯦ ꯑꯩ ꯆꯞ ꯆꯥꯅ ꯈꯪꯂꯦ꯫ ꯍꯣꯏ! ꯅꯪꯒꯤ ꯅꯆꯟꯅꯨꯄꯤ ꯃꯝꯇꯥꯖ ꯀꯥꯏꯗ ꯂꯣꯜꯂꯤ? ꯁꯦꯡꯅ ꯍꯥꯏꯌꯨ! ꯃꯧꯂꯕꯤ ꯁꯥꯍꯦꯕ, ꯖꯥꯠ ꯑꯃꯕꯨ, ꯐꯨꯔꯨꯞ ꯑꯃꯕꯨ ꯀꯟꯅꯅꯕꯒꯤꯗꯃꯛ ꯑꯣꯏꯗꯕ ꯉꯥꯡꯕꯁꯨ ꯇꯉꯥꯏ ꯐꯗꯕꯅꯤꯅꯦ꯫ ꯍꯦ! ꯃꯗꯨ ꯑꯣꯏꯊꯣꯛꯄ ꯌꯥꯔꯣꯏꯅꯦ, ꯖꯥꯀꯤꯔ꯫ ꯅꯪꯅ ꯃꯄꯥꯟꯗꯒꯤ ꯄꯨꯁꯤꯜꯂꯛꯄ ꯃꯤꯇꯣꯞ ꯃꯤꯔꯥꯡꯆꯥꯁꯤꯡ ꯑꯁꯤꯒ ꯒꯦꯡ ꯈꯨꯄꯨ ꯁꯦꯝꯃꯦ ꯍꯥꯏꯕꯁꯦ ꯑꯩ ꯈꯪꯂꯕꯅꯤ꯫ ꯃꯁꯤ ꯅꯪ ꯁꯦꯝꯗꯦ ꯍꯥꯏꯕ ꯉꯝꯒꯗ꯭ꯔꯥ? ꯃꯧꯂꯕꯤ ꯁꯥꯍꯦꯕ, ꯑꯩꯕꯨ ꯑꯗꯨꯛ ꯂꯥꯟꯅꯁꯨ ꯂꯧꯕꯤꯒꯅꯨ꯫ ꯑꯩꯅ ꯉꯁꯤ ꯄꯥꯡꯊꯣꯛꯆꯔꯤꯕ ꯊꯕꯛ ꯑꯁꯦ ꯃꯨꯁꯂꯤꯝ ꯁꯃꯥꯖꯕꯨ ꯀꯟꯅꯅꯕꯒꯤꯗꯃꯛꯇꯅꯤ꯫ ꯃꯧꯂꯕꯤ ꯁꯥꯍꯦꯕ, ꯈꯥꯒꯦꯝꯕꯒꯤ ꯃꯃꯥ ꯃꯆꯥꯅ ꯑꯩꯕꯨ ꯑꯋꯥꯕꯗꯒꯤ ꯀꯟꯕꯤꯔꯛꯏ ꯍꯥꯏꯗꯨꯅꯁꯨ ꯇꯉꯥꯏ ꯐꯗꯅ ꯃꯈꯣꯏꯒꯤ ꯈꯠꯅꯗꯕ ꯌꯥꯗꯕꯒꯤ ꯃꯇꯝ ꯑꯗꯣ ꯍꯧꯖꯤꯛ ꯌꯧꯔꯦ꯫ ꯑꯩꯒꯤ ꯏꯆꯜ ꯃꯝꯇꯥꯖ, ꯃꯈꯣꯏꯅ ꯆꯠꯅꯕꯤ ꯋꯥꯡꯃ ꯂꯥꯟꯅ ꯃꯈꯣꯏꯒꯤ ꯃꯃꯧ ꯑꯣꯏꯅꯕ ꯍꯣꯠꯅꯔꯝꯂꯦ꯫ ꯀꯔꯤ? ꯍꯦ, ꯖꯀꯤꯔ, ꯅꯪꯅ ꯑꯩꯈꯣꯏꯒꯤ ꯌꯦꯜꯍꯧ ꯂꯝꯗꯝ ꯑꯁꯤꯗ ꯂꯥꯛꯇ꯭ꯔꯤꯉꯩ ꯃꯇꯝ ꯑꯁꯤꯗ ꯑꯩꯈꯣꯏ ꯌꯦꯜꯍꯧ ꯃꯤꯁꯤꯡ, ꯏꯆꯤꯟ ꯏꯅꯥꯎ ꯄꯨꯝꯅꯃꯛꯁꯤꯡ ꯑꯁꯤ ꯀꯌꯥꯗ ꯅꯨꯡꯁꯤ ꯆꯥꯟꯅꯅ ꯍꯤꯡꯃꯤꯟꯅꯔꯝꯃꯤ꯫ ꯅꯪꯅ ꯀꯔꯕꯥꯔꯒꯤ ꯑꯃꯗꯤ ꯙꯔꯃꯒꯤ ꯅꯃꯥꯗ ꯄꯨꯁꯤꯜꯂꯛꯄ ꯃꯤꯇꯣꯞ ꯃꯤꯔꯥꯟꯆꯥꯁꯤꯡ ꯑꯁꯦ ꯑꯃꯠꯇ ꯂꯩꯕ ꯌꯥꯔꯣꯏ꯫ ꯃꯤꯀꯨꯞ ꯑꯁꯤꯗꯒꯤ ꯍꯧꯖꯤꯛꯃꯛ ꯇꯥꯟꯊꯣꯛꯀꯗꯕꯅꯤ, ꯈꯪꯕ꯭ꯔꯥ? ꯃꯗꯣ ꯃꯧꯔꯨꯕꯤ ꯁꯥꯍꯦꯕꯅ ꯍꯥꯏꯕꯗ ꯍꯥꯏꯃꯟꯕ ꯊꯣꯛꯄ꯭ꯔꯥ ꯍꯥꯏꯅ ꯈꯜꯂꯤ꯫ ꯀꯔꯤ? ꯃꯨꯁꯂꯤꯝ ꯗꯨꯅꯤꯌꯥꯗꯤ ꯆꯥꯎꯈꯠꯄ, ꯆꯥꯎꯈꯠꯇꯕ, ꯑꯄꯤꯛꯄ, ꯃꯆꯥ, ꯑꯆꯧꯕ ꯂꯩꯇꯦ, ꯆꯞ ꯃꯥꯟꯅꯕꯅꯤ꯫ ꯀꯔꯤ? ꯃꯧꯔꯨꯕꯤ ꯁꯥꯍꯦꯕ, ꯈꯨꯡꯒꯪ ꯑꯁꯤꯗ ꯃꯥꯂꯦꯝꯒꯤ ꯏꯟꯇꯔꯅꯦꯁꯅꯦꯜꯒꯤ ꯂꯦꯚꯦꯜꯗ ꯌꯦꯡꯂꯛꯂꯤꯕ ꯃꯤꯠꯌꯦꯡ ꯀꯌꯥꯗ ꯏꯁꯂꯥꯝ ꯙꯔꯃꯕꯨ ꯀꯟꯅꯅꯕꯒꯤꯗꯃꯛ ꯂꯥꯛꯂꯤꯕ ꯄ꯭ꯔꯤꯊꯤꯕꯤꯒꯤ ꯅꯦꯠꯋꯥꯔꯛꯁꯤꯡ ꯑꯗꯣ ꯃꯐꯝ ꯑꯁꯤꯗ ꯁꯦꯟꯇꯔ ꯑꯃ ꯑꯣꯏꯔꯕꯅꯦ꯫ ꯃꯧꯔꯨꯕꯤ ꯁꯥꯍꯦꯕ, ꯂꯣꯏꯅꯅ ꯃꯨꯁꯂꯤꯝ ꯁꯃꯥꯖꯕꯨ ꯀꯟꯅꯅꯕꯒꯤꯗꯃꯛ ꯑꯋꯥꯡꯕ ꯐꯤꯗꯥꯗ ꯐꯝꯂꯤꯕ ꯑꯔꯕ ꯂꯩꯕꯥꯛꯇꯒꯤ ꯑꯖꯥꯗ ꯁꯥꯍꯦꯕ ꯃꯐꯝ ꯑꯁꯤꯗ ꯏꯀꯨꯏ ꯀꯨꯏꯗ ꯊꯨꯡꯂꯒꯅꯤ꯫ ꯃꯍꯥꯛꯅ ꯂꯥꯛꯄ ꯃꯇꯝꯗ ꯑꯩꯒꯤ ꯏꯆꯜ ꯃꯝꯇꯥꯖ ꯅꯤꯀꯥ ꯁꯣꯟꯅꯕ ꯄꯨꯝꯅꯃꯛ ꯁꯦꯝ ꯁꯥꯕ ꯂꯣꯏꯈ꯭ꯔꯦ꯫ ꯃꯧꯔꯨꯕꯤ ꯁꯥꯍꯦꯕ, ꯑꯩꯅ ꯍꯥꯏꯔꯤꯕ ꯋꯥꯍꯩꯁꯤꯡ ꯑꯁꯤꯒꯤ ꯃꯥꯌꯣꯛꯇ ꯂꯩꯕ ꯃꯤ ꯈꯨꯗꯤꯡꯃꯛ ꯃꯨꯁꯂꯤꯝ ꯗꯨꯅꯤꯌꯥꯒꯤ ꯃꯥꯌꯣꯛꯇ ꯂꯩꯕꯅꯤ ꯍꯥꯏꯅ ꯂꯧꯒꯅꯤ꯫ ꯖꯀꯤꯔ, ꯅꯪꯅ ꯌꯦꯜꯍꯧ ꯂꯝꯗꯝ ꯑꯁꯤ ꯂꯥꯛꯄ ꯃꯇꯝꯗꯒꯤ ꯉꯁꯤ ꯐꯥꯎꯕꯗ ꯑꯋꯥꯕ ꯀꯌꯥ ꯇꯥꯔꯦꯗꯣ꯫ ꯍꯦ ꯑꯂꯥ, ꯌꯦꯜꯍꯧ ꯂꯝꯗꯝ ꯑꯁꯤ ꯂꯩꯃꯤꯟꯅꯔꯤꯕ ꯆꯤꯡꯃꯤ ꯇꯝꯃꯤ ꯃꯨꯁꯂꯤꯝ ꯏꯆꯥ ꯏꯆꯤꯟ ꯏꯅꯥꯎ ꯑꯃꯠꯇ ꯀꯥꯏꯍꯟꯕꯤꯒꯅꯨꯀꯣ꯫ ꯍꯦ ꯇꯥꯏꯕꯪ ꯃꯄꯨ, ꯀꯥꯏꯍꯟꯕꯤꯒꯅꯨꯀꯣ꯫ ꯑꯩꯒꯤ ꯏꯆꯥ ꯄꯤꯁꯛꯁꯦ ꯂꯥꯏꯔꯤꯛ ꯇꯝꯍꯟꯁꯤ, ꯕꯣꯔꯗꯤꯡꯗ ꯊꯝꯁꯤ ꯍꯥꯏꯗꯨꯅ ꯕꯣꯔꯗꯤꯡꯗ ꯊꯝꯖꯤꯟꯕ꯫ ꯑꯗꯨꯒꯤꯗꯤ ꯑꯩꯅ ꯄꯥꯈꯠꯇꯅ ꯑꯩꯒꯤ ꯏꯆꯥꯗꯨ ꯕꯣꯔꯗꯤꯡꯗ ꯀꯔꯝꯅ ꯂꯩꯔꯝꯒꯦꯔꯥ, ꯀꯔꯤ ꯆꯥꯛ ꯆꯥꯔꯝꯒꯦꯔꯥ, ꯀꯔꯝꯕ ꯏꯁꯤꯡ ꯊꯛꯂꯝꯒꯦꯔꯥ ꯍꯥꯏꯗꯨꯅ ꯄꯥꯈꯠꯇꯨꯅ ꯏꯆꯥꯒꯤ ꯃꯅꯥꯛꯇ ꯆꯠꯄ꯫ ꯑꯗꯨꯒ ꯑꯩꯒꯤ ꯏꯆꯥꯗꯤ ꯄꯤꯁꯛ ꯄꯤꯛꯂꯒ ꯃꯄꯥꯒꯨꯝꯅ ꯅꯤꯡꯊꯧꯗꯧꯅ ꯂꯩꯔꯝꯕꯅꯤꯅꯦ꯫ ꯑꯁ, ꯉꯁꯤꯗꯤ ꯌꯥꯝꯅ ꯅꯨꯡꯉꯥꯏꯕꯅꯤ꯫ ꯏꯆꯥꯒꯤ ꯃꯑꯣꯡ ꯎꯕꯁꯦ ꯑꯩ ꯌꯥꯝꯅ ꯅꯨꯡꯉꯥꯏꯕꯅꯤ꯫ ꯅꯪ ꯀꯥꯏ ꯆꯠꯂꯨꯏ? ꯅꯪ ꯀꯥꯏ ꯆꯠꯂꯨꯏ? ꯅꯪ ꯀꯥꯏ ꯆꯠꯂꯨꯏ? ꯏꯆꯥꯒꯤ ꯃꯅꯥꯛꯇ ꯆꯠꯂꯨꯕꯅꯦ꯫ ꯀꯔꯤ ꯏꯆꯥꯒꯤ ꯃꯅꯥꯛꯇꯤ? ꯏꯆꯥꯒꯤ ꯃꯅꯥꯛ ꯀꯥꯏꯗ? ꯕꯣꯔꯗꯤꯡꯗ? ꯍꯣꯏ꯫ ꯅꯠꯇꯦ, ꯉꯔꯥꯡ ꯅꯍꯥꯟꯗ ꯕꯣꯔꯗꯤꯡꯗ ꯊꯝꯕꯗ ꯉꯥꯏꯔꯤ, ꯅꯪꯅ ꯕꯣꯔꯗꯤꯡꯗ ꯑꯃꯨꯛ ꯌꯦꯡ ꯆꯠꯂꯗꯤ ꯊꯝꯗꯕ ꯐꯠꯇ꯭ꯔꯣ? ꯏꯆꯥꯒꯤ ꯃꯁꯛꯇꯨ ꯎꯗ꯭ꯔꯗꯤ ꯂꯩꯕ ꯉꯝꯗꯦ ꯍꯥꯏꯗꯨꯅ ꯏꯆꯥꯒꯤ ꯃꯅꯥꯛꯇ ꯆꯠꯂꯨꯕ꯫ ꯏꯆꯥꯒꯤ ꯃꯁꯛꯇꯨ ꯎꯗꯕꯗꯤ ꯂꯩꯕ ꯉꯝꯗꯦ ꯍꯥꯏꯇꯥꯔꯦ꯫ ꯅꯔꯣꯟ ꯈꯣꯏꯔꯛꯀꯅꯨ, ꯅꯔꯣꯟ ꯈꯣꯏꯔꯛꯀꯅꯨ꯫ ꯅꯪꯅ ꯅꯔꯣꯟ ꯈꯣꯏꯗꯦ, ꯑꯩꯁꯦ ꯑꯦꯗꯃꯤꯅꯤꯁꯇ꯭ꯔꯦꯇꯔ ꯂꯣꯏ ꯃꯥꯡꯗꯣꯔꯦ꯫ ꯑꯩ ꯔꯥꯖꯅꯤꯇꯤ ꯇꯧ ꯌꯥꯔꯣꯏꯗꯣꯔꯦ꯫ ꯅꯪ ꯑꯁꯨꯛ ꯀꯨꯏꯅ ꯂꯩꯔꯒ ꯅꯪꯅ ꯁꯨꯝ ꯈꯣꯏꯔꯤꯁꯦ ꯀꯔꯤꯒꯤꯅꯣꯕ ꯅꯪꯕꯣ? ꯍꯣ, ꯍꯩꯇꯤꯌꯦ꯫ ꯑꯩꯗꯤ ꯃꯩꯇꯩ ꯃꯔꯣꯟ ꯆꯨꯝꯅ ꯉꯥꯡꯕꯁꯦ ꯁꯨꯡꯍꯩ ꯍꯦꯛ ꯍꯩꯇꯦ꯫ ꯑꯩꯗꯤ ꯂꯥꯏꯔꯗꯅꯀꯣ, ꯑꯁꯨꯛ ꯀꯨꯏꯅ ꯃꯤꯅꯤꯁꯇꯔ ꯑꯣꯏꯕ, ꯑꯣꯐꯤꯁꯥꯔ ꯑꯣꯏꯕ ꯃꯌꯥꯝ ꯑꯃꯁꯨ ꯃꯔꯣꯟ ꯈꯣꯏꯕꯅꯤ꯫ ꯄ꯭ꯔꯃꯥꯟ ꯍꯩꯔꯦꯗ ꯃꯁꯥ꯫ ꯍꯦ, ꯄ꯭ꯔꯃꯥꯟ ꯄꯥꯝꯕꯤ, ꯄ꯭ꯔꯃꯥꯟ ꯄꯥꯝꯕꯤ꯫ ꯑꯣ, ꯆꯤꯡꯒꯤ ꯄ꯭ꯔꯃꯥꯟ ꯄꯥꯝꯕꯤ ꯇꯝꯗ ꯊꯥꯕꯤ꯫ ꯅꯪ ꯑꯗꯨꯃꯥꯏꯅ ꯇꯧꯔꯛꯀꯅꯨ꯫ ꯅꯪ, ꯍꯦ, ꯅꯪ ꯅꯆꯥꯒꯤ ꯃꯅꯥꯛꯇ ꯆꯠꯂꯁꯨ ꯁꯤ ꯅꯨꯃꯤꯠ ꯅꯤꯅꯤ ꯍꯨꯝꯅꯤꯒꯤ ꯂꯝ ꯅꯠꯇꯦꯗꯅ꯫ ꯅꯪ ꯉꯁꯤ ꯃꯥꯡꯉꯤꯁꯤ ꯄꯨꯡ ꯀꯌꯥꯅꯣ? ꯀꯅꯥ ꯀꯅꯥ ꯋꯥꯔꯤ ꯁꯥꯔꯛꯑꯦ? ꯀꯅꯥ ꯀꯅꯥ ꯁꯥꯔꯛꯀꯦ? ꯏꯆꯥ ꯈꯛꯇꯪ ꯎꯅꯕ ꯆꯠꯄꯅꯤ, ꯀꯅꯥꯒ ꯋꯥꯔꯤ ꯁꯥꯒꯦꯔꯣ? ꯍꯦ, ꯅꯆꯥ ꯎꯅꯔꯝꯗꯥꯏꯗ ꯀꯅꯥ ꯀꯅꯥ ꯎꯅꯩ? ꯃꯈꯣꯏꯒꯤ ꯑꯣꯖꯥꯒ ꯎꯅꯕꯅꯤ꯫ ꯑꯣꯖꯥꯗꯨ ꯅꯨꯄꯤꯔ ꯅꯨꯄꯥꯔ? ꯅꯨꯄꯤꯅꯤ, ꯀꯩꯗꯧꯔꯒꯦ? ꯒ꯭ꯌꯥꯟ ꯍꯦꯛ ꯇꯥꯏꯗ꯫ ꯄꯤ ꯈꯨꯄꯤꯛꯁꯦ ꯈꯝꯕꯟ ꯈꯨꯆꯥꯎ ꯑꯃ꯫ ꯑꯩꯈꯣꯏ ꯏꯁꯥ ꯄꯤꯛꯆꯔꯁꯨ ꯈꯝꯕꯟ ꯆꯥꯎꯏ, ꯑꯗꯨ ꯈꯪꯉꯨ꯫ ꯍꯥ? ꯉꯥꯏꯈꯣ, ꯅꯪ ꯑꯉꯥꯡꯗꯣ ꯐꯖꯅ ꯌꯦꯡꯉꯛꯄ꯭ꯔꯥ? ꯌꯦꯡꯉꯛꯑꯦ꯫ ꯅꯨꯃꯤꯠ ꯀꯌꯥꯅꯤꯒꯤ ꯌꯦꯡꯉꯛꯑꯦ ꯑꯉꯥꯡꯗꯣ? ꯉꯁꯤ ꯈꯛꯇꯪ ꯌꯦꯡꯉꯛꯄꯅꯤ꯫ ꯑꯦ, ꯍꯌꯦꯡ ꯑꯃꯨꯛ ꯆꯠꯇꯣꯔꯤꯗꯨꯗꯤ? ꯆꯠꯇꯣꯏꯅꯤ꯫ ꯆꯠꯀꯅꯨ, ꯆꯠꯀꯅꯨ꯫ ꯑꯃꯨꯛ ꯌꯦꯡꯉꯩꯗ ꯊꯥ ꯑꯍꯨꯝ ꯑꯍꯨꯝ ꯌꯦꯡꯊꯣꯛ꯫ ꯀꯣ, ꯉꯥꯏꯈꯣ, ꯑꯉꯥꯡꯗꯨ ꯀꯃꯥꯏꯅ ꯇꯧꯍꯧꯔꯤ? ꯑꯉꯥꯡꯗꯨꯕꯨ, ꯑꯩ ꯏꯆꯥꯗꯨꯕꯨ ꯅꯨꯄꯤꯒ ꯀꯣꯏꯍꯧꯕ꯭ꯔꯥ? ꯀꯔꯤꯅꯣ? ꯀ꯭ꯂꯥꯁ 3ꯗ ꯀꯥꯕ ꯏꯆꯥꯗꯨꯕꯨ ꯀꯔꯝꯅ ꯅꯨꯄꯤ ꯀꯣꯏꯒꯦꯔꯣ? ꯃꯁꯤꯗꯤꯕ꯫ ꯃꯄꯥ ꯑꯩꯒꯤ ꯌꯥꯊꯪ ꯏꯟꯗ꯭ꯔꯕ? ꯑꯩꯅꯗꯤ ꯍꯦꯛ ꯂꯥꯏꯔꯤꯛ ꯇꯝꯕꯤꯕ ꯅꯨꯃꯤꯠꯇꯒꯤ, "ꯏꯕꯨꯡꯉꯣ, ꯅꯪ ꯀ꯭ꯂꯥꯁꯇ ꯐꯝꯃꯤꯟꯅꯔꯗꯤ ꯅꯨꯄꯤ ꯌꯦꯡꯉꯣꯅ" ꯍꯥꯏꯈ꯭ꯔꯕꯅꯤ꯫ ꯑꯩꯗꯤ ꯆꯍꯤ ꯌꯥꯝꯖꯔꯕꯅꯤꯅ ꯃꯥꯁꯦ ꯉꯟꯇꯥꯅ ꯃꯌꯨꯝ ꯄꯥꯜꯍꯟꯅꯤꯡꯕ, ꯑꯗꯨ ꯄ꯭ꯔꯣꯒ꯭ꯔꯦꯁꯇꯨ ꯂꯩꯍꯟꯅꯤꯡꯗꯅ, "ꯏꯕꯨꯡꯉꯣ, ꯅꯪꯅ ꯍꯣꯁꯇꯦꯜꯗ ꯂꯩꯕ ꯃꯇꯝꯁꯤꯗꯀꯣ ꯁꯥꯇ꯭ꯔꯤ ꯅꯨꯄꯤ ꯑꯃ ꯅꯪ ꯀꯣꯏꯅꯕ ꯍꯣꯠꯅꯒꯗꯕꯅꯤ" ꯍꯥꯏꯔꯒ ꯍꯧꯖꯤꯛ ꯐꯥꯎ ꯃꯥ ꯀꯣꯏꯗꯕ꯫ ꯑꯗꯨꯒꯤꯔ ꯈꯪꯗꯦꯅꯦ, ꯑꯩꯒꯤ ꯏꯆꯥꯗꯣ ꯉꯁꯤꯗꯤ ꯃꯈꯣꯏꯒꯤ ꯑꯣꯖꯥꯅ ꯐꯥꯟꯗ ꯂꯦꯞꯍꯜꯂꯒ ꯊꯝꯃꯝꯕꯅꯤꯅꯦ꯫ ꯀꯔꯤ, ꯑꯩ ꯏꯆꯥ ꯐꯥꯟꯗ ꯂꯦꯞꯍꯜꯂꯤꯕ? ꯍꯦꯔꯥ, ꯇꯦꯕꯜꯗ ꯂꯦꯞꯍꯟꯒꯦꯗꯤ ꯍꯥꯏꯗ꯭ꯔꯗꯅ꯫ ꯆꯞ ꯃꯥꯟꯅꯗ꯭ꯔꯣ? ꯇꯥꯔꯛꯑꯗꯤ ꯀꯃꯥꯏꯅ ꯇꯧꯅꯤ ꯑꯗꯨꯗꯤ? ꯄꯥꯈꯠꯂꯤꯗꯀꯣ꯫ ꯉꯥꯏꯈꯣ, ꯃꯥ ꯄꯔꯥ ꯐꯥꯗꯕꯒꯤꯔꯥ? ꯅꯠꯇꯤꯌꯦ꯫ ꯂꯩꯗꯕꯩꯔꯥ? ꯑꯗꯨꯒꯤꯁꯨ ꯅꯠꯇꯦꯕ꯫ ꯃꯐꯤ ꯃꯔꯣꯟ ꯃꯣꯠꯄꯒꯤꯔ ꯏꯆꯥꯒꯤ? ꯑꯗꯨꯒꯤ ꯑꯃꯠꯇ ꯅꯠꯇꯦ ꯍꯥꯏꯔꯒ꯫ ꯀꯔꯤꯒꯤꯅꯣꯃꯤ? ꯑꯗꯨꯕꯨꯔꯣ? ꯏꯆꯥ ꯅꯨꯄꯥꯗꯨꯒꯤ ꯂꯥꯏꯔꯤꯛ ꯃꯅꯨꯡꯗꯀꯣ, ꯅꯨꯄꯤꯒꯤ ꯐꯣꯇꯣ ꯑꯃ ꯌꯥꯎꯔꯝꯃꯤ ꯍꯥꯏꯌꯦ꯫ ꯑꯩ ꯏꯆꯥꯕꯨ ꯂꯦꯝꯅ ꯃꯥꯡꯕ ꯍꯧꯅꯕ꯭ꯔꯣ? ꯃꯄꯥ ꯑꯩꯅ ꯇꯥꯛꯄꯁꯦ ꯄ꯭ꯔꯣꯒ꯭ꯔꯦꯁꯁꯦ, ꯄ꯭ꯔꯣꯒ꯭ꯔꯦꯁ꯫ ꯃꯃꯥ, ꯑꯩꯒꯤꯗꯤꯅꯦ, ꯑꯩꯅ ꯄꯥꯝꯖꯔꯤꯁꯦ ꯏꯅꯥꯛ ꯀꯩꯔꯥꯛ ꯈꯨꯟꯕ ꯄꯥꯝꯗ꯭ꯔꯦ꯫ ꯑꯗꯣ ꯍꯧꯖꯤꯛꯇꯤ ꯑꯩꯈꯣꯏꯒꯤ ꯌꯦꯜꯍꯧ ꯂꯝꯗꯝꯁꯦ ꯅꯣꯡ ꯅꯣꯡꯒꯤ ꯃꯥꯡꯁꯤꯜꯂꯛꯀꯗꯧꯁꯦ ꯑꯩꯅ ꯄꯥꯝꯃꯤꯁꯦ ꯍꯧꯖꯤꯛꯁꯦ ꯀꯔꯤꯅꯣ ꯍꯥꯏꯕꯗꯀꯣ, ꯑꯩꯒꯤ ꯏꯆꯥꯁꯦ ꯆꯍꯤ 16 ꯁꯨꯗ꯭ꯔꯤꯉꯩꯗ ꯃꯌꯨꯝ ꯄꯥꯟꯁꯤꯜꯂꯅꯦꯕ ꯑꯩꯅ꯫ ꯁꯥꯔꯇꯤꯐꯤꯀꯦꯠ ꯑꯃ ꯂꯤꯅ ꯄꯥꯜꯂ ꯂꯣꯏꯔꯦ ꯍꯦꯛꯇ꯫ ꯆꯍꯤ 18 ꯁꯨꯔꯦ ꯍꯥꯏꯔꯒ ꯊꯛ! ꯆꯍꯤꯁꯤ ꯑꯅꯤꯗꯪ ꯗꯦꯠ ꯕꯦꯛꯇꯣ ꯇꯧꯊꯔꯦ ꯍꯥꯏꯔꯒ ꯃꯆꯥꯁꯦ ꯑꯩꯅ ꯄꯣꯛꯍꯟꯒꯗꯧꯁꯤ ꯀꯩꯅꯣ? ꯑꯩ ꯏꯁꯨ 200ꯒꯨꯝꯕ ꯄꯥꯝꯃꯤꯕꯅꯤꯅꯦ ꯑꯩꯗꯤ꯫ ꯏꯁꯨ 200ꯁꯤꯅ ꯀꯤꯠ ꯀꯤꯠ ꯅꯝꯕꯗ ꯑꯩꯅ 80 ꯍꯦꯛꯇ ꯀꯥꯗꯣꯔꯤꯕꯅꯤꯅꯦ ꯑꯩꯅ꯫ ꯑꯩꯗꯤ ꯑꯗꯨ ꯄ꯭ꯂꯥꯟ ꯇꯧꯕꯅꯦꯕ꯫ ꯑꯋꯣꯏꯕꯅꯤꯀꯣ ꯑꯩꯅ ꯍꯥꯏꯔꯤꯁꯦ꯫ ꯏꯆꯥ ꯏꯁꯨ ꯌꯥꯝ ꯃꯔꯥꯡ ꯀꯥꯏꯕ ꯄꯥꯝꯖꯩ꯫ ꯏꯆꯥꯁꯦ ꯂꯥꯏꯔꯤꯛ ꯍꯦꯛ ꯇꯝꯕ ꯂꯣꯏꯕꯒ ꯀ꯭ꯂꯥꯁ 9, 10 ꯑꯗꯨꯋꯥꯏꯗ ꯑꯩꯗꯤ ꯂꯨꯍꯣꯡꯕꯤꯔꯅꯤ ꯑꯩꯗꯤ꯫ ꯑꯩ ꯈꯪꯗꯦꯗ ꯇꯧꯔꯤꯁꯦ ꯑꯩ꯫ ꯀꯔꯤ ꯇꯧꯕ꯭ꯔꯣ? ꯃꯤꯒꯤ ꯃꯃꯨꯛꯇ ꯃꯨꯟꯅ ꯌꯦꯡꯕꯁꯤꯕꯨ ꯀꯔꯤꯒꯤꯅꯣ? ꯀꯔꯤ ꯇꯧꯕ꯭ꯔꯥ ꯍꯥꯏꯕꯅꯤꯅꯦ, ꯄ꯭ꯔꯙꯥꯟ ꯅꯪꯕꯣ? ꯍꯩꯃꯥ! ꯍꯩꯃꯥ! ꯏꯆꯥꯁꯤ ꯃꯆꯤꯟ ꯃꯅꯥꯎ ꯌꯥꯎꯔꯤꯕ꯭ꯔꯥꯅ ꯌꯦꯡꯉꯤꯕꯅꯤꯅꯦ꯫ ꯑꯁ! ꯃꯁꯤꯒꯤ ꯅꯨꯄꯥꯁꯤ ꯏꯀꯥꯏꯕꯁꯨ ꯀꯔꯤꯝꯇ ꯈꯪꯗꯝꯅꯦ꯫ ꯃꯊꯟꯇ ꯉꯥꯏꯕꯁꯦ ꯅꯨꯡꯉꯥꯏꯔꯛꯇ ꯇꯧꯔꯤꯅꯤꯅꯦ ꯅꯪꯕꯣ, ꯅꯪꯅꯗꯤ ꯈꯪꯗꯦ꯫ ꯏꯆꯥꯁꯦ ꯃꯤꯅ ꯐꯨꯔꯝꯃꯦ ꯍꯥꯏꯒ ꯂꯣꯏꯔꯦꯅ ꯃꯀꯣꯛ ꯀꯥꯏꯔ ꯉꯥꯎꯔ ꯆꯠꯂꯣꯏꯔꯦ꯫ ꯑꯅꯤ ꯁꯨꯗꯕꯁꯤꯗ ꯑꯩ ꯌꯦꯡꯗ ꯌꯥꯗ ꯌꯦꯡꯉꯤꯅꯤꯅꯦ꯫ ꯍꯩ, ꯍꯩ, ꯀꯃꯥꯏ ꯀꯃꯥꯏ ꯇꯧꯔꯦ? ꯅꯪ ꯀꯥꯏ ꯀꯥꯏ ꯌꯧꯔꯨꯔꯦ? ꯑꯩꯁꯦꯀꯣ, ꯈꯤꯇꯪ ꯉꯟꯅꯗꯤ ꯂꯥꯛꯅꯤꯡꯕ, ꯑꯗꯨ ꯂꯝꯕꯤꯗ ꯑꯩꯈꯣꯏ ꯀꯦꯟꯗ꯭ꯔꯒꯤ ꯃꯤ ꯃꯌꯥꯝ ꯊꯦꯡꯅꯕꯀꯣ, ꯑꯗꯨꯗ ꯑꯩꯅ ꯚꯣꯠ ꯈꯣꯝꯃꯝꯕꯅꯤ꯫ ꯅꯨꯄꯤꯔ ꯅꯨꯄꯥꯔ? ꯅꯨꯄꯤꯁꯨ ꯅꯨꯄꯥꯁꯨ ꯂꯣꯏꯅꯃꯛꯅꯤ ꯀꯔꯤꯅꯣ? ꯌꯥꯔꯦ, ꯅꯨꯄꯥ ꯑꯩ ꯈꯣꯝꯖꯔꯒꯦ, ꯅꯨꯄꯤꯗꯪ ꯈꯣꯝꯃꯣ ꯅꯪ꯫ ꯑꯣ꯫ ꯅꯨꯄꯥꯁꯦ ꯚꯣꯠ ꯈꯣꯝꯕꯗ ꯌꯥꯝ ꯀ꯭ꯔꯣꯁ ꯆꯠꯅꯔꯦ, ꯑꯗꯨ ꯌꯥꯗꯦ, ꯑꯗꯨ ꯌꯥꯗꯦ꯫ ꯅꯨꯄꯥꯒꯤꯅꯅꯦ ꯑꯩꯅ ꯈꯣꯝꯕ, ꯅꯨꯄꯤꯒꯤꯅ ꯅꯪ ꯈꯣꯝꯕ꯫ ꯑꯣ꯫ ꯅꯠꯇꯦ, ꯅꯪ ꯚꯣꯠ ꯐꯅꯌꯥꯝ ꯈꯣꯝꯃꯝꯃꯁꯨ, ꯅꯆꯥ ꯐꯅꯌꯥꯝ ꯎꯅꯔꯨꯔꯁꯨ, ꯅꯪ ꯉꯁꯤ ꯃꯥꯡꯉꯤ ꯃꯇꯝꯁꯦ ꯄꯨꯡ 1 ꯂꯤꯛ ꯑꯣꯏꯔꯤ꯫ ꯄꯨꯡ 1 ꯂꯤꯛ ꯑꯣꯏꯔꯤꯌꯦ ꯅꯪ꯫ ꯑꯗꯨꯕꯨꯔꯣ, ꯅꯪꯅ ꯁꯥꯕꯤꯕ ꯏꯅꯦ ꯂꯩꯃꯒꯤ ꯌꯨꯝꯗꯣ ꯀꯗꯥꯏ ꯐꯥꯎꯕ ꯂꯣꯏꯕ꯭ꯔꯥ ꯍꯥꯏꯗꯨꯅ ꯌꯦꯡꯕ ꯆꯪꯂꯝꯕꯅꯦ꯫ ꯈꯥꯒꯦꯝꯕꯗꯣꯀꯣ, ꯃꯁꯥ ꯁꯣꯛꯂꯒ ꯉꯁꯤꯗꯤ ꯍꯣꯁꯄꯤꯇꯥꯜꯗꯒꯤ ꯄꯨꯊꯔꯛꯍꯧꯋꯦ꯫ ꯃꯈꯣꯏ ꯃꯃꯥ ꯃꯆꯥꯒꯤ ꯃꯑꯣꯡꯗꯣ ꯌꯦꯡꯕꯗ ꯌꯥꯝꯅ ꯅꯨꯡꯉꯥꯏꯇꯕꯅꯦ꯫ ꯏꯅꯦ ꯂꯩꯃꯗꯣꯀꯣ, ꯑꯩꯒꯤ ꯏꯃꯧ ꯅꯨꯄꯤꯗꯣ ꯇꯨꯔꯦꯜ ꯋꯥꯡꯃꯗ ꯂꯩꯕꯅꯦ ꯍꯥꯏꯗꯨꯅ ꯇꯨꯔꯦꯜꯔꯣꯝꯗ ꯑꯗꯨꯝ ꯆꯦꯟꯕ꯫ ꯑꯩꯈꯣꯏ ꯂꯩꯀꯥꯏꯒꯤ ꯃꯩꯔꯥ ꯄꯥꯏꯕꯤ ꯃꯌꯥꯝꯅ ꯃꯣꯏꯕꯨ ꯐꯥꯕꯅꯦ꯫ ꯑꯁ, ꯃꯈꯣꯏ ꯃꯃꯥ ꯃꯆꯥꯒꯤ ꯃꯇꯧꯗꯣ ꯎꯕꯗꯀꯣ, ꯑꯩꯈꯣꯏ ꯃꯌꯥꯝꯗꯣ ꯂꯣꯏꯅ ꯀꯞꯄꯅꯦ꯫ ꯅꯪꯗꯤ ꯀꯞꯇ꯭ꯔꯥ? ꯑꯩꯁꯨ ꯀꯞꯄꯅꯤꯅꯦ꯫ ꯚꯣꯠ ꯀꯥꯔꯦ, ꯚꯣꯠ ꯀꯥꯔꯦ, ꯚꯣꯠ ꯀꯥꯔꯦ꯫ ꯀꯞꯄꯁꯦ ꯚꯣꯠ ꯀꯥꯕ꯭ꯔꯣ? ꯍꯣꯏ, ꯅꯪꯅ ꯀꯞꯄꯗꯨꯗ ꯄ꯭ꯔꯙꯥꯟꯒꯤ ꯅꯨꯄꯤꯁꯤ ꯃꯄꯤꯁꯤ ꯄꯨꯝ ꯄꯨꯝ ꯇꯥꯏ ꯀꯥꯏꯅ ꯍꯥꯏꯔꯒ ꯄ꯭ꯔꯙꯥꯟ ꯅꯨꯄꯤ ꯊꯃꯣꯏ ꯆꯥꯎꯃꯟꯗꯅ ꯃꯊꯪꯗ ꯑꯃꯨꯛ ꯊꯥꯗꯔꯛꯀꯗꯧꯔꯤꯕꯅꯤꯅꯦ꯫ ꯑꯣ꯫ ꯈꯔ ꯀꯟꯅ ꯀꯞ ꯌꯥꯗ꯭ꯔꯥ ꯅꯪꯕꯣ? ꯌꯥꯝ ꯀꯞꯄꯝꯕꯅꯦ ꯑꯩꯗꯣ꯫ ꯌꯥꯝ ꯀꯞꯄꯦ? ꯑꯃꯨꯛꯁꯨ ꯀꯞꯄꯨꯁꯨ, ꯑꯩ ꯊꯕꯛ ꯂꯣꯏꯁꯤꯜꯂꯝꯒꯦ꯫ ꯉꯝꯗ꯭ꯔꯦ, ꯀꯣꯛ ꯆꯤꯛꯄꯅꯦ꯫ ꯀꯣꯛ ꯆꯤꯛꯑꯗꯤ ꯇꯣ, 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 ꯌꯥꯔꯦ꯫ ꯑꯩꯅꯦ ꯑꯃꯨꯛ ꯆꯠꯂꯨꯈꯤꯒꯦ꯫ ꯃꯣꯏꯒꯤ ꯁꯦ ꯃꯃꯥ ꯃꯆꯥꯗꯣ ꯑꯩ ꯐꯖꯅ ꯑꯃꯨꯛꯇꯪ ꯌꯦꯡꯉꯒꯅꯦ ꯃꯣꯏ ꯃꯌꯨꯝ ꯃꯀꯩꯗꯣ ꯂꯣꯏꯁꯤꯟꯕꯤꯒꯦ꯫ ꯑꯦ, ꯀꯅꯥꯅꯣ? ꯑꯦ, ꯉꯥꯏꯈꯣ, ꯀꯅꯥꯅꯣ? ꯑꯦ, ꯄꯥꯕꯨꯡꯉꯣ꯫ ꯅꯪ ꯑꯩꯈꯣꯏ ꯀꯤꯞꯅꯦ ꯇꯧ ꯂꯥꯛꯏꯔꯅꯦ? ꯆꯪꯉꯨꯅꯦ, ꯂꯥꯎꯅꯦ, ꯀꯩꯅꯣ? ꯀꯣꯏꯅꯨꯅꯦ꯫ ꯑꯩ ꯆꯪꯕ ꯏꯀꯥꯏꯕꯅꯤꯅꯦ꯫ ꯑꯦ, ꯆꯪꯕ ꯏꯀꯥꯏꯔꯒ ꯅꯪ ꯀꯩꯗꯧ ꯆꯪꯉꯛꯏꯕ? ꯑꯗꯣ ꯑꯩ ꯀꯔꯤ ꯍꯥꯏꯅꯤꯡꯕꯅꯣ? ꯆꯪꯉꯣ, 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 ꯆꯪꯉꯣ꯫ ꯎꯄꯥꯏ ꯂꯩꯇꯕꯒꯤ ꯆꯪꯉꯛꯄꯅꯤ, ꯚꯥꯏ꯫ ꯗꯤꯃꯥꯟ ꯂꯦꯇꯔꯒ ꯌꯥꯎꯔꯤꯕ꯭ꯔꯥ ꯅꯪ? ꯀꯃꯥꯏꯅ ꯇꯧꯕꯅꯣ? ꯍꯥ? ꯚꯥꯏ, ꯏꯆꯦ, ꯑꯩ ꯋꯥꯔꯤ ꯂꯤꯒꯦꯀꯣ꯫ ꯀꯩꯅꯣ, ꯅꯪꯒꯤ ꯀꯩꯗꯧꯔꯦ? ꯐꯤꯕꯝꯁꯦ ꯀꯔꯝꯅ ꯑꯣꯏꯕ꯭ꯔꯥ? ꯑꯁ, ꯑꯩ ꯀꯩꯅꯣꯅꯦ ꯃꯥꯅ ꯀꯣꯌꯦꯠ ꯀꯩ ꯌꯦꯠꯇꯅ ꯂꯥꯛꯏꯁꯤꯕꯨ? ꯑꯩ ꯚꯥꯏ, ꯀꯣ꯫ ꯆꯪꯉꯣꯅꯦ, ꯐꯝꯍꯜꯂꯨꯅꯦ꯫ ꯌꯥꯏ, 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 ꯏꯆꯦ, ꯌꯥꯏ, ꯌꯥꯏ꯫ ꯑꯩ ꯄꯨꯛꯅꯤꯡ ꯌꯥꯝ ꯅꯨꯡꯁꯤꯕꯅꯤ꯫ ꯀꯩꯒꯤ ꯅꯨꯡꯁꯤꯕꯅꯣ? ꯑꯩ, ꯏꯆꯦ, ꯀꯩꯗꯧꯔꯦ ꯅꯪ? ꯚꯥꯏ, ꯑꯩꯅꯀꯣ, ꯑꯩꯒꯤ ꯍꯥꯏ ꯀꯃꯥꯟꯗ, ꯍꯥꯏ ꯀꯃꯥꯟꯒꯤ ꯃꯤꯑꯣꯏꯗꯀꯣ, ꯑꯩꯒꯤ ꯏꯆꯦꯁꯦ ꯏꯄꯥꯏꯅ ꯂꯧꯕ, ꯆꯤꯡꯒ ꯇꯝꯈꯛꯀꯤ ꯅꯨꯡꯁꯤꯅꯕꯒꯤ ꯋꯥꯔꯤ ꯍꯧꯗꯣꯛꯎꯕ꯫ ꯑꯗꯨꯒꯀꯣ ꯃꯈꯣꯏꯅꯀꯣ, ꯀꯔꯤ ꯇꯧꯔꯦ ꯍꯥꯏꯕ? ꯑꯁ, ꯏꯕꯥꯏ ꯂꯩꯁꯤꯗꯤ꯫ ꯑꯩꯈꯣꯏꯒꯤ ꯅꯣꯡꯃꯩꯅ ꯑꯩꯉꯣꯟꯗ ꯀꯥꯞꯀꯦ ꯇꯧꯕꯅꯤꯅꯦ꯫ ꯑꯩꯅ ꯅꯣꯡꯃꯩꯗꯨ ꯏꯟꯊꯣꯛꯑꯒ ꯑꯩꯅ ꯁꯣꯝ ꯅꯥꯀꯟꯗ ꯍꯥꯏꯗꯣꯛꯄ ꯃꯇꯝꯗ ꯃꯈꯣꯏꯒꯤ ꯃꯤ ꯃꯌꯥꯝ ꯑꯃꯅ ꯑꯩꯉꯣꯟꯗ ꯎꯇꯨꯞꯅ ꯊꯣꯝꯕ꯫ ꯅꯤꯡꯊꯧꯗ ꯎꯇꯨꯞꯅ ꯊꯣꯝꯕ꯫ ꯑꯩꯕꯨ ꯍꯥꯠꯀꯦ ꯍꯥꯏꯅ ꯇꯧꯕ꯫ ꯑꯗꯨꯗꯒꯤꯗꯤꯀꯣ ꯑꯩꯁꯨ ꯉꯥꯏꯍꯥꯛꯇꯪ ꯒ꯭ꯌꯥꯟ ꯃꯥꯡꯕꯅꯦ꯫ ꯑꯕꯨꯡ, ꯅꯪ ꯑꯩꯅ ꯍꯥꯏꯗ꯭ꯔꯣ, ꯅꯤꯡꯊꯧ ꯑꯣꯏꯔꯒ ꯄꯪꯒꯅꯨ, ꯃꯤꯅ ꯎꯇꯨꯞ ꯊꯣꯝꯃꯛꯀꯅꯦꯅ? ꯍꯥ? ꯅꯪ ꯍꯧꯖꯤꯛ ꯅꯤꯡꯊꯧ ꯑꯣꯏꯗ꯭ꯔꯦ, ꯑꯣꯛꯄꯤ ꯑꯣꯏꯔꯦ꯫ ꯚꯥꯏ, ꯚꯥꯏ, ꯑꯗꯣ ꯑꯩꯅꯀꯣ, ꯑꯩꯅ ꯒ꯭ꯌꯥꯟ ꯇꯥꯔꯛꯄ ꯃꯇꯝꯗꯀꯣ, ꯇꯝꯄꯥꯛꯀꯤ ꯇꯨꯔꯦꯟꯗ ꯑꯩ ꯂꯩꯔꯝꯕꯅꯦ꯫ ꯅꯪꯁꯦ? ꯑꯗꯨꯗꯒꯤꯀꯣ ꯑꯩ ꯒ꯭ꯌꯥꯟ ꯇꯥꯔꯛꯄ ꯃꯇꯝꯗ ꯍꯦ, ꯑꯩꯈꯣꯏꯒꯤ ꯇꯝꯀꯤ ꯑꯣꯖꯥ ꯈꯣꯏꯔꯦꯟꯗꯣ, ꯑꯣꯖꯥ ꯈꯣꯏꯔꯦꯟꯅ ꯑꯩꯕꯨ ꯃꯈꯣꯏ ꯃꯤ ꯃꯉꯥ ꯇꯔꯥ ꯇꯧꯔꯒ ꯑꯩꯕꯨ ꯍꯣꯁꯄꯤꯇꯥꯜꯗ ꯄꯨꯈꯠꯄ꯫ ꯃꯤꯁꯇꯔ ꯈꯣꯏꯔꯦꯟꯗꯤ ꯃꯤ ꯇꯥꯎꯊꯔꯛꯄ ꯉꯥꯏ ꯂꯩꯔꯤꯅꯦ ꯃꯥꯗꯤ꯫ ꯌꯥꯝꯅ ꯅꯨꯡꯁꯤꯕꯅꯤꯅꯦ ꯇꯝꯒꯤ ꯃꯤꯁꯤꯡꯁꯦ꯫ ꯑꯗꯣ ꯏꯕꯥꯏ, ꯑꯩꯁꯦ ꯃꯈꯣꯏꯅ ꯍꯣꯁꯄꯤꯇꯥꯜꯗ ꯄꯨꯈꯠꯄꯤꯔꯦ꯫ ꯍꯣꯁꯄꯤꯇꯥꯜꯗ ꯄꯨꯈꯠꯄ ꯃꯇꯝꯗꯀꯣ, ꯑꯁ, ꯍꯤꯗꯥꯛꯁꯨ ꯃꯈꯣꯏꯅ ꯂꯩꯕꯤꯕ, ꯑꯗꯨꯒ ꯀꯥꯞꯄꯁꯨ ꯗꯣꯛꯇꯔꯅ ꯀꯥꯞꯄꯤꯕ, ꯑꯗꯨꯒ ꯍꯣꯁꯄꯤꯇꯥꯜꯒꯤ ꯑꯇꯥꯕ ꯄꯩꯁꯥꯁꯨ ꯀꯣ, ꯃꯈꯣꯏꯅ ꯂꯣꯏꯅ ꯈꯥꯏꯔꯒ ꯄꯤꯕꯤꯕ, ꯏꯆꯦ꯫ ꯀꯞꯀꯅꯣ꯫ ꯑꯁ꯫ ꯅꯪ ꯀꯔꯤꯒꯤ ꯀꯞꯄ꯭ꯔꯣ? ꯑꯗꯨꯗꯒꯤ ꯀꯗꯣ, ꯑꯩ ꯁꯨꯝ ꯅꯨꯡꯁꯤꯔꯛꯄ ꯄꯨꯛꯁꯦ ꯑꯗꯨꯗ ꯑꯩ ꯏꯆꯦꯒ ꯏꯕꯥꯏꯒ ꯅꯤꯡꯁꯤꯡꯉꯛꯄ꯫ ꯑꯗ ꯑꯣꯖꯥ ꯈꯣꯏꯔꯦꯟꯗꯀꯣ, ꯑꯩ ꯏꯕꯥꯏ ꯍꯣꯏꯒꯤ ꯃꯅꯥꯛꯇ ꯂꯩꯔꯒꯦ꯫ ꯗꯣꯛꯇꯔꯅꯁꯨꯀꯣ ꯅꯨꯃꯤꯠ ꯈꯨꯗꯤꯡꯒꯤ ꯑꯩ ꯆꯦꯛꯑꯞ ꯂꯥꯛꯑꯣ ꯍꯥꯏꯕ꯫ ꯑꯗꯨꯗ ꯏꯕꯥꯏꯅꯗꯤ ꯂꯥꯟꯅ ꯈꯜꯂꯝꯒꯅꯤ꯫ ꯑꯩꯁꯦ ꯆꯪꯅꯤꯡꯗ ꯆꯪꯅꯤꯡꯗ ꯆꯪꯉꯛꯄꯅꯤ, ꯎꯄꯥꯏ ꯂꯩꯇꯗꯅ꯫ ꯑꯗꯣ ꯅꯨꯃꯤꯠ ꯈꯨꯗꯤꯡꯒꯤ ꯑꯩꯕꯨ ꯍꯣꯁꯄꯤꯇꯥꯜꯗ ꯈꯔ ꯂꯥꯌꯦꯡꯕꯤꯌꯨꯅꯦ꯫ ꯑꯦ, ꯌꯦꯡꯅꯤ, ꯏꯆꯦ, ꯀꯩꯗꯧ ꯌꯦꯡꯉꯣꯏꯗꯣꯏꯅꯣ? ꯑꯩꯁꯦ, ꯑꯩꯈꯣꯏꯗꯤꯅꯦ, ꯄꯣꯂꯤꯇꯤꯛꯁꯀꯤ ꯃꯤꯅꯤꯅ ꯑꯪꯀ ꯇꯧꯔꯗꯕꯅꯤ꯫ ꯅꯪ ꯅꯨꯡꯇꯤꯒꯤ ꯍꯤꯗꯥꯛ ꯀꯥꯞꯀꯗꯕ ꯅꯠꯇ꯭ꯔꯣ? ꯍꯣꯏ꯫ ꯍꯤꯟꯗꯨꯗꯤ ꯍꯤꯗꯥꯛ ꯀꯥꯞꯄ ꯊꯥ 6 ꯀꯥꯞꯄ, 200 200 ꯂꯧꯈꯤꯗꯣꯏ ꯁꯔꯨꯛꯄꯨꯗꯤ ꯏꯕꯨꯡꯉꯣ, ꯂꯨꯄꯥ 10,000 ꯇꯤꯡꯊꯣꯛꯑꯒ ꯅꯔꯁ ꯅꯨꯄꯤ ꯑꯃ ꯂꯧꯁꯜꯂꯁꯤꯅꯦ꯫ ꯏꯕꯥꯏ, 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 ꯃꯤꯒꯤ ꯋꯥꯕ ꯃꯇꯝꯗ ꯅꯣꯛꯅꯤꯡꯕ ꯋꯥ ꯌꯥꯝꯅ ꯉꯥꯡꯉꯤꯅꯦ ꯏꯕꯥꯏꯗꯤ꯫ ꯋꯥꯔꯀꯥꯟꯗ ꯅꯣꯛꯍꯟꯕ ꯉꯝꯕꯗꯨꯅꯤꯅꯦ ꯄ꯭ꯔꯙꯥꯟ ꯍꯥꯏꯔꯤꯁꯦ꯫ ꯏꯕꯥꯏ, ꯑꯩꯁꯨ ꯅꯨꯄꯤ ꯊꯤꯅꯤꯡꯕ ꯀꯨꯏꯕꯅꯤ ꯏꯕꯥꯏ꯫ ꯅꯈꯣꯏꯅ ꯁꯤꯟꯅꯕ ꯍꯥꯏꯁꯤꯗꯤꯕꯀꯣ, ꯑꯦꯛꯁꯤꯗꯦꯟ ꯊꯣꯛꯑꯒ ꯅꯨꯡꯉꯥꯏꯔꯛꯄꯁꯤꯗꯤ ꯍꯔꯥꯎꯕꯅꯦ꯫ ꯌꯥꯔꯦ, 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 ꯍꯧꯖꯤꯛꯇꯤꯅꯦ ꯅꯨꯡꯉꯥꯏ ꯅꯨꯡꯉꯥꯏ ꯋꯥꯈꯜ ꯈꯜꯂ ꯂꯩꯗꯧꯅꯤ꯫ ꯆꯤꯡꯒꯤ ꯅꯤꯡꯊꯧꯅ ꯃꯥꯏꯊꯤꯔꯗꯤ ꯇꯝꯗ ꯂꯥꯛꯑꯒ ꯇꯝꯃꯒ ꯂꯥꯜꯂꯦ ꯑꯃꯨꯛ ꯊꯦꯡꯅꯒꯗꯧꯕ꯫ ꯆꯨꯝꯕꯅꯦ꯫ ꯁꯦ, ꯇꯝꯒꯤ ꯅꯤꯡꯊꯧꯁꯤꯅ ꯃꯥꯏꯊꯤꯔꯕ ꯃꯤꯒꯤ ꯃꯈꯨꯠꯇ ꯆꯤꯡꯗ ꯆꯠꯂꯒ ꯈꯨꯔꯥꯏ ꯑꯧꯔꯥꯏꯔꯒ ꯑꯃꯨꯛ ꯃꯥꯏꯊꯤꯕ ꯃꯌꯥꯝ ꯑꯃꯨꯛ ꯃꯥꯏ ꯄꯥꯛꯅ ꯍꯣꯠꯅ ꯇꯥꯕ꯫ ꯆꯤꯡ ꯇꯝ ꯍꯥꯏꯕꯁꯦ ꯑꯀꯨꯠ ꯑꯇꯣꯡꯅꯤꯅꯦ ꯏꯕꯨꯡꯉꯣ, ꯅꯣꯏ ꯂꯥꯟꯅ ꯈꯜꯂꯨꯅꯨꯅꯦ꯫ ꯍꯥ? ꯃꯤꯅ ꯂꯥꯟ ꯊꯦꯡꯅꯔꯒ ꯅꯣꯡꯃꯩ ꯀꯥꯞꯄꯒ ꯑꯩꯈꯣꯏ ꯂꯩꯇꯣꯡꯗ ꯂꯨꯝꯗ꯭ꯔꯣ? ꯍꯥ? ꯃꯤꯅ ꯇꯥꯟꯅꯔꯒ ꯑꯀꯨꯠꯄꯗ ꯄꯥꯛꯊꯗ꯭ꯔꯣ? ꯃꯗꯨ ꯋꯥꯈꯜ ꯑꯣꯏꯅ ꯈꯜꯂꯨꯅꯦꯍꯦ꯫ ꯑꯗꯨꯅ ꯉꯁꯤꯗꯒꯤꯗꯤ ꯅꯪ ꯏꯕꯥꯏꯒ ꯅꯆꯦꯒꯅ ꯍꯥꯏꯕꯁꯤ ꯅꯪ ꯏꯟꯒꯗꯕꯅꯤꯀꯣ꯫ ꯑꯩ ꯏꯟꯒꯅꯤ ꯏꯕꯥꯏ, ꯏꯟꯒꯅꯤ꯫ ꯅꯪꯅꯦ, ꯅꯪꯅ ꯎꯗꯕ ꯃꯐꯝ ꯌꯥꯝ ꯂꯩꯔꯦ꯫ ꯅꯪꯅ ꯅꯤꯡꯊꯧ ꯑꯣꯏꯕ ꯇꯥꯔꯒꯗꯤꯅꯦ, ꯑꯩꯅ ꯎꯍꯟꯒꯗꯕ ꯃꯐꯝ ꯂꯩꯀꯣ꯫ ꯈꯣꯡꯖꯣꯝ ꯇꯨꯔꯦꯟ ꯅꯪ ꯎꯍꯟꯒꯅꯤ꯫ ꯈꯣꯡꯖꯣꯝ ꯇꯨꯔꯦꯟ꯫ ꯍꯥ? ꯃꯣꯏꯔꯥꯡꯒꯤ INA ꯅꯪ ꯎꯍꯟꯒꯅꯤ꯫ ꯅꯤꯡꯊꯧꯒꯤ ꯀꯣꯅꯨꯡ ꯎꯍꯟꯒꯅꯤ꯫ ꯑꯗꯨꯒ ꯑꯥꯗ ꯂꯩꯔꯤꯕ ꯀꯔꯤ, ꯀꯌꯥꯁꯦ ꯇꯤꯀꯦꯟꯗ꯭ꯔꯖꯤꯠ ꯐꯥꯁꯤ ꯇꯧꯐꯝꯗꯣ ꯑꯗꯨ ꯌꯦꯡꯍꯟꯒꯅꯤ꯫ ꯑꯩꯈꯣꯏ ꯍꯤꯁꯇꯣꯔꯤꯀꯦꯜ ꯃꯣꯅꯨꯃꯦꯟ ꯃꯌꯥꯝꯁꯤ ꯅꯣꯏ ꯎꯗꯗꯅ ꯅꯣꯏ ꯌꯥꯝ ꯉꯥꯎꯁꯟꯅꯔꯦ꯫ ꯆꯠꯂꯣ, ꯒꯥꯔꯤ ꯋꯥꯏꯔꯨꯆꯣ, ꯆꯠꯂꯣ, ꯃꯥ ꯅꯍꯥ ꯑꯐꯕ ꯂꯣꯏ ꯌꯦꯡꯍꯟꯗꯣꯏꯅꯤ꯫ ꯏꯕꯥꯏ, ꯅꯪꯅ ꯍꯥꯏꯕꯁꯦ ꯑꯩꯈꯣꯏꯒꯤ ꯆꯤꯡꯒꯤ ꯃꯤ ꯑꯐꯥꯎ ꯑꯐꯥꯎꯕꯗꯣ ꯃꯈꯣꯏꯒꯤ ꯋꯥꯔꯤꯁꯨ ꯇꯥꯕꯗ ꯑꯩꯗꯤ ꯍꯥꯟꯅꯗꯤ ꯈꯔ ꯈꯔ ꯈꯪꯕꯅꯦ꯫ ꯑꯗꯣ ꯑꯩ ꯏꯕꯥꯏꯗꯒꯤ ꯇꯝꯒꯅꯤ꯫ ꯑꯩ ꯏꯕꯥꯏꯗꯒꯤ ꯇꯝꯒꯅꯤꯀꯣ꯫ ꯋꯥꯔꯤꯁꯨ ꯇꯝꯕꯤꯒꯅꯤ꯫ ꯂꯥꯏꯔꯤꯛꯁꯨ ꯇꯝꯕꯤꯒꯅꯤ꯫ ꯂꯥꯎ, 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 ꯇꯝꯃꯣ, ꯂꯥꯎ, ꯂꯥꯎ꯫ ꯅꯪꯅ ꯅꯍꯥꯟꯃꯨꯛ ꯐꯨꯔꯛꯄꯗ ꯅꯆꯦꯗꯪ ꯄꯨꯔꯁꯨ ꯅꯪꯗꯤ ꯍꯟꯗꯛ ꯏꯕꯥꯅꯤ ꯄꯨꯕꯤꯒꯦ꯫ الله أكبر، الله أكبر، الله أكبر، الله أكبر. أشهد أن لا إله إلا الله. أشهد أن لا إله إلا الله. أشهد أن محمدا رسول الله. أشهد أن محمدا رسول الله. ꯍꯦ! ꯀꯔꯤꯅꯣ? ꯅꯪꯅ ꯇꯧꯔꯤꯕꯁꯤ ꯀꯔꯤꯅꯣ? ꯍꯥ? ꯅꯪꯅ ꯇꯧꯔꯤꯕꯁꯤ ꯀꯔꯤꯅꯣ? ꯍꯌꯦꯡꯗꯅꯤ ꯀꯥ ꯁꯣꯡꯒꯗꯕ ꯉꯥꯏꯔꯕ ꯅꯪꯅ ꯇꯧꯔꯤꯕꯁꯤꯕꯨ ꯀꯔꯤꯅꯣ? ꯅꯪꯒꯤ ꯅꯕꯨꯡꯅ ꯀꯔꯤꯒꯨꯝꯕ ꯈꯪꯈꯤꯕ ꯊꯣꯛꯂꯕꯗꯤ ꯑꯩꯈꯣꯏ ꯀꯔꯤ ꯑꯣꯏꯒꯅꯤ? ꯍꯦ! ꯆꯆꯥ, ꯅꯆꯥꯅ ꯂꯥꯛꯆꯔꯤꯕꯁꯤꯁꯨ ꯃꯗꯨꯒꯤ꯫ ꯆꯆꯥ, ꯑꯩꯈꯣꯏꯕꯨ ꯁꯩꯗꯥꯡꯐꯝ ꯄꯤꯕꯤꯔꯤꯕ ꯌꯦꯜꯍꯧ ꯈꯨꯜ ꯑꯁꯤꯕꯨ ꯊꯥꯗꯣꯛꯇꯨꯅ ꯑꯔꯥꯞꯇꯒꯤ ꯂꯥꯛꯀꯗꯧꯔꯤꯕ ꯖꯀꯤꯔꯅ ꯑꯩꯒꯤ ꯏꯕꯨꯡ ꯖꯀꯤꯔꯒꯤ ꯃꯃꯥꯟꯅꯕ ꯑꯖꯥꯠꯇ ꯏꯁꯥꯅ ꯌꯥꯗꯅ ꯅꯤꯀꯥ ꯁꯣꯟꯕ ꯑꯁꯤꯕꯨ ꯁꯣꯟꯗꯨꯅ ꯑꯩꯕꯨ ꯑꯔꯥꯞ ꯇꯥꯅ ꯆꯠꯄ ꯇꯥꯔꯕ꯭ꯔꯅꯦ, ꯆꯆꯥ? ꯑꯩꯕꯨ ꯀꯔꯤ ꯃꯇꯦꯡ ꯄꯥꯡꯉꯨ ꯍꯥꯏꯔꯤꯕꯅꯣ? ꯍꯥ? ꯑꯩꯕꯨ ꯀꯔꯤ ꯃꯇꯦꯡ ꯄꯥꯡꯉꯨ ꯍꯥꯏꯔꯤꯕꯅꯣ? ꯆꯆꯥꯅ ꯑꯩꯒꯤ ꯗꯗꯥ ꯖꯀꯤꯔꯕꯨ ꯊꯦꯝꯕꯤꯗꯨꯅ ꯑꯩꯒꯤ ꯅꯤꯀꯥ ꯁꯣꯟꯕ ꯑꯁꯤꯗꯗꯤ ꯇꯣꯛꯍꯟꯕꯤꯌꯨ, ꯆꯆꯥ꯫ ꯑꯩ ꯅꯪꯒꯤ ꯅꯕꯨꯡꯗ ꯍꯥꯏꯕ ꯌꯥꯕ ꯍꯥꯏꯔꯦ, ꯊꯦꯝꯕ ꯌꯥꯕ ꯊꯦꯝꯃꯦ, ꯎꯄꯥꯏ ꯂꯩꯇꯦ, ꯆꯆꯥꯒꯤ ꯃꯝꯇꯥꯖ꯫ ꯍꯦ, ꯅꯪꯅ ꯂꯥꯛꯂꯤꯕꯁꯦ ꯀꯩꯔꯣꯜ ꯂꯩꯀꯥꯏꯒꯤ ꯃꯤꯅ ꯎꯔꯕꯗꯤ ꯑꯩꯈꯣꯏꯁꯦ ꯈꯨꯗꯣꯡꯊꯤꯕ ꯊꯣꯛꯀꯅꯤ꯫ ꯆꯆꯥ꯫ ꯆꯆꯥ ꯊꯦꯝꯃꯦ꯫ ꯑꯩꯒꯤ ꯃꯤꯆꯪ ꯂꯩꯔꯣꯏ ꯍꯥꯏꯕ ꯑꯩ ꯈꯪꯉꯤ꯫ ꯑꯩꯗꯤ ꯂꯥꯏꯕꯛ ꯌꯥꯝꯅ ꯊꯤꯕꯤꯅꯦ꯫ ꯑꯗꯨꯕꯨ ꯆꯆꯥ, ꯃꯩꯇꯩ ꯏꯃꯥ ꯂꯩꯃ ꯑꯃꯗꯤ ꯗꯗꯥ ꯈꯥꯒꯦꯝꯕꯗꯣ ꯑꯔꯣꯏꯕ ꯑꯣꯏꯅ ꯑꯃꯨꯛꯇꯗꯤ ꯎꯅꯍꯟꯕꯤꯌꯨ, ꯆꯆꯥ꯫ ꯃꯄꯨꯒꯤ ꯅꯣꯡꯗꯝ ꯉꯥꯏꯔꯤꯁꯦ ꯄꯨꯝꯅꯃꯛ ꯃꯄꯨꯒꯤ ꯊꯧꯁꯤꯅꯤꯀꯣ꯫ ꯂꯥꯎ, ꯆꯆꯥ ꯊꯦꯜꯂꯒꯦ ꯂꯥꯎ꯫ ꯂꯥꯎ, ꯂꯥꯎ, ꯆꯆꯥ ꯊꯦꯜꯂꯒꯦ ꯂꯥꯎ꯫ ꯏꯃꯥꯒꯤ ꯏꯕꯦꯝꯃ, ꯏꯆꯥꯒꯤ ꯋꯥꯔꯤ ꯄꯨꯝꯅꯃꯛ ꯏꯃꯥ ꯂꯣꯏꯅꯃꯛ ꯇꯥꯔꯦ꯫ ꯅꯥꯊꯣꯛꯄ ꯉꯝꯂꯣꯏꯗꯕ ꯂꯥꯡꯅ ꯊꯨꯔꯕꯤ ꯏꯆꯥꯒꯤ ꯄꯨꯟꯁꯤꯅꯤ ꯍꯥꯏꯕꯁꯨ ꯏꯃꯥ ꯉꯁꯤꯁꯨ ꯈꯪꯉꯦ꯫ ꯏꯃꯥꯅꯅꯦ, ꯏꯆꯥꯒꯤ ꯈꯣꯡꯒꯨꯜ ꯂꯤꯅꯕ ꯍꯣꯠꯅꯔꯛꯄꯗ ꯀꯌꯥꯗ ꯋꯥꯅ ꯂꯥꯛꯈꯤꯕ꯫ ꯏꯃꯥꯒꯤ ꯏꯕꯦꯝꯃ, ꯏꯃꯥꯗꯤꯅꯦ, ꯀꯅꯥꯁꯨ ꯂꯩꯇ꯭ꯔꯕꯤꯅꯦ꯫ ꯏꯆꯥꯒꯤ ꯃꯐꯝꯗ ꯏꯃꯥꯅ ꯀꯔꯤꯁꯨ ꯄꯤꯅꯤꯡꯉꯥꯏ ꯂꯩꯖꯗꯦ꯫ ꯏꯃꯥ, ꯅꯃꯥꯒꯤ ꯌꯨꯝꯁꯨ ꯃꯩꯅ ꯇꯨꯝꯅ ꯆꯥꯛꯈ꯭ꯔꯦ꯫ ꯏꯆꯥꯅ ꯌꯥꯝꯅ ꯄꯥꯝꯖꯕ ꯃꯩꯇꯩ ꯐꯅꯦꯛ ꯃꯌꯦꯛ ꯅꯥꯏꯕꯁꯦ, ꯃꯁꯤꯁꯦ ꯏꯕꯦꯝꯃ, ꯏꯃꯥꯅ ꯅꯪꯒꯤꯗꯃꯛꯇ ꯄꯣꯔꯛꯄꯅꯦ, ꯏꯃꯥꯒꯤ ꯏꯕꯦꯝꯃ꯫ ꯏꯕꯦꯝꯃ, ꯏꯆꯥꯅ ꯅꯤꯀꯥ ꯁꯣꯜꯂꯕꯁꯨ ꯐꯅꯦꯛꯁꯤ ꯑꯃꯨꯛꯇꯗꯤ ꯁꯦꯠꯂꯨꯀꯣ, ꯏꯃꯥꯒꯤ ꯏꯕꯦꯝꯃ꯫ ꯏꯃꯥ! ꯀꯩꯒꯨꯝꯕ ꯑꯝꯇ ꯍꯪꯖꯒꯦꯕ꯫ ꯀꯩꯅꯣ, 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 ꯀꯩꯅꯣ? ꯁꯣꯝꯗ ꯅꯨꯄꯤ ꯑꯃ ꯂꯥꯛꯈꯤꯕ꯭ꯔꯣ? ꯑꯩꯈꯣꯏ ꯎꯍꯧꯗꯦꯅꯦ꯫ ꯀꯅꯥꯅꯣꯝꯗ ꯁꯣꯝꯗ ꯅꯨꯄꯤ ꯑꯃ ꯂꯥꯛꯈꯤꯕ ꯎꯍꯧꯕ꯭ꯔꯣ? ꯎꯍꯧꯗꯦ, ꯎꯍꯧꯗꯦ꯫ ꯆꯆꯥ, ꯑꯩꯈꯣꯏ ꯏꯃꯥꯗꯣ ꯇꯨꯔꯦꯜ ꯂꯥꯜꯂ ꯆꯠꯈꯤꯕ ꯄꯥꯎ ꯇꯥꯕꯗꯒꯤ ꯑꯩ ꯏꯃꯥꯒꯤ ꯈꯣꯡꯒꯨꯜ ꯂꯤꯔꯛꯄꯅꯦ꯫ ꯑꯩꯈꯣꯏ ꯏꯃꯥꯗꯣ ꯁꯣꯝꯗ ꯂꯥꯛꯄ꯭ꯔꯥ? ꯂꯥꯛꯑꯦ, ꯈꯥꯒꯦꯝꯕ, ꯅꯪ ꯏꯃꯥꯗꯣ ꯆꯆꯥꯅꯅꯦ, ꯆꯆꯥꯒꯤ ꯏꯃꯨꯡꯗ ꯂꯣꯠꯇꯨꯅ ꯊꯝꯂꯤꯀꯣ꯫ ꯆꯆꯥ, ꯑꯗꯨꯗꯤ ꯑꯩ ꯏꯃꯥ ꯄꯨꯗꯨꯅ ꯆꯠꯆꯈ꯭ꯔꯒꯦ꯫ ꯗꯗꯥ! ꯈꯥꯒꯦꯝꯕ, ꯆꯆꯥꯒꯤ ꯃꯝꯇꯥꯖ, ꯑꯔꯨꯕ ꯇꯥꯐꯝꯅꯤ꯫ ꯑꯩ ꯃꯄꯥꯟꯗ ꯃꯤ ꯌꯦꯡꯒꯦ꯫ ꯑꯩ ꯃꯄꯥꯟꯗ ꯃꯤ ꯌꯦꯡꯒꯦꯀꯣ꯫ ꯀꯞꯄꯣ꯫ ꯅꯊꯃꯣꯏ ꯄꯦꯟꯅ ꯀꯞꯄꯣ꯫ ꯁꯤꯟꯊꯧ꯫ ꯄꯤꯔꯥꯡ ꯁꯤꯟꯊꯧ꯫ ꯅꯅꯤꯡ ꯇꯝꯅ ꯁꯤꯟꯊꯧ꯫ ꯅꯪꯅ ꯉꯁꯤ ꯁꯤꯟꯊꯔꯤꯕ ꯄꯤꯔꯥꯡ ꯑꯗꯣ ꯒꯝꯚꯤꯔꯒꯤ ꯃꯃꯤꯠꯇꯒꯤ ꯇꯥꯔꯛꯄ ꯄꯤꯔꯥꯡ ꯅꯠꯇ꯭ꯔꯥ? ꯗꯗꯥ꯫ ꯅꯆꯤꯟ ꯅꯅꯥꯎ ꯑꯅꯤꯕꯨ ꯃꯤꯅꯨꯡꯁꯤ ꯑꯃꯒ ꯂꯣꯏꯅꯅ ꯑꯩꯅ ꯑꯩꯒꯤ ꯌꯨꯝꯗ ꯊꯝꯂꯨꯕꯒꯤꯗꯃꯛ ꯅꯨꯡꯁꯤ ꯂꯥꯡ ꯊꯥꯛꯄꯤꯗꯨꯅ ꯑꯩꯒꯤ ꯆꯝꯖꯔꯕꯤ ꯏꯃꯥꯕꯨ ꯂꯥꯡꯗ ꯊꯨꯔꯕ ꯌꯥꯔꯧ ꯁꯖꯤ ꯑꯃꯒꯨꯝ ꯀꯉꯥꯎꯅꯍꯟꯕ, ꯑꯩꯒꯤ ꯌꯨꯝ ꯏꯀꯩ ꯁꯝꯄꯇꯤ ꯄꯨꯝꯅꯃꯛꯁꯨ ꯃꯩꯅ ꯆꯨꯝꯅ ꯆꯥꯛꯇꯨꯅ ꯃꯥꯡꯍꯟꯕ, ꯑꯗꯨꯒꯤꯁꯨ ꯃꯊꯛꯇ ꯅꯪꯕꯨ ꯐꯥꯗꯨꯅ ꯃꯥꯡꯍꯟꯈꯤ ꯍꯥꯏꯕ ꯏꯔꯥꯜ ꯁꯤꯕꯤꯗꯨꯅ ꯑꯩꯕꯨ ꯆꯩꯔꯥꯛ ꯄꯤꯅꯕ ꯍꯣꯠꯅꯕ ꯅꯠꯇ꯭ꯔꯥ? ꯉꯁꯤꯗꯤ ꯁꯅꯥꯒꯤ ꯁꯖꯤ ꯎꯕꯗ ꯄꯪꯊꯒꯗꯕ ꯌꯦꯜꯍꯧ ꯈꯨꯟꯒꯤ ꯈꯥꯒꯦꯝꯕꯗꯣ ꯑꯩ ꯅꯠꯇ꯭ꯔꯦ꯫ ꯉꯥꯏꯈꯣ! ꯅꯪ ꯆꯠꯈꯤꯕ ꯌꯥꯔꯣꯏꯌꯦ꯫ ꯅꯪꯅ ꯑꯩꯒꯤ ꯃꯤꯠꯀꯤ ꯄꯤꯒꯤ ꯃꯔꯣꯜ ꯈꯪꯗ꯭ꯔꯕꯁꯨ, ꯑꯩꯗꯤ ꯅꯪꯒꯤ ꯄꯤꯒꯤ ꯃꯔꯣꯜ ꯈꯪꯉꯦ꯫ ꯑꯩꯒꯤ ꯑꯁꯦꯡꯕ ꯅꯨꯡꯁꯤꯕꯕꯨ ꯃꯁꯛ ꯈꯪꯕꯤꯗꯨꯅ ꯑꯩꯒꯤ ꯑꯔꯣꯏꯕ ꯕꯤꯗꯥꯏ ꯂꯧꯅꯕꯒꯤꯗꯃꯛ ꯈꯨꯗꯥꯅ ꯅꯪꯕꯨ ꯑꯩꯒꯤ ꯅꯥꯛꯇ ꯄꯨꯕꯤꯔꯛꯄꯅꯦ꯫ ꯅꯪ ꯑꯩꯒꯤ ꯕꯤꯗꯥꯏ ꯄꯤꯔꯝꯗꯅ ꯆꯠꯈꯤꯕ ꯌꯥꯔꯣꯏꯌꯦ, ꯗꯗꯥ꯫ ꯆꯨꯝꯃꯦ꯫ ꯀꯥꯏꯅꯕ ꯅꯠꯇꯅ ꯑꯐꯕ, ꯑꯐꯕ ꯋꯥꯔꯣꯏꯁꯤꯟ ꯑꯃ ꯄꯨꯔꯛꯂꯣꯏ ꯍꯥꯏꯕꯁꯦ ꯑꯩ ꯆꯞ ꯆꯥꯅ ꯈꯪꯉꯦ꯫ ꯃꯝꯇꯥꯖ, ꯑꯋꯥꯡꯕ ꯊꯥꯛꯀꯤ ꯃꯤꯑꯣꯏ ꯑꯗꯨꯒ ꯄꯨꯟꯁꯤ ꯂꯩꯄꯨꯟ ꯁꯦꯝꯗꯨꯅ ꯅꯨꯡꯉꯥꯏꯅ ꯄꯥꯟꯕ ꯑꯣꯏꯌꯨꯀꯣ꯫ ꯃꯥꯡꯉꯦ, ꯚꯣꯠ ꯀꯥꯏꯔꯦ, ꯚꯣꯠ ꯀꯥꯏꯔꯦ꯫ ꯁꯤꯗꯤ ꯚꯣꯠ ꯁꯨꯡꯀꯥ ꯀꯥꯗ꯭ꯔꯦ, ꯁꯨꯡꯌꯥ ꯌꯥꯔꯣꯏ ꯈꯪꯉꯦ꯫ ꯑꯩꯅꯅꯦ, ꯃꯩꯇꯩ ꯃꯨꯁꯂꯤꯝ ꯄꯨꯝꯅꯃꯛꯁꯦ ꯀꯥꯏꯅꯗꯅꯕ ꯍꯣꯠꯅꯕꯁꯦ ꯉꯁꯤꯗꯤ ꯄꯨꯔꯥ ꯀꯥꯏꯅꯔꯅꯤ, ꯌꯥꯔꯔꯣꯏꯕ꯫ ꯑꯩꯅ ꯇꯥꯔꯤ ꯄꯥꯎ ꯃꯌꯥꯝꯁꯦ ꯂꯣꯏꯅ ꯆꯨꯝꯃꯒꯗꯤ ꯑꯩ ꯃꯥꯡꯉꯕꯅꯤꯀꯣ, ꯑꯩ ꯃꯥꯡꯉꯕꯅꯤꯀꯣ꯫ ꯈꯨꯜ ꯑꯅꯤꯁꯤ ꯌꯥꯅꯔꯒ ꯑꯅꯤꯃꯛ ꯆꯨꯡꯁꯤꯟꯅꯕ ꯚꯣꯠꯇꯨꯅ ꯑꯩ ꯀꯥꯔꯝꯕꯅꯦꯕ꯫ ꯀꯨꯝꯁꯤꯗꯤ ꯃꯌꯥꯏꯗ ꯈꯥꯏꯕꯣꯛ ꯀꯥꯏꯗꯧꯔꯦ꯫ ꯃꯩꯔꯥ ꯄꯥꯏꯕꯤꯁꯤꯡ ꯊꯤꯡꯕ ꯉꯝꯗ꯭ꯔꯦ꯫ ꯑꯁꯣꯝꯗ ꯅꯥꯀꯟꯗ ꯃꯣꯏ ꯀꯥꯡꯕꯨ ꯊꯤꯡꯕ ꯉꯝꯗ꯭ꯔꯦ꯫ ꯑꯩ ꯂꯣꯏꯔꯦ꯫ ꯄ꯭ꯔꯙꯥꯟ, ꯇꯥꯔꯤꯕ ꯄꯥꯎꯁꯦ ꯆꯨꯝꯕ꯭ꯔꯥ? ꯆꯨꯝꯃꯦ, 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 ꯆꯨꯝꯃꯦ꯫ ꯅꯪ ꯄ꯭ꯔꯙꯥꯟꯒꯤ ꯅꯨꯄꯤ ꯑꯣꯏꯕ ꯅꯨꯡꯉꯥꯏꯕ ꯅꯠꯇ꯭ꯔꯣ? ꯑꯁ, ꯌꯥꯝꯅ ꯅꯨꯡꯉꯥꯏꯔꯝꯕꯅꯦ, ꯑꯗꯨꯕꯨ ꯏꯔꯥꯡ ꯊꯣꯛꯂꯛꯄꯗꯒꯤ ꯀꯔꯝꯅ ꯅꯨꯡꯉꯥꯏꯒꯦꯔꯥ? ꯀꯔꯤ ꯇꯧꯔꯦ ꯍꯥꯏꯔꯣ? ꯀꯔꯤ ꯇꯧꯔꯦ? ꯑꯗꯨ ꯍꯥꯏꯌꯨ, ꯀꯣꯛ ꯄꯥꯏꯌꯨ꯫ ꯖꯥꯀꯤꯔꯒꯤ ꯀꯥꯡꯕꯨꯒ ꯃꯧꯂꯨꯕꯤꯒꯤ ꯀꯥꯡꯕꯨꯒ ꯑꯣꯟꯁꯤꯟꯅꯗꯨꯅ ꯏꯔꯥꯡ ꯊꯣꯛꯑꯦ ꯍꯥꯏꯌꯦ꯫ ꯃꯈꯣꯏꯅ ꯑꯣꯟꯁꯤꯜꯂꯛꯇꯨꯅ ꯃꯩꯇꯩꯁꯤꯡꯗꯨꯁꯨ ꯑꯣꯟꯁꯤꯜꯂꯛꯀꯅꯤ ꯍꯥꯏꯌꯦ꯫ ꯅꯠꯇꯦ, ꯑꯩꯈꯣꯏꯒ ꯃꯈꯣꯏꯒ ꯈꯠꯅꯕ ꯈꯛꯇ ꯅꯠꯇꯅ ꯍꯧꯖꯤꯛꯁꯤ ꯃꯨꯁꯂꯤꯝ ꯃꯅꯨꯡꯗꯁꯨ ꯖꯥꯀꯤꯔꯒꯤ ꯀꯥꯡꯕꯨꯅꯦ, ꯃꯧꯂꯨꯕꯤ ꯀꯥꯡꯕꯨꯅꯦ ꯈꯠꯅꯔꯕ ꯅꯠꯇ꯭ꯔꯥ? ꯍꯣꯏ꯫ ꯑꯩ ꯃꯥꯡꯉꯕꯅꯤ, ꯑꯩ ꯃꯥꯡꯉꯕꯅꯤ, ꯑꯩ꯫ ꯑꯗꯨꯀꯣ, ꯕꯟꯁꯨ ꯌꯥꯝ ꯀꯨꯏꯅ ꯇꯧꯈ꯭ꯔꯅꯤ ꯍꯥꯏꯌꯦ꯫ ꯕꯟ ꯇꯧꯗ꯭ꯔꯤꯉꯩꯁꯤꯗ ꯑꯃꯨꯛꯇ ꯆꯠꯍꯟꯈꯤꯅꯕ ꯇꯧꯁꯦ꯫ ꯏꯆꯦ, ꯏꯕꯥꯏꯒ ꯀꯔꯤꯒꯤꯅꯣ ꯋꯥ ꯀꯟ ꯀꯟꯅ ꯉꯥꯡꯕꯗꯣ ꯑꯩ ꯆꯠꯂꯝꯗꯥꯏꯁꯤꯗ? ꯑꯦꯁ, ꯑꯕꯨꯡꯗꯨꯗꯤꯅꯦ ꯀꯟꯅ ꯍꯥꯏꯗꯣꯛꯎꯔꯅꯨ, ꯑꯕꯨꯡ ꯀꯩꯁꯨ ꯇꯧꯗꯦ꯫ ꯑꯕꯨꯡ ꯀꯩꯁꯨ ꯇꯧꯗꯦ꯫ ꯑꯗꯨꯅꯅꯦ, ꯏꯔꯥꯡ ꯐꯔꯤꯉꯩꯁꯤꯗꯅꯦ ꯅꯪ ꯆꯠꯍꯧꯔꯣ꯫ ꯑꯦ, ꯏꯕꯥꯏ, ꯑꯩ ꯆꯠꯀꯦ꯫ ꯅꯪ ꯆꯠꯍꯧꯔꯣ, ꯅꯁꯥ ꯐꯔꯕ ꯅꯠꯇ꯭ꯔꯥ? ꯑꯦ, ꯏꯕꯥꯏꯅ ꯂꯥꯏꯌꯦꯡꯕꯤꯗꯅꯀꯣ꯫ ꯑꯩꯗꯤ ꯍꯧꯖꯤꯛ ꯀꯔꯤꯁꯨ ꯇꯧꯗꯕꯅꯦ꯫ ꯑꯦ, ꯀꯩꯁꯨ ꯇꯧꯔꯣꯏ, ꯀꯩꯁꯨ ꯇꯧꯔꯣꯏ꯫ ꯀꯩꯅꯣ, ꯅꯕꯥꯏ ꯂꯩꯔꯤ, ꯀꯩꯝ ꯋꯥꯅꯨꯀꯣ꯫ ꯑꯦ, ꯏꯕꯥꯏ꯫ ꯆꯤꯡꯗ ꯏꯆꯦ ꯂꯩꯔꯤ, ꯀꯩꯝ ꯋꯥꯖꯗꯦ ꯑꯩꯈꯣꯏꯀꯣ꯫ ꯑꯦ꯫ ꯃꯇꯨꯡ ꯃꯅꯥꯎꯗꯤꯅꯦ, ꯀꯣꯔꯠꯀ ꯃꯨꯟꯕꯤꯔꯅꯨꯀꯣ, ꯏꯕꯨꯡꯉꯣ꯫ ꯑꯦ, ꯏꯕꯥꯏ, ꯍꯧꯈꯤꯕ ꯋꯥꯗꯣ ꯇꯣꯛꯁꯤꯗ꯫ ꯑꯦ, ꯏꯕꯥꯏ꯫ ꯑꯃꯨꯛ ꯍꯟꯅ ꯍꯧꯍꯜꯂꯒꯨꯝꯁꯤꯀꯣ, ꯋꯥꯔꯤꯁꯤ ꯌꯥꯗ꯭ꯔꯦꯀꯣ꯫ ꯑꯗꯨ ꯏꯕꯥꯏ, ꯑꯩꯅꯀꯣ, ꯆꯤꯡꯗ ꯑꯩꯅ ꯆꯠꯄ ꯃꯇꯝꯗ ꯑꯩꯒꯤ ꯆꯤꯡꯃꯤ ꯃꯌꯥꯝ ꯃꯃꯥ, ꯑꯩꯅ ꯅꯤꯡꯊꯧ ꯑꯣꯏꯗꯨꯅ ꯑꯩ ꯒ꯭ꯌꯥꯟ ꯇꯥꯍꯟꯒꯅꯤ꯫ ꯉꯔꯥꯡ ꯅꯍꯥꯟꯗ ꯂꯥꯛꯑꯝꯃꯤꯕ ꯆꯤꯡꯃꯤ ꯃꯌꯥꯝꯗꯨ ꯅꯨꯡꯁꯤꯈ꯭ꯔꯦꯗ꯫ ꯈꯨꯟꯒꯤ ꯅꯤꯡꯊꯧꯁꯦ ꯑꯇꯣꯞꯄ ꯑꯃꯅ ꯑꯣꯏꯈꯤꯗꯣꯔꯦ, ꯑꯊꯨꯕ ꯃꯇꯝꯗ ꯂꯥꯛꯄꯤꯌꯨ ꯍꯥꯏꯗꯅ ꯑꯩꯉꯣꯟꯗ ꯀꯟꯅ ꯍꯥꯏꯔꯕꯅꯤ꯫ ꯑꯗꯨꯅ ꯍꯧꯖꯤꯛꯇꯤꯅꯦ, ꯏꯕꯥꯏ꯫ ꯅꯪꯅ ꯈꯨꯟꯒꯤ ꯅꯤꯡꯊꯧ ꯑꯃ ꯑꯣꯏꯔꯛꯄ ꯃꯇꯝꯗ ꯄ꯭ꯔꯖꯥ ꯃꯤꯌꯥꯝꯁꯦ ꯅꯨꯡꯁꯤ ꯆꯥꯟꯅꯅ ꯇꯧꯑꯣꯕ꯫ ꯈꯨꯟꯒꯤ ꯄ꯭ꯔꯖꯥ ꯃꯤꯌꯥꯝꯅ ꯅꯨꯡꯁꯤꯗ꯭ꯔꯗꯤ ꯅꯪꯉꯣꯟꯗ ꯅꯍꯥꯟ ꯎꯇꯨꯞꯅ ꯊꯥꯔꯤꯗꯣ ꯑꯗꯨꯝ ꯀꯟꯕꯤꯅꯕ ꯂꯩꯔꯣꯏ꯫ ꯈꯪꯉꯦꯗꯅ? ꯍꯣꯏ, ꯏꯕꯥꯏ꯫ ꯍꯧꯖꯤꯛꯇꯤ ꯈꯨꯟ ꯈꯨꯟꯒꯤ ꯑꯣꯏꯕ ꯋꯥꯈꯜ ꯈꯜꯂꯅꯨ, ꯍꯧꯖꯤꯛꯇꯤ ꯑꯄꯨꯟꯕ ꯈꯜꯂꯣ꯫ ꯑꯩꯈꯣꯏꯒꯤ ꯌꯦꯜꯍꯧ ꯈꯨꯜ ꯑꯁꯦ, ꯌꯦꯜꯍꯧꯃꯤ ꯂꯩꯔꯤꯕ ꯌꯦꯜꯍꯧ ꯂꯝꯗꯝ ꯑꯁꯦ ꯈꯨꯟ ꯃꯌꯥꯝꯁꯤꯅ ꯁꯦꯝꯃꯤꯕꯅꯦ ꯁꯤ ꯅꯣꯏ ꯀꯥꯎꯅꯨꯕꯀꯣ꯫ ꯏꯕꯥꯏ, ꯇꯝꯄꯥꯛꯀꯤ ꯑꯋꯥꯕ ꯇꯥꯔꯛꯄ ꯃꯇꯝꯗꯀꯣ, ꯑꯩꯉꯣꯟꯗ ꯍꯥꯏꯌꯨꯀꯣ꯫ ꯑꯗꯣ ꯑꯩ ꯆꯠꯄꯤꯒꯦ꯫ ꯑꯩ ꯋꯥ ꯍꯥꯏꯒꯦ ꯇꯥꯎꯀꯣ꯫ ꯅꯪ ꯉꯁꯤꯗꯤ ꯅꯪꯅ ꯀꯥꯎꯒꯗꯕ ꯋꯥ ꯑꯩ ꯍꯥꯏꯒꯦ꯫ ꯌꯦꯡꯉꯨꯅꯣ, ꯈꯣꯡꯖꯣꯝꯗ ꯆꯠꯂꯨꯕ ꯃꯇꯝꯗ ꯀꯅꯥ ꯎꯔꯛꯏ? ꯄꯥꯎꯅꯥ ꯕ꯭ꯔꯖꯕꯥꯁꯤ ꯎꯔꯛꯄ꯭ꯔꯥ? ꯑꯩ ꯎꯔꯦ, ꯏꯕꯥꯏ꯫ ꯃꯥꯅ ꯂꯥꯟ ꯊꯦꯡꯅꯈꯤꯕꯗꯣ ꯃꯣꯏ ꯂꯩꯀꯥꯏꯗꯒꯤ ꯅꯠꯇꯦꯅꯦ꯫ ꯈꯪꯕ꯭ꯔꯥ? ꯇꯤꯀꯦꯟꯗ꯭ꯔꯖꯤꯠꯀꯤ ꯐꯥꯁꯤ ꯇꯧꯐꯝ ꯅꯪ ꯎꯔꯕ ꯅꯠꯇ꯭ꯔꯣ? ꯎꯔꯦ, ꯏꯕꯥꯏ, ꯎꯔꯦ꯫ ꯊꯪꯒꯥꯜꯒ ꯄꯨꯟꯅ ꯐꯥꯁꯤ ꯇꯧꯕꯗꯣ? ꯍꯣꯏ꯫ ꯃꯣꯏ ꯑꯅꯤꯅ ꯊꯧꯔꯤ ꯌꯥꯜꯂꯤꯗꯣ ꯃꯣꯏ ꯂꯩꯀꯥꯏ ꯈꯛꯇꯒꯤ ꯅꯠꯇꯦꯅꯦꯍꯦ꯫ ꯁꯦ, ꯌꯦꯜꯍꯧ ꯂꯝꯗꯝꯁꯤ ꯑꯄꯨꯟꯕ ꯆꯤꯡ ꯇꯝ ꯄꯨꯝꯅꯃꯛꯀꯤꯅꯤꯅꯦ ꯃꯣꯏꯅ ꯃꯊ꯭ꯋꯥꯏ ꯊꯥꯈꯤꯕꯗꯣ꯫ ꯏꯕꯥꯏ꯫ ꯍꯥ? ꯖꯥꯗꯣꯅꯥꯡꯅ ꯁꯤꯈꯤꯕꯗꯣ ꯃꯣꯏ ꯂꯩꯀꯥꯏ ꯆꯥꯎꯈꯠꯍꯟꯕꯤꯌꯨ ꯍꯥꯏꯕ ꯅꯠꯇꯦꯅꯦꯍꯦ꯫ ꯈꯪꯕ꯭ꯔꯥ? ꯆꯨꯝꯃꯦ꯫ ꯔꯥꯅꯤ ꯒꯥꯏꯗꯤꯟꯂꯤꯎꯅꯅꯦ ꯁꯔꯀꯥꯔꯒꯤ ꯃꯥꯌꯣꯛꯇ ꯃꯥꯌꯣꯛ ꯇꯧꯈ꯭ꯔꯝꯃꯤꯗꯣ ꯏꯔꯝꯗꯝꯁꯦ, ꯌꯦꯜꯍꯧ ꯂꯝꯗꯝ ꯑꯁꯤ ꯀꯜꯂꯨ ꯍꯥꯏꯅ ꯏꯔꯥꯡ ꯍꯧꯔꯝꯃꯤꯅꯤꯅꯦ꯫ ꯏꯕꯥꯏ꯫ ꯑꯗꯨꯅ ꯉꯁꯤꯗꯒꯤꯗꯤ ꯑꯄꯤꯛꯄꯒꯤ ꯋꯥꯈꯜ ꯈꯟꯒꯅꯨ, ꯑꯆꯧ ꯑꯆꯧꯕꯒꯤ ꯋꯥꯈꯜ ꯈꯜꯂꯨꯀꯣ꯫ ꯍꯥ? ꯏꯕꯥꯏ, ꯑꯗꯨꯗꯤꯀꯣ, ꯑꯩ ꯃꯤ ꯑꯃ ꯏꯕꯥꯏꯒꯤ ꯊꯣꯡꯒꯥꯟꯗꯀꯣ꯫ ꯑꯩ ꯋꯥ ꯍꯥꯏꯒꯦ꯫ ꯅꯪꯅꯦ, ꯃꯥꯕꯨ ꯂꯥꯌꯦꯡꯕ ꯅꯔꯁ ꯇꯝꯐꯥꯗꯣ, ꯃꯥ ꯆꯠꯂꯝꯗꯥꯏꯗ ꯇꯥꯛꯄꯤꯔꯛꯑꯣ ꯍꯥꯏꯕꯅꯤ꯫ ꯑꯣ꯫ ꯑꯝꯇ ꯇꯥꯎꯁꯣ, ꯅꯪ ꯑꯝꯇ ꯐꯝꯃꯣ꯫ ꯍꯣꯏ, ꯍꯣꯏ, ꯇꯥꯛꯀꯦ, ꯇꯥꯛꯀꯦ꯫ ꯑꯗꯨ ꯇꯥꯛꯄꯤꯔꯨꯁꯨ, ꯆꯠꯂꯣ꯫ ꯅꯔꯁ ꯇꯝꯐꯥꯅꯀꯣ, ꯑꯩꯈꯣꯏꯒꯤ ꯆꯤꯡꯗ ꯅꯔꯁ ꯑꯃ ꯍꯥꯡꯁꯦ ꯍꯥꯏꯕꯅꯤ꯫ ꯍꯣꯏ꯫ ꯃꯥꯗꯤ ꯊꯕꯛ ꯇꯧꯗꯅ ꯄꯣꯁꯇꯤꯡ ꯆꯠꯂꯕꯣ? ꯏꯕꯥꯏ, ꯑꯗꯣ ꯃꯥ ꯊꯤꯟꯗꯣꯛꯄꯒꯤ ꯉꯥꯏꯗꯨꯅ ꯂꯩꯔꯦ ꯑꯩ꯫ ꯑꯣ, ꯑꯗꯨꯗꯤ ꯑꯩꯈꯣꯏ ꯊꯤꯟꯕ ꯌꯥꯔꯦꯅ ꯃꯥꯅ ꯄꯨꯔꯥ ꯊꯤꯜꯍꯜꯂꯣꯅꯦ꯫ ꯏꯆꯦꯒ ꯏꯕꯥꯏꯒ ꯕꯤꯗꯥꯏ ꯄꯤꯒꯦ ꯍꯥꯏꯗꯨꯅ ꯂꯥꯛꯄꯅꯦ꯫ ꯊꯤꯟꯗ꯭ꯔꯁꯨ ꯌꯥꯔꯦ, ꯃꯥꯒ ꯆꯠꯃꯤꯟꯅꯔꯒꯦ꯫ ꯅꯪꯁꯨ ꯅꯤꯡꯊꯧꯅꯤꯅ ꯁꯤꯡꯗꯤ ꯁꯤꯡꯉꯦ, ꯅꯆꯦꯒꯤ ꯃꯍꯨꯠ ꯑꯃ ꯄꯨꯔꯕꯣꯔꯦ꯫ ꯑꯩ ꯑꯕꯨꯡ ꯆꯠꯈꯤꯕꯁꯦ ꯑꯁ꯭ꯋꯥꯏꯐꯥꯎꯗ ꯌꯦꯡꯕꯤꯔꯨꯒꯦꯀꯣ꯫ ꯌꯦꯡꯉꯨꯁꯨ ꯆꯠꯂꯨ꯫ ꯏꯔꯥꯡꯁꯨ ꯇꯧꯀꯣ꯫ ꯑꯩꯅꯦ ꯆꯠꯊꯣꯛꯄ ꯌꯥꯗ꯭ꯔꯦ ꯍꯧꯖꯤꯛꯄꯨ꯫ ꯑꯩ ꯅꯪꯉꯣꯟꯗ ꯑꯔꯣꯟꯕ ꯄꯥꯎ ꯑꯃ ꯇꯝꯒꯦ ꯂꯥꯛꯄꯅꯤ꯫ ꯌꯦꯡꯉꯣ, ꯃꯝꯇꯥꯖꯗꯣ ꯃꯕꯨꯡ ꯖꯀꯤꯔꯅ ꯃꯩꯇꯩ ꯈꯨꯜꯂꯛꯇ ꯃꯥꯡꯈ꯭ꯔꯦ ꯍꯥꯏꯗꯅ ꯃꯩꯇꯩ ꯈꯨꯜꯂꯛꯇ ꯃꯔꯥꯜ ꯁꯤꯕ ꯅꯠꯇ꯭ꯔꯥ? ꯃꯥꯅ ꯁꯟꯗꯣꯛꯏꯅꯤ꯫ ꯑꯗꯨꯕꯨ ꯍꯧꯖꯤꯛꯇꯤꯅꯦ, ꯌꯦꯡꯉꯣ, ꯃꯆꯟꯅꯨꯄꯤꯗꯣ ꯅꯤꯀꯥ ꯁꯣꯟꯅꯕꯒꯤꯗꯃꯛꯇ, ꯌꯦꯡꯉꯣ, ꯑꯔꯕꯇꯒꯤ ꯑꯖꯥꯔ ꯀꯧꯕ ꯃꯤꯑꯣꯏ ꯑꯃ ꯑꯦꯌꯥꯔꯄꯣꯔꯠꯇ ꯊꯨꯡꯂ ꯂꯩꯍꯧꯔꯦ꯫ ꯑꯩ ꯑꯦꯔꯣꯄ꯭ꯂꯦꯟꯗ ꯄꯥꯏꯔꯛꯈ꯭ꯔꯦ, ꯌꯦꯡꯉꯣ, ꯄꯥꯎ ꯇꯥꯔꯦ꯫ ꯍꯣꯔꯦꯟ ꯅꯤꯀꯥ ꯁꯣꯟꯅꯕꯒꯤ ꯄꯨꯊꯣꯔꯛꯄ ꯃꯇꯝ ꯑꯗꯨꯗ ꯃꯩꯇꯩ ꯏꯆꯤꯟ ꯏꯅꯥꯎꯁꯤꯡꯅ ꯈꯪꯈꯤꯕ ꯊꯣꯛꯂꯣꯅꯦ, ꯑꯆꯧꯕ ꯂꯥꯟꯖꯥꯎ ꯊꯣꯛꯂꯣꯏꯗ꯭ꯔꯥ? ꯑꯗꯨꯅꯦ ꯑꯩꯅ ꯋꯥꯔꯤꯁꯦ꯫ ꯃꯌꯥꯝ ꯄꯨꯝꯅꯃꯛꯇꯨꯅ ꯃꯥꯡꯈ꯭ꯔꯦ, ꯃꯥꯡꯈ꯭ꯔꯦꯅ ꯃꯩꯇꯩꯗ ꯃꯔꯥꯜ ꯄꯤꯁꯟꯕꯤꯔꯦ ꯍꯥꯏꯔꯒ ꯃꯣꯏꯅ ꯄꯨꯊꯣꯛꯑꯒ ꯅꯤꯀꯥ ꯁꯣꯟꯒꯠꯂꯛꯄ ꯃꯇꯝꯗꯨꯗ ꯃꯩꯇꯩꯁꯤ ꯃꯨꯁꯂꯤꯝ ꯈꯠꯅꯔꯛꯀꯗꯧꯕꯗꯣ꯫ ꯃꯥꯅꯦ꯫ ꯑꯗꯣ ꯅꯪꯅꯅꯦ, ꯃꯧꯔꯨꯕꯤꯅꯅꯦ, ꯑꯗꯣꯝꯒꯤ ꯃꯥꯏꯀꯩꯗꯣ ꯉꯥꯛꯊꯕꯤꯔꯣ꯫ ꯑꯩꯅ ꯁꯣꯝꯗ ꯅꯥꯀꯟꯁꯦ ꯃꯩꯔꯥ ꯄꯥꯏꯕꯤ, ꯅꯤꯁꯥꯕꯟ, ꯑꯗꯨ ꯑꯗꯥ ꯇꯧꯕ ꯃꯌꯥꯝꯁꯦ ꯖꯔꯗꯥ ꯌꯦꯟꯗꯅ ꯈꯥꯡꯉꯒꯦ꯫ ꯑꯗꯨꯗꯤ ꯃꯩꯇꯩꯁꯤꯡꯗꯣ ꯄ꯭ꯔꯙꯥꯟ ꯁꯥꯍꯦꯕꯅ ꯁꯥꯎꯗꯅꯕ ꯇꯝꯕꯤꯌꯨꯀꯣ, ꯉꯥꯛꯄꯤꯌꯨ꯫ ꯑꯩꯁꯨꯅꯦ, ꯃꯨꯁꯂꯤꯝ ꯖꯥꯇꯤ ꯃꯌꯥꯝꯁꯤꯡꯒꯁꯦ ꯑꯩ ꯐꯥꯊꯖꯒꯦ꯫ ꯏꯆꯤꯟ ꯏꯅꯥꯎꯗꯤ ꯄꯥꯎꯁꯦ ꯐꯥꯎꯅꯁꯤꯀꯣ꯫ ꯐꯥꯎꯅꯁꯤꯀꯣ, ꯄꯥꯎ ꯐꯥꯎꯅꯁꯤꯀꯣ꯫ ꯑꯗꯨꯗꯤ ꯑꯩ ꯆꯠꯂꯒꯦ꯫ ꯅꯪꯅ ꯀꯥꯎꯔꯣꯏꯗꯕꯁꯦ, ꯚꯣꯠꯇꯤ ꯑꯩꯉꯣꯟꯗ ꯑꯗꯨꯝ ꯊꯥꯗꯧ ꯍꯥꯏꯌꯨꯀꯣ꯫ ꯍꯥꯏꯒꯦ, ꯍꯥꯏꯒꯦ, ꯍꯥꯏꯒꯦ꯫ ꯑꯗꯨꯗꯤ ꯑꯩ ꯌꯧꯔꯒꯦꯀꯣ꯫ ꯂꯩꯕꯥꯛ ꯀꯥꯏꯔꯁꯨ ꯀꯥꯏꯗ꯭ꯔꯁꯨ ꯑꯩꯗꯤ ꯚꯣꯠ ꯀꯥꯗꯕ ꯁꯨꯡꯌꯥ ꯌꯥꯗꯦ꯫ ꯏꯁꯣꯔ ꯏꯕꯨꯡꯉꯣ, ꯑꯩꯗꯗꯤ ꯚꯣꯠ ꯀꯥꯍꯟꯕꯤꯌꯨ, ꯚꯣꯠ ꯀꯥꯗꯗꯤ ꯌꯥꯝ ꯊꯤ ꯃꯥꯡꯉꯦ꯫ ꯃꯌꯥꯝ ꯄꯨꯝꯅꯃꯛ, ꯃꯌꯥꯝ ꯄꯨꯝꯅꯃꯛ ꯑꯃꯨꯛꯇ ꯇꯨꯃꯤꯟꯅ ꯂꯩꯕꯤꯌꯨ꯫ ꯁꯥꯟꯇꯤ ꯑꯣꯏꯅ ꯏꯪꯅ ꯆꯤꯛꯅ ꯍꯔꯥꯎꯃꯤꯟꯅꯁꯤ꯫ ꯉꯁꯤ ꯑꯩꯈꯣꯏꯅ ꯄꯥꯏꯈꯠꯀꯗꯧꯔꯤꯕ ꯊꯕꯛ ꯑꯁꯦ ꯇꯨꯔꯦꯟ ꯋꯥꯡꯃꯗ ꯂꯩꯔꯤꯕ ꯃꯩꯇꯩ ꯃꯆꯥ ꯑꯃꯠꯇ ꯃꯐꯝ ꯑꯁꯤꯗ ꯆꯪꯍꯟ ꯎꯍꯟꯕ ꯌꯥꯗꯦ ꯍꯥꯏꯅ ꯑꯩꯒꯤ ꯅꯨꯡꯁꯤꯔꯕ ꯃꯨꯁꯂꯤꯝ ꯏꯆꯤꯟ ꯏꯅꯥꯎꯁꯤꯡꯗ ꯆꯦꯛꯁꯤꯟꯅ ꯁꯤꯟꯅꯈ꯭ꯔꯕꯅꯤ꯫ ꯇꯨꯃꯤꯟꯅ ꯑꯃꯨꯛꯇ ꯂꯩꯕꯤꯌꯨ꯫ ꯑꯩꯒꯤ ꯏꯆꯜ ꯃꯝꯇꯥꯖ ꯃꯩꯇꯩ ꯃꯔꯛꯇ ꯃꯥꯡꯈ꯭ꯔꯦ ꯍꯥꯏꯖꯤꯟꯅꯔꯒ ꯇꯨꯃꯤꯟꯅ ꯅꯤꯀꯥ ꯁꯣꯟꯒꯗꯧꯔꯤꯕꯅꯤ꯫ ꯃꯐꯝ ꯑꯁꯤꯗ ꯏꯀꯨꯏ ꯀꯨꯏꯗꯅ ꯑꯔꯕ ꯂꯩꯕꯥꯛꯇꯒꯤ ꯂꯦꯟꯕꯤꯔꯛꯈ꯭ꯔꯕ ꯑꯖꯥꯗ ꯃꯐꯝ ꯑꯁꯤꯗ ꯊꯨꯡꯂꯔꯒꯅꯤ꯫ ꯃꯍꯥꯛꯅ ꯂꯥꯛꯄ ꯃꯇꯝꯗ ꯑꯩꯈꯣꯏ ꯄꯨꯝꯅꯃꯛꯅ ꯁꯟꯃꯥꯟ ꯎꯠꯄꯤꯒꯗꯕꯅꯤ꯫ ꯑꯩꯒꯤ ꯏꯆꯜ ꯃꯝꯇꯥꯖ ꯃꯁꯥꯅ ꯌꯥꯖꯗ꯭ꯔꯕꯁꯨ ꯃꯕꯨꯡ ꯑꯩꯕꯨ ꯏꯀꯥꯏ ꯈꯨꯝꯅꯕ ꯎꯠꯄꯤꯗꯨꯅ ꯑꯖꯥꯗꯀꯤ ꯊꯃꯣꯏꯕꯨ ꯍꯨꯅꯅꯕꯒꯤꯗꯃꯛ ꯁꯛꯍꯦꯟ ꯃꯤꯡꯁꯦꯟ ꯀꯌꯥꯒ ꯂꯣꯏꯅꯅ, ꯐꯤꯖꯦꯠ ꯂꯩꯇꯦꯡꯒ ꯂꯣꯏꯅꯅ ꯑꯖꯥꯗꯀꯤ ꯊꯃꯣꯏ ꯍꯨꯅꯕꯒꯤꯗꯃꯛ ꯁꯦꯝ ꯁꯥꯕ ꯄꯨꯝꯅꯃꯛ ꯂꯣꯏꯈ꯭ꯔꯦ꯫ ꯃꯌꯥꯝ ꯄꯨꯝꯅꯃꯛ ꯑꯃꯠꯇ ꯁꯥꯟꯇꯤ ꯑꯣꯏꯅ ꯍꯔꯥꯎꯃꯤꯟꯅꯁꯤꯀꯣ꯫ ꯃꯁꯦ ꯃꯨꯁꯂꯤꯝꯁꯤꯡꯒꯤ ꯑꯍꯥꯟꯕ ꯆꯥꯎꯈꯠꯄ ꯈꯣꯡꯊꯥꯡꯅꯤ꯫ ꯃꯌꯥꯝ ꯄꯨꯝꯅꯃꯛ ꯑꯖꯥꯗ ꯁꯥꯍꯦꯕ ꯂꯦꯟꯕꯤꯔꯛꯂꯦ꯫ ꯁꯟꯃꯥꯟ ꯎꯠꯄꯤꯁꯦ꯫ ꯍꯥꯏꯕ ꯂꯥꯏꯇ꯭ꯔꯒ ꯐꯖꯩꯅꯦ ꯁꯤꯗꯤ꯫ ꯌꯥꯝꯅ ꯃꯑꯣꯡ ꯐꯖꯕ ꯂꯩꯅꯦ꯫ ꯂꯥꯏꯇ꯭ꯔꯒ ꯐꯖꯩ꯫ ꯁꯂꯥꯝ ꯑꯂꯩꯀꯨꯝ꯫ ꯁꯂꯥꯝ ꯑꯂꯩꯀꯨꯝ, ꯁꯂꯥꯝ ꯑꯂꯩꯀꯨꯝ꯫ ꯁꯂꯥꯝ ꯑꯂꯩꯀꯨꯝ꯫ ꯕꯤꯁꯃꯤꯜꯂꯥꯍꯤ ꯔꯍꯃꯥꯟ ꯅꯤ ꯔꯍꯤꯝ꯫ ꯑꯖꯥ ꯁꯥꯍꯦꯕꯒꯤ ꯃꯐꯝꯗ ꯑꯩꯅꯁꯨ ꯍꯥꯟꯅ ꯍꯥꯏꯖꯈ꯭ꯔꯦ, ꯑꯩꯒꯤ ꯏꯆꯜ ꯃꯝꯇꯥꯖ ꯄꯤꯁꯛ ꯄꯤꯛꯂꯤꯉꯩꯗꯒꯤ ꯁꯩꯁꯛꯄꯤ, ꯖꯒꯣꯏ ꯁꯥꯕꯤ, ꯀꯂꯥꯀꯥꯔ ꯑꯃꯅꯤ꯫ ꯅꯤꯀꯥꯒꯤ ꯃꯥꯡꯑꯣꯏꯅꯅ ꯑꯩꯒꯤ ꯏꯆꯜ ꯃꯝꯇꯥꯖꯗꯒꯤ ꯁꯛꯈꯪ ꯃꯥꯏꯈꯪꯅꯕ ꯑꯣꯏꯅ ꯖꯒꯣꯏ ꯏꯁꯩ ꯑꯃꯇꯪ ꯈꯨꯗꯣꯜ ꯇꯝꯖꯕꯕꯨ꯫ ꯃꯝꯇꯥꯖ! ꯔꯥꯝꯗꯥꯁ꯫ ꯅꯪ ꯑꯩ ꯀꯅꯥꯅꯣ ꯍꯥꯏꯕ ꯈꯪꯂꯝꯗꯕꯁꯨ ꯌꯥꯏ꯫ ꯄꯨꯝꯅꯃꯛ ꯑꯩꯒꯤ ꯏꯆꯜ ꯃꯝꯇꯥꯖ꯫ ꯉꯥꯏꯈꯣ꯫ ꯑꯩ ꯑꯁꯦ ꯄ꯭ꯔꯤꯊꯤꯕꯤꯒꯤ ꯑꯆꯧꯕ ꯃꯐꯝꯁꯤꯡꯗ ꯑꯩꯒꯤ ꯌꯨꯝ ꯂꯣꯏꯅ ꯂꯩ꯫ ꯑꯩꯒꯤ ꯌꯨꯝ ꯈꯨꯗꯤꯡꯃꯛꯇ ꯑꯩꯒꯤ ꯅꯨꯄꯤ ꯑꯃꯃꯝꯁꯨ ꯂꯣꯏꯅ ꯂꯩ꯫ ꯄꯨꯟꯅ ꯑꯩꯒꯤ ꯅꯨꯄꯤ ꯇꯔꯨꯛ, ꯑꯗꯨꯒ ꯏꯆꯥꯅ 17꯫ ꯍꯧꯖꯤꯛꯁꯨ ꯑꯂꯥꯒꯤ ꯊꯧꯖꯥꯟꯗꯒꯤ ꯃꯃꯥ ꯑꯍꯨꯝ ꯑꯃꯗꯤ ꯃꯁꯥ ꯋꯥꯏ ꯁꯪꯗꯅ ꯃꯇꯝ ꯉꯥꯏꯗꯨꯅ ꯂꯩꯔꯤꯕꯅꯤ꯫ ꯃꯝꯇꯥꯖ, ꯑꯩꯅ ꯅꯤꯀꯥ ꯁꯣꯟꯈꯤꯕ ꯅꯨꯄꯤ ꯄꯨꯝꯅꯃꯛ ꯃꯁꯥꯅ ꯌꯥꯅ ꯁꯣꯟꯈꯤꯕ ꯉꯥꯛꯇꯅꯤ꯫ ꯑꯗꯨꯅ ꯍꯥꯏꯌꯨ, ꯅꯪ ꯑꯩꯒꯤ ꯇꯔꯦꯠꯁꯨꯕ ꯅꯨꯄꯤ ꯑꯣꯏꯕ ꯍꯥꯏꯕꯁꯤ ꯅꯁꯥꯅ ꯌꯥꯅꯤꯡꯂꯕ꯭ꯔꯥ? ꯑꯩꯒꯤ ꯏꯆꯜ ꯃꯝꯇꯥꯖꯁꯤ ꯉꯥꯏꯈꯣ! ꯁꯦꯡꯅ ꯈꯨꯝꯃꯨ ꯃꯝꯇꯥꯖ, ꯅꯍꯥꯛ ꯑꯩꯒꯤ ꯇꯔꯦꯠꯁꯨꯕ ꯅꯨꯄꯤ ꯑꯣꯏꯕ ꯍꯥꯏꯕꯁꯤ ꯅꯁꯥꯅ ꯌꯥꯅꯤꯡꯂꯕ꯭ꯔꯥ? ꯀꯩꯗꯧꯔꯦ ꯃꯝꯇꯥꯖ? ꯆꯤꯡꯅꯕ ꯂꯩꯇꯅ ꯍꯦꯛꯇ ꯍꯥꯏꯌꯨ꯫ ꯅꯪꯒꯤ ꯍꯥꯟꯅ ꯈꯪꯅꯖꯔꯛꯄ, ꯆꯥꯟꯅꯖꯔꯛꯄ ꯅꯨꯄꯥꯒꯗꯤ ꯂꯩꯕ꯭ꯔꯥ? ꯂꯩ꯫ ꯑꯗꯨꯕꯨ ꯁꯥꯍꯦꯕꯥꯒꯤ ꯃꯐꯝꯗ ꯀꯔꯝꯅ ꯍꯪꯒꯠꯆꯕ ꯉꯝꯒꯅꯤ? ꯃꯝꯇꯥꯖ, ꯆꯤꯡꯅꯕ ꯂꯩꯇꯅ ꯍꯦꯛꯇ ꯍꯥꯏꯌꯨꯅꯦ꯫ ꯍꯥꯏꯔꯣꯅꯦ, ꯇꯥꯁꯤꯅꯦ꯫ ꯐꯨꯒꯥꯏꯅ ꯂꯩꯁꯥ ꯇꯝꯅꯕ ꯊꯧꯔꯥꯡꯕꯗ ꯇꯠꯇꯅ ꯂꯩꯈꯣꯡ ꯁꯣꯡꯕꯤꯔꯤꯕ ꯃꯍꯥꯛ ꯑꯗꯨꯅꯤ ꯑꯩꯒꯤ ꯃꯣꯍꯥꯕꯔ꯫ ꯑꯣ꯫ ꯑꯗꯨꯅꯤ, ꯊꯃꯣꯏꯗ ꯋꯥ ꯂꯣꯠꯇꯨꯅ ꯊꯝꯃꯣꯏꯗꯕꯅꯤ꯫ ꯅꯨꯡꯉꯥꯏꯔꯦ ꯃꯝꯇꯥꯖ꯫ ꯑꯗꯨꯗꯤ ꯍꯧꯖꯤꯛ ꯅꯪꯒꯤ ꯊꯃꯣꯏꯗ ꯂꯥꯠꯇꯨꯅ ꯊꯝꯂꯤꯕ ꯅꯪꯒꯤ ꯃꯣꯍꯥꯕꯠꯇꯨꯒ ꯅꯤꯀꯥ ꯁꯣꯟꯅꯕ ꯁꯦꯝ ꯁꯥꯒꯗꯕꯅꯤ꯫ ꯐꯔꯦ, ꯅꯪ ꯄꯣꯊꯥꯖꯔꯨꯔꯣ꯫ ꯖꯀꯤꯔ, ꯀꯔꯤꯒꯤꯅꯣ ꯅꯪꯅ ꯑꯩꯒꯤ ꯏꯐꯝꯗ ꯅꯝꯊꯥꯛ ꯇꯧꯒꯦ ꯈꯜꯂꯤꯕ? ꯅꯪ ꯑꯩ ꯀꯔꯝꯅ ꯍꯧꯔꯛꯈꯤꯕ ꯃꯤꯁꯛꯅꯣ ꯍꯥꯏꯕꯗꯨ ꯑꯩꯅ ꯅꯉꯣꯟꯗ ꯃꯨꯟꯅ ꯇꯥꯛꯈ꯭ꯔꯕ ꯅꯠꯇ꯭ꯔꯥ? ꯑꯩꯅ ꯑꯂꯥꯒꯤ ꯃꯥꯌꯣꯛꯇ ꯊꯕꯛ ꯇꯧꯔꯨꯕꯒꯤ ꯅꯠꯇ꯭ꯔꯥ ꯑꯩꯅ ꯉꯁꯤ ꯁꯣꯏꯅꯥꯏꯕ ꯃꯤꯁꯛ ꯑꯃ ꯑꯣꯏꯔꯤꯕꯁꯦ? ꯑꯗꯨꯕꯨ ꯑꯩ ꯍꯧꯖꯤꯛꯇꯤ ꯑꯂꯥꯅ ꯈ꯭ꯋꯥꯏꯗꯒꯤ ꯆꯥꯟꯕ ꯃꯤꯁꯛ ꯍꯥꯏꯕꯗꯣ ꯑꯩ ꯑꯣꯏꯔꯕꯅꯤ꯫ ꯃꯁꯥꯅ ꯌꯥꯗꯕ ꯅꯨꯄꯤ ꯂꯧꯕ ꯍꯥꯏꯕꯁꯦ ꯑꯜꯂꯥꯅ ꯌꯥꯗꯦ꯫ ꯑꯗꯨꯒꯤ ꯁꯔꯨꯛꯄꯨꯗꯤ ꯖꯀꯤꯔ, ꯅꯤꯀꯥ ꯁꯣꯟꯕꯒꯤ ꯋꯥꯐꯝ ꯑꯁꯤ ꯇꯣꯉꯥꯟꯅ ꯊꯝꯈ꯭ꯔꯒ, ꯑꯩꯅ ꯏꯁꯂꯥꯃꯤꯛ ꯙꯔꯃ ꯑꯁꯤꯕꯨ ꯑꯆꯧꯕ ꯊꯥꯛꯇ ꯄꯨꯈꯠꯅꯕꯒꯤꯗꯃꯛꯇ ꯅꯪꯉꯣꯟꯗ ꯅꯦꯠꯋꯥꯛ ꯃꯌꯥꯝ ꯑꯃ ꯁꯤꯟꯅꯈꯤꯕꯗꯨꯗꯤ ꯅꯪ ꯊꯕꯛ ꯑꯣꯏꯅ ꯄꯥꯡꯊꯣꯛꯄ ꯉꯝꯂꯕ꯭ꯔꯥ? ꯑꯖꯥꯗ ꯁꯥꯍꯦꯕ, ꯃꯥꯡꯗ ꯎꯕꯤꯔꯤꯕ ꯃꯥꯔꯕꯜꯒꯤ ꯃꯍꯜ ꯑꯁꯤꯅꯤ꯫ ꯑꯃꯨꯛꯇ ꯆꯪꯉꯒ ꯌꯦꯡꯃꯤꯟꯅꯁꯤ꯫ ꯑꯗꯨꯅꯤ, ꯍꯟꯗꯛ ꯂꯥꯛꯀꯗꯧꯔꯤꯕ ꯏꯗꯨꯜ ꯐꯤꯇꯔ ꯑꯁꯤꯗꯗꯤ ꯃꯐꯝ ꯑꯁꯤꯗ ꯌꯥꯝ ꯆꯥꯎꯅ ꯄꯥꯡꯊꯣꯛꯀꯗꯕꯅꯤ꯫ ꯃꯐꯝ ꯑꯁꯤꯗ ꯂꯩꯔꯤꯕ ꯃꯨꯁꯂꯤꯝ ꯏꯆꯤꯟ ꯏꯅꯥꯎ ꯄꯨꯝꯅꯃꯛ ꯅꯪꯅ ꯕꯥꯇꯣꯟ ꯇꯧꯒꯗ꯭ꯔꯥ, ꯃꯐꯝ ꯑꯁꯤꯗ ꯆꯥꯛꯂꯦꯟ ꯑꯃ ꯀꯠꯀꯗꯕꯅꯤ꯫ ꯑꯗꯨꯒ ꯆꯥꯛꯂꯦꯟ ꯑꯗꯨ ꯆꯥꯕ ꯂꯣꯏꯔꯒ ꯃꯄꯥꯜ ꯑꯐꯥꯎꯕ ꯂꯝ ꯀꯌꯥꯗꯒꯤ ꯑꯜꯂꯥꯅ ꯆꯥꯜꯂꯕ ꯃꯤꯑꯣꯏꯁꯤꯡ ꯂꯥꯛꯇꯨꯅ ꯃꯤꯐꯝ ꯑꯆꯧꯕ ꯑꯃꯁꯨ ꯄꯥꯡꯊꯣꯛꯀꯗꯧꯔꯤ꯫ ꯑꯖꯥꯗ ꯁꯥꯍꯦꯕ, ꯂꯥꯛꯏꯉꯩꯁꯤꯗ ꯑꯩꯅꯁꯨ ꯍꯥꯟꯅ ꯍꯥꯏꯖꯈꯤꯕ, ꯑꯩꯒ ꯅꯨꯡꯉꯥꯏꯅꯗꯕ ꯃꯧꯔꯨꯕꯤꯗꯨ ꯑꯃꯨꯛꯇ ꯑꯖꯥꯗ ꯁꯥꯍꯦꯕꯅ ꯎꯅꯕꯤꯔꯝꯂꯒꯗꯤ꯫ ꯅꯪꯒꯤ ꯃꯥꯌꯣꯛꯇ ꯊꯕꯛ ꯇꯧꯏ ꯍꯥꯏꯕ ꯃꯧꯔꯨꯕꯤ ꯑꯩꯅ ꯁꯣꯏꯗꯅ ꯒ꯭ꯌꯥꯟ ꯇꯥꯍꯟꯒꯅꯤ꯫ ꯑꯗꯨꯒ ꯑꯩ ꯃꯐꯝ ꯑꯁꯤꯗ ꯀꯨꯏꯅ ꯄꯟꯊꯅ ꯂꯩꯕꯒꯤ ꯃꯇꯝ ꯑꯗꯣ ꯑꯩꯉꯣꯟꯗ ꯂꯩꯇꯦ꯫ ꯍꯌꯦꯡ ꯑꯁꯤꯁꯨ ꯗꯦꯜꯂꯤꯒꯤ ꯆꯥꯎꯔꯕ ꯃꯐꯝ ꯑꯃꯗ ꯏꯁꯂꯥꯃꯤꯛ ꯙꯔꯃ ꯑꯁꯤꯕꯨ ꯑꯆꯧꯕ ꯊꯥꯛꯇ ꯄꯨꯈꯠꯅꯕꯒꯤꯗꯃꯛ ꯑꯆꯧꯕ ꯀꯟꯐꯔꯦꯟꯁ ꯑꯃ ꯂꯩ꯫ ꯑꯗꯨꯅ ꯑꯩ ꯉꯁꯤꯗꯤ ꯃꯐꯝ ꯑꯁꯤ ꯊꯥꯗꯣꯛꯅ ꯌꯥꯝ ꯊꯨꯅ ꯆꯠꯇꯕ ꯌꯥꯗ꯭ꯔꯦ꯫ ꯑꯗꯨꯅ ꯑꯩꯅ ꯅꯉꯣꯟꯗ ꯁꯤꯟꯅꯈꯤꯕ ꯊꯕꯛ ꯈꯨꯗꯤꯡꯃꯛ ꯅꯪꯅ ꯅꯤꯡꯊꯤꯅ ꯇꯧꯒꯗꯕꯅꯤ꯫ ꯐꯒꯅꯤ꯫ ꯑꯜꯂꯥꯍꯨ ꯑꯛꯕꯔ꯫ ꯑꯜꯂꯥꯍꯅ ꯊꯧꯖꯥꯟꯕ ꯑꯣꯏꯁꯅꯨ꯫ ꯑꯩꯅ ꯁꯥꯒꯠꯂꯨꯕ ꯋꯥꯈꯜꯒꯤ ꯗꯣꯂꯥꯟ ꯃꯊꯪ ꯃꯊꯪ ꯅꯤꯡꯈꯥꯏꯔꯛꯇꯨꯅ ꯑꯩꯒꯤ ꯏꯊꯛ ꯑꯁꯤꯗ ꯅꯜꯂꯕ ꯀꯥꯎ꯫ ꯃꯩꯇꯩ ꯅꯨꯄꯤ ꯂꯧꯕꯁꯤꯗꯤ ꯗꯥꯎ ꯌꯥꯕ꯫ ꯑꯩꯒꯤ ꯈꯨꯟꯅ ꯌꯥꯗꯅ ꯑꯩ ꯍꯥꯎꯏꯀꯣ꯫ ꯑꯩꯁ, ꯏꯟꯁꯥꯡ ꯊꯣꯡꯕꯁꯤ ꯌꯥꯝ ꯍꯥꯎꯋꯦꯅꯦ꯫ ꯃꯈꯣꯏꯒꯤꯀꯣ, ꯌꯣꯡꯆꯥꯛ ꯏꯔꯣꯝꯕꯗ ꯊꯣꯡꯕꯗꯤ ꯍꯥꯎꯕꯅꯦ꯫ ꯑꯗꯣ ꯑꯩꯈꯣꯏ ꯆꯤꯡꯒꯤ ꯂꯝꯗ ꯅꯨꯡꯉꯥꯏꯕ ꯄꯥꯎꯁꯤ ꯂꯩꯔꯒ, ꯇꯝꯗꯗꯤ ꯀꯥꯡꯂꯨꯞ ꯐꯨꯔꯨꯞ ꯑꯅꯤꯒꯤ ꯅꯨꯡꯉꯥꯏꯇꯕ ꯄꯥꯎ ꯑꯁꯤ ꯇꯥꯕꯁꯦ ꯑꯩ ꯀꯔꯤ ꯃꯇꯦꯡ ꯄꯥꯡꯁꯤꯔꯥ? ꯑꯩ, ꯀꯅꯥꯔꯥ? ꯍꯦ, ꯃꯧꯔꯨꯕꯤ! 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 ꯍꯦ, ꯅꯪ ꯀꯔꯤ ꯑꯩꯒꯤ ꯊꯋꯥꯏ ꯀꯟꯕꯤꯌꯨ! ꯍꯦ, ꯅꯪ ꯀꯔꯤ ꯇꯧꯕ꯭ꯔꯥ? ꯑꯩꯒꯤ ꯊꯋꯥꯏ ꯀꯟꯕꯤꯌꯨ! ꯍꯦ, ꯀꯩ ꯇꯧꯕ꯭ꯔꯥꯅꯦ? ꯍꯥ? ꯌꯦꯡꯉꯣ! ꯖꯀꯤꯔ ꯑꯩꯕꯨ ꯅꯣꯡꯃꯩꯅ ꯀꯥꯞꯇꯨꯅ ꯍꯥꯠꯀꯅꯤ ꯇꯥꯟꯅꯔꯛꯂꯦ꯫ ꯖꯀꯤꯔ! ꯑꯩꯒꯤ ꯊꯋꯥꯏ ꯀꯟꯕꯤꯌꯨ! ꯍꯦ, ꯋꯥꯒꯅꯨ! ꯖꯀꯤꯔ ꯀꯔꯤ ꯑꯣꯏꯕ꯭ꯔꯥ? ꯑꯩ ꯅꯤꯡꯊꯧ ꯑꯣꯏꯕꯅꯦ꯫ ꯑꯩꯈꯣꯏꯒꯤꯁꯨ ꯅꯣꯡꯃꯩ ꯌꯥꯝ ꯂꯩꯕꯅꯤꯅꯦ꯫ ꯌꯦꯡꯉꯣ! ꯅꯣꯡꯃꯩ ꯀꯥꯞꯀꯦ ꯍꯥꯏꯕꯗꯨ ꯀꯔꯤꯒꯤꯔꯥ? ꯖꯀꯤꯔꯒꯤ ꯃꯆꯟꯅꯨꯄꯤ ꯃꯝꯇꯥꯖꯅ ꯅꯤꯀꯥ ꯁꯣꯟꯕ ꯌꯥꯗꯕꯗꯒꯤ ꯑꯩꯒꯤ ꯅꯥꯛꯇ ꯂꯣꯟꯅ ꯆꯦꯜꯂꯦ꯫ ꯀꯔꯤ? ꯏꯆꯥꯅꯨꯄꯤꯗꯣ ꯑꯩꯅ ꯄꯨꯔꯒꯅꯦ, ꯅꯪꯒꯤ ꯅꯚꯥꯏ ꯄ꯭ꯔꯙꯥꯟꯒꯤ ꯃꯅꯥꯛꯇ ꯂꯣꯠꯂꯒꯦ ꯍꯥꯏꯅ ꯆꯠꯂꯨꯕꯅꯦ꯫ ꯅꯪꯒꯤ ꯅꯚꯥꯏꯅꯅꯦ, "ꯆꯠꯂꯣ, ꯑꯕꯨꯡꯒꯤ ꯃꯅꯥꯛꯇ ꯆꯠꯂꯕꯗꯤ ꯊꯋꯥꯏ ꯍꯤꯡꯒꯅꯤ" ꯍꯥꯏꯗꯨꯅ ꯑꯩ ꯅꯨꯄꯤ ꯃꯆꯥꯗꯣ ꯂꯣꯏꯅ ꯑꯩ ꯅꯪꯒꯤ ꯅꯥꯛꯇ ꯂꯥꯛꯄꯅꯦ, ꯑꯕꯨꯡ꯫ ꯑꯗꯨꯗꯤ ꯅꯨꯄꯤ ꯃꯆꯥꯗꯣ ꯀꯗꯥꯏꯗ ꯂꯩꯕ꯭ꯔꯥ? ꯍꯥ? ꯍꯥꯏꯌꯨꯅꯦ꯫ ꯑꯥꯗꯤ ꯈꯥꯡꯄꯣꯛ ꯁꯪ ꯑꯁꯤꯗ ꯂꯣꯠꯇꯨꯅ ꯊꯝꯃꯤ꯫ ꯍꯦ, ꯑꯁꯤꯗꯤ ꯑꯩꯒꯤ ꯌꯨꯝꯒꯤ ꯃꯅꯥꯛ ꯑꯣꯏꯕꯅꯦ꯫ ꯍꯦ, ꯅꯪ ꯀꯔꯤꯝꯇ ꯄꯥꯈꯠꯀꯅꯣ꯫ ꯉꯥꯏꯍꯥꯛꯇꯀꯣ, ꯃꯁꯤꯗ ꯂꯩꯌꯣ꯫ ꯑꯩ ꯅꯨꯄꯤ ꯃꯆꯥꯗꯣ ꯄꯨꯔꯒ ꯂꯥꯛꯀꯦꯀꯣ꯫ ꯃꯧꯔꯨꯕꯤ! ꯅꯪꯅ ꯑꯩꯒꯤ ꯏꯆꯜꯕꯨ ꯄꯨꯗꯨꯅ ꯆꯠꯈꯤ꯫ ꯍꯥꯏꯌꯨ! ꯑꯩꯒꯤ ꯏꯆꯜ ꯃꯝꯇꯥꯖ ꯀꯗꯥꯏꯗ ꯂꯩ? ꯑꯩ ꯃꯐꯝ ꯑꯁꯤꯗ ꯂꯩꯕ ꯌꯥꯔꯔꯣꯏ ꯍꯥꯏꯕ ꯈꯪꯂꯦ꯫ ꯑꯩꯒꯤ ꯏꯆꯜ ꯃꯝꯇꯥꯖꯒ ꯂꯣꯏꯅꯅ ꯃ꯭ꯌꯥꯟꯃꯥꯔꯒꯤꯗꯃꯛ ꯑꯔꯣꯟꯕ ꯂꯝꯕꯤꯗ ꯆꯠꯅꯕ ꯁꯦꯝ ꯁꯥꯕ ꯄꯨꯝꯅꯃꯛ ꯂꯣꯏꯈ꯭ꯔꯦ꯫ ꯍꯥꯏꯌꯨ! ꯑꯩꯒꯤ ꯏꯆꯜ ꯃꯝꯇꯥꯖ ꯀꯗꯥꯏꯗ ꯂꯩ? ꯖꯀꯤꯔ! ꯅꯪꯒꯤ ꯃꯤꯅꯨꯡꯁꯤ ꯌꯥꯎꯗꯕ ꯋꯥꯍꯩꯁꯤꯡ ꯑꯗꯣ ꯑꯩꯒꯤ ꯅꯥꯀꯣꯡꯗ ꯇꯥꯍꯟꯒꯅꯨ! ꯀꯔꯤ? ꯂꯝꯗꯝ ꯑꯁꯤ ꯂꯩꯔꯤꯕ ꯏꯆꯤꯟ ꯏꯅꯥꯎꯁꯤꯡ ꯑꯁꯤ ꯌꯦꯜꯍꯧꯒꯤ ꯑꯁꯦꯡꯕ ꯏꯆꯤꯟ ꯏꯅꯥꯎ ꯉꯥꯛꯇꯅꯦ! ꯅꯪꯗꯤ ꯃꯤꯇꯣꯞꯅꯤ, ꯂꯝꯂꯥꯟꯕꯅꯤ, ꯃꯤꯔꯥꯟꯆꯥꯅꯤ, ꯈꯪꯉꯣ! ꯃꯧꯔꯨꯕꯤ! ꯉꯁꯤ ꯊꯣꯛꯂꯤꯕ ꯅꯨꯡꯁꯤꯅꯗꯕꯒꯤ ꯃꯩ ꯍꯧꯗꯨꯅ ꯆꯥꯛꯂꯤꯕ ꯀꯥꯡꯂꯨꯞꯀꯤ ꯏꯔꯥꯡ ꯑꯁꯦ ꯃꯨꯁꯂꯤꯝꯁꯤꯡꯒꯤ ꯑꯔꯣꯟꯕ ꯑꯊꯨꯞꯄ ꯄꯨꯝꯅꯃꯛꯄꯨ ꯅꯪꯅ ꯃꯩꯇꯩꯁꯤꯡꯗ ꯇꯥꯏꯊꯣꯛꯂꯕꯒꯦ ꯅꯠꯇ꯭ꯔꯥ? ꯍꯥꯏꯌꯨ, ꯑꯩꯒꯤ ꯏꯆꯜ ꯃꯝꯇꯥꯖ ꯀꯗꯥꯏꯗ ꯂꯩ? ꯍꯥꯏꯌꯨ, ꯑꯩꯒꯤ ꯏꯆꯜ ꯃꯝꯇꯥꯖ ꯀꯗꯥꯏꯗ ꯂꯩ? ꯑꯩ ꯈꯪꯗꯦ! ꯀꯔꯤ? ꯑꯩ ꯈꯪꯗꯦ! ꯅꯪ ꯍꯧꯖꯤꯛ ꯍꯧꯖꯤꯛꯇꯤ ꯈꯣꯏꯔꯦꯟ ꯀꯅꯥꯅꯣ ꯃꯁꯛ ꯈꯪꯂꯕ꯭ꯔꯥ? ꯌꯦꯜꯍꯧ ꯈꯨꯜ ꯑꯁꯤꯕꯨ ꯃꯇꯝ ꯂꯩꯕ ꯈꯤꯕꯤꯛꯇ ꯀꯔꯤꯗ ꯁꯣꯏꯈꯤꯒꯗꯒꯦ ꯍꯥꯏꯗꯨꯅ ꯃꯤꯀꯨꯞ ꯅꯥꯍꯨꯝꯁꯤꯡꯅ ꯁꯤꯟꯅꯗꯨꯅ ꯂꯩꯕ ꯈꯣꯏꯔꯦꯟꯅꯤ ꯍꯥꯏꯕꯁꯤ ꯅꯍꯥꯛ ꯀꯥꯎꯕ꯭ꯔꯥ? ꯆꯠꯁꯥ! ꯈꯣꯏꯔꯦꯟ, ꯐꯠꯇ꯭ꯔꯕ ꯃꯤꯇꯣꯞ ꯃꯤꯔꯥꯟꯆꯥꯁꯤꯅ ꯑꯩꯒꯤ ꯃꯨꯁꯂꯤꯝ ꯈꯨꯜ ꯑꯁꯤ ꯆꯦꯟꯅꯔꯦ꯫ ꯑꯩ ꯂꯝꯗꯝ ꯑꯁꯤ ꯊꯥꯗꯣꯛꯇꯨꯅ ꯆꯠꯂꯒꯦꯀꯣ꯫ ꯅꯪ ꯆꯠꯄ ꯌꯥꯔꯣꯏ, ꯈꯨꯔꯥ꯫ ꯆꯠꯄ ꯌꯥꯔꯣꯏ꯫ ꯉꯁꯤꯗꯤ ꯃꯤꯇꯣꯞ ꯃꯤꯔꯥꯟꯆꯥ ꯄꯨꯝꯅꯃꯛ ꯂꯣꯏꯅ ꯇꯛꯈꯥꯏꯈ꯭ꯔꯕꯅꯤ꯫ ꯈꯨꯔꯥ, ꯃꯍꯥꯛꯅ ꯐꯪꯂꯤꯕꯁꯦ ꯈꯣꯏꯃꯨꯝ ꯊꯨꯒꯥꯏꯔꯨꯕꯒꯤ ꯆꯩꯔꯥꯛꯅꯤ꯫ ꯆꯆꯥ, ꯅꯍꯥꯛ ꯆꯠꯄ ꯌꯥꯔꯣꯏ꯫ ꯃꯍꯥꯛꯇꯤ ꯌꯦꯜꯍꯧ ꯈꯨꯜꯒꯤ ꯑꯁꯦꯡꯕ ꯌꯦꯜꯍꯧꯃꯤꯅꯤ꯫ ꯆꯆꯥ, ꯅꯪ ꯆꯠꯄ ꯌꯥꯔꯣꯏ꯫ ꯆꯆꯥ, ꯆꯆꯥ, ꯆꯆꯥꯅ ꯃꯝꯇꯥꯖꯄꯨ ꯀꯟꯗꯨꯅ ꯃꯐꯝ ꯑꯁꯤꯗ ꯄꯨꯈꯤ ꯍꯥꯏꯕ ꯄꯥꯎ ꯇꯥꯕꯗꯒꯤ ꯑꯩ ꯃꯝꯇꯥꯖꯀꯤ ꯈꯣꯡꯒꯨꯜ ꯂꯤꯔꯛꯂꯤꯕꯅꯤ꯫ ꯆꯆꯥ, ꯃꯝꯇꯥꯖ ꯀꯗꯥꯏꯗ ꯂꯩ? ꯃꯍꯥꯛꯀꯤ ꯃꯕꯨꯡ ꯖꯥꯀꯤꯔꯅ ꯃꯝꯇꯥꯖꯇꯨ ꯄꯨꯗꯨꯅ ꯆꯠꯈ꯭ꯔꯕ꯭ꯔꯥ, ꯆꯝꯁꯥ? ꯏꯆꯥꯅꯨꯄꯤ ꯃꯝꯇꯥꯖ ꯆꯤꯡ ꯏꯅꯥꯎ ꯑꯕꯨꯡꯒꯤ ꯃꯈꯨꯠꯇ ꯁꯤꯟꯅꯗꯨꯅ ꯊꯝꯃꯤ꯫ ꯀꯔꯤꯝꯇ ꯃꯥꯡꯗꯦꯀꯣ꯫ ꯃꯝꯇꯥꯖ! ꯃꯝꯇꯥꯖ! ꯑꯩꯒꯤ ꯗꯗꯥ ꯈꯥꯗꯤꯝꯕ ꯊꯦꯡꯅꯔꯕ? ꯍꯥꯏꯌꯣ, ꯍꯥꯏꯌꯣ, ꯗꯗꯥ, ꯀꯩꯗꯧꯔꯤꯅꯣ? ꯀꯣꯂꯣꯏꯅꯦ ꯅꯪꯗꯤ ꯌꯦꯜꯍꯧ ꯂꯩꯀꯣꯜ, ꯊꯥꯔꯝꯒꯦ ꯁꯛꯇꯝ ꯐꯖꯕ ꯅꯪꯒꯤ꯫ ꯈꯨꯜ ꯑꯁꯤ ꯑꯩꯈꯣꯏ ꯑꯃꯠꯇ ꯑꯣꯏꯅ, ꯑꯃꯠꯇ ꯑꯣꯏꯅ, ꯑꯃꯠꯇ ꯑꯣꯏꯅ ꯂꯥꯛꯂꯁꯤ ꯄꯨꯟꯅ꯫ ꯉꯝꯈꯩꯒꯤ ꯄꯟꯁꯦ, ꯉꯝꯈꯩꯒꯤ ꯄꯟꯁꯦ, ꯉꯝꯈꯩꯒꯤ ꯄꯟꯁꯦ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯈꯣꯏꯃꯍꯨꯝ, ꯁꯥꯟꯅꯕꯤꯔꯤꯕ ꯁꯅꯥ ꯂꯩꯄꯥꯛ ꯑꯥꯔꯇꯤꯁꯀꯤ ꯑꯦꯁꯣꯁꯤꯌꯦꯁꯟꯒꯤ ꯂꯤꯂꯥ ꯀꯥꯡꯕꯨ꯫ ꯉꯥꯏꯍꯥꯛꯀꯤ ꯃꯇꯨꯡ ꯂꯥꯟꯊꯣꯛꯆꯒꯅꯤ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ꯫ ꯃꯌꯥꯝꯁꯨ ꯁꯔꯨꯛ ꯌꯥꯕꯤꯌꯨ꯫ ISEC Thoubal, Grow Your Skills, campaign for student and competitive exam aspirants. ISEC ꯊꯧꯕꯥꯜꯅ ꯍꯧꯗꯣꯛꯆꯔꯤꯕ ꯑꯁꯤꯗ ꯇꯣꯉꯥꯟ ꯇꯣꯉꯥꯟꯕ ꯄꯦꯀꯦꯖ ꯈꯔ ꯄꯤꯖꯔꯤ꯫ ꯑꯍꯥꯟꯕ ꯄꯦꯀꯦꯖꯇ ꯊꯥ 6ꯀꯤ ꯀꯝꯄ꯭ꯌꯨꯇꯔ ꯁꯥꯔꯇꯤꯐꯤꯀꯦꯠ ꯀꯣꯔꯁ, ꯑꯅꯤꯁꯨꯕꯗ Foundation Course for Competitive Exam course module, Reasoning and Aptitude, Current Affairs and GK, Communication and Interview Skills, Personality Development. ꯍꯥꯏꯔꯤꯕꯁꯤꯁꯨ ꯊꯥ 4ꯒꯤ ꯑꯣꯏꯅ ꯈꯨꯗꯣꯡꯆꯥꯕ ꯄꯤꯖꯔꯤ꯫ ꯄꯦꯀꯦꯖ ꯑꯍꯨꯝꯁꯨꯕꯗ 3 ꯃꯟꯊꯁ ꯀꯝꯄ꯭ꯌꯨꯇꯔ ꯁꯥꯔꯇꯤꯐꯤꯀꯦꯠ ꯀꯣꯔꯁ, ꯍꯥꯏꯔꯤꯕ ꯑꯁꯤꯒꯤꯁꯨ ꯈꯨꯗꯣꯡꯆꯥꯕ ꯄꯤꯖꯔꯤ꯫ ꯀ꯭ꯂꯥꯁ ꯍꯧꯖꯒꯗꯕꯅ ꯆꯠꯂꯤꯕ ꯊꯥ ꯑꯁꯤꯒꯤ ꯗꯤꯁꯦꯝꯕꯔꯒꯤ ꯇꯥꯡ 26, ꯏꯪ 2024, ꯑꯌꯨꯛꯀꯤ ꯄꯨꯡ 6:30ꯗꯒꯤꯅ ꯄꯨꯡ 9, ꯂꯣꯏꯅꯅ ꯅꯨꯡꯊꯤꯜꯒꯤ ꯄꯨꯡ 2ꯗꯒꯤꯅ ꯄꯨꯡ 4:30 ꯐꯥꯎꯕ꯫ ꯊꯝꯖꯔꯤꯕ ꯄꯦꯀꯦꯖ ꯑꯍꯨꯝꯁꯤꯡ ꯑꯁꯤꯒꯤ ꯃꯅꯨꯡꯗ ꯇꯣꯉꯥꯟ ꯇꯣꯉꯥꯟꯕ ꯑꯣꯐꯔ ꯄꯤꯖꯔꯤ꯫ ꯍꯥꯏꯕꯗꯤ ꯑꯍꯥꯟꯕꯒꯤ ꯄꯦꯀꯦꯖ ꯑꯁꯤ ꯂꯧꯕꯗ ꯑꯅꯤꯁꯨꯕꯒꯤ ꯄꯦꯀꯦꯖ ꯑꯁꯤ ꯍꯥꯞꯆꯔꯤ꯫ ꯑꯅꯤꯁꯨꯕꯒꯤ ꯄꯦꯀꯦꯖ ꯂꯩꯕꯗ ꯑꯍꯨꯝꯁꯨꯕꯒꯤ ꯄꯦꯀꯦꯖ ꯑꯁꯤ ꯐ꯭ꯔꯤꯗ ꯍꯥꯞꯆꯔꯤ꯫ ꯃꯁꯤ ꯈꯛꯇ ꯅꯠꯇꯅ ꯌꯥꯝꯅ ꯂꯥꯏꯕ ꯃꯑꯣꯡꯗ ꯏꯟꯁꯇꯣꯜꯃꯦꯟꯠꯀꯤ ꯑꯣꯞꯁꯟꯁꯨ ꯄꯤꯖꯔꯤ꯫ ꯃꯁꯤ ꯈꯛꯇ ꯅꯠꯇꯅ ꯌꯥꯝꯅ ꯅꯨꯡꯉꯥꯏꯔꯕ ꯄꯥꯎ ꯑꯃꯅ, Winter Kids Camp and Non Residential Childhood Development Program ꯑꯣꯏꯅ ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 1 ꯐꯥꯎꯕꯗ computer, internet and IT, cyber security, soft and life skills, spoken English and Hindi, moral and personality development ꯍꯥꯏꯔꯤꯕꯁꯤꯡ ꯑꯁꯤ ꯀ꯭ꯂꯥꯁ 1ꯗꯒꯤꯅ ꯀ꯭ꯂꯥꯁ 9 ꯐꯥꯎꯕꯒꯤ ꯃꯅꯨꯡ, ꯍꯥꯏꯕꯗꯤ ꯆꯍꯤ 5ꯗꯒꯤꯅ ꯆꯍꯤ 13 ꯐꯥꯎꯕꯒꯤ ꯃꯅꯨꯡꯗ ꯂꯩꯔꯤꯕ ꯃꯍꯩꯔꯣꯏꯁꯤꯡꯒꯤ ꯈꯨꯗꯣꯡꯆꯥꯕ ꯄꯤꯖꯔꯤ꯫ ꯍꯥꯏꯔꯤꯕꯁꯤꯅ ꯆꯠꯂꯤꯕ ꯊꯥ ꯑꯁꯤꯒꯤ ꯗꯤꯁꯦꯝꯕꯔꯒꯤ ꯇꯥꯡ 19ꯗꯒꯤꯅ ꯏꯪ 2025 ꯖꯅꯋꯥꯔꯤꯒꯤ ꯇꯥꯡ 15 ꯐꯥꯎꯕꯒꯤ ꯈꯨꯗꯣꯡꯆꯥꯕ ꯄꯤꯖꯔꯤ꯫ ꯑꯦꯟꯇ꯭ꯔꯤ ꯐꯤ ꯁꯨꯞꯅꯇꯒꯤ ꯂꯨꯄꯥ 999꯫ ꯑꯀꯨꯞꯄ ꯃꯔꯣꯜꯒꯤꯗꯃꯛ ꯇꯥꯟꯅꯕꯤꯌꯨ 8974328686, ꯂꯣꯏꯅꯅ 7005356020꯫ ISEC State Office Manipur, ISEC Building, Thoubal Okram.